ꯁꯣꯔꯥꯏꯁꯝ ꯃꯦꯝꯆꯥꯕꯨ ꯑꯍꯥꯟꯕꯃꯛꯇꯗ ꯇꯔꯥꯝꯅ ꯑꯣꯛꯆꯔꯤ꯫ ꯄꯣꯏꯔꯩ ꯂꯩꯃꯔꯣꯟ ꯃꯩꯔꯥ ꯄꯥꯏꯕꯤꯒꯤ ꯄ꯭ꯔꯁꯤꯗꯦꯟ ꯑꯣꯏꯅ ꯊꯧ ꯄꯨꯕꯤꯔꯤꯕꯤ ꯏꯃꯥꯕꯨ ꯑꯍꯥꯟꯕꯃꯛꯇꯗ ꯇꯔꯥꯝꯅ ꯑꯣꯛꯆꯔꯤ꯫ ꯂꯣꯏꯅꯅ ꯃꯩꯔꯥ ꯄꯥꯏꯕꯤ ꯋꯦꯜꯐꯤꯌꯥꯔ ꯑꯦꯁꯣꯁꯤꯌꯦꯁꯟ ꯀꯪꯂꯩꯄꯥꯛ ꯃꯦꯛꯋꯥꯛꯀꯤ ꯄ꯭ꯔꯁꯤꯗꯦꯟ ꯏꯃꯥꯕꯨꯁꯨ ꯇꯔꯥꯝꯅ ꯑꯣꯛꯆꯔꯤ꯫ ꯂꯣꯏꯅꯅ ꯉꯁꯤꯒꯤ ꯏꯃꯥꯒꯤ ꯊꯧꯔꯝꯗ ꯂꯦꯡꯕꯤꯔꯛꯏꯕ, ꯃꯥꯡꯗ ꯂꯦꯡꯁꯤꯟꯕꯤꯔꯤꯕ, ꯏꯃꯥꯒ ꯂꯣꯏꯅ ꯇꯤꯟꯅꯔꯝꯕꯤ ꯄꯂꯦꯝ ꯀꯌꯥꯕꯨꯁꯨ ꯑꯃꯁꯨꯡ ꯃꯄꯥꯔꯤ ꯃꯃꯣꯝ ꯀꯌꯥꯕꯨꯁꯨ ꯂꯥꯡꯖꯔꯤꯕ ꯃꯥꯏꯀꯩꯗꯒꯤ ꯇꯔꯥꯝꯅ ꯑꯣꯛꯆꯔꯤ꯫ ꯑꯩꯈꯣꯏꯒꯤ ꯉꯁꯤꯒꯤ ꯊꯧꯔꯝ ꯑꯁꯤꯗ ꯄ꯭ꯔꯤꯟꯠ ꯃꯦꯗꯤꯌꯥ, ꯏꯂꯦꯛꯇ꯭ꯔꯣꯅꯤꯛ ꯃꯦꯗꯤꯌꯥ ꯄꯨꯝꯅꯃꯛꯄꯨꯁꯨ ꯇꯔꯥꯝꯅ ꯑꯣꯛꯆꯔꯤ꯫ ꯏꯃꯥꯒꯤ ꯊꯧꯔꯝ ꯑꯁꯤ ꯌꯥꯎꯗꯕ ꯌꯥꯗꯦ ꯍꯥꯏꯗꯅ ꯑꯔꯥꯞꯄ ꯑꯃꯁꯨꯡ ꯑꯅꯛꯄꯗꯒꯤ ꯂꯦꯡꯕꯤꯔꯛꯏꯕ, ꯂꯦꯡꯕꯤꯔꯛꯏꯕꯤ ꯄꯨꯝꯅꯃꯛꯄꯨꯁꯨ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤ ꯊꯧꯔꯝ ꯑꯁꯤꯕꯨ ꯃꯐꯝ ꯀꯌꯥꯗ, ꯑꯔꯥꯞꯄ ꯑꯃꯁꯨꯡ ꯑꯅꯛꯄ ꯀꯌꯥꯗ ꯃꯌꯦꯛ ꯁꯦꯡꯅ ꯈꯪꯍꯟꯕ, ꯎꯍꯟꯕꯤꯅꯕ ꯄꯨꯝꯅꯃꯛꯄꯨꯁꯨ ꯇꯔꯥꯝꯅ ꯑꯣꯛꯆꯔꯤ꯫ ꯑꯩꯈꯣꯏꯒꯤ ꯆꯍꯤ ꯆꯍꯤꯒꯤ ꯄꯥꯡꯊꯣꯛꯏꯕ ꯊꯧꯔꯝ ꯑꯁꯤꯒꯤ ꯊꯕꯛ ꯊꯧꯔꯝ ꯀꯌꯥꯗ ꯃꯇꯦꯡ ꯄꯥꯡꯕꯤꯔꯛꯄ ꯄꯨꯝꯅꯃꯛꯄꯨꯁꯨ ꯁꯤꯟꯖ ꯂꯥꯡꯖꯔꯤꯕ ꯀꯃꯤꯇꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯇꯔꯥꯝꯅ ꯑꯣꯛꯄꯒꯤ ꯋꯥꯔꯣꯜ ꯃꯇꯥꯡ ꯑꯁꯤꯗ ꯇꯦꯟꯁꯤꯟꯖꯔꯦ꯫ ꯃꯥꯡ ꯆꯠꯂꯒꯦꯀꯣ꯫ Welcome address ꯄꯤꯕꯤꯔꯝꯕꯒꯤꯗꯃꯛꯇ ꯏꯃꯥꯕꯨ ꯊꯥꯒꯠꯆꯔꯤ꯫ ꯃꯁꯤꯒꯤ ꯃꯇꯨꯡ ꯇꯥꯔꯛꯄ ꯑꯣꯏꯅ ꯑꯩꯈꯣꯏꯒꯤ ꯄ꯭ꯔꯁꯤꯗꯦꯟ ꯃꯦꯝꯕꯔ ꯑꯣꯏꯅ ꯃꯌꯥꯏꯗ ꯂꯦꯡꯁꯤꯟꯕꯤꯔꯤꯕ ꯏꯃꯥ ꯑꯅꯤꯅ ꯂꯨꯆꯤꯡꯕꯤꯗꯨꯅ ꯃꯩꯔꯥ ꯆꯨꯈꯠꯄꯤꯗꯨꯅ ꯍꯩꯀꯠ ꯂꯩꯀꯠ ꯇꯝꯕꯒꯤ ꯇꯥꯟꯖꯥ ꯑꯗꯨ ꯂꯧꯖꯒꯦ꯫ ꯏꯃꯥ ꯑꯅꯤꯅ ꯂꯨꯆꯤꯡꯗꯨꯅ ꯃꯩꯔꯥ ꯆꯨꯈꯠꯄꯤꯅꯕ ꯅꯤꯡꯁꯤꯡꯖꯔꯤ꯫ ꯂꯦꯡꯕꯤꯔꯛꯂꯤꯕ ꯃꯤꯌꯥꯝꯅ ꯏꯃꯥꯒꯤ ꯃꯐꯝꯗ ꯍꯩꯀꯠ ꯂꯩꯀꯠ ꯇꯝꯅ ꯇꯝꯅ ꯑꯩꯈꯣꯏꯒꯤ ꯊꯧꯔꯝ ꯄꯔꯦꯡꯁꯤꯒꯤ ꯃꯈꯥ ꯆꯠꯊꯖꯔꯛꯄ ꯑꯣꯏꯅ ꯃꯤꯌꯥꯝꯒꯤ ꯃꯐꯝꯗ ꯋꯥꯍꯧꯗꯣꯛ ꯍꯧꯗꯣꯛꯄꯤꯅꯅꯕꯒꯤꯗꯃꯛꯇ ꯀꯧꯁꯤꯟꯖꯔꯤ꯫ ꯃꯤꯡ ꯑꯣꯏꯅ ꯄꯟꯖꯔꯕꯗ ꯏꯃꯥ ꯊꯣꯉꯥꯝ ꯑꯄꯥꯕꯤ, ꯖꯦꯅꯔꯦꯜ ꯁꯦꯀ꯭ꯔꯦꯇꯔꯤ, ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔꯕꯨ ꯀꯤꯅꯣꯠ ꯑꯦꯗ꯭ꯔꯦꯁ ꯄꯤꯕꯤꯅꯕꯒꯤꯗꯃꯛꯇ ꯀꯧꯁꯤꯟꯖꯔꯤ꯫ ꯁ꯭ꯇꯦꯖꯁꯤ ꯈꯤꯇꯪ ꯋꯥꯡꯃꯟꯈ꯭ꯔꯕꯅꯤ꯫ ꯈꯤꯇꯪ ꯋꯥꯡꯉꯦ꯫ ꯁꯦꯝꯃꯣꯅꯦ꯫ ꯑꯣ, ꯑꯗꯨ ꯑꯣꯏꯗꯤ ꯈꯔ ꯐꯔꯦꯗꯅ꯫ ꯌꯥꯔꯦ, ꯁꯤꯅ꯫ ꯌꯥꯔꯦꯀꯣ? ꯉꯁꯤ ꯐꯦꯕ꯭ꯔꯨꯋꯥꯔꯤꯒꯤ ꯇꯥꯡ 1, 2026, ꯅꯣꯡꯃꯥꯏꯖꯤꯡ ꯅꯨꯃꯤꯠ, ꯌꯥꯏꯐꯔꯕ ꯅꯨꯃꯤꯠ ꯑꯁꯤꯗ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔꯒꯤ ꯂꯨꯆꯤꯡ ꯄꯨꯔꯦꯜ ꯑꯩꯈꯣꯏ ꯃꯤꯌꯥꯝꯒꯤ ꯏꯃꯥ ꯃꯤꯡ ꯑꯣꯏꯅ ꯏꯃꯥ ꯀꯣꯝꯕꯤꯒꯤ ꯍꯩꯀꯠ ꯂꯩꯀꯠ ꯇꯝꯕꯒꯤ ꯊꯧꯔꯝꯗ ꯍꯜꯂꯣ, ꯌꯥꯔꯦ, ꯌꯥꯔꯦ꯫ ꯃꯌꯥꯏꯒꯤ ꯇꯥꯡꯕꯅ ꯂꯦꯡꯁꯤꯟꯕꯤꯔꯤꯕꯤ ꯄꯣꯏꯔꯩ ꯂꯩꯃꯔꯣꯟꯒꯤ ꯏꯃꯥ ꯑꯅꯤꯅ ꯂꯩꯈꯤꯗ꯭ꯔꯕ ꯃꯇꯨꯡꯗ, ꯍꯧꯖꯤꯛ ꯍꯧꯖꯤꯛ ꯄ꯭ꯔꯁꯤꯗꯦꯟ ꯑꯣꯏꯅ ꯊꯧ ꯄꯨꯕꯤꯔꯤꯕꯤ ꯑꯩꯈꯣꯏ ꯃꯤꯌꯥꯝꯒꯤ ꯂꯨꯆꯤꯡꯕꯤ ꯏꯃꯥ ꯑꯦꯁ ꯃꯦꯝꯆꯥꯕꯨ ꯑꯍꯥꯟꯕꯃꯛꯇꯗ ꯏꯀꯥꯏ ꯈꯨꯝꯅ ꯎꯠꯆꯔꯤ꯫ ꯂꯣꯏꯅꯅ ꯃꯇꯝ ꯀꯌꯥꯒꯤ ꯃꯃꯥꯡꯗꯒꯤ ꯀꯩꯅꯣ, ꯃꯩꯔꯥ ꯄꯥꯏꯕꯒꯤ ꯊꯧꯔꯝ ꯊꯧꯗꯥ ꯀꯌꯥꯗ ꯆꯤꯡꯃꯤ ꯅꯤꯉꯣꯜ ꯑꯃ ꯑꯣꯏꯅ ꯊꯧꯗꯥꯡ ꯆꯥꯎꯅ ꯂꯧꯗꯨꯅ ꯄꯤꯔꯤꯕꯤ ꯑꯩꯒꯤ ꯃꯔꯨꯞ ꯔꯦꯁꯣꯃꯥꯡ ꯀꯣꯏꯔꯦꯡ ꯀꯪꯉꯥꯛꯄꯤꯕꯨꯁꯨ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯂꯩ ꯀꯠꯄꯒꯤ ꯊꯧꯔꯝ ꯑꯁꯤꯗ ꯄꯣꯏꯔꯩ ꯂꯩꯃꯔꯣꯟꯒꯤ ꯑꯩꯈꯣꯏ ꯃꯤꯌꯥꯝꯒꯤ ꯏꯃꯥ ꯀꯣꯝꯕꯤ ꯑꯃꯗꯤ ꯏꯃꯥ ꯄ꯭ꯔꯁꯤꯗꯦꯟ ꯂꯣꯡꯖꯝ ꯃꯦꯝꯆꯧꯕꯤ ꯑꯃꯗꯤ ꯄꯣꯏꯔꯩꯒꯤ ꯃꯁꯥ ꯃꯔꯦꯡ ꯌꯨꯅꯤꯠ ꯈꯨꯗꯤꯡꯃꯛꯇ ꯂꯩꯕꯤꯔꯤꯕ ꯄꯣꯏꯔꯩꯒꯤ ꯑꯦꯛꯖꯤꯀ꯭ꯌꯨꯇꯤꯞꯁꯤꯡ ꯄꯨꯝꯅꯃꯛꯀꯤ ꯃꯐꯝꯗꯁꯨ ꯄꯨꯛꯅꯤꯡꯒꯤ ꯂꯩꯔꯥꯡ ꯈꯨꯖꯣꯛ ꯈꯨꯖꯣꯛ ꯀꯠꯆꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅꯅ ꯑꯁꯤꯒꯨꯝꯕ ꯏꯃꯥꯒꯤ ꯊꯧꯔꯝ ꯑꯁꯤꯗ ꯃꯅꯤꯄꯨꯔꯒꯤ ꯂꯣꯏꯖꯤꯡ ꯂꯣꯌꯥ ꯑꯔꯥꯞꯄ ꯑꯅꯛꯄ ꯀꯌꯥꯗꯒꯤ ꯂꯥꯛꯄꯤꯔꯤꯕ ꯑꯩꯈꯣꯏꯒꯤ ꯏꯔꯨꯞ ꯏꯄꯤꯖꯥꯁꯤꯡ ꯑꯃꯗꯤ ꯂꯨꯞ ꯀꯌꯥꯗꯒꯤ ꯂꯦꯡꯕꯤꯔꯛꯏꯕ ꯂꯤꯗꯔꯁꯤꯡ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯂꯣꯏꯅꯅ ꯑꯩꯈꯣꯏꯒꯤ ꯀ꯭ꯂꯕ ꯁꯪꯁꯊꯥꯟ ꯀꯌꯥꯗꯒꯤ ꯂꯦꯡꯕꯤꯔꯛꯏꯕ ꯏꯆꯥꯁꯤꯡ, ꯁꯥꯇ꯭ꯔ ꯁꯪꯁꯊꯥꯟꯁꯤꯡ ꯄꯨꯝꯅꯃꯛꯄꯨ ꯁꯨꯞꯅ ꯁꯨꯞꯆꯤꯟꯖꯔꯀꯥꯟꯗ ꯏꯀꯥꯏ ꯈꯨꯝꯅꯕ ꯎꯠꯆꯔꯤ꯫ ꯂꯣꯏꯅꯅ ꯑꯁꯤꯒꯨꯝꯕ ꯊꯧꯔꯝ ꯑꯁꯤꯕꯨ ꯄ꯭ꯔꯤꯟꯠ ꯃꯦꯗꯤꯌꯥꯒꯤ ꯈꯨꯠꯊꯥꯡꯗ ꯃꯥꯂꯦꯝ ꯁꯤꯟ ꯊꯨꯡꯅ ꯄꯖꯦꯟ ꯄꯥꯎꯇꯥꯛꯄꯤꯔꯤꯕ ꯃꯦꯗꯤꯌꯥꯒꯤ ꯏꯆꯥꯁꯤꯡ ꯑꯃꯗꯤ ꯑꯁꯤꯒꯨꯝꯕ ꯊꯧꯔꯝ ꯑꯁꯤ ꯄꯥꯡꯊꯣꯛꯄꯗ ꯁꯦꯜꯒꯤ ꯃꯇꯦꯡ ꯄꯥꯡꯕꯤꯗꯨꯅ ꯑꯆꯧꯕ ꯊꯧꯗꯥꯡ ꯌꯥꯕꯤꯔꯛꯈꯤꯕ, ꯃꯇꯦꯡ ꯄꯥꯡꯕꯤꯔꯛꯈꯤꯕ ꯂꯝꯗꯝꯁꯤꯒꯤ ꯏꯆꯥ ꯏꯅꯥꯎ ꯏꯕꯨꯡ ꯏꯄ꯭ꯋꯥ ꯈ꯭ꯋꯥꯏ 10ꯕꯨꯁꯨ ꯏꯀꯥꯏ ꯈꯨꯝꯅꯕ ꯎꯠꯆꯔꯤ꯫ ꯂꯣꯏꯅꯅ ꯉꯁꯤ ꯑꯩꯈꯣꯏꯅ ꯀꯠꯆꯔꯤꯕ ꯍꯩꯔꯥꯡ ꯂꯩꯔꯥꯡ ꯑꯁꯤꯒꯤ ꯊꯧꯔꯝ ꯑꯁꯤ ꯄꯥꯡꯊꯣꯛꯄꯒ ꯂꯣꯏꯅꯅ ꯉꯁꯤꯒꯤ ꯅꯨꯡꯒꯤ ꯑꯣꯏꯕ ꯋꯥꯔꯣꯜ ꯃꯤꯌꯥꯝꯒꯤ ꯃꯐꯝꯗ ꯊꯝꯖꯔꯤ꯫ ꯃꯅꯤꯄꯨꯔꯗ ꯉꯁꯤ ꯃꯩꯔꯥꯒꯤ ꯃꯉꯥꯜ ꯊꯣꯛꯍꯟꯕꯗ ꯏꯃꯥ ꯀꯣꯝꯕꯤꯅ ꯂꯧꯕꯤꯔꯕ ꯊꯧꯗꯥꯡ ꯌꯥꯝꯅ ꯆꯥꯎꯏ꯫ ꯃꯌꯥꯡ ꯂꯥꯟꯃꯤ ꯊꯦꯡꯅꯕꯗ ꯃꯤꯑꯣꯏꯕꯒꯤ ꯍꯛ ꯈꯣꯡꯒꯥꯎꯅꯕ ꯊꯤꯡꯅꯕ ꯍꯣꯠꯅꯕꯗ ꯑꯐꯁꯄꯥ ꯍꯥꯏꯔꯤꯕ ꯍꯤꯡꯆꯥ ꯌꯥꯏꯇꯝꯕꯒꯤ ꯑꯦꯛ ꯑꯁꯤ ꯂꯧꯊꯣꯛꯅꯕ ꯍꯣꯠꯅꯕꯗ ꯃꯅꯤꯄꯨꯔꯒꯤ ꯑꯄꯨꯟꯕ ꯁꯛꯇꯝ ꯉꯥꯛꯅꯕ ꯍꯣꯠꯅꯕꯗ ꯏꯃꯥꯅ ꯆꯣꯛꯊꯕ ꯂꯩꯇꯅ ꯊꯦꯡꯅꯔꯝꯃꯤ꯫ ꯏꯃꯥꯒꯤ ꯃꯥꯔ ꯈꯣꯡꯒꯨꯜꯅꯤ ꯉꯁꯤ ꯅꯨꯄꯤ ꯈꯨꯟꯅꯥꯏꯅ ꯈꯨꯠꯇ ꯃꯩꯔꯥ ꯄꯥꯏꯗꯨꯅ ꯏꯁꯨ ꯈꯨꯗꯤꯡꯗ ꯁꯔꯨꯛ ꯌꯥꯔꯤꯕꯁꯦ꯫ ꯃꯔꯝ ꯑꯁꯤꯅ ꯑꯩꯒꯤ ꯃꯔꯨꯑꯣꯏꯕ ꯋꯥꯐꯝ ꯑꯁꯤ ꯊꯝꯖꯕꯒꯤ ꯑꯍꯥꯟꯕ ꯁꯔꯨꯛꯁꯤ ꯏꯃꯥꯅ ꯄꯥꯝꯂꯝꯕꯁꯤ ꯑꯩꯈꯣꯏꯅꯁꯨ ꯐꯖꯅ ꯏꯟꯕ ꯃꯊꯧ ꯇꯥꯏ ꯍꯥꯏꯕꯁꯤꯅꯤ꯫ ꯏꯃꯥꯅ ꯃꯤꯌꯥꯝꯒꯤꯗꯃꯛꯇ ꯊꯦꯡꯅꯔꯝꯕ ꯏꯍꯧ ꯀꯌꯥꯗ ꯑꯩꯈꯣꯏꯅ ꯇꯝꯒꯗꯕ ꯄꯔꯥ ꯌꯥꯝꯅ ꯂꯩꯔꯤ꯫ ꯏꯁꯥꯒꯤ ꯑꯣꯏꯖꯕ ꯊꯤꯗꯅ ꯊꯋꯥꯏ ꯌꯥꯎꯅ ꯃꯤꯌꯥꯝꯒꯤ ꯊꯕꯛꯇ ꯇꯧꯔꯤꯕꯁꯦ ꯏꯃꯥꯗ ꯌꯥꯎꯏ꯫ ꯏꯃꯥꯒꯤ ꯃꯔꯩꯕꯥꯛ ꯃꯔꯝꯗꯝꯕꯨ ꯌꯥꯝꯅ ꯅꯨꯡꯁꯤꯖꯩ, ꯍꯣꯠꯅꯩ꯫ ꯏꯃꯥꯗꯤ ꯇꯥꯟꯅ ꯇꯤꯡꯅꯔꯒ ꯊꯕꯛ ꯇꯧꯕꯁꯦ ꯌꯥꯝꯅ ꯄꯥꯝꯃꯤ꯫ ꯃꯁꯥꯒꯤ ꯀꯨꯁꯤ ꯔꯥꯁꯤꯗ ꯊꯕꯛ ꯇꯧꯒꯟꯗꯦ꯫ ꯀꯤꯕ ꯂꯩꯇꯅ, ꯍꯟꯕ ꯂꯩꯇꯅ, ꯂꯩꯇꯕ ꯊꯧꯅꯥꯁꯤꯡ ꯏꯃꯥꯗ ꯌꯥꯎꯏ꯫ ꯄꯣꯡꯕ ꯊꯣꯏꯆꯠꯅꯕ ꯏꯃꯥꯗ ꯌꯥꯎꯗꯦ, ꯃꯤꯡꯆꯠꯀꯤꯁꯨ ꯊꯕꯛ ꯇꯧꯗꯦ꯫ ꯃꯍꯥꯛꯅ ꯂꯨꯞ ꯑꯁꯤꯒꯤ ꯃꯤꯡꯆꯠ ꯊꯤꯒꯗꯕ ꯑꯃꯁꯨꯡ ꯂꯨꯞ ꯑꯁꯤꯅ ꯇꯨꯡꯗ ꯊꯝꯃꯒ ꯊꯕꯛ ꯊꯧꯔꯝ ꯇꯧꯕꯁꯦ ꯏꯃꯥꯗꯤ ꯇꯧꯗꯦ꯫ ꯏꯃꯥꯗꯤ ꯈꯣꯏꯈꯥ ꯂꯤꯡꯈꯥ ꯊꯥꯅ ꯑꯃꯅ ꯑꯃꯕꯨ ꯋꯥꯔꯧꯅꯕꯁꯤ ꯇꯧꯕ ꯂꯩꯇꯦ꯫ ꯉꯥꯏꯍꯥꯛꯇꯪꯒꯤ ꯑꯣꯏꯅ ꯗꯣꯡ ꯗꯣꯡ ꯉꯥꯡꯂꯕꯁꯨ ꯃꯕꯨꯛꯇꯗꯤ ꯀꯔꯤꯁꯨ ꯊꯝꯗꯦ꯫ ꯑꯁꯨꯝꯅ ꯏꯃꯥꯕꯨ ꯆꯍꯤꯒꯤ ꯅꯤꯡꯁꯤꯡ ꯊꯧꯔꯝ ꯍꯦꯛ ꯍꯦꯛ ꯄꯥꯡꯊꯣꯛꯄꯗ ꯑꯩꯈꯣꯏꯅ ꯄꯨꯝꯅꯃꯛꯁꯤꯡ ꯑꯁꯦ ꯅꯤꯡꯁꯤꯡꯕ ꯃꯊꯧ ꯇꯥꯏ ꯈꯟꯖꯩ꯫ ꯃꯇꯝ ꯑꯃ ꯃꯥꯡ ꯊꯥꯗꯨꯅ ꯊꯦꯡꯅꯕꯤꯔꯝꯕꯤ ꯏꯃꯥ ꯀꯌꯥꯗꯣ ꯑꯍꯟ ꯑꯣꯏꯁꯤꯜꯂꯛꯏ, ꯑꯅꯥ ꯑꯌꯦꯛ ꯌꯥꯎꯔꯛꯏ, ꯂꯩꯈꯤꯗꯕꯁꯨ ꯃꯌꯥꯝ ꯌꯥꯎꯈ꯭ꯔꯦ꯫ ꯅꯥꯀꯦꯟꯊꯥ ꯃꯇꯝꯗ ꯃꯊꯪ ꯃꯊꯪ ꯎꯄꯥꯜꯗꯒꯤ ꯎꯅꯥꯅ ꯀꯦꯜꯂꯛꯄꯒꯨꯝ ꯃꯊꯪ ꯃꯊꯪ ꯀꯦꯜꯂꯛꯄ ꯍꯧꯅꯁꯥꯅꯤ꯫ ꯃꯁꯤꯒꯤꯗꯃꯛ ꯅꯍꯥ ꯀꯌꯥ ꯑꯃ ꯃꯍꯨꯠ ꯃꯔꯦꯡ ꯁꯤꯟꯕꯤꯅꯕ ꯊꯣꯛꯂꯛꯇꯕ ꯅꯠꯇꯦ꯫ ꯑꯗꯨꯅꯕꯨ ꯃꯩꯔꯥ ꯑꯁꯦ ꯃꯨꯠꯇ꯭ꯔꯤꯕꯅꯤ꯫ ꯑꯗꯨꯕꯨ ꯉꯁꯤꯗꯤ ꯏꯃꯥꯅ ꯊꯨꯞꯈ꯭ꯔꯕ ꯃꯇꯨꯡ ꯑꯁꯤꯗ ꯍꯥꯟꯅꯒ ꯃꯥꯟꯅꯗꯕ ꯂꯥꯏꯑꯣꯡ ꯀꯌꯥ ꯏꯔꯝꯗꯝ ꯑꯁꯤꯗ ꯂꯦꯞꯇꯅ ꯅꯥꯔꯛꯂꯤ꯫ ꯄꯨꯝꯅꯃꯛꯁꯤꯒꯤ ꯃꯅꯨꯡꯗ ꯀꯥꯡꯂꯨꯞꯀꯤ ꯏꯔꯥꯡꯁꯤꯁꯨ ꯑꯃꯅꯤ꯫ ꯃꯇꯝ ꯑꯃ ꯏꯃꯥꯅ ꯂꯩꯔꯤꯉꯩ ꯍꯥꯏꯕꯤꯔꯝꯕ, ꯚꯥꯔꯠ ꯂꯩꯉꯥꯛꯅ ꯑꯩꯈꯣꯏꯕꯨ ꯅꯝꯊꯅꯕ ꯍꯣꯠꯅꯕꯗ ꯑꯥꯔꯃꯤꯅ ꯑꯣꯠꯄ ꯌꯥꯕ ꯑꯣꯠꯄꯁꯦ, ꯃꯤꯑꯣꯏꯕꯒꯤ ꯍꯛ ꯈꯣꯡꯒꯥꯎꯅꯕꯒꯤ ꯊꯥꯛꯁꯦ ꯋꯥꯡꯕ ꯌꯥꯝꯅ ꯍꯦꯜꯂꯦ꯫ ꯐꯥꯈ꯭ꯔꯒ ꯊꯤꯕ ꯈꯪꯗꯕ, ꯐꯨ ꯆꯩꯕ, ꯍꯥꯠꯄ ꯇꯨꯞꯄ, ꯁꯥꯁꯤꯟꯅꯕ ꯈꯨꯠ ꯊꯣꯛꯂꯕꯗ ꯍꯥꯠꯄ ꯀꯌꯥ, ꯅꯨꯄꯤꯒꯤ ꯏꯀꯥꯏ ꯈꯨꯝꯅꯕ ꯃꯥꯡꯍꯟꯕ ꯑꯁꯤꯅꯆꯤꯡꯕ ꯀꯌꯥ ꯑꯁꯤ ꯂꯦꯞꯇꯅ ꯆꯠꯊꯕ ꯃꯔꯝꯅ ꯃꯥꯂꯦꯝꯒꯤ ꯑꯣꯏꯅ ꯑꯊꯤꯡꯕ ꯀꯌꯥ ꯂꯥꯛꯀꯅꯤ꯫ ꯃꯇꯥꯡ ꯑꯁꯤ ꯌꯧꯔꯛꯄꯗ ꯑꯇꯣꯞꯄ ꯄꯥꯝꯕꯩ ꯌꯦꯡꯂꯛꯄꯗ ꯀꯥꯡꯂꯨꯞ ꯃꯁꯦꯟ ꯍꯥꯠꯅ ꯁꯨꯅꯕ ꯊꯣꯛꯂꯛꯀꯅꯤ꯫ ꯃꯔꯝꯗꯤ ꯀꯥꯡꯂꯨꯞ ꯃꯁꯦꯟꯒꯤ ꯂꯥꯟ ꯍꯥꯏꯕꯗꯣ ꯌꯦꯛꯅꯕꯒ ꯂꯥꯟ ꯊꯦꯡꯅꯕ ꯅꯠꯇꯦ꯫ ꯑꯩꯈꯣꯏ ꯃꯁꯦꯜꯒꯤ ꯂꯥꯟꯗꯤ ꯏꯇꯣꯝꯇ ꯁꯤꯖꯅꯕ ꯍꯣꯠꯅꯖꯕꯅꯤ꯫ ꯑꯁꯨꯝ ꯑꯁꯨꯝ ꯆꯥꯎꯊꯣꯛꯍꯜꯂꯒ ꯏꯔꯝꯗꯝ ꯑꯁꯤꯒꯤ ꯏꯍꯧ ꯄꯨꯝꯕ ꯂꯥꯏꯅ ꯅꯝꯊꯈꯤꯅꯤ ꯍꯥꯏꯕꯗꯨꯃꯛ ꯉꯁꯤꯗꯤ ꯊꯣꯛꯂꯦ꯫ ꯂꯩꯕꯥꯛ ꯑꯁꯤꯒꯤ ꯂꯩꯉꯥꯛ ꯃꯨꯜꯂꯒ ꯒꯣꯔꯃꯦꯟ ꯄ꯭ꯔꯁꯤꯗꯦꯟ ꯔꯨꯜ ꯂꯩꯔꯦ꯫ ꯁꯦꯜ ꯊꯨꯝꯒꯤ ꯐꯤꯕꯝ ꯅꯣꯡꯃ ꯅꯣꯡꯃꯒꯤ ꯁꯣꯛꯆꯤꯜꯂꯛꯂꯤ꯫ ꯈꯨꯟꯅꯥꯏꯁꯤꯗ ꯂꯩꯔꯤꯕ ꯀꯥꯡꯂꯨꯞ ꯃꯁꯦꯜ ꯑꯃꯒ ꯑꯃꯒ ꯅꯨꯡꯁꯤꯅꯗꯅꯕ ꯄꯣꯊꯥ ꯄꯣꯊꯥ ꯁꯨꯡꯂꯦꯞ ꯂꯦꯞꯇꯅ ꯍꯥꯠꯅ ꯁꯨꯅꯅꯕ ꯀꯟꯅ ꯁꯤꯜꯂꯤ꯫ ꯅꯥꯒꯥ ꯀꯨꯀꯤꯒ ꯍꯥꯠꯅ ꯁꯨꯅꯈ꯭ꯔꯦ, ꯉꯁꯤꯅ ꯀꯨꯀꯤꯒ ꯃꯩꯇꯩꯒ ꯍꯥꯠꯅꯍꯜꯂꯤ꯫ ꯑꯃꯨꯛ ꯐꯕ, ꯑꯃꯨꯛ ꯍꯧꯕ, ꯃꯊꯪ ꯃꯊꯪ ꯂꯥꯛꯅꯕ ꯗꯤꯜꯂꯤ ꯂꯩꯉꯥꯛꯅ ꯂꯦꯞꯇꯅ ꯁꯤꯜꯂꯤ꯫ ꯃꯁꯤ ꯊꯦꯡꯅꯕ ꯍꯥꯏꯕꯁꯦ ꯈꯟꯊꯕ ꯇꯧꯗꯅ ꯑꯩꯒꯤ ꯐꯨꯔꯨꯞ ꯁꯣꯛꯑꯦ ꯍꯥꯏꯗꯨꯅ ꯂꯥꯟꯒꯤꯇ ꯃꯇꯦꯡ ꯄꯥꯡꯁꯤꯜꯂꯤꯕ ꯗꯤꯜꯂꯤ ꯂꯩꯉꯥꯛꯅ ꯄꯥꯝꯕ ꯑꯩꯈꯣꯏ ꯃꯁꯦꯜ ꯍꯥꯠꯅ ꯁꯨꯅꯕ ꯆꯥꯎꯊꯣꯛꯅꯕꯗꯨ ꯃꯥꯏ ꯄꯥꯛꯇꯨꯅ ꯏꯔꯩꯄꯥꯛ ꯃꯅꯤꯄꯨꯔ ꯑꯁꯤ ꯃꯆꯦꯠ ꯃꯆꯦꯠ ꯇꯥꯈꯤꯗꯨꯅ ꯃꯅꯤꯄꯨꯔꯒꯤ ꯇꯨꯡꯂꯝꯆꯠꯇ ꯍꯧꯒꯠ ꯀꯥꯡꯈꯠ ꯉꯝꯂꯔꯣꯏꯗꯕ ꯂꯩꯕꯥꯛ ꯑꯃ ꯑꯣꯏꯍꯧꯔꯒꯗꯣꯔꯤꯕꯅꯤ꯫ ꯃꯁꯤ ꯇꯥꯅꯕꯅꯤ ꯗꯤꯜꯂꯤ ꯂꯩꯉꯥꯛꯅ ꯁꯤꯜꯂꯤꯕꯁꯨ꯫ ꯃꯁꯤꯗ ꯇꯣꯡꯗꯨꯅ ꯆꯠꯀꯗ꯭ꯔꯥ ꯍꯥꯏꯕꯁꯤꯅꯤ ꯅꯨꯄꯤ ꯈꯨꯟꯅꯥꯏꯒꯤ ꯑꯆꯧꯕ ꯋꯥꯍꯪ ꯑꯃ ꯑꯣꯏꯔꯤꯕꯅꯤ꯫ ꯃꯇꯝ ꯑꯃ ꯁꯤꯐꯥꯏꯅ ꯑꯐꯁꯐꯥꯒꯤ ꯃꯔꯨꯝꯗ ꯃꯤꯑꯣꯏ ꯑꯃ ꯑꯅꯤ ꯍꯥꯠꯄꯗ ꯋꯥꯊꯣꯛ ꯑꯣꯏꯕꯗꯣ ꯉꯁꯤꯗꯤ ꯃꯈꯣꯏꯅ ꯇꯨꯡꯗ ꯂꯩꯔꯒ ꯑꯋꯥꯠ ꯑꯄꯥ ꯂꯩꯍꯟꯗ꯭ꯔꯒ ꯀꯥꯡꯂꯨꯞ ꯑꯃꯅ ꯑꯐꯕ ꯑꯐꯕ ꯈꯨꯠꯂꯥꯏ ꯄꯥꯏꯗꯨꯅ ꯃꯤꯑꯣꯏ 250ꯒꯤ ꯃꯊꯛꯇ ꯍꯥꯠꯈ꯭ꯔꯦ꯫ ꯌꯨꯝ ꯂꯤꯁꯤꯡ ꯀꯌꯥ ꯃꯩ ꯊꯥꯈ꯭ꯔꯦ꯫ ꯃꯃꯥ ꯂꯩꯕꯥꯛ ꯃꯅꯨꯡꯗ ꯔꯤꯐ꯭ꯌꯨꯖꯤ ꯑꯣꯏꯕ ꯃꯤꯑꯣꯏ 60,000 ꯆꯪꯖꯐꯝ ꯂꯧꯗꯨꯅ ꯂꯩꯔꯤ꯫ ꯊꯤꯕ ꯈꯪꯗꯕ ꯃꯤꯑꯣꯏ 30-40 ꯂꯩꯔꯤ꯫ ꯁꯤꯐꯥꯏꯅ ꯇꯧꯒꯗꯕꯗꯨ ꯐꯨꯔꯨꯞ ꯑꯃꯒꯤ ꯌꯣꯛ ꯊꯥꯛꯇꯨꯅ ꯊꯝꯕ ꯃꯤꯑꯣꯏ 2,000-3,000ꯅ ꯂꯦꯞꯇꯅ ꯇꯧꯍꯜꯂꯤ꯫ ꯁꯨꯗ ꯂꯩꯕ ꯃꯤꯑꯣꯏ 2,200ꯕꯨ ꯊꯥ ꯊꯥꯒꯤ ꯁ꯭ꯇꯥꯏꯄꯦꯟ 6,000-6,000 ꯄꯤꯗꯨꯅ ꯀꯨꯝꯁꯤꯡ 2008ꯗꯒꯤ ꯉꯁꯤ ꯐꯥꯎꯕ ꯆꯠꯊꯔꯛꯏꯕ ꯑꯁꯦ ꯂꯨꯄꯥ ꯀ꯭ꯔꯣꯔ ꯀ꯭ꯔꯣꯔꯅ ꯈꯨꯖꯤꯡ ꯑꯣꯏꯗꯨꯅ ꯆꯥꯗꯤꯡ ꯇꯧꯔꯤ꯫ ꯏꯁꯝ ꯁꯝꯅ ꯗꯦꯜꯂꯤ ꯂꯩꯉꯥꯛꯀꯤ ꯑꯔꯣꯟꯕ ꯄꯦꯔꯥꯃꯤꯂꯤꯇꯔꯤ ꯐꯣꯔꯁꯀꯤ ꯕꯇꯥꯂꯤꯌꯟ ꯃꯌꯥꯝ ꯑꯃ ꯍꯥꯡꯕꯒꯨꯝꯕꯅꯤ꯫ ꯅꯣꯡꯃꯩ, ꯕꯣꯝ, ꯗ꯭ꯔꯣꯟꯅꯆꯤꯡꯕ ꯁꯤꯖꯤꯟꯅꯗꯨꯅ ꯃꯤꯆꯝ ꯃꯌꯥꯝ ꯑꯃ ꯍꯥꯠꯄ ꯇꯨꯞꯄ ꯇꯧꯔꯛꯑꯕ, ꯌꯨꯝ ꯀꯌꯥ ꯃꯩ ꯊꯥꯔꯛꯑꯕ ꯃꯇꯝꯁꯤꯗ ꯎꯇꯨꯞ ꯋꯥꯇꯨꯞ ꯄꯥꯏꯗꯨꯅ ꯊꯦꯡꯅꯔꯨꯕꯗꯤ ꯌꯥꯗꯕꯅ ꯅꯣꯡꯃꯩ ꯅꯝꯗꯨꯅ ꯂꯥꯛꯍꯜꯂꯦ, ꯍꯥꯟꯅ ꯁꯨꯅꯕꯗꯨꯗ ꯌꯥꯎꯍꯜꯂꯦ꯫ ꯂꯩꯔꯤꯕ ꯐꯣꯔꯁ ꯃꯌꯥꯝ ꯑꯁꯤꯅ ꯉꯥꯛꯊꯣꯛꯂꯝꯂꯕꯗꯤ ꯐꯤꯕꯝ ꯑꯁꯤ ꯂꯥꯛꯂꯣꯏꯗꯕꯅꯤ꯫ ꯁꯤꯐꯥꯏ ꯃꯌꯥꯝ ꯍꯣꯜꯂꯛꯑꯒ ꯀꯨꯝꯍꯩ ꯌꯦꯡꯗꯨꯅ ꯂꯩꯕ ꯍꯥꯏꯕꯁꯦ ꯇꯧꯒꯦ ꯌꯥꯎꯅ ꯇꯧꯔꯤꯕꯅꯤ꯫ ꯈꯨꯠꯂꯥꯏ ꯂꯧꯈꯤꯕꯒꯤ ꯅꯥꯃꯥꯗ ꯐꯥꯅꯤꯡ ꯐꯥꯅꯤꯡꯕ ꯐꯥꯔꯦ, FIR 5,000 ꯇꯧꯕ ꯍꯥꯏꯕꯁꯦ ꯐꯥꯅꯤꯡꯕ ꯃꯇꯝꯗ ꯐꯥꯒꯗꯧꯔꯤꯕꯅꯤ꯫ ꯑꯁꯤꯗꯁꯨ ꯅꯠꯇꯅ ꯈꯨꯠꯂꯥꯏ ꯐꯥꯒꯠꯄꯒꯤ ꯅꯥꯃꯥꯗ ꯅꯨꯃꯤꯠ ꯈꯨꯗꯤꯡꯒꯤ ꯂꯦꯞꯇꯅ ꯊꯤꯕ ꯍꯨꯝꯕꯒꯤ ꯊꯕꯛ ꯆꯠꯊꯗꯨꯅ ꯐꯥꯕ ꯌꯥꯕ ꯈꯨꯠꯂꯥꯏ ꯐꯥꯔꯤ, ꯂꯥꯜꯍꯧꯕ ꯀꯌꯥꯁꯨ ꯐꯥꯔꯤ꯫ ꯂꯥꯟꯅ ꯆꯤꯡꯗ ꯇꯧꯏ, ꯈꯨꯠꯂꯥꯏ ꯊꯤꯕ ꯃꯤ ꯐꯥꯕꯅ ꯇꯝꯄꯥꯛꯇ ꯐꯥ ꯄꯨꯟꯕ ꯇꯧꯔꯤ꯫ ꯑꯗꯨꯅꯅꯤ ꯏꯔꯥꯡ ꯑꯁꯦ ꯂꯥꯜꯍꯧꯕ ꯅꯝꯊꯅꯕ ꯊꯑꯣꯏꯅ ꯁꯤꯟꯕ ꯗꯦꯜꯂꯤ ꯂꯩꯉꯥꯛꯀꯤ ꯂꯥꯂꯣꯡꯅꯤ ꯍꯥꯏꯅꯔꯤꯕꯁꯦ꯫ ꯉꯁꯤꯗꯤ ꯄꯨꯝꯂꯣꯏ ꯂꯣꯏꯔꯦ꯫ ꯇꯝꯄꯥꯛꯀꯤ ꯃꯤꯌꯥꯝ ꯆꯤꯡꯗ ꯆꯠꯄ ꯌꯥꯗꯕꯁꯤ ꯂꯥꯏꯔꯗꯅ ꯍꯥꯏꯋꯦꯁꯤꯡꯗ ꯌꯥꯗꯕ ꯆꯍꯤ 3 ꯐꯥꯒꯗꯧꯔꯦ꯫ ꯂꯂꯣꯟ ꯏꯇꯤꯛ ꯇꯧꯕ ꯂꯣꯏꯅ ꯁꯤꯔꯦ꯫ ꯂꯧꯕꯨꯛ ꯐꯥꯎꯕ ꯂꯧ ꯎꯕ ꯌꯥꯗꯕ ꯃꯐꯝ ꯀꯌꯥ ꯑꯃ ꯂꯩꯈ꯭ꯔꯦ꯫ ꯃꯁꯤꯗ PR ꯂꯩꯅ ꯂꯩꯅ ꯁꯥꯟꯇꯤ ꯄꯨꯔꯛꯄ ꯉꯝꯗ꯭ꯔꯤꯕꯅꯤ꯫ ꯇꯧꯁꯤꯟꯅꯕꯗꯤ ꯀꯟꯈ꯭ꯔꯕ꯫ CSO ꯃꯌꯥꯝ ꯗꯦꯜꯂꯤꯗ ꯀꯧ ꯀꯧꯗꯅ ꯋꯥꯔꯤ ꯁꯥꯒꯅꯤ, ꯁꯥꯟꯇꯤꯗꯤ ꯄꯨꯔꯛꯇꯦ꯫ MLA ꯃꯌꯥꯝ ꯀꯧ ꯀꯧꯗꯨꯅ ꯋꯥꯔꯤ ꯁꯥꯒꯅꯤ, ꯂꯩꯉꯥꯛꯇꯤ ꯁꯦꯝꯗꯦ꯫ ꯃꯁꯤꯗ ꯅꯨꯄꯤ ꯈꯨꯟꯅꯥꯏꯅ ꯗꯦꯜꯂꯤ ꯂꯩꯉꯥꯛꯇ ꯑꯀꯟꯕ ꯃꯤꯠꯌꯦꯡ ꯊꯝꯗꯕꯁꯦ ꯏꯃꯥ ꯀꯣꯝꯕꯤꯒꯤ ꯊꯋꯥꯏꯅ ꯄꯦꯜꯂꯝꯒꯗꯕ ꯃꯥꯟꯗꯦ ꯈꯟꯖꯩ꯫ ꯇꯁꯦꯡꯕꯗꯤ ꯂꯣꯏ ꯂꯝ ꯁꯦꯡꯂꯕꯅꯤ꯫ ꯅꯠꯇ꯭ꯔꯒꯕꯨ ꯃꯁꯤ ꯁꯤꯇꯤꯖꯟ ꯃꯌꯥꯝ ꯑꯁꯨꯛ ꯋꯥꯅ ꯂꯩꯍꯟꯕ ꯍꯧꯅꯕ꯭ꯔꯥ? ꯉꯁꯤꯁꯨ ꯑꯩꯈꯣꯏ ꯂꯦꯞꯇꯅ ꯂꯥꯎꯕ ꯆꯠꯂꯤ, ꯍꯥꯏꯋꯦꯗ ꯆꯪꯕ ꯌꯥꯍꯜꯂꯨ, IDPꯁꯤꯡ ꯌꯨꯝꯗ ꯍꯜꯍꯜꯂꯨ, ꯃꯤꯇꯣꯞ ꯈꯟꯗꯣꯛꯇꯨꯅ ꯃꯔꯝꯗꯝꯗ ꯊꯥꯈꯤꯅꯕ ꯍꯣꯠꯅꯧ, ꯗꯦꯜꯂꯤ ꯂꯩꯉꯥꯛ ꯂꯣꯏꯂꯝ ꯃꯄꯨ ꯑꯣꯏꯒꯅꯨ, ꯑꯩꯈꯣꯏꯒꯤ ꯂꯩꯉꯥꯛ ꯗꯦꯜꯂꯤꯗ ꯆꯠꯂꯒ ꯆꯔꯟ ꯊꯦꯔꯥꯄꯤ ꯇꯧꯕ ꯇꯣꯛꯎ, ꯁ꯭ꯇꯦꯠ ꯂꯩꯉꯥꯛꯀꯤ ꯃꯇꯤꯛ ꯗꯦꯜꯂꯤꯗ ꯍꯪꯗꯅ ꯇꯧꯐꯝ ꯊꯣꯛꯄ ꯃꯊꯧ ꯇꯧꯕ ꯉꯝꯗꯕ ꯚꯣꯠ ꯂꯦꯞꯀꯅꯨ, ꯁꯨ ꯑꯦꯕ꯭ꯔꯣꯒꯦꯠ ꯇꯧ, any Kuki tribe Scheduled Tribe ꯂꯤꯁꯇꯒꯤ ꯂꯧꯊꯣꯛꯎ, ꯑꯊꯨꯕ ꯃꯇꯝꯗ ꯁꯥꯟꯇꯤ ꯄꯨꯔꯛꯎ, ꯃꯇꯨꯡꯗ ꯑꯃꯨꯛ ꯍꯟꯅ ꯀꯥꯡꯂꯨꯞꯀꯤ ꯏꯔꯥꯡ ꯁꯥꯒꯠꯀꯅꯨ꯫ ꯏꯔꯥꯡ ꯑꯁꯤꯅ ꯑꯋꯥꯕ ꯅꯪꯂꯕ ꯃꯤꯑꯣꯏ 60,000ꯒꯤ ꯃꯊꯛꯇ ꯂꯩꯔꯤꯕꯁꯦ, ꯃꯗꯣꯝ ꯁꯤꯈꯤꯕ, ꯃꯗꯣꯝ ꯁꯤꯖꯤꯟꯅꯕ ꯍꯣꯠꯅꯕꯒꯤ ꯄꯥꯎ ꯇꯥꯔꯤꯕꯁꯤ ꯀꯌꯥꯝ ꯋꯥꯅ ꯂꯩꯔꯤ ꯍꯥꯏꯕꯁꯦ ꯌꯦꯡꯕꯤꯌꯨ꯫ ꯂꯩꯐꯝ ꯆꯥꯐꯝ ꯈꯪꯗꯅ ꯏꯪꯈ꯭ꯔꯕ ꯅꯤꯡꯊꯝꯊꯥꯁꯤꯗ ꯑꯋꯥꯕ ꯀꯌꯥ ꯅꯪꯂꯤꯕꯁꯦ ꯇꯧꯔꯤ ꯍꯥꯏꯗꯨꯅ ꯂꯩꯕꯅ ꯑꯋꯥꯕ ꯇꯥꯔꯕ ꯃꯌꯥꯝꯁꯤꯒꯤ ꯋꯥꯈꯜ ꯅꯨꯡꯉꯥꯏꯒꯗꯕ ꯅꯠꯇꯦ꯫ ꯈꯨꯜ ꯉꯥꯛꯄ ꯀꯌꯥꯕꯨ ꯆꯔꯥ ꯇꯝ ꯇꯝꯗꯨꯅ ꯐꯥꯕ ꯂꯦꯞꯇ꯭ꯔꯤ꯫ ꯇꯨꯡ ꯇꯥꯕꯗ ꯃꯈꯣꯏꯒꯤ ꯂꯥꯏꯕꯛ ꯇꯝꯕ ꯉꯝꯗ꯭ꯔꯤ꯫ ꯄꯨꯝꯅꯃꯛꯁꯤꯅ ꯃꯔꯝ ꯑꯣꯏꯗꯨꯅ ꯇꯧꯁꯤꯟꯅꯕ ꯃꯑꯣꯡꯗ ꯇꯒꯣꯝ ꯇꯒꯣꯝ ꯊꯕꯛ ꯑꯃꯠꯇ ꯇꯧꯕ ꯌꯥꯗ꯭ꯔꯤ꯫ ꯊꯕꯛ ꯈꯨꯗꯤꯡꯃꯛ ꯁꯦꯔꯤꯌꯁ ꯑꯣꯏꯅ ꯇꯧꯕ ꯆꯪꯉꯤ꯫ ꯅꯠꯇ꯭ꯔꯕꯗꯤ ꯏꯔꯝꯗꯝꯒꯤ ꯑꯐꯕ ꯇꯨꯡꯂꯝꯆꯠ ꯂꯩꯒꯅꯤ ꯊꯥꯖꯗꯦ꯫ ꯑꯁꯤꯒꯨꯝꯕ ꯇꯥꯟꯖꯥꯁꯤꯗ ꯑꯩꯈꯣꯏꯒꯤ ꯃꯤꯌꯥꯝꯒꯤ ꯑꯣꯏꯕ ꯑꯁꯦꯡꯕ ꯈꯣꯡꯖꯪ ꯑꯃ ꯆꯪꯁꯤꯟꯗꯨꯅ ꯏꯔꯝꯗꯝ ꯑꯃꯗꯤ ꯏꯐꯨꯔꯨꯞ ꯀꯟꯖꯅꯕꯒꯤ ꯄꯥꯟꯗꯝ ꯐꯪꯅꯕ ꯍꯣꯠꯅꯕ ꯍꯥꯏꯕꯁꯦ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔꯒꯤ ꯐꯤꯔꯦꯞꯅꯤ꯫ ꯃꯁꯤꯗ ꯃꯤꯌꯥꯝꯅꯁꯨ ꯃꯇꯦꯡ ꯄꯥꯡꯕꯤꯌꯨ꯫ ꯆꯦꯟꯕ ꯌꯥꯕ ꯏꯃꯥꯒꯤ ꯒꯨꯟꯗꯨ ꯆꯦꯟꯁꯤ ꯍꯥꯏꯖꯕꯒ ꯂꯣꯏꯅꯅ ꯉꯁꯤꯒꯤ ꯊꯧꯔꯝ ꯑꯁꯤꯗ ꯑꯆꯦꯠꯄ ꯐꯤꯔꯦꯞ ꯂꯧꯃꯤꯟꯅꯕꯒꯤ ꯋꯥꯈꯜꯂꯣꯟꯗꯨ ꯂꯧꯃꯤꯟꯅꯔꯁꯤ ꯍꯥꯏꯅ ꯃꯤꯌꯥꯝꯒꯤ ꯃꯐꯝꯗ ꯊꯝꯖꯔꯤ꯫ ꯄꯨꯝꯅꯃꯛꯄꯨ ꯈꯨꯔꯨꯝꯖꯔꯤ꯫ ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔꯒꯤ ꯃꯔꯨꯑꯣꯏꯕ ꯊꯧꯗꯥꯡ ꯂꯧꯕꯤꯔꯛꯄꯤ ꯏꯃꯥꯁꯤꯡꯒꯤ ꯃꯐꯝꯗ ꯑꯩꯈꯣꯏ ꯃꯤꯌꯥꯝꯅ ꯃꯄꯨꯒꯤ ꯂꯩꯀꯣꯜꯗ ꯏꯪꯅ ꯆꯤꯛꯅ ꯂꯩꯔꯨꯅꯕ ꯑꯩꯈꯣꯏꯅ ꯃꯈꯣꯏꯒꯤ ꯃꯐꯝꯗ ꯃꯤꯅꯤꯠ 2 ꯈꯛꯇꯪ ꯇꯨꯃꯤꯟꯅ ꯂꯩꯕꯤꯔꯦ ꯍꯥꯏꯔꯒ ꯏꯀꯥꯏ ꯈꯨꯝꯅꯕ ꯑꯗꯣ ꯎꯠꯃꯤꯟꯅꯁꯤ꯫ ꯏꯀꯥꯏ ꯈꯨꯝꯅꯕ ꯎꯠꯆꯒꯗꯧꯔꯤꯕ ꯏꯃꯥꯁꯤꯡ ꯑꯗꯨꯒꯤ ꯃꯃꯤꯡ ꯍꯥꯏꯖꯔꯛꯀꯦ꯫ ꯑꯍꯥꯟꯕꯃꯛꯇꯗ ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔꯒꯤ ꯐꯥꯎꯟꯗꯔ ꯑꯣꯏꯕꯤꯔꯝꯕꯤ, ꯃꯤꯡ ꯑꯣꯏꯅ ꯄꯟꯖꯔꯕꯗ ꯏꯃꯥ ꯍꯤꯖꯝ ꯀꯣꯝꯕꯤ꯫ ꯑꯅꯤꯁꯨꯕꯗ ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔꯒꯤ ꯄ꯭ꯔꯁꯤꯗꯦꯟꯒꯤ ꯊꯧ ꯄꯨꯕꯤꯔꯝꯕꯤ ꯏꯃꯥ, ꯃꯤꯡ ꯑꯣꯏꯅ ꯄꯟꯖꯔꯕꯗ ꯂꯣꯡꯖꯝ ꯏꯃꯥ ꯃꯦꯝꯆꯧꯕꯤ ꯗꯦꯕꯤ, ꯑꯃꯗꯤ ꯖꯦꯅꯔꯦꯜ ꯁꯦꯀ꯭ꯔꯦꯇꯔꯤꯒꯤ ꯐꯝ ꯄꯨꯕꯤꯔꯝꯕꯤ, ꯃꯤꯡ ꯑꯣꯏꯅ ꯄꯟꯖꯔꯕꯗ ꯏꯃꯥ R.K. ꯔꯟꯙꯣꯅꯤ, ꯑꯃꯁꯨꯡ ꯄꯕ꯭ꯂꯤꯁꯤꯇꯤꯒꯤ ꯐꯝ ꯑꯣꯏꯅ ꯄꯨꯕꯤꯔꯝꯕꯤ, ꯃꯤꯡ ꯑꯣꯏꯅ ꯄꯟꯖꯔꯕꯗ ꯏꯃꯥ R.K. ꯁꯅꯥꯍꯟꯕꯤ ꯑꯃꯗꯤ ꯑꯦꯗꯚꯥꯏꯖꯔꯒꯤ ꯊꯧ ꯄꯨꯕꯤꯔꯝꯕꯤ ꯏꯃꯥ ꯏꯕꯦꯆꯥꯎꯕꯤ ꯗꯦꯕꯤ ꯑꯃꯗꯤ ꯏꯃꯥ ꯃꯥꯡꯒꯣꯜ ꯑꯃꯁꯨꯡ ꯑꯇꯩ ꯑꯇꯩ ꯏꯔꯝꯗꯝ ꯏꯔꯩꯕꯥꯛꯁꯤꯒꯤꯗꯃꯛꯇ ꯊꯧꯅꯥ ꯐꯅ ꯊꯋꯥꯏ ꯊꯥꯕꯤꯈ꯭ꯔꯕꯤ ꯑꯦꯛꯖꯤꯀ꯭ꯌꯨꯇꯤꯚꯁꯤꯡꯒꯤ ꯃꯐꯝꯗ ꯏꯀꯥꯏ ꯈꯨꯝꯅꯕ ꯎꯠꯄꯒꯤ ꯇꯥꯟꯖꯥ ꯑꯗꯨ ꯂꯧꯖꯒꯦ꯫ ꯃꯤꯌꯥꯝꯅ ꯃꯤꯅꯤꯠ 2 ꯈꯛꯇꯪ ꯍꯧꯒꯠꯄꯤꯗꯨꯅ ꯂꯩꯈꯤꯗ꯭ꯔꯕꯁꯤꯡꯒꯤ ꯃꯐꯝꯗ, ꯊꯋꯥꯏꯅ ꯄꯣꯟꯊꯥ ꯄꯤꯈ꯭ꯔꯕꯁꯤꯡꯒꯤ ꯃꯐꯝꯗ ꯏꯪꯅ ꯆꯤꯛꯅ ꯃꯄꯨꯒꯤ ꯂꯩꯀꯣꯜꯗ ꯂꯩꯔꯨꯅꯕꯒꯤꯗꯃꯛꯇ ꯃꯤꯅꯤꯠ 2 ꯈꯛꯇꯪ ꯇꯨꯃꯤꯟꯅ ꯂꯦꯞꯇꯨꯅ ꯊꯧꯅꯤꯖꯁꯤ꯫ ꯍꯧꯕ ꯌꯥꯔꯦꯀꯣ? ꯍꯧꯖꯔꯒꯦ꯫ Thank you. ꯃꯌꯥꯝꯕꯨ ꯑꯃꯨꯛ ꯍꯟꯅ ꯊꯥꯒꯠꯆꯔꯤ꯫ ꯄ꯭ꯔꯣꯒ꯭ꯔꯥꯝꯒꯤ ꯃꯈꯥ ꯆꯠꯊꯖꯔꯛꯄ ꯑꯣꯏꯅ ꯂꯦꯡꯕꯤꯔꯛꯄꯁꯤꯡꯗꯒꯤ ꯉꯁꯤꯒꯤ ꯊꯧꯔꯝ ꯑꯁꯤꯒꯤ ꯋꯥꯔꯣꯜ ꯊꯝꯕꯤꯅꯕꯒꯤꯗꯃꯛꯇ ꯀꯧꯁꯤꯟꯖꯔꯤ꯫ ꯃꯤꯡ ꯑꯣꯏꯅ ꯄꯟꯖꯔꯕꯗ ꯁꯣꯔꯣꯛꯈꯥꯏꯕꯝ ꯁꯟꯖꯣꯏ, President, All Manipur United Club Organizationꯕꯨ ꯋꯥꯐꯝ ꯈꯔ ꯊꯝꯕꯤꯔꯅꯕꯒꯤꯗꯃꯛꯇ ꯅꯣꯡꯂꯨꯛꯅ ꯅꯤꯡꯁꯤꯡꯖꯔꯤ꯫ ꯑꯍꯥꯟꯕꯃꯛꯇꯗ ꯉꯁꯤ 22ꯁꯨꯕ ꯃꯤꯌꯥꯝꯒꯤ ꯂꯨꯆꯤꯡꯕꯤ, ꯑꯗꯨꯒ ꯑꯩꯈꯣꯏꯒꯤ ꯊꯧꯅꯥ ꯂꯩꯕꯤ, ꯁꯩꯊꯥꯕꯗ ꯂꯣꯏꯔꯔꯣꯏꯗꯕ ꯈꯨꯟꯅꯥꯏ ꯑꯁꯤꯒꯤ ꯌꯣꯜꯂꯤꯡ ꯀꯛꯊꯠꯅꯕ ꯑꯃꯗꯤ ꯃꯤꯑꯣꯠ ꯃꯤꯅꯩ ꯀꯌꯥꯕꯨ ꯃꯥꯡꯍꯟꯈꯤꯅꯕ ꯍꯣꯠꯅꯕꯗ ꯊꯧꯅꯥ ꯍꯟꯕ ꯂꯩꯇꯅ ꯈꯨꯟꯅꯥꯏ ꯑꯁꯤꯕꯨ ꯑꯆꯨꯝꯕ ꯃꯥꯏꯑꯣꯟ ꯑꯃꯗ ꯄꯨꯕꯤꯔꯝꯕ ꯏꯃꯥ ꯀꯣꯝꯕꯤ ꯀꯨꯝꯑꯣꯟꯒꯤ ꯅꯤꯡꯁꯤꯡ ꯊꯧꯔꯝ 22ꯁꯨꯕ ꯑꯍꯥꯟꯕ ꯐꯦꯕ꯭ꯔꯨꯋꯥꯔꯤ 2026 ꯁꯤꯒꯤ ꯃꯌꯥꯏꯒꯤ ꯇꯥꯡꯈꯨꯜꯗ ꯂꯦꯡꯁꯤꯟꯕꯤꯔꯤꯕ ꯏꯃꯥ ꯁꯣꯔꯥꯏꯁꯝ ꯃꯦꯝꯆꯥ ꯏꯀꯥꯏ ꯈꯨꯝꯅꯕ ꯎꯠꯆꯔꯤ, ꯄꯣꯏꯔꯩ ꯂꯩꯃꯔꯦꯟ ꯃꯩꯔꯥ ꯄꯥꯏꯕꯤ ꯑꯄꯨꯟꯕ ꯃꯅꯤꯄꯨꯔ꯫ ꯑꯅꯤꯁꯨꯕꯗ ꯏꯀꯥꯏ ꯈꯨꯝꯅꯕ ꯎꯠꯆꯔꯤ R ꯌꯥꯡꯁꯣꯁꯣ ꯀꯣꯏꯔꯦꯡ, ꯄ꯭ꯔꯁꯤꯗꯦꯟ ꯃꯩꯔꯥ ꯄꯥꯏꯕꯤ ꯋꯦꯜꯐꯤꯌꯔ ꯑꯦꯁꯣꯁꯤꯌꯦꯁꯟ ꯀꯪꯂꯩꯄꯥꯛ ꯃꯦꯋꯥ꯫ ꯏꯃꯥ ꯑꯅꯤꯕꯨ ꯑꯃꯨꯛ ꯍꯟꯅ ꯀꯣꯛꯅꯅ ꯈꯨꯔꯨꯝꯗꯨꯅ ꯏꯀꯥꯏ ꯈꯨꯝꯅꯕ ꯎꯠꯆꯔꯤ, ꯑꯃꯨꯀꯣꯒꯤ ꯄ꯭ꯔꯁꯤꯗꯦꯟ ꯑꯃ ꯑꯣꯏꯅ꯫ ꯑꯗꯨꯒ ꯃꯥꯡꯗ ꯂꯦꯡꯁꯤꯟꯕꯤꯔꯤꯕ ꯑꯇꯣꯞ ꯑꯇꯣꯞꯄꯗ ꯂꯥꯛꯄꯤꯔꯤꯕ ꯏꯃꯥ ꯏꯕꯦꯟꯁꯤꯡ, ꯑꯗꯨꯒ ꯑꯇꯣꯞ ꯑꯇꯣꯞꯄꯗ ꯂꯥꯛꯄꯤꯔꯤꯕ ꯂꯨꯆꯤꯡꯕ ꯂꯨꯆꯤꯡꯕꯤꯁꯤꯡ, ꯑꯗꯨꯒ ꯀ꯭ꯂꯕꯀꯤ ꯃꯩꯔꯥꯒꯤ, ꯑꯗꯨꯒ ꯂꯣꯏꯅꯅ ꯂꯩꯕꯥꯛꯀꯤ ꯂꯨꯆꯤꯡꯕ ꯂꯨꯆꯤꯡꯕꯤꯁꯤꯡ, ꯃꯦꯗꯤꯌꯥꯒꯤ ꯈ꯭ꯋꯥꯏ ꯄꯨꯝꯅꯃꯛꯄꯨ ꯑꯃꯨꯛꯀ ꯍꯟꯅꯁꯨ ꯏꯀꯥꯏ ꯈꯨꯝꯅꯕ ꯎꯠꯆꯔꯤ꯫ ꯑꯗꯨꯒ ꯄꯟꯕꯗꯗꯤ ꯌꯥꯎꯍꯧꯗ꯭ꯔꯕ ꯏꯃꯥꯁꯤꯡ ꯈ꯭ꯋꯥꯏ ꯄꯨꯝꯅꯃꯛꯄꯨꯁꯨ, ꯂꯩꯈꯤꯗ꯭ꯔꯕꯁꯤꯡꯕꯨꯁꯨ ꯏꯀꯥꯏ ꯈꯨꯝꯅꯕ ꯎꯠꯆꯔꯤ꯫ ꯅꯆꯥꯅ ꯑꯃꯨꯀꯣꯒꯤ ꯃꯍꯨꯠ ꯁꯤꯜꯂꯒ ꯈꯨꯟꯅꯥꯏ ꯑꯁꯤ ꯌꯣꯜꯂꯤꯡ ꯊꯥꯡꯈ꯭ꯔꯦ꯫ ꯅꯝꯐꯨ ꯁꯥꯐꯨꯗ ꯇꯥꯡꯀꯛ ꯑꯅꯤꯗ ꯕ꯭ꯔꯤꯇꯤꯁ ꯑꯃꯗꯤ ꯏꯟꯗꯤꯌꯥꯒꯤ ꯃꯈꯥꯗ 1891ꯗꯒꯤꯅ 1947 ꯐꯥꯎꯕꯅ ꯕ꯭ꯔꯤꯇꯤꯁ ꯂꯣꯏꯂꯝ ꯃꯈꯥꯗ ꯈꯨꯟꯅꯥꯏ ꯑꯁꯤꯕꯨ ꯅꯩꯍꯠꯄ ꯌꯥꯕ ꯅꯩꯍꯠꯂꯒ ꯇꯨꯍꯠꯄ ꯌꯥꯕ ꯇꯨꯍꯠꯂꯕ ꯃꯇꯨꯡꯗ ꯈꯨꯟꯅꯥꯏ ꯑꯁꯤꯒꯤ ꯑꯩꯈꯣꯏꯒꯤ ꯏꯔꯝꯗꯝ ꯏꯔꯩꯕꯥꯛꯁꯤꯡꯒꯤ ꯏꯆꯥ, ꯑꯩꯈꯣꯏꯒꯤ ꯏꯆꯤꯟ ꯏꯅꯥꯎ ꯑꯍꯜ ꯂꯃꯟ ꯈ꯭ꯋꯥꯏ ꯄꯨꯝꯅꯃꯛꯅ ꯕ꯭ꯔꯤꯇꯤꯁꯀꯤ ꯃꯥꯌꯣꯛꯇ ꯑꯀꯟ ꯑꯀꯟꯕ ꯏꯍꯧ ꯀꯌꯥ ꯍꯧꯈ꯭ꯔꯕꯅꯤ꯫ ꯑꯗꯨꯕꯨ ꯑꯍꯥꯟꯕ ꯅꯨꯄꯤ ꯂꯥꯟ, ꯑꯅꯤꯁꯨꯕ ꯅꯨꯄꯤ ꯂꯥꯟ꯫ ꯑꯗꯨꯕꯨ 1947ꯒꯤ ꯃꯇꯨꯡꯗꯒꯤꯗꯤ ꯑꯩꯈꯣꯏ ꯃꯅꯤꯡ ꯇꯝꯂꯦ ꯍꯥꯏꯅ ꯍꯔꯥꯎꯖꯕꯒꯤ ꯃꯤꯀꯨꯞ ꯑꯗꯨ ꯆꯍꯤ ꯑꯃ ꯃꯈꯥꯏ ꯑꯅꯤꯒꯤ ꯃꯇꯨꯡꯗ ꯂꯣꯏꯂꯝ ꯁꯟꯗꯣꯛꯄ ꯕ꯭ꯔꯤꯇꯤꯁꯀꯤ ꯃꯇꯧ ꯇꯝꯂꯕ ꯆꯍꯤ 200 ꯕ꯭ꯔꯤꯇꯤꯁꯀꯤ ꯃꯤꯅꯥꯏ ꯑꯣꯏꯗꯨꯅ ꯌꯣꯜꯂꯤꯡ ꯊꯥꯡꯗꯅ ꯂꯩꯍꯠꯄꯤꯔꯕ ꯑꯗꯨꯒꯨꯝꯂꯕ ꯕ꯭ꯔꯤꯇꯤꯁꯅ ꯑꯃꯨꯛ, ꯏꯟꯗꯤꯌꯥꯅ ꯑꯃꯨꯛ ꯃꯅꯤꯄꯨꯔꯁꯤꯡꯕꯨ 1949ꯒꯤ ꯁꯦꯞꯇꯦꯝꯕꯔꯒꯤ ꯇꯥꯡ 21ꯗ ꯅꯝꯐꯨꯗ ꯁꯤꯂꯣꯡꯗ ꯑꯦꯅꯦꯛꯁ ꯇꯧꯈꯤꯕꯗꯒꯤꯗꯤ ꯈꯨꯟꯅꯥꯏ ꯑꯁꯤꯕꯨ ꯑꯃꯨꯛ ꯍꯟꯅ ꯂꯣꯏꯂꯟ ꯆꯟꯁꯤꯟꯈꯤꯗꯨꯅ ꯈꯨꯟꯅꯥꯏ ꯑꯁꯤꯕꯨ ꯑꯃꯨꯛ ꯍꯟꯅ ꯉꯁꯤ ꯐꯥꯎꯕꯗ ꯃꯈꯥ ꯂꯦꯞꯄ ꯂꯩꯇꯅ, ꯑꯔꯦꯞꯄ ꯑꯄꯥ ꯂꯩꯇꯅ ꯈꯨꯟꯅꯥꯏ ꯑꯁꯤꯕꯨ ꯃꯤꯑꯣꯠ ꯃꯤꯅꯩ ꯆꯩꯊꯔꯛꯂꯤ꯫ ꯑꯩꯈꯣꯏꯒꯤ ꯂꯣꯟꯅ ꯆꯠꯊꯔꯛꯄ ꯑꯃꯗꯤ ꯐꯣꯡꯅ ꯆꯠꯊꯔꯛꯄ ꯑꯅꯤꯒꯤ ꯉꯁꯤꯒꯤ ꯂꯥꯂꯣꯡꯁꯤꯡ ꯃꯤꯑꯣꯏꯕ ꯈꯨꯟꯅꯥꯏꯅ ꯉꯁꯤ ꯊꯦꯡꯅꯕ ꯂꯦꯞꯇꯅ ꯑꯩꯈꯣꯏ ꯃꯅꯤꯄꯨꯔꯤꯁꯤꯡꯕꯨ ꯀꯟꯃꯤꯟꯅꯔꯤ, ꯍꯣꯠꯅꯃꯤꯟꯅꯈꯤꯅꯤ꯫ ꯃꯔꯝꯗꯤ 1949ꯒꯤ ꯁꯦꯞꯇꯦꯝꯕꯔꯒꯤ ꯇꯥꯡ 21ꯗꯒꯤꯅ ꯑꯩꯈꯣꯏꯒꯤ ꯁꯤꯂꯣꯡ ꯑꯦꯀꯣꯔꯗ ꯅꯝꯐꯨꯗ ꯂꯧꯁꯤꯟꯈꯤꯕꯗꯒꯤꯗꯤ ꯑꯩꯈꯣꯏꯒꯤ ꯇꯥꯡ 15 ꯑꯣꯛꯇꯣꯕꯔꯗ ꯕ꯭ꯔꯤꯇꯤꯁꯀꯤ ꯃꯈꯥꯗ ꯂꯣꯏꯂꯝ ꯆꯜꯂꯦ ꯍꯥꯏꯅ ꯐꯣꯡꯗꯣꯛꯈꯤ꯫ ꯑꯗꯨꯕꯨ 1949ꯒꯤ ꯇꯥꯡ 4ꯗ ꯑꯃꯦꯔꯤꯀꯥꯒꯤ ꯅ꯭ꯌꯨ ꯌꯣꯔꯛ ꯇꯥꯏꯝꯁꯅꯗꯤ ꯍꯥꯟꯅ ꯐꯣꯡꯗꯣꯛꯈ꯭ꯔꯕꯅꯤ꯫ ꯏꯟꯗꯤꯌꯥ ꯒꯣꯔꯃꯦꯟꯅ 1949ꯒꯤ ꯁꯦꯞꯇꯦꯝꯕꯔꯒꯤ ꯇꯥꯡ 21ꯗ ꯃꯅꯤꯄꯨꯔ ꯑꯁꯤ ꯂꯧꯁꯤꯟꯈ꯭ꯔꯦ ꯍꯥꯏꯗꯅ꯫ ꯑꯗꯨꯅ ꯉꯁꯤ ꯃꯈꯥ ꯇꯥꯅ ꯈꯨꯟꯅꯥꯏ ꯑꯁꯤꯕꯨ ꯃꯤꯑꯣꯠ ꯃꯤꯅꯩ ꯆꯠꯊꯔꯛꯄ ꯂꯦꯞꯇ꯭ꯔꯤ꯫ ꯑꯩꯈꯣꯏꯅ ꯄꯣꯛꯇ꯭ꯔꯤꯉꯩꯗꯒꯤ ꯍꯧꯅ ꯈꯨꯟꯅꯥꯏ ꯑꯁꯤꯕꯨ ꯃꯨꯊꯠꯄ ꯌꯥꯕ ꯌꯥꯝꯅ ꯇꯝꯊꯤꯔꯕ ꯕ꯭ꯂꯦꯛ ꯂꯣ ꯀꯌꯥꯅ ꯈꯨꯟꯅꯥꯏ ꯑꯁꯤꯕꯨ ꯅꯝꯍꯠꯀꯅꯤ, ꯀꯤꯍꯟꯒꯅꯤ, ꯃꯤꯍꯥꯠ ꯃꯤꯄꯨꯟ ꯆꯠꯊꯒꯅꯤ, ꯃꯤꯑꯣꯏꯕꯒꯤ ꯍꯤꯡꯕꯒꯤ ꯋꯥꯍꯟꯊꯣꯛ ꯂꯩꯍꯜꯂꯣꯏ ꯍꯥꯏꯗꯨꯅ ꯆꯠꯊꯔꯛꯂꯤꯕ ꯑꯁꯤ ꯌꯥꯝꯅ ꯁꯥꯡꯖꯤꯜꯂꯛꯂꯦ꯫ ꯑꯩꯈꯣꯏ ꯄꯣꯛꯇ꯭ꯔꯤꯉꯩꯗꯒꯤꯅꯤ꯫ 1949ꯗꯒꯤ ꯉꯁꯤ ꯐꯥꯎꯕꯗ ꯃꯅꯤꯄꯨꯔꯗ ꯃꯤꯂꯤꯇꯔꯤ ꯔꯨꯜ ꯂꯩꯕ, ꯄ꯭ꯔꯁꯤꯗꯦꯟ ꯔꯨꯜ ꯂꯩꯕ ꯀꯩꯁꯨ ꯈꯦꯠꯅꯕ ꯂꯩꯇꯦ꯫ ꯃꯅꯤꯄꯨꯔ ꯃꯤꯌꯥꯝꯅ ꯅꯤꯡꯁꯤꯡꯕꯤꯒꯗꯕꯗꯤ, ꯈꯟꯊꯕꯤꯒꯗꯕꯗꯤ, ꯃꯅꯤꯄꯨꯔ ꯑꯁꯦ ꯃꯤꯂꯤꯇꯔꯤ ꯔꯨꯜ ꯂꯤꯁꯤꯡ ꯂꯤꯁꯤꯡ ꯀꯌꯥꯒꯤ ꯃꯊꯛꯇ ꯊꯝꯖꯤꯟꯗꯨꯅ ꯈꯨꯟꯅꯥꯏ ꯑꯁꯤꯕꯨ ꯖꯥꯇꯤ ꯀꯥꯡꯂꯨꯞꯇ, ꯙꯔꯃꯗ, ꯏꯊꯅꯤꯛ ꯂꯥꯏꯟꯗ ꯄꯨꯁꯤꯟꯗꯨꯅ ꯀꯝꯃꯨꯅꯦꯜ ꯂꯥꯏꯟ ꯑꯃ ꯁꯥꯒꯠꯂꯛꯂꯤꯕꯁꯤ 1990ꯒꯤ ꯃꯇꯨꯡꯗꯒꯤꯗꯤ ꯉꯁꯤ ꯐꯥꯎꯕꯗ ꯂꯦꯞꯇꯅ ꯆꯠꯊꯔꯛꯂꯤꯕꯁꯦ ꯌꯥꯝꯅ ꯋꯥꯡꯈ꯭ꯔꯦ꯫ ꯑꯗꯨꯅ ꯈꯨꯟꯅꯥꯏ ꯑꯁꯤꯗ ꯑꯃꯨꯛꯀ ꯍꯦꯟꯅ ꯁꯥꯊꯤꯔꯛꯂꯤꯕꯁꯦ 2023ꯒꯤ 3rd ꯃꯦꯒꯤ ꯃꯇꯨꯡꯗꯒꯤꯗꯤ ꯑꯃꯨꯛꯀ ꯍꯦꯟꯅ ꯈꯨꯟꯅꯥꯏ ꯑꯁꯤꯕꯨ ꯃꯤꯑꯣꯠ ꯃꯤꯅꯩ ꯆꯠꯊꯕꯁꯦ ꯍꯦꯜꯂꯛꯄꯒ ꯂꯣꯏꯅ ꯈꯨꯟꯅꯥꯏ ꯑꯁꯤꯕꯨ ꯀꯥꯡꯈꯣꯡ ꯆꯥꯏꯍꯜꯂꯦ꯫ ꯑꯗꯨꯒ ꯏꯔꯝꯗꯝ ꯏꯔꯩꯕꯥꯛ ꯏꯖꯥꯇꯤ ꯑꯁꯤꯕꯨ ꯑꯁꯨꯛꯀꯤ ꯃꯇꯤꯛ ꯂꯩꯈꯥ ꯇꯥꯍꯜꯂꯦ꯫ ꯉꯁꯤꯗꯤ ꯆꯍꯤ 3ꯒꯤ ꯃꯌꯥ ꯑꯁꯤꯗ ꯑꯩꯈꯣꯏꯒꯤ ꯈꯨꯟꯅꯥꯏ ꯑꯁꯤꯕꯨ ꯀ꯭ꯔꯣꯔ 10,000ꯒꯤ ꯍꯦꯟꯅ ꯃꯊꯛꯇ ꯄꯨꯊꯍꯟꯗꯨꯅ ꯈꯨꯟꯅꯥꯏ ꯑꯁꯤꯕꯨ ꯈꯝ ꯊꯦꯡꯅ ꯂꯩꯈꯥ ꯇꯥꯍꯟꯗꯨꯅ ꯃꯤꯅꯥꯏ ꯂꯩꯊꯥꯡ ꯁ꯭ꯂꯦꯞꯀꯤ ꯁ꯭ꯇꯦꯖꯇ ꯊꯝꯂꯤꯕꯁꯦ ꯚꯥꯔꯠ ꯁꯔꯀꯥꯔꯅ ꯈꯨꯗꯛꯇ ꯂꯦꯞꯀꯗꯕꯅꯤ, ꯇꯣꯛꯀꯗꯕꯅꯤ꯫ ꯈꯨꯟꯅꯥꯏ ꯑꯁꯤꯕꯨ ꯃꯃꯤꯡꯇꯒꯤ ꯑꯣꯏꯅ ꯗꯦꯃꯣꯀ꯭ꯔꯦꯁꯤꯒꯤ ꯃꯤꯡꯗ ꯑꯩꯈꯣꯏꯕꯨ ꯃꯤꯑꯣꯠ ꯃꯤꯅꯩ ꯆꯠꯊꯔꯤ ꯍꯥꯏꯕꯁꯦ ꯑꯩꯈꯣꯏꯒꯤ ꯏꯔꯝꯗꯝ ꯏꯔꯩꯕꯥꯛ ꯏꯖꯥꯇꯤ ꯑꯁꯤꯅ ꯑꯩꯈꯣꯏꯅ ꯃꯨꯟꯅ ꯈꯪꯉꯤ꯫ ꯑꯗꯨꯒ ꯂꯣꯏꯅꯅ ꯅꯈꯣꯏꯅ ꯆꯠꯊꯔꯛꯂꯤꯕ ꯂꯥꯂꯣꯡꯁꯤꯡ ꯑꯗꯨꯕꯨ ꯑꯩꯈꯣꯏꯒꯤ ꯈꯨꯟꯅꯥꯏ ꯑꯁꯤꯅ ꯀꯟ ꯀꯟꯗꯨꯅ ꯉꯁꯤ ꯑꯅꯧꯕ ꯑꯩꯈꯣꯏꯒꯤ ꯑꯑꯣꯟꯕ ꯃꯅꯤꯄꯨꯔ, ꯑꯄꯨꯟꯕ ꯃꯅꯤꯄꯨꯔ ꯑꯃꯒꯤ ꯏꯍꯧꯗ ꯑꯩꯈꯣꯏꯅ ꯃꯥꯏ ꯄꯥꯛꯇꯨꯅ ꯂꯥꯛꯂꯤꯕꯅꯤ꯫ ꯑꯗꯨꯅ ꯏꯟꯗꯤꯌꯥ ꯒꯣꯔꯃꯦꯟꯅ ꯑꯣꯏꯒꯦꯔꯥ, ꯏꯟꯗꯤꯌꯟ ꯄꯥꯔꯂꯥꯃꯦꯟꯅ ꯑꯣꯏꯒꯦꯔꯥ, ꯄ꯭ꯔꯁꯤꯗꯦꯟꯠꯅ ꯑꯣꯏꯒꯦꯔꯥ, ꯄ꯭ꯔꯥꯏꯝ ꯃꯤꯅꯤꯁꯇꯔꯅ ꯑꯣꯏꯒꯦꯔꯥ, ꯍꯣꯝ ꯃꯤꯅꯤꯁꯇꯔꯅ ꯑꯣꯏꯒꯦꯔꯥ, ꯒꯕꯔꯅꯔꯅ ꯑꯣꯏꯒꯦꯔꯥ, ꯆꯤꯐ ꯁꯦꯀ꯭ꯔꯦꯇꯔꯤ ꯃꯅꯤꯄꯨꯔꯅ ꯑꯣꯏꯒꯦꯔꯥ, IDPꯁꯤꯡ ꯍꯟꯖꯤꯜꯍꯟꯒꯅꯤ, ꯈꯣꯠꯆꯤꯜꯍꯟꯒꯅꯤ ꯍꯥꯏꯕ ꯋꯥꯐꯝꯗꯣ ꯍꯟꯖꯤꯟ ꯍꯟꯖꯤꯟꯅ ꯉꯥꯡꯕꯒꯤ ꯃꯇꯝ ꯅꯠꯇꯦ꯫ ꯃꯗꯨꯒꯤ ꯑꯔꯊ ꯌꯥꯎꯗꯕ ꯋꯥꯍꯟꯊꯣꯛ ꯑꯗꯣ ꯑꯩꯈꯣꯏꯅ ꯃꯤꯌꯥꯝꯅ ꯀꯩꯗꯧꯉꯩꯗꯁꯨ ꯌꯥꯔꯣꯏ꯫ ꯃꯔꯝꯗꯤ ꯄꯥꯔꯂꯥꯃꯦꯟꯗ ꯉꯁꯤ ꯐꯥꯎꯕꯗ ꯑꯩꯈꯣꯏ ꯈꯨꯟꯅꯥꯏ ꯑꯁꯤꯒꯤꯗꯃꯛꯇ ꯒꯣꯔꯃꯦꯟ ꯏꯟꯗꯤꯌꯥꯅ ꯂꯣꯏꯁꯤꯟꯒꯦ ꯍꯥꯏꯕꯒꯤ ꯋꯥꯈꯜꯂꯣꯟꯗ ꯅꯩꯅꯕ ꯌꯥꯎꯗꯦ꯫ ꯂꯣꯏꯁꯤꯟꯒꯦ ꯍꯥꯏꯕꯗꯤ ꯃꯤꯀꯨꯞ ꯑꯃꯗ ꯅꯣꯡꯃꯗ ꯂꯣꯏꯁꯤꯟꯕ ꯌꯥꯕ ꯑꯩꯈꯣꯏ ꯏꯁꯨꯅꯤ꯫ ꯄ꯭ꯔꯥꯏꯝ ꯃꯤꯅꯤꯁꯇꯔꯅ ꯊꯥꯖꯕ ꯄꯤꯔꯁꯨ, ꯍꯣꯝ ꯃꯤꯅꯤꯁꯇꯔꯅ ꯄꯤꯔꯕꯁꯨ, ꯒꯣꯔꯃꯦꯟ ꯏꯟꯗꯤꯌꯥꯅ ꯄꯤꯔꯕꯁꯨ, ꯄꯥꯔꯂꯥꯃꯦꯟꯅ ꯄꯤꯔꯕꯁꯨ, ꯒꯕꯔꯅꯔꯅ ꯄꯤꯔꯕꯁꯨ, ꯆꯤꯐ ꯁꯦꯀ꯭ꯔꯦꯇꯔꯤꯅ ꯄꯤꯔꯕꯁꯨ, ꯄꯤꯕ ꯑꯗꯨ ꯅꯠꯇꯦ, ꯈꯨꯗꯛꯇ ꯇꯧꯒꯗꯕꯅꯤ꯫ ꯃꯔꯝꯗꯤ ꯃꯅꯤꯄꯨꯔꯒꯤ ꯄ꯭ꯔꯣꯕ꯭ꯂꯦꯝ ꯑꯁꯦ ꯈꯨꯗꯛꯇ ꯁꯣꯜꯕ ꯇꯧꯒꯗꯕꯅꯤ ꯍꯥꯏꯕꯁꯦ ꯑꯩꯈꯣꯏꯒꯤ ꯑꯃꯨꯀꯣ ꯑꯃꯗꯤ ꯑꯩꯈꯣꯏꯒꯤ ꯂꯨꯞ ꯃꯉꯥꯅ ꯍꯟꯅ ꯍꯟꯅ ꯂꯥꯎꯗꯨꯅ ꯂꯥꯛꯈ꯭ꯔꯕ ꯋꯥꯐꯝꯅꯤ꯫ ꯉꯁꯤꯁꯨ ꯑꯃꯨꯀꯣꯅ ꯑꯃꯨꯛꯀ ꯍꯟꯅ ꯊꯝꯖꯔꯤ ꯃꯗꯨꯗꯤ ꯃꯅꯤꯄꯨꯔꯗ ꯃꯈꯥ ꯇꯥꯅ ꯃꯤꯑꯣꯠ ꯃꯤꯅꯩ ꯊꯝꯕ ꯌꯥꯔꯣꯏ, ꯕ꯭ꯂꯦꯛ ꯂꯣꯁꯤꯡ ꯊꯝꯕ ꯌꯥꯔꯣꯏ, ꯃꯅꯤꯄꯨꯔ ꯃꯆꯦꯠ ꯃꯆꯦꯠ ꯊꯨꯒꯥꯏꯗꯨꯅ ꯁꯦꯝꯕ ꯌꯥꯔꯣꯏ꯫ ꯃꯅꯤꯄꯨꯔ ꯃꯆꯦꯠ ꯃꯆꯦꯠ ꯊꯨꯒꯥꯏꯒꯦ ꯍꯥꯏꯅ ꯈꯜꯂꯕꯗꯤ ꯏꯟꯗꯤꯌꯥ ꯅꯈꯣꯏꯒꯤꯁꯨ ꯑꯩꯈꯣꯏ ꯑꯊꯨꯕ ꯃꯇꯝꯗ ꯑꯀꯥꯏꯕ ꯑꯁꯣꯏꯕ ꯀꯌꯥ ꯂꯥꯛꯀꯅꯤ ꯍꯥꯏꯕꯁꯦ ꯅꯤꯡꯁꯤꯡꯕ ꯐꯒꯅꯤ, ꯀꯥꯎꯗꯕ ꯐꯒꯅꯤ꯫ ꯃꯔꯝꯗꯤ ꯅꯈꯣꯏꯅ ꯉꯔꯥꯡꯅ ꯆꯤꯐ ꯁꯦꯀ꯭ꯔꯦꯇꯔꯤꯅ ꯄꯤꯒꯅꯤ, ꯑꯩꯈꯣꯏꯒ ꯎꯅꯕ ꯃꯇꯝꯗ AK ꯃꯤꯁ꯭ꯔꯥꯅ ꯄꯤꯒꯅꯤ, ꯍꯣꯝ ꯃꯤꯅꯤꯁꯇꯔꯅ ꯄꯤꯒꯅꯤ, ꯗꯤꯁꯦꯝꯕꯔ ꯐꯥꯎ ꯃꯃꯥꯡꯗ ꯏꯔꯥꯡ ꯂꯣꯏꯁꯤꯟꯒꯅꯤ ꯍꯥꯏꯗꯨꯅ꯫ ꯀꯔꯤꯒꯤꯅꯣ ꯃꯅꯤꯄꯨꯔ ꯃꯤꯌꯥꯝꯁꯤꯕꯨ ꯑꯁꯨꯛ ꯊꯤꯅ ꯄꯪꯂꯕ, ꯈꯪꯗ꯭ꯔꯕ, ꯇꯣꯜꯂꯕ ꯇꯥꯔꯕ ꯑꯣꯏꯅ ꯎꯔꯤꯕꯗꯣ? ꯃꯗꯨꯒꯤ ꯃꯤꯠꯌꯦꯡ ꯑꯃꯗꯤ ꯋꯥꯈꯜ ꯑꯗꯨ ꯑꯔꯥꯟꯕ ꯉꯥꯛꯇ ꯂꯥꯛꯂꯤ ꯍꯥꯏꯕꯁꯦ ꯅꯈꯣꯏꯒꯤ ꯚꯥꯔꯠ ꯁꯔꯀꯥꯔꯅ ꯈꯪꯒꯗꯕꯅꯤ꯫ ꯃꯔꯝꯗꯤ ꯅꯈꯣꯏꯅ, ꯚꯥꯔꯠ ꯁꯔꯀꯥꯔ ꯅꯈꯣꯏꯅ ꯈꯨꯟꯅꯥꯏ ꯑꯁꯤꯕꯨ ꯌꯣꯠꯂꯤꯡ ꯊꯥꯡꯂꯒ, ꯈꯣꯔꯧ ꯊꯥꯡꯂꯒ, ꯑꯥꯔꯃꯤ ꯁꯥꯁꯟꯅ, ꯃꯤꯂꯤꯇꯔꯤ ꯔꯨꯜꯅ, PR personal ꯔꯨꯜꯅ ꯈꯨꯟꯅꯥꯏ ꯑꯁꯤꯕꯨ ꯅꯝꯊꯒꯅꯤ ꯍꯥꯏꯕꯗꯣ ꯀꯩꯗꯧꯉꯩꯗꯁꯨ ꯃꯪ ꯑꯗꯨ ꯃꯪꯐꯥꯎꯅꯔꯣꯏ꯫ ꯃꯔꯝꯗꯤ ꯈꯨꯟꯅꯥꯏ ꯑꯁꯤꯒꯤ ꯂꯩꯔꯤꯕ ꯃꯤꯑꯣꯏꯁꯤꯡ ꯑꯁꯤꯗꯤ ꯆꯍꯤ ꯂꯤꯁꯤꯡ ꯀꯌꯥꯒꯤ ꯏꯇꯤꯍꯥꯁꯇ ꯃꯅꯤꯡ ꯇꯝꯅ ꯁꯤꯚꯤꯂꯥꯏꯁ ꯑꯣꯏꯅ ꯁꯥꯎꯠ ꯏꯁ ꯑꯦꯁꯤꯌꯥꯗ ꯃꯔꯣꯝꯗꯣꯝ ꯂꯩꯖꯗꯨꯅ ꯍꯤꯡꯂꯝꯕ ꯑꯗꯨꯒꯨꯝꯂꯕ ꯂꯩꯕꯥꯛꯅꯤ ꯍꯥꯏꯕꯁꯦ ꯉꯁꯤ ꯑꯩꯈꯣꯏꯒꯤ ꯃꯤꯔꯣꯟꯅ ꯏꯇꯤꯍꯥꯁꯁꯤꯗ ꯑꯃꯨꯛ ꯍꯟꯅ ꯂꯤꯗ꯭ꯔꯕꯁꯨ ꯃꯤꯌꯥꯝꯅ ꯂꯣꯏꯅ ꯈꯪꯂꯕ ꯉꯥꯛꯇꯅꯤ꯫ ꯃꯔꯝ ꯑꯗꯨꯅ ꯅꯈꯣꯏꯅ ꯑꯩꯈꯣꯏꯕꯨ ꯃꯆꯦꯠ ꯃꯆꯦꯠ ꯊꯨꯒꯥꯏꯅꯕ ꯂꯥꯂꯣꯡ ꯁꯤꯜꯂꯤꯕꯗꯣ ꯈꯨꯗꯛꯇ ꯂꯦꯞꯀꯗꯕꯅꯤ꯫ ꯃꯔꯝꯗꯤ ꯅꯈꯣꯏꯅ ꯀꯔꯤꯒꯤꯗꯃꯛꯇ ꯃꯤꯌꯥꯝ ꯑꯁꯤꯕꯨ ꯐꯥꯒꯤ ꯁꯥꯟꯅꯔꯤꯕꯅꯣ? ꯃꯅꯤꯄꯨꯔ ꯑꯁꯤꯕꯨ ꯀꯥꯡꯈꯣꯡ ꯆꯥꯏꯍꯜꯂꯤꯕꯅꯣ? ꯑꯗꯨꯒ ꯑꯩꯈꯣꯏꯒꯤ ꯃꯤꯑꯣꯏꯕꯒꯤ ꯄꯨꯟꯁꯤꯒꯤ ꯃꯔꯦꯛ ꯃꯍꯥꯎ ꯌꯥꯎꯍꯟꯗ꯭ꯔꯤꯕꯅꯣ? ꯅꯈꯣꯏꯅ ꯁ꯭ꯂꯦꯞ ꯁ꯭ꯇꯦꯠ ꯑꯃꯗ, ꯃꯤꯅꯥꯏꯒꯤ ꯁ꯭ꯇꯦꯠ ꯑꯃꯗ ꯀꯔꯤꯒꯤꯗꯃꯛꯇ ꯑꯩꯈꯣꯏꯒꯤ ꯉꯁꯨꯛ ꯆꯥꯎꯈꯠꯂꯕ 21st ꯁꯦꯟꯆꯨꯔꯤꯒꯤ ꯁꯥꯏꯟꯇꯤꯐꯤꯛ ꯁ꯭ꯇꯦꯠ ꯑꯁꯤꯗ, ꯑꯦꯖ ꯑꯁꯤꯗ, ꯏꯔꯥ ꯑꯁꯤꯗ ꯃꯅꯤꯄꯨꯔꯤ ꯃꯤꯌꯥꯝꯕꯨ ꯅꯝꯊꯒꯅꯤ ꯍꯥꯏꯕꯗꯨꯗꯤ ꯃꯇꯝꯒ ꯆꯥꯟꯅꯗꯦ ꯍꯥꯏꯕꯁꯦ ꯚꯥꯔꯠ ꯁꯔꯀꯥꯔꯅ ꯈꯪꯒꯗꯕꯅꯤ꯫ ꯅꯈꯣꯏ ꯉꯁꯤꯗꯤ ꯆꯩꯊꯦꯡ ꯐꯪꯂꯤꯗꯅ, ꯑꯍꯥꯟꯕ ꯆꯩꯅꯥ ꯑꯃꯗꯤ ꯏꯟꯗꯤꯌꯥꯒꯤ ꯂꯥꯟ 1962 ꯑꯗꯨꯁꯨ ꯑꯃꯦꯔꯤꯀꯥꯅ ꯊꯥꯗꯕꯅꯤ꯫ ꯉꯁꯤꯁꯨ ꯗꯣꯅꯥꯜꯗ ꯇ꯭ꯔꯝꯞꯀꯤ ꯒꯣꯔꯃꯦꯟ, USA ꯒꯣꯔꯃꯦꯟꯅ ꯊꯝꯖꯤꯜꯂꯛꯄꯗꯒꯤ ꯅꯈꯣꯏꯒꯤ ꯔꯨꯄꯤ ꯑꯁꯨꯛꯀꯤ ꯃꯇꯤꯛ ꯋꯥꯔꯜꯗ ꯁꯕ ꯁ꯭ꯇꯦꯟꯗꯔ ꯑꯣꯏꯗꯅ ꯉꯁꯤꯗꯤ ꯑꯋꯥꯕ ꯅꯔꯦꯟꯗ꯭ꯔ ꯃꯣꯗꯤꯒꯤ ꯒꯣꯔꯃꯦꯟ ꯑꯃꯗꯤ ꯏꯟꯗꯤꯌꯥ ꯒꯣꯔꯃꯦꯟꯒꯤ ꯄꯣꯂꯤꯁꯤꯗ ꯑꯁꯣꯏꯕ ꯀꯌꯥꯅ ꯉꯁꯤꯗꯤ ꯃꯤꯑꯣꯏ ꯄ꯭ꯔꯖꯥ ꯑꯃꯗꯤ ꯏꯟꯗꯤꯌꯥꯟ ꯄ꯭ꯔꯖꯥ ꯑꯃꯗꯤ ꯃꯅꯤꯄꯨꯔ ꯄ꯭ꯔꯖꯥ ꯑꯃꯗꯤ ꯅꯣꯔꯠ ꯏꯁ ꯄ꯭ꯔꯖꯥꯕꯨ ꯑꯁꯨꯛꯀꯤ ꯃꯇꯤꯛ ꯋꯥꯍꯜꯂꯤꯕꯅꯦ ꯍꯥꯏꯕꯁꯦ ꯉꯁꯤꯒꯤ ꯑꯁꯣꯏꯕ ꯕ꯭ꯔꯤꯇꯤꯁ ꯀꯣꯂꯣꯅꯤꯌꯦꯜ ꯑꯃꯗꯤ ꯏꯟꯗꯤꯌꯥꯟ ꯀꯣꯂꯣꯅꯤꯒꯤ ꯄꯣꯂꯤꯁꯤꯅ ꯆꯠꯊꯔꯛꯄ ꯑꯁꯤꯒꯨꯝꯕ ꯂꯣꯏꯂꯝ ꯁꯟꯗꯣꯛꯄ ꯄꯥꯝꯕ ꯏꯟꯗꯤꯌꯥ ꯒꯣꯔꯃꯦꯟꯒꯤ ꯁꯥꯁꯟ ꯑꯁꯤꯅ ꯃꯤꯑꯣꯏꯕ ꯈꯨꯟꯅꯥꯏ ꯑꯁꯤꯕꯨ ꯂꯩꯈꯥ ꯇꯥꯍꯜꯂꯦ ꯍꯥꯏꯕꯁꯦ ꯃꯁꯤ ꯅꯤꯡꯁꯤꯡꯖꯅꯤꯡꯏ꯫ ꯃꯔꯝꯗꯤ ꯑꯩꯈꯣꯏꯒꯤ ꯈꯨꯟꯅꯥꯏ ꯑꯁꯤꯕꯨ ꯀꯥꯡꯈꯣꯡ ꯆꯥꯏꯍꯟꯅꯕ ꯍꯣꯠꯅꯔꯛꯄꯗ ꯅꯠꯇꯅ ꯑꯩꯈꯣꯏꯒꯤ ꯃꯤꯑꯣꯏꯕ ꯈꯨꯟꯅꯥꯏꯕꯨ ꯑꯁꯤꯕꯨ ꯃꯨꯊꯠꯅꯕ ꯍꯣꯠꯅꯕꯒꯤ ꯄꯣꯂꯤꯁꯤꯁꯤꯡ ꯑꯗꯨꯅ ꯈꯨꯟꯅꯥꯏ ꯑꯁꯤꯕꯨ ꯀꯩꯗꯧꯉꯩꯗꯁꯨ ꯃꯥꯏ ꯄꯥꯛꯈꯤꯗꯦ, ꯄꯥꯛꯂꯣꯏ꯫ ꯃꯔꯝꯗꯤ ꯑꯃꯨꯀꯣ ꯑꯃ ꯂꯩꯔꯤ, ꯃꯤꯑꯣꯏꯕ ꯈꯨꯟꯅꯥꯏ ꯀꯟꯅꯕ ꯑꯩꯈꯣꯏ ꯂꯩꯔꯤ꯫ ꯑꯗꯨꯒ ꯑꯩꯈꯣꯏꯕꯨ ꯃꯁꯤꯒꯤ ꯊꯦꯡꯅꯔꯛꯂꯤꯕ, ꯄꯤꯔꯛꯂꯤꯕ ꯆꯩꯊꯦꯡꯁꯤꯡ ꯑꯁꯦ ꯑꯩꯈꯣꯏ ꯃꯥꯌꯣꯛꯅꯒꯅꯤ ꯍꯥꯏꯕꯁꯤ ꯃꯤꯑꯣꯏꯕ ꯈꯨꯟꯅꯥꯏꯒꯤꯗꯃꯛꯇ, ꯑꯩꯈꯣꯏ ꯃꯅꯤꯄꯨꯔꯒꯤꯗꯃꯛꯇ꯫ ꯃꯔꯝꯗꯤ ꯑꯩꯈꯣꯏꯒꯤ ꯏꯔꯝꯗꯝ ꯏꯔꯩꯕꯥꯛ ꯏꯖꯥꯇꯤ ꯑꯁꯦ ꯀꯅꯥꯒꯤꯗꯁꯨ ꯃꯈꯥ ꯄꯣꯜꯂꯛꯈꯤꯗꯦ꯫ ꯃꯤꯈꯥ ꯄꯣꯟꯅ ꯂꯩꯕ ꯍꯤꯡꯕ ꯄꯥꯝꯕ ꯈꯨꯟꯅꯥꯏ ꯑꯃꯁꯨ ꯅꯠꯇꯦ꯫ ꯃꯔꯝ ꯑꯗꯨꯅ ꯚꯥꯔꯠ ꯁꯔꯀꯥꯔꯅ ꯃꯁꯤ ꯈꯪꯗꯅ ꯑꯊꯨꯕ ꯃꯇꯝꯗ ꯅꯈꯣꯏꯒꯤ ꯑꯁꯣꯏꯕꯁꯤꯡ ꯑꯗꯣ ꯃꯅꯤꯄꯨꯔ ꯃꯤꯌꯥꯝꯗ ꯂꯥꯜꯂꯦ ꯍꯥꯏꯖꯒꯗꯕꯅꯤ꯫ ꯑꯗꯨꯒ ꯃꯇꯤꯛ ꯆꯥꯕ ꯀꯝꯄꯦꯟꯁꯦꯁꯟ ꯄꯤꯒꯗꯕꯅꯤ, ꯃꯇꯤꯛ ꯆꯥꯕ ꯁ꯭ꯄꯦꯁꯦꯜ ꯄꯦꯀꯦꯖ ꯊꯝꯒꯗꯕꯅꯤ, ꯑꯗꯨꯒ ꯆꯥꯏꯜ ꯏꯗꯨꯀꯦꯁꯟꯒꯤꯗꯃꯛꯇ ꯁ꯭ꯄꯦꯁꯦꯜ ꯄꯦꯀꯦꯖ ꯊꯝꯒꯗꯕꯅꯤ, ꯑꯗꯨꯒ ꯆꯥꯏꯜ ꯍꯦꯜꯊ ꯀꯦꯌꯔꯒꯤꯗꯃꯛꯇ ꯁ꯭ꯄꯦꯁꯦꯜ ꯄꯦꯀꯦꯖ ꯊꯝꯒꯗꯕꯅꯤ꯫ ꯑꯗꯨꯒ ꯁ꯭ꯄꯦꯁꯦꯜ ꯄꯦꯀꯦꯖꯁꯤꯡ ꯑꯗꯨ ꯄ꯭ꯔꯖꯥꯁꯤꯡ ꯌꯣꯟꯒꯗꯕꯅꯤ꯫ ꯅꯈꯣꯏꯒ ꯃꯥꯟꯅꯔꯒ ꯁꯛꯇꯤ ꯄꯥꯏꯕ ꯈꯔꯅ ꯃꯤꯑꯣꯏꯕꯒꯤ ꯅꯃꯥꯗ ꯀꯥꯏꯊꯣꯛꯂꯤꯕꯁꯤꯡ ꯑꯗꯣ ꯅꯈꯣꯏꯒꯤ ꯐꯨꯔꯤꯈꯥꯎꯗ ꯆꯪꯕ ꯌꯥꯔꯣꯏ ꯍꯥꯏꯕꯁꯦ ꯊꯝꯖꯅꯤꯡꯉꯤ, ꯅꯤꯡꯁꯤꯡꯖꯅꯤꯡꯉꯤ꯫ ꯑꯗꯨꯅ ꯅꯈꯣꯏꯅ ꯁꯥꯟꯅꯔꯤꯕ ꯁꯨꯝ ꯍꯥꯏꯅ ꯒꯕꯔꯅꯔ ꯑꯃꯗꯤ ꯆꯤꯐ ꯁꯦꯀ꯭ꯔꯦꯇꯔꯤꯅ ꯃꯅꯤꯄꯨꯔꯒꯤ 60,000 IDP approximately ꯂꯩꯕ ꯑꯁꯤꯒꯤ ꯑꯩꯈꯣꯏꯒꯤ ꯃꯅꯤꯄꯨꯔꯒꯤ ꯈꯨꯟꯅꯥꯏꯗ ꯂꯩꯔꯤꯕ IDPꯁꯤꯡꯒꯤ ꯀꯦꯝꯗ ꯅꯈꯣꯏꯁꯨ ꯅꯣꯡꯃ ꯅꯤꯅꯤ ꯇꯨꯝꯃꯨ꯫ ꯃꯇꯝ ꯑꯗꯨꯗ IDPꯁꯤꯡꯅ ꯀꯔꯝ ꯍꯥꯏꯅ ꯂꯦꯜꯂꯤ, ꯑꯗꯨꯒ ꯄꯨꯟꯁꯤ ꯃꯔꯦꯡꯗ ꯍꯤꯡꯂꯤ, ꯑꯩꯈꯣꯏ ꯀꯔꯝ ꯍꯥꯏꯅ ꯃꯤꯑꯣꯏꯕ ꯈꯨꯟꯅꯥꯏꯒꯤ ꯄꯨꯟꯁꯤ ꯃꯔꯦꯡꯗ ꯃꯔꯦꯛ ꯃꯍꯥꯎ ꯌꯥꯎꯗꯅ ꯍꯤꯡꯂꯤ ꯍꯥꯏꯕꯗꯨ ꯅꯈꯣꯏꯁꯨ ꯈꯪꯒꯅꯤ꯫ ꯅꯈꯣꯏꯅ ꯑꯩꯈꯣꯏ ꯈꯨꯟꯅꯥꯏ ꯑꯁꯤꯗ ꯆꯤꯐ ꯁꯦꯀ꯭ꯔꯦꯇꯔꯤ ꯑꯣꯏꯅ ꯂꯥꯛꯂꯒ, ꯒꯕꯔꯅꯔ ꯑꯣꯏꯅ ꯂꯥꯛꯂꯒ ꯈꯨꯟꯅꯥꯏ ꯑꯁꯤꯕꯨ, ꯌꯣꯠꯂꯤꯡ ꯑꯁꯤꯕꯨ ꯑꯩꯈꯣꯏ ꯍꯦꯟꯅ ꯆꯦꯠꯅ ꯄꯨꯟꯁꯤꯜꯂꯒ ꯈꯨꯟꯅꯥꯏ ꯑꯁꯤꯕꯨ ꯅꯩꯍꯠꯀꯅꯤ, ꯇꯨꯍꯠꯀꯅꯤ ꯍꯥꯏꯕ ꯋꯥꯈꯜꯗꯨꯗꯤ ꯅꯈꯣꯏꯒꯤ ꯑꯁꯣꯏꯕ ꯉꯥꯛꯇꯅꯦ ꯍꯥꯏꯕꯁꯦ ꯒꯣꯔꯃꯦꯟ ꯏꯟꯗꯤꯌꯥꯒꯤ ꯃꯦꯁꯤꯅꯔꯤ ꯑꯣꯏꯔꯤꯕ ꯒꯕꯔꯅꯔ ꯑꯃꯗꯤ ꯆꯤꯐ ꯁꯦꯀ꯭ꯔꯦꯇꯔꯤꯅ ꯈꯪꯒꯗꯕꯅꯦ ꯍꯥꯏꯕꯁꯦ ꯑꯩꯈꯣꯏꯅ ꯑꯃꯨꯀꯣꯒꯤ ꯃꯥꯏꯀꯩꯗꯒꯤ ꯊꯝꯖꯅꯤꯡꯉꯤ꯫ ꯃꯔꯝꯗꯤ ꯒꯣꯔꯃꯦꯟ ꯏꯟꯗꯤꯌꯥꯅ ꯄꯪꯂꯕꯁꯨ ꯆꯤꯐ ꯁꯦꯀ꯭ꯔꯦꯇꯔꯤ ꯑꯃꯗꯤ ꯒꯕꯔꯅꯔꯗꯤ ꯄꯪꯒꯅꯣ꯫ ꯅꯈꯣꯏ ꯃꯐꯝ ꯑꯁꯤꯗ ꯑꯩꯈꯣꯏꯒꯤ ꯏꯔꯝꯗꯝ ꯏꯔꯩꯕꯥꯛ ꯑꯁꯤꯗ ꯑꯩꯈꯣꯏꯒꯤ ꯁꯍꯔꯒꯤ ꯃꯌꯥꯏꯗ ꯅꯈꯣꯏꯅ ꯂꯩꯔꯒ ꯈꯨꯟꯅꯥꯏ ꯑꯁꯤꯕꯨ ꯇꯨꯍꯠꯀꯅꯤ, ꯅꯝꯍꯠꯀꯅꯤ ꯍꯥꯏꯕꯗꯨꯗꯤ ꯑꯩꯈꯣꯏꯒꯤ ꯃꯅꯤꯄꯨꯔꯤ ꯈꯨꯟꯅꯥꯏꯅ ꯀꯩꯗꯧꯅꯨꯡꯗꯁꯨ ꯌꯥꯔꯣꯏ꯫ ꯁꯦꯛꯁꯟ ꯖꯥꯇꯤ ꯀꯥꯡꯂꯨꯞꯇ ꯑꯩꯈꯣꯏ ꯈꯥꯏꯗꯣꯛꯄ ꯌꯥꯔꯣꯏ꯫ ꯃꯅꯤꯄꯨꯔ ꯃꯆꯦꯠ ꯃꯆꯦꯠ ꯀꯩꯗꯧꯅꯨꯡꯗꯁꯨ ꯀꯥꯏꯍꯟꯕ ꯉꯝꯂꯣꯏ, ꯀꯥꯏꯁꯨ ꯀꯥꯏꯕ ꯌꯥꯔꯣꯏ꯫ ꯃꯅꯤꯄꯨꯔ ꯃꯆꯦꯠ ꯀꯥꯏꯍꯟꯒꯅꯤ ꯍꯥꯏꯔꯒꯗꯤ ꯏꯟꯗꯤꯌꯥ ꯍꯥꯟꯅ ꯀꯥꯏꯒꯅꯤ ꯍꯥꯏꯕꯁꯤꯁꯨ ꯒꯣꯔꯃꯦꯟ ꯏꯟꯗꯤꯌꯥꯅ ꯈꯪꯒꯗꯕꯅꯤ꯫ ꯅꯈꯣꯏꯒꯤ ꯒꯣꯔꯃꯦꯟ ꯏꯟꯗꯤꯌꯥꯗ ꯒꯕꯔꯅꯔ ꯑꯃꯗꯤ ꯆꯤꯐ ꯁꯦꯀ꯭ꯔꯦꯇꯔꯤꯅ ꯇꯝꯃꯨ꯫ ꯃꯁꯤꯗꯤ ꯑꯩꯈꯣꯏ ꯃꯅꯤꯄꯨꯔ ꯃꯤꯌꯥꯝꯅ ꯅꯈꯣꯏꯒꯤ ꯃꯥꯌꯣꯛꯇ ꯅꯥꯄꯟ ꯑꯩꯈꯣꯏꯅ ꯐꯣꯡꯅ ꯊꯣꯛꯂꯛꯂꯒ ꯈꯨꯟꯅꯥꯏ ꯑꯁꯤ ꯀꯟꯅꯕ ꯑꯩꯈꯣꯏ ꯂꯦꯞꯂꯤ꯫ ꯇꯥꯡꯀꯛ ꯀꯌꯥꯗ ꯑꯩꯈꯣꯏꯅ ꯃꯅꯤꯄꯨꯔꯁꯤ ꯀꯟꯈ꯭ꯔꯕꯅꯦ ꯍꯥꯏꯕꯁꯦ ꯑꯩꯈꯣꯏꯒꯤ ꯃꯤꯌꯥꯝꯅ ꯑꯃꯗꯤ ꯑꯩꯈꯣꯏ ꯃꯥꯂꯦꯝꯗ ꯎꯠꯈ꯭ꯔꯕꯅꯤ꯫ ꯃꯁꯤꯁꯨ ꯀꯥꯎꯗꯕ ꯐꯩ ꯍꯥꯏꯕꯁꯦ ꯒꯕꯔꯅꯔ ꯑꯃꯗꯤ ꯆꯤꯐ ꯁꯦꯀ꯭ꯔꯦꯇꯔꯤꯅ ꯄ꯭ꯔꯥꯏꯝ ꯃꯤꯅꯤꯁꯇꯔ, ꯒꯣꯔꯃꯦꯟ ꯏꯟꯗꯤꯌꯥꯗ ꯊꯝꯃꯨ꯫ ꯃꯔꯝꯗꯤ ꯅꯈꯣꯏꯒꯤ ꯃꯄꯨ ꯑꯣꯏꯔꯤꯕꯁꯤꯡ ꯑꯗꯣ ꯀꯩꯗꯧꯉꯩꯁꯨ ꯃꯃꯤꯠ ꯃꯃꯥꯏ ꯄꯥꯡꯗꯅ ꯈꯨꯟꯅꯥꯏ ꯑꯁꯤꯕꯨ ꯅꯝꯊꯒꯅꯤ ꯍꯥꯏꯕ, ꯀꯅꯥꯒꯨꯝꯕꯒꯤ ꯁꯖꯦꯁꯁꯤꯡ ꯑꯗꯨꯅ ꯃꯅꯤꯄꯨꯔ ꯃꯤꯌꯥꯝꯕꯨ ꯀꯥꯡꯈꯣꯡ ꯆꯥꯏꯍꯟꯒꯅꯤ ꯍꯥꯏꯕꯗꯣ ꯑꯣꯏꯊꯣꯛꯂꯣꯏ꯫ ꯃꯔꯝꯗꯤ ꯉꯁꯤ ꯑꯩꯈꯣꯏ ꯈꯝ ꯊꯦꯡꯅ ꯋꯥꯍꯜꯂꯦ, ꯋꯥꯁꯅꯨ, ꯁꯤꯒꯨꯝꯂꯕ ꯋꯥꯕ ꯂꯤꯁꯤꯡ ꯀꯌꯥ ꯀꯌꯥ ꯂꯥꯛꯂꯒꯁꯨ ꯅꯈꯣꯏꯒꯤ ꯅꯈꯣꯡ ꯄꯥꯏꯗꯅ ꯑꯩꯈꯣꯏꯅ ꯅꯣꯟꯖꯅ ꯍꯤꯡꯒꯗꯕ ꯅꯠꯇꯦ ꯍꯥꯏꯕꯁꯦ ꯑꯩꯈꯣꯏꯅ ꯇꯝꯖꯅꯤꯡꯉꯤ꯫ ꯀꯩꯗꯧꯉꯩꯗꯁꯨ ꯑꯩꯈꯣꯏꯒꯤ ꯈꯨꯟꯅꯥꯏ, ꯃꯅꯤꯄꯨꯔꯤ ꯈꯨꯟꯅꯥꯏꯅ ꯃꯤꯒꯤ ꯃꯈꯥꯗ ꯈꯣꯡꯌꯥ ꯎꯐꯨꯟꯗ ꯃꯤꯅꯥꯏ ꯑꯣꯏꯅ ꯂꯩꯕ ꯍꯤꯡꯅꯤꯡꯗꯦ꯫ ꯃꯤꯀꯨꯞ ꯑꯃꯗꯁꯨ ꯑꯩꯈꯣꯏ ꯅꯤꯡꯇꯝꯅ ꯂꯩꯔꯒ ꯑꯩꯈꯣꯏꯒꯤ ꯅꯤꯡꯇꯝꯕ ꯏꯔꯝꯗꯝ ꯏꯔꯩꯕꯥꯛ ꯑꯃꯒꯤ ꯃꯈꯥꯗ ꯑꯩꯈꯣꯏ ꯏꯁꯥꯅ ꯋꯥꯌꯦꯟꯖꯔꯒ ꯑꯩꯈꯣꯏ ꯃꯀꯥ ꯂꯥꯝꯅ ꯍꯤꯡꯖꯔꯒ ꯑꯩꯈꯣꯏ ꯄꯨꯟꯁꯤ ꯑꯁꯤ ꯂꯣꯡꯈꯤꯕꯅ ꯐꯩ ꯑꯁꯦ ꯀꯥꯎꯗꯕ ꯐꯩ ꯑꯁꯤ ꯅꯤꯡꯁꯤꯡꯒꯗꯕꯅꯤ꯫ ꯃꯔꯝꯗꯤ ꯅꯈꯣꯏꯒꯤ ꯁꯥꯁꯟ ꯑꯁꯤ ꯍꯦꯟꯃꯟꯈ꯭ꯔꯦ꯫ 1949ꯗꯒꯤ ꯉꯁꯤꯕꯨ ꯆꯠꯊꯔꯛꯂꯤꯕ ꯁꯥꯁꯟꯁꯤꯡ ꯑꯁꯤꯅ ꯈꯨꯟꯅꯥꯏ ꯑꯁꯤꯕꯨ ꯃꯊꯛ ꯃꯈꯥ ꯑꯣꯟꯊꯣꯛ ꯑꯣꯟꯁꯤꯟ ꯁꯥꯟꯅꯗꯨꯅ ꯈꯨꯟꯅꯥꯏ ꯑꯁꯤꯕꯨ ꯗꯤꯜꯂꯤꯗ ꯅꯣꯟꯖꯅꯕ ꯁꯥꯟꯅꯕ ꯂꯤꯂꯥꯗꯣ ꯇꯣꯛꯀꯗꯕꯅꯤ꯫ ꯉꯁꯤꯃꯛꯁꯨ ꯃꯇꯤꯛ ꯃꯊꯧꯅꯥ ꯂꯩꯇ꯭ꯔꯕ ꯈꯨꯟꯅꯥꯏ ꯑꯁꯤ ꯃꯃꯤꯡꯇ ꯉꯥꯏꯔꯕ ꯀꯌꯥꯃꯨꯛ ꯅꯈꯣꯏꯅ ꯗꯤꯜꯂꯤꯗ ꯀꯧꯁꯤꯟꯗꯨꯅ ꯈꯨꯟꯅꯥꯏ ꯑꯁꯤꯕꯨ ꯁꯥꯟꯅꯔꯤꯕꯁꯤ ꯃꯁꯤꯡ ꯊꯤꯉꯝꯗ꯭ꯔꯦ, ꯌꯥꯝꯁꯤꯜꯂꯛꯂꯦ꯫ ꯅꯈꯣꯏꯅ ꯄꯤꯔꯤꯕ ꯊꯥꯖꯕꯁꯤꯡ ꯑꯗꯣ ꯃꯤꯌꯥꯝꯗ ꯎꯠ ꯆꯥꯏꯔꯒꯅꯨ, ꯃꯔꯝꯗꯤ ꯊꯥꯖꯗ꯭ꯔꯦ, ꯎꯠ ꯆꯥꯏꯕ ꯃꯇꯝꯗꯤ ꯍꯦꯜꯂꯦ꯫ ꯅꯊꯧ ꯄꯥꯡꯊꯣꯛꯎ ꯍꯥꯏꯅꯤꯡꯉꯤ꯫ ꯅꯈꯣꯏ ꯀꯥꯟꯅꯗ꯭ꯔꯕ ꯁꯦꯀ꯭ꯌꯨꯔꯤꯇꯤ ꯐꯣꯔꯁꯁꯤꯅ ꯈꯨꯟꯅꯥꯏ ꯑꯁꯤꯕꯨ ꯅꯝꯊꯒꯅꯤ ꯍꯥꯏꯕ, ꯅꯈꯣꯏꯅ ꯑꯩꯈꯣꯏꯕꯨ ꯈꯨꯟꯅꯥꯏ ꯑꯁꯤꯕꯨ ꯊꯨꯒꯥꯏꯅꯕ ꯅꯈꯣꯏꯒꯤ ꯑꯔꯣꯟꯕ ꯁꯤꯐꯥꯏ, ꯅꯈꯣꯏꯒꯤ ꯏꯟꯗꯤꯌꯟ ꯑꯥꯔꯃꯤ ꯔꯤꯒꯨꯂꯔꯗꯤ ꯃꯥꯟꯗꯕ ꯑꯔꯣꯟꯕ ꯁꯤꯐꯥꯏ ꯊꯝꯗꯨꯅ ꯅꯠꯇ꯭ꯔꯒ ꯑꯔꯣꯟꯕ ꯇ꯭ꯔꯦꯅꯤꯡ ꯄꯤꯗꯨꯅ ꯅꯈꯣꯏꯅ ꯕꯣꯝ ꯇꯣꯞ ꯅꯣꯡꯃꯩ ꯑꯃꯗꯤ ꯗ꯭ꯔꯣꯟ ꯄꯤꯗꯨꯅ ꯇꯣꯂꯣꯞ ꯄꯤꯗꯨꯅ ꯃꯅꯤꯄꯨꯔꯤ ꯈꯨꯟꯅꯥꯏ ꯑꯁꯤꯕꯨ ꯃꯆꯦꯠ ꯃꯆꯦꯠ ꯁꯍꯤꯡ ꯆꯥꯕ ꯏ ꯆꯨꯞꯄꯒꯤ ꯇꯥꯏꯞꯇ ꯑꯃ ꯊꯣꯛꯂꯛꯂꯤꯕ ꯅꯈꯣꯏꯒꯤ ꯁꯛꯂꯣꯟ ꯑꯗꯣ ꯑꯩꯈꯣꯏꯒꯤ ꯃꯅꯤꯄꯨꯔ ꯈꯨꯟꯅꯥꯏꯅ ꯂꯣꯏꯅ ꯃꯁꯛ ꯈꯪꯂꯤ꯫ ꯑꯗꯨꯅ ꯄꯤꯛꯂꯕ ꯃꯅꯤꯄꯨꯔ ꯀꯔꯤꯒꯤꯗꯃꯛꯇ ꯅꯈꯣꯏꯅ ꯊꯦꯡꯅꯕ ꯉꯝꯗ꯭ꯔꯤꯕꯅꯣ ꯍꯥꯏꯗꯨ ꯅꯈꯣꯏ ꯈꯪꯒꯗꯕꯅꯤ꯫ ꯆꯍꯤ ꯂꯤꯁꯤꯡ ꯀꯌꯥꯒꯤ ꯏꯇꯤꯍꯥꯁꯇ ꯑꯩꯈꯣꯏ ꯃꯔꯣꯝꯗꯣꯝ ꯂꯩꯖꯔꯛꯄ, ꯑꯗꯨꯒ ꯑꯩꯈꯣꯏꯒꯤ ꯍ꯭ꯌꯨꯃꯦꯟ ꯔꯤꯁꯣꯔꯁ ꯌꯥꯝꯅ ꯋꯥꯡꯕ, ꯑꯗꯨꯒ ꯑꯩꯈꯣꯏ ꯁ꯭ꯄꯣꯔꯠ ꯋꯥꯡꯕ, ꯀꯜꯆꯔ ꯂꯩꯕ, ꯑꯩꯈꯣꯏꯒꯤ ꯑꯋꯥꯠ ꯑꯄꯥ ꯂꯩꯇꯕ, ꯑꯩꯈꯣꯏ ꯁꯦꯟꯃꯤꯠꯂꯣꯟ ꯂꯩꯖꯕ, ꯑꯩꯈꯣꯏꯒꯤ ꯑꯗꯨꯒꯨꯝꯂꯕ ꯈꯨꯟꯅꯥꯏ ꯑꯃꯒꯤ ꯃꯤꯑꯣꯏꯕꯅꯤ, ꯂꯩꯕꯥꯛꯅꯤ ꯍꯥꯏꯕꯁꯦ ꯚꯥꯔꯠ ꯁꯔꯀꯥꯔꯅ ꯅꯤꯡꯁꯤꯡꯒꯗꯕꯅꯤ꯫ ꯑꯩꯈꯣꯏꯒꯤ ꯏꯃꯥ ꯀꯣꯝꯕꯤꯅ ꯅꯈꯣꯏꯒꯤ ꯃꯤꯑꯣꯠ ꯃꯤꯅꯩꯒꯤ ꯑꯁꯤꯒꯨꯝꯕꯒꯤ ꯃꯥꯌꯣꯛꯇ ꯏꯍꯧ ꯀꯌꯥꯗ ꯃꯥꯡꯖꯤꯟ ꯊꯥꯗꯨꯅ ꯆꯠꯂꯛꯃꯤꯟꯅꯔꯝꯕ ꯏꯃꯥꯅꯤ꯫ ꯉꯁꯤꯁꯨ ꯏꯃꯥꯒꯤ ꯃꯆꯥꯅꯤ꯫ ꯂꯩꯈꯤꯗ꯭ꯔꯕ, ꯑꯍꯜ ꯑꯣꯏꯈ꯭ꯔꯕ, ꯂꯥꯏ ꯑꯣꯏꯈ꯭ꯔꯕꯁꯤꯡ ꯑꯗꯨꯒꯤ ꯃꯆꯥ ꯃꯁꯨꯅꯤ ꯑꯩꯈꯣꯏꯒꯤ ꯆꯦꯜꯂꯤꯕ ꯏ ꯑꯁꯦ꯫ ꯀꯩꯗꯧꯉꯩꯗꯁꯨ ꯚꯥꯔꯠ ꯁꯔꯀꯥꯔ ꯅꯈꯣꯏꯒꯤ ꯃꯤꯑꯣꯠ ꯃꯤꯅꯩ ꯑꯗꯨꯗ ꯑꯩꯈꯣꯏꯅ ꯉꯣꯛ ꯅꯣꯟꯅꯖꯔꯒ ꯍꯤꯡꯒꯗꯕ ꯑꯩꯈꯣꯏ ꯅꯠꯇꯦ ꯍꯥꯏꯕꯁꯦ ꯅꯤꯡꯁꯤꯡꯕ ꯐꯩ, ꯀꯥꯎꯗꯕ ꯐꯩ ꯍꯥꯏꯖꯅꯤꯡꯉꯤ꯫ ꯃꯔꯝꯗꯤ ꯑꯗꯨꯅ ꯑꯊꯨꯕ ꯃꯇꯝꯗ ꯏꯔꯥꯡ ꯑꯁꯦ ꯍꯌꯦꯡ ꯍꯣꯔꯦꯟ ꯀꯥꯏꯒꯅꯨ, ꯈꯨꯗꯛꯇ ꯂꯣꯏꯁꯤꯟꯒꯗꯕꯅꯤ, ꯈꯨꯗꯛꯇ ꯁꯣꯜꯕ ꯇꯧꯒꯗꯕꯅꯤ, ꯃꯇꯤꯛ ꯆꯥꯕ ꯀꯝꯄꯦꯟꯁꯦꯁꯟ ꯄꯤꯒꯗꯕꯅꯤ, ꯃꯇꯤꯛ ꯆꯥꯕ ꯄꯦꯀꯦꯖ ꯄꯤꯒꯗꯕꯅꯤ꯫ ꯑꯗꯨ 60,000 ꯑꯦꯄ꯭ꯔꯣꯛꯁꯤꯃꯦꯠꯂꯤꯁꯦ ꯃꯥꯏ ꯃꯥꯒꯤ ꯃꯌꯨꯝꯁꯤꯡꯗ, IDPꯁꯤꯡꯗ ꯂꯩꯍꯟꯒꯗꯕꯅꯤ, ꯔꯤꯀꯟꯁꯇ꯭ꯔꯛꯁꯟ ꯄꯤꯒꯗꯕꯅꯤ, ꯔꯤꯍꯦꯕꯤꯂꯤꯇꯦꯁꯟ ꯄꯤꯒꯗꯕꯅꯤ, ꯏꯟꯗꯁꯇ꯭ꯔꯤ ꯑꯦꯟ ꯑꯦꯒ꯭ꯔꯤꯀꯜꯆꯔꯗ new system of the special package ꯃꯌꯥꯝ ꯄꯤꯔꯒ ꯔꯤꯁꯦꯇꯜꯃꯦꯟ ꯇꯧꯍꯟꯒꯗꯕꯅꯤ ꯍꯥꯏꯕꯁꯦ ꯅꯤꯡꯁꯤꯡꯒꯗꯕꯅꯤ, ꯈꯪꯒꯗꯕꯅꯤ꯫ ꯃꯔꯝꯗꯤ ꯈꯨꯟꯅꯥꯏ ꯑꯁꯤꯕꯨ ꯅꯈꯣꯏꯅ ꯃꯆꯦꯠ ꯃꯆꯦꯠ ꯊꯨꯒꯥꯏꯕꯒꯤ ꯋꯥꯈꯜꯂꯣꯟ ꯑꯗꯣ ꯃꯔꯝ ꯑꯣꯏꯔꯀꯥꯟꯗ ꯃꯅꯤꯄꯨꯔ ꯅꯠꯇꯦ, ꯅꯣꯔꯠ ꯏꯁꯁꯨ ꯀꯥꯏꯒꯅꯤ, ꯁꯥꯎꯠ ꯏꯟꯗꯤꯌꯥꯁꯨ ꯀꯥꯏꯒꯅꯤ, ꯅꯣꯔꯗꯔꯟꯁꯨ ꯀꯥꯏꯒꯅꯤ, ꯋꯦꯁꯇꯔꯟꯁꯨ ꯀꯥꯏꯒꯅꯤ꯫ ꯅꯈꯣꯏꯒꯤ ꯑꯣꯏꯕ ꯑꯄꯤꯛꯄ, ꯅꯈꯣꯏꯒꯤ ꯑꯣꯏꯕ ꯃꯐꯝ ꯑꯃꯠꯇ ꯏꯟꯗꯤꯌꯥꯒꯤꯅꯤ ꯍꯥꯏꯕ ꯑꯃꯠꯇ ꯂꯩꯍꯧꯔꯣꯏ꯫ ꯑꯩꯈꯣꯏ ꯑꯀꯣꯟꯕꯗ ꯅꯈꯣꯏꯒꯤ ꯑꯀꯣꯏꯕꯗ ꯂꯩꯔꯤꯕ ꯅꯈꯣꯏꯒꯤ ꯐꯣꯔꯦꯟ ꯄꯣꯂꯤꯁꯤ ꯂꯣꯏꯅ ꯐꯦꯜ ꯑꯣꯏꯔꯕꯅꯤ, ꯏꯟꯇꯔꯅꯦꯁꯅꯦꯜ ꯄꯣꯂꯤꯁꯤ ꯂꯣꯏꯅ ꯐꯦꯜ ꯑꯣꯏꯔꯕꯅꯤ, ꯑꯗꯨꯒ ꯂꯣꯏꯅ ꯂꯣꯏꯅꯅ ꯏꯟꯇꯔꯅꯦꯜ ꯔꯤꯂꯦꯁꯟ ꯂꯣꯏꯅ ꯐꯦꯜ ꯑꯣꯏꯔꯕꯅꯤ꯫ ꯅꯈꯣꯏꯒꯤ ꯏꯟꯗꯤꯌꯥꯟꯅꯤ ꯍꯥꯏꯖꯔꯤꯕ ꯄ꯭ꯔꯖꯥꯁꯤꯡ ꯑꯗꯨꯕꯨ ꯆꯔꯥ ꯍꯦꯜꯍꯟꯗꯨꯅ ꯊꯝꯂꯤꯕ ꯉꯝꯕ ꯅꯈꯣꯏꯒꯤ ꯁꯥꯁꯟ ꯑꯗꯨꯅꯕꯨ ꯅꯣꯔꯠ ꯏꯁꯀꯤ ꯄꯤꯄꯜꯗ ꯀꯔꯝꯕ ꯃꯤꯠꯌꯦꯡ ꯌꯦꯡꯂꯝꯒꯗ꯭ꯔꯣ ꯍꯥꯏꯕꯁꯤ ꯉꯁꯤꯒꯤ ꯅꯣꯔꯠ ꯏꯁ ꯑꯃꯗꯤ ꯃꯅꯤꯄꯨꯔ ꯃꯤꯌꯥꯝꯅ ꯃꯨꯟꯅ ꯂꯣꯏꯅ ꯈꯪꯂꯤ꯫ ꯅꯈꯣꯏꯒꯤ ꯃꯦꯟꯂꯦꯟ ꯏꯟꯗꯤꯌꯥꯒꯤ ꯄꯤꯄꯜꯁꯤꯡꯗ ꯃꯌꯨꯝ ꯃꯀꯩ ꯂꯩꯖꯗꯕ ꯔꯤꯐ꯭ꯌꯨꯖꯤ ꯁ꯭ꯂꯝꯁꯤꯡ ꯀꯌꯥꯝ ꯂꯩꯔꯤ? ꯅꯣꯡꯃꯒꯤ ꯆꯔꯥ ꯆꯥꯕ ꯐꯪꯗꯕ ꯀꯌꯥꯝ ꯂꯩꯔꯤ? ꯂꯥꯌꯦꯡꯕ ꯐꯪꯗꯕ ꯀꯌꯥꯝ ꯂꯩꯔꯤ? ꯂꯥꯏꯔꯤꯛ ꯂꯥꯏꯁꯨ ꯇꯝꯕ ꯉꯝꯖꯗꯕ ꯀꯌꯥꯝ ꯂꯩꯔꯤ? ꯃꯤꯃꯥꯟꯅꯗꯕ ꯀꯌꯥ ꯂꯩꯖꯔꯤ? ꯑꯗꯨꯁꯤꯡ ꯑꯗꯨꯕꯨ ꯅꯈꯣꯏꯅ ꯁꯦꯝꯕꯤ ꯁꯥꯕꯤꯕ꯭ꯔꯣ ꯉꯁꯤ ꯐꯥꯎꯕꯗ? ꯅꯈꯣꯏ ꯈꯔꯒꯤ ꯁꯥꯁꯟ ꯈꯛꯇꯅ ꯅꯈꯣꯏꯒꯤ ꯂꯩꯉꯥꯛꯆ ꯑꯃ ꯂꯩꯉꯥꯛꯆꯕꯅꯤ꯫ ꯅꯈꯣꯏꯒꯤ ꯅꯔꯝꯗꯝꯕꯨ ꯑꯣꯠꯄ ꯅꯈꯣꯏꯅ ꯅꯣꯔꯠ ꯏꯁ ꯑꯃꯗꯤ ꯃꯅꯤꯄꯨꯔꯗ ꯀꯔꯝ ꯍꯥꯏꯅ ꯅꯨꯡꯁꯤꯔꯝꯒꯅꯤ? ꯅꯨꯡꯁꯤꯔꯣꯏ ꯀꯩꯗꯧꯉꯩꯗꯁꯨ꯫ ꯈꯨꯟꯅꯥꯏ ꯑꯁꯤꯗ ꯃꯇꯝꯒ ꯆꯥꯟꯅꯗ꯭ꯔꯕ ꯕ꯭ꯂꯦꯛ ꯂꯣꯁꯤꯡ ꯑꯃꯗꯤ ꯃꯇꯝꯒ ꯆꯥꯟꯅꯗ꯭ꯔꯕ ꯀꯝꯃꯨꯅꯦꯜ ꯔꯥꯏꯠ ꯀꯌꯥ ꯊꯣꯛꯍꯜꯂꯒ ꯈꯨꯟꯅꯥꯏ ꯑꯁꯤꯕꯨ ꯅꯝꯊꯒꯅꯤ ꯍꯥꯏꯕꯗꯨꯗꯤ ꯀꯩꯗꯧꯉꯩꯗꯁꯨ ꯃꯥꯏ ꯄꯥꯛꯂꯣꯏ꯫ ꯃꯔꯝ ꯑꯗꯨꯅ ꯒꯣꯔꯃꯦꯟ ꯏꯟꯗꯤꯌꯥꯅ ꯑꯊꯨꯕꯗ ꯉꯁꯤ ꯍꯣꯔꯦꯟ ꯍꯌꯦꯡ ꯍꯥꯏꯕꯒꯤ ꯋꯥꯐꯝ ꯊꯥꯗꯣꯛꯀꯗꯕꯅꯤ꯫ ꯑꯗꯨꯒ ꯂꯣꯏꯅꯅ ꯃꯤꯌꯥꯝ ꯈꯨꯟꯅꯥꯏ ꯑꯁꯤꯕꯨ ꯑꯊꯨꯕ ꯃꯇꯝꯗ ꯀꯟꯒꯗꯕꯅꯤ꯫ ꯑꯗꯨꯒ ꯂꯣꯏꯅꯅ ꯅꯈꯣꯏꯅ ꯀꯟꯗ꯭ꯔꯒꯁꯨ ꯑꯩꯈꯣꯏꯅ ꯀꯟꯒꯅꯤ, ꯅꯈꯣꯏꯅ ꯁꯣꯜꯕ ꯇꯧꯗ꯭ꯔꯒꯁꯨ ꯑꯩꯈꯣꯏꯅ ꯇꯧꯒꯅꯤ꯫ ꯑꯩꯈꯣꯏꯒꯤ ꯂꯩꯔꯤꯕ ꯀꯝꯃꯨꯅꯤꯇꯤ 36 ꯑꯃꯗꯤ ꯃꯤꯑꯣꯏ ꯂꯥꯈ 30ꯁꯤꯡ ꯑꯁꯦ ꯑꯩꯈꯣꯏ ꯑꯃꯠꯇꯅꯤ꯫ ꯑꯩꯈꯣꯏ ꯑꯅꯧꯕ ꯈꯨꯟꯅꯥꯏ ꯑꯃꯒꯤꯗꯃꯛꯇ, ꯑꯑꯣꯟꯕ ꯈꯨꯟꯅꯥꯏ ꯑꯃꯒꯤꯗꯃꯛꯇ ꯑꯩꯈꯣꯏꯅ ꯁꯦꯝꯕ ꯁꯥꯒꯠꯄꯗ ꯑꯩꯈꯣꯏ ꯑꯃꯠꯇ ꯑꯣꯏꯅ ꯍꯣꯠꯅꯃꯤꯟꯅꯁꯤ, ꯍꯣꯠꯅꯗꯨꯅ ꯂꯥꯛꯂꯤ, ꯍꯣꯠꯅꯃꯤꯟꯅꯈꯤꯁꯤ꯫ ꯑꯗꯨꯒ ꯑꯩꯈꯣꯏꯒꯤ ꯈꯨꯟꯅꯥꯏ ꯑꯁꯤ ꯁꯦꯝꯒꯠꯃꯤꯟꯅꯁꯤ꯫ ꯃꯄꯥꯟꯒꯤ ꯁꯥꯐꯨꯅ ꯑꯩꯈꯣꯏꯕꯨ ꯂꯤꯁꯤꯡꯂꯛ ꯄꯤꯔꯒꯁꯨ ꯁꯥꯐꯨꯁꯤꯡ ꯑꯗꯨ ꯑꯔꯦꯝꯕ ꯇꯥꯍꯟꯁꯤ, ꯑꯔꯦꯝꯕꯗ ꯃꯥꯡꯍꯟꯁꯤ, ꯅꯠꯇ꯭ꯔꯒꯗꯤ ꯈꯨꯟꯅꯥꯏ ꯑꯁꯦ ꯑꯩꯈꯣꯏ ꯃꯄꯥꯟꯒꯤ ꯁꯥꯐꯨꯅ ꯑꯩꯈꯣꯏꯗ ꯁꯥꯟꯅꯕꯗ ꯌꯥꯏ ꯍꯥꯏꯕꯗꯣ, ꯌꯥꯗꯦ ꯍꯥꯏꯕꯗꯣ, ꯌꯥꯔꯤ ꯍꯥꯏꯅ ꯈꯜꯂꯤꯕꯗꯣ ꯌꯥꯗꯦ ꯍꯥꯏꯅ ꯎꯠꯁꯤ ꯍꯥꯏꯕꯁꯦ ꯍꯥꯏꯖꯅꯤꯡꯂꯤ꯫ ꯑꯗꯨꯅ ꯑꯅꯧꯕ ꯑꯩꯈꯣꯏꯒꯤ ꯈꯨꯟꯅꯥꯏ ꯑꯁꯤꯕꯨ ꯃꯅꯤꯡꯇꯤꯡ ꯊꯣꯛꯄ ꯊꯧꯅꯥ ꯂꯩꯕ ꯈꯨꯟꯅꯥꯏ ꯑꯃ ꯑꯩꯈꯣꯏꯒꯤꯗ ꯃꯇꯤꯛ ꯆꯥꯅ ꯂꯩꯖꯔꯤ꯫ ꯏꯃꯥꯒꯤ ꯂꯛꯇ, ꯅꯨꯄꯥꯒꯤ ꯂꯛꯇ, ꯏꯆꯤꯟ ꯏꯅꯥꯎꯁꯤꯡꯒꯤ ꯂꯛꯇ ꯑꯩꯈꯣꯏꯒꯤ ꯈꯨꯟꯅꯥꯏ ꯑꯁꯤꯗ ꯃꯇꯤꯛ ꯆꯥꯅ ꯂꯩꯖꯔꯤ꯫ ꯅꯈꯣꯏꯒꯤ ꯅꯣꯡꯃꯩ ꯑꯃꯗꯤ ꯕꯣꯝ ꯇꯣꯞ, ꯅꯈꯣꯏꯒꯤ ꯐꯥꯏꯇꯔ ꯖꯦꯠ, ꯅꯈꯣꯏꯒꯤ ꯕꯣꯝ ꯇꯣꯞꯅ ꯑꯩꯈꯣꯏꯗ ꯀꯩꯗꯧꯉꯩꯗꯁꯨ ꯊ꯭ꯔꯦꯠ ꯄꯤꯕ ꯌꯥꯔꯣꯏ꯫ ꯑꯩꯈꯣꯏꯗꯤ ꯅꯈꯣꯏꯒꯤ ꯕꯣꯝ ꯇꯣꯞꯇꯤ ꯂꯥꯏꯗ ꯀꯩꯁꯨ ꯑꯀꯤꯕ ꯐꯥꯎꯗꯦ꯫ ꯅꯈꯣꯏꯅ ꯅꯝꯊꯕ ꯌꯥꯕ ꯕ꯭ꯂꯦꯛ ꯂꯣ ꯀꯌꯥꯅꯁꯨ ꯑꯩꯈꯣꯏꯗ ꯆꯤꯡꯅꯕ ꯐꯥꯎꯗꯦ꯫ ꯑꯩꯈꯣꯏꯕꯨ ꯐꯥꯕ ꯄꯨꯟꯕꯅ, ꯇꯣꯔꯆꯔ ꯇꯧꯕꯅ ꯅꯈꯣꯏꯅ ꯀꯥꯟꯅꯕꯁꯨ ꯐꯪꯂꯣꯏ꯫ ꯍꯦꯟꯅ ꯍꯦꯟꯅ ꯅꯈꯣꯏꯕꯨ ꯍꯦꯟꯅ ꯃꯩꯁꯥ ꯂꯥꯡꯒꯅꯤ꯫ ꯚꯥꯔꯠ ꯁꯔꯀꯥꯔ ꯅꯈꯣꯏꯅ ꯉꯁꯤ ꯌꯥꯎꯗꯕ ꯁꯥꯗꯅ ꯏꯟꯇꯔꯅꯦꯁꯅꯦꯜꯒꯤ ꯃꯥꯡꯗ ꯂꯩꯔꯤꯕꯗꯣ ꯅꯈꯣꯏꯅ ꯈ꯭ꯋꯥꯏꯗꯒꯤ ꯃꯀꯣꯛꯅꯦ ꯍꯥꯏꯕꯁꯦ ꯑꯩꯈꯣꯏꯅ ꯑꯃꯨꯛ ꯀꯣꯟꯅ ꯈꯪꯉꯤ, ꯃꯤꯌꯥꯝꯅ ꯈꯪꯉꯤ꯫ ꯃꯔꯝ ꯑꯗꯨꯅ ꯃꯅꯤꯄꯨꯔꯒꯤ ꯄ꯭ꯔꯣꯕ꯭ꯂꯦꯝ ꯑꯁꯦ ꯄꯦꯄꯔꯗ ꯋꯥꯊꯤ ꯋꯥꯔꯦꯝ ꯉꯥꯡꯕꯒꯤ ꯊꯕꯛ ꯊꯥꯗꯣꯛꯀꯗꯕꯅꯤ, ꯑꯣꯏꯗꯕ ꯉꯥꯡꯕꯒꯤ ꯊꯕꯛ ꯊꯥꯗꯣꯛꯀꯗꯕꯅꯤ꯫ ꯃꯔꯝ ꯑꯗꯨꯅ ꯑꯊꯨꯕꯗ ꯂꯣꯏꯁꯤꯟꯒꯗꯕꯅꯤ꯫ ꯃꯤꯌꯥꯝꯁꯤꯡ ꯑꯁꯦ ꯑꯁꯨꯛꯀꯤ ꯃꯇꯤꯛ ꯋꯥꯅ ꯊꯝꯂꯤꯕꯁꯦ ꯅꯈꯣꯏꯅ ꯁꯥꯟꯅꯕ ꯑꯃꯗꯤ ꯁꯔꯧ ꯂꯥꯡ ꯑꯗꯨꯅ ꯈꯨꯟꯅꯥꯏ ꯑꯁꯤꯕꯨ ꯋꯥꯍꯟꯕꯅꯤ꯫ ꯃꯁꯤꯒꯤ ꯗꯥꯏꯇ ꯄꯨꯝꯅꯃꯛ ꯅꯈꯣꯏꯅ ꯄꯨꯒꯗꯕꯅꯤ꯫ ꯃꯔꯝ ꯑꯗꯨꯅ ꯑꯊꯨꯕ ꯃꯇꯝꯗ ꯅꯈꯣꯏꯅ ꯃꯁꯤ ꯂꯣꯏꯁꯤꯟꯗ꯭ꯔꯒꯗꯤ ꯅꯈꯣꯏꯒꯤ ꯑꯐꯕ ꯑꯣꯏꯔꯣꯏ꯫ ꯃꯔꯝꯗꯤ ꯈꯨꯟꯅꯥꯏ ꯑꯁꯤꯅ ꯍꯦꯟꯅ ꯍꯦꯟꯅ ꯑꯆꯥꯛꯄ ꯘꯤꯗ ꯃꯩ ꯍꯩꯖꯤꯟꯕ ꯑꯣꯏꯅ ꯊꯣꯛꯂꯛꯀꯅꯤ꯫ ꯃꯤꯌꯥꯝ ꯑꯁꯤ ꯊꯣꯛꯂꯛꯂꯒ ꯅꯈꯣꯏꯒꯤ ꯒꯕꯔꯅꯔ ꯕꯪꯂꯣ ꯑꯃꯗꯤ ꯑꯦꯁꯦꯝꯕ꯭ꯂꯤ ꯑꯃꯗꯤ ꯁꯦꯀ꯭ꯔꯦꯇꯔꯤꯌꯦꯠ ꯂꯣꯏꯅ ꯑꯣꯜꯍꯟꯈꯤꯕꯗ ꯇꯥꯡꯒꯣꯏ ꯑꯣꯜꯍꯟꯕ ꯃꯇꯝꯗꯣ ꯉꯥꯏꯒꯅꯨ꯫ ꯑꯊꯨꯕ ꯃꯇꯝꯗ ꯈꯨꯟꯅꯥꯏ ꯑꯁꯤꯕꯨ ꯂꯣꯏꯁꯤꯜꯂꯨ ꯍꯥꯏꯕ ꯋꯥꯐꯝ ꯈꯔ ꯊꯝꯖꯔꯒ ꯂꯣꯏꯁꯤꯟꯖꯔꯦ꯫ Thank you all. ꯊꯥꯒꯠꯆꯔꯤ꯫ ꯁꯣꯔꯣꯛꯈꯥꯏꯕꯝ ꯁꯟꯖꯣꯏ, President, All Manipur United Club Organizationꯅ ꯃꯔꯤꯛ ꯆꯨꯝꯕ ꯋꯥꯐꯝ ꯀꯌꯥ ꯊꯝꯕꯤꯔꯝꯕꯒꯤꯗꯃꯛꯇ꯫ ꯃꯁꯤꯒꯤ ꯃꯊꯪ ꯇꯥꯕꯗ ꯋꯥꯉꯥꯡꯂꯣꯏ ꯑꯣꯏꯅ ꯑꯃꯨꯛ ꯀꯧꯁꯤꯟꯖꯒꯦ꯫ ꯃꯤꯡ ꯑꯣꯏꯅ ꯄꯟꯖꯔꯕꯗ ꯏꯃꯥ R.K. ꯁꯅꯥꯍꯟꯕꯤ, ꯄ꯭ꯔꯁꯤꯗꯦꯟ, ꯀꯤꯜ, ꯏꯃꯥꯅ ꯋꯥꯐꯝ ꯈꯔ ꯊꯝꯕꯤꯔꯅꯕꯒꯤꯗꯃꯛꯇ ꯀꯧꯁꯤꯟꯖꯔꯤ꯫ ꯏꯃꯥꯒꯤ ꯂꯦꯡꯌꯥꯟ ꯌꯥꯟꯕꯤꯅꯕꯒꯤꯗꯃꯛꯇ ꯑꯃꯨꯛ ꯀꯧꯁꯤꯟꯖꯒꯦ꯫ ꯏꯃꯥ ꯏꯕꯦꯇꯣꯝꯕꯤ V.P., ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔꯕꯨ ꯂꯦꯡꯌꯥꯟ ꯈꯨꯗꯣꯟ ꯇꯝꯕꯤꯅꯕꯒꯤꯗꯃꯛꯇ ꯀꯧꯁꯤꯟꯖꯔꯤ꯫ ꯑꯍꯥꯟꯕꯃꯛꯇꯗ ꯏꯔꯝꯗꯝ ꯑꯁꯤꯕꯨ ꯀꯣꯟꯕꯤꯔꯤꯕ ꯏꯕꯨꯙꯧ ꯂꯥꯡꯒꯣꯜ ꯂꯥꯏꯔꯦꯝꯕꯕꯨ ꯑꯃꯗꯤ ꯏꯃꯥ ꯊꯣꯉꯥꯛ ꯂꯥꯏꯔꯦꯝꯕꯤ ꯑꯅꯤꯕꯨ ꯏꯊꯥꯅꯨꯡꯗ ꯆꯦꯠꯅ ꯊꯧꯒꯣꯟꯅꯖꯕꯒ ꯂꯣꯏꯅꯅ ꯏꯀꯣꯛ ꯅꯣꯟꯅ ꯄꯨꯅꯦꯝꯖꯔꯤ꯫ ꯑꯗꯣ ꯉꯁꯤꯒꯤ ꯑꯁꯤꯒꯨꯝꯂꯕ ꯂꯩꯕꯥꯛꯀꯤꯗꯃꯛꯇ ꯊꯋꯥꯏꯅ ꯄꯣꯟꯊꯥ ꯄꯤꯕꯤꯈ꯭ꯔꯕ, ꯂꯩꯕꯥꯛꯀꯤ ꯑꯆꯧꯕ ꯊꯧꯗꯥꯡ ꯀꯌꯥ ꯄꯨꯕꯤꯔꯝꯕ ꯏꯃꯥ, ꯃꯤꯡ ꯑꯣꯏꯅ ꯄꯟꯖꯔꯕꯗ ꯂꯥꯏꯑꯣꯏꯈ꯭ꯔꯕꯤ ꯏꯃꯥ ꯀꯣꯝꯕꯤꯕꯨ ꯑꯩ ꯑꯅꯤꯁꯨꯕ ꯑꯣꯏꯅ ꯑꯩ ꯄꯨꯅꯦꯝꯖꯔꯤ꯫ ꯀꯣꯛꯅ ꯈꯨꯔꯨꯝꯖꯕꯒ ꯂꯣꯏꯅꯅ ꯉꯁꯤꯒꯤ ꯐꯝꯕꯥꯛꯀꯤ ꯂꯩꯇꯦꯡ ꯑꯣꯏꯕꯤꯔꯤꯕ ꯑꯩꯒꯤ ꯏꯅꯥꯎ ꯅꯨꯡꯁꯤꯔꯕ, ꯃꯤꯡ ꯑꯣꯏꯅ ꯄꯟꯖꯗ꯭ꯔꯒꯁꯨ ꯑꯅꯤꯃꯛꯄꯨꯁꯨ ꯑꯩ ꯏꯀꯥꯏ ꯈꯨꯝꯅꯖꯕꯗꯨ ꯎꯠꯆꯔꯤ꯫ ꯉꯁꯤꯒꯤ ꯊꯧꯔꯝ ꯑꯁꯤꯗ ꯏꯃꯥꯒꯤꯗꯃꯛꯇꯅꯤ ꯍꯥꯏꯗꯨꯅ ꯂꯦꯡꯕꯤꯔꯛꯂꯤꯕ ꯏꯆꯥꯁꯤꯡ ꯑꯃꯗꯤ ꯏꯁꯨꯁꯤꯡ ꯈꯨꯗꯤꯡꯃꯛꯄꯨꯁꯨ ꯑꯩ ꯏꯀꯥꯏ ꯈꯨꯝꯅꯖꯕꯗꯨ ꯎꯠꯆꯔꯤ꯫ ꯑꯩ ꯑꯗꯨ ꯌꯥꯝ ꯁꯥꯡꯅ ꯍꯥꯏꯖꯅꯤꯡꯉꯥꯏ ꯀꯩꯁꯨ ꯂꯩꯖꯗꯦ꯫ ꯏꯃꯥ ꯀꯣꯝꯕꯤ, ꯃꯇꯝ ꯑꯃꯗ ꯑꯩꯈꯣꯏꯅ ꯂꯩꯀꯥꯏꯒꯤ ꯃꯩꯔꯥ ꯄꯥꯏꯕꯤ ꯑꯃ ꯑꯣꯏꯅ ꯎꯔꯤꯄꯣꯛ ꯈꯥꯏꯗꯦꯝ ꯂꯩꯀꯥꯏ ꯉꯥꯅꯨꯔꯩꯃ ꯋꯤꯃꯦꯟꯁ ꯋꯦꯜꯐꯤꯌꯥꯔ ꯑꯦꯁꯣꯁꯤꯌꯦꯁꯟ ꯍꯥꯏꯗꯅ ꯂꯩꯖꯔꯤꯉꯩꯗ, ꯏꯆꯦ ꯀꯣꯝꯕꯤ ꯍꯥꯏꯗꯨꯅ ꯑꯩꯈꯣꯏ ꯂꯣꯏꯅꯖꯔꯛꯈꯤꯕ ꯑꯗꯨꯒꯨꯝꯕ ꯉꯁꯤꯒꯤ ꯏꯃꯥꯅꯤ꯫ ꯊꯃꯣꯏꯁꯤ ꯄꯨꯕ ꯌꯥꯗꯦ꯫ ꯃꯇꯝ ꯑꯗꯨꯗ ꯏꯃꯥꯅ ꯍꯥꯏꯕꯣꯏ ꯍꯥꯏꯗꯕꯣꯏ "ꯉꯥꯅꯨꯒꯤ ꯏꯕꯦꯝꯃ" ꯍꯥꯏꯗꯅ ꯏꯃꯥꯅ ꯀꯧꯕꯤꯈꯤꯕꯗꯣ ꯑꯩꯒꯤ ꯅꯥꯀꯣꯡꯗ ꯉꯁꯤ ꯐꯥꯎꯕ ꯇꯥꯖꯔꯤ꯫ ꯑꯗꯨꯛꯀꯤ ꯃꯇꯤꯛ ꯊꯃꯣꯏ ꯁꯣꯛꯏ꯫ ꯏꯃꯥꯒꯤ ꯃꯇꯨꯡ ꯏꯟꯖꯔꯦ ꯍꯥꯏꯔꯒ ꯊꯧꯅꯝ ꯊꯧꯗꯥ ꯀꯌꯥ ꯂꯩꯀꯥꯏꯒꯤ ꯃꯩꯔꯥ ꯄꯥꯏꯕꯤ ꯑꯃ ꯑꯣꯏꯅ ꯑꯩꯈꯣꯏ ꯏꯟꯖꯔꯛꯈꯤꯕ ꯑꯗꯨꯒꯨꯝꯕ ꯉꯥꯅꯨꯔꯩꯃ ꯑꯦꯁꯣꯁꯤꯌꯦꯁꯟꯅꯤ꯫ ꯑꯗꯨꯕꯨ ꯍꯣꯏ, ꯉꯁꯤꯗꯤ ꯃꯌꯥꯝ ꯂꯩꯕꯥꯛꯀꯤ ꯑꯆꯧ ꯑꯆꯧꯕ ꯑꯈꯪ ꯑꯍꯩ ꯏꯆꯥꯁꯤꯡ ꯑꯃꯗꯤ ꯏꯃꯥꯁꯤꯡꯒꯤ ꯃꯇꯨꯡ ꯏꯟꯖꯔꯦ ꯍꯥꯏꯔꯒ ꯏꯃꯥ ꯂꯩꯕꯥꯛꯀꯤꯗꯃꯛꯇꯅꯦ ꯍꯥꯏꯗꯨꯅ ꯉꯁꯤ ꯐꯥꯎꯕ ꯑꯩꯈꯣꯏ ꯆꯦꯟ ꯆꯣꯡꯖꯔꯤ, ꯏꯆꯥ ꯑꯍꯜ ꯑꯣꯏꯖꯔꯤ꯫ ꯑꯗꯨꯕꯨ ꯋꯥꯈꯜꯗꯗꯤ ꯅꯍꯥ ꯑꯃꯒꯨꯝꯅ ꯊꯧꯅꯥ ꯂꯩꯅ ꯉꯝꯒꯅꯤ ꯍꯥꯏꯕꯒꯤ ꯋꯥꯈꯜꯗꯨꯗꯤ ꯑꯗꯨꯝ ꯊꯃꯣꯏꯗ ꯐꯥꯎꯗꯨꯅ ꯂꯩꯖꯩ꯫ ꯈꯨꯗꯤꯡꯃꯛꯁꯨ ꯂꯩꯕꯤꯔꯝꯒꯅꯤ ꯍꯥꯏꯅ ꯈꯜꯂꯤ꯫ ꯉꯁꯤꯒꯤ ꯇꯥꯟꯖꯥ ꯑꯁꯤꯗ ꯌꯥꯝꯅ ꯄꯦꯟꯖꯗꯕ ꯍꯥꯏꯒꯗ꯭ꯔꯥ, ꯑꯩꯒꯤ ꯊꯃꯣꯏꯒꯤ ꯑꯣꯏꯕ ꯋꯥꯐꯝ ꯀꯌꯥ, ꯑꯈꯪ ꯑꯍꯩ, ꯂꯥꯏꯔꯤꯛ ꯂꯥꯏꯁꯨ ꯍꯩꯔꯕ ꯃꯌꯥꯝ ꯑꯃ, ꯏꯃꯥꯁꯤꯡ ꯃꯌꯥꯝ ꯑꯃ, ꯏꯆꯥꯁꯤꯡꯅ ꯏꯃꯥꯅꯤ ꯍꯥꯏꯗꯨꯅ ꯂꯣꯏꯅꯃꯛ ꯊꯣꯛꯄꯤꯔꯛꯏꯕ ꯏꯃꯥ ꯂꯩꯕꯥꯛꯀꯤꯗꯃꯛꯇꯅꯤ ꯍꯥꯏꯗꯨꯅ ꯌꯥꯝꯅ ꯊꯥꯒꯠꯆꯩ, ꯌꯥꯝꯅ ꯅꯨꯡꯉꯥꯏꯖꯩ꯫ ꯇꯧꯕꯇꯕꯨ ꯑꯍꯜ ꯂꯃꯟ ꯊꯛꯁꯤ ꯈꯥꯁꯤ ꯑꯃꯗꯤ ꯑꯦꯗꯚꯥꯏꯖꯔꯁꯤꯡꯒꯤ ꯑꯃꯗꯤ ꯁꯤꯅꯤꯌꯔ ꯁꯤꯇꯤꯖꯦꯟ ꯀꯌꯥꯒꯤ ꯄꯥꯎꯇꯥꯛ ꯂꯧꯕꯒꯤ ꯃꯃꯤꯗꯤ ꯏꯇꯥ ꯇꯥꯗꯕ꯭ꯔꯥ ꯍꯥꯏꯅ ꯑꯩ ꯃꯃꯥ ꯑꯃ ꯑꯣꯏꯅ ꯑꯩꯅ ꯈꯟꯖꯩ꯫ ꯃꯗꯨꯃꯗꯪ ꯑꯩ ꯃꯌꯥꯝꯒꯤ ꯃꯐꯝꯗ ꯅꯣꯜꯂꯨꯛꯅ ꯏꯀꯥꯏ ꯈꯨꯝꯅꯖꯕꯒ ꯂꯣꯏꯅꯅ ꯂꯩꯕꯥꯛ ꯀꯪꯂꯩꯄꯥꯛ ꯏꯔꯝꯗꯝ ꯑꯁꯦ, ꯑꯩꯈꯣꯏꯒꯤ ꯃꯅꯤꯄꯨꯔ ꯍꯥꯏꯕ ꯃꯐꯝ ꯑꯁꯤꯗꯤ, ꯂꯝꯗꯝ ꯑꯁꯤꯗꯤ ꯅꯨꯄꯤꯅ ꯈꯨꯜꯂꯤꯡꯕ ꯈꯨꯟꯅꯥꯏ ꯑꯃꯅꯤ ꯍꯥꯏꯅ ꯑꯩ ꯍꯥꯏꯖꯒꯦ꯫ ꯂꯩꯕꯤꯔꯤꯕ ꯏꯆꯥꯁꯤꯡ, ꯄꯤꯕꯥ ꯃꯌꯥꯝ ꯂꯦꯡꯕꯤꯔꯛꯏꯕꯁꯤꯡꯅ ꯋꯥꯔꯧꯕꯤꯔꯣꯏ꯫ ꯃꯔꯝꯗꯤ ꯃꯅꯤꯄꯨꯔꯗ ꯂꯩꯔꯤꯕ ꯏꯃꯥ ꯀꯩꯊꯦꯜ ꯍꯥꯏꯕꯁꯦ ꯄ꯭ꯔꯤꯊꯤꯕꯤꯒꯤ ꯃꯅꯨꯡꯗ ꯃꯅꯤꯄꯨꯔ, ꯄꯤꯛꯈ꯭ꯔꯕ ꯃꯅꯤꯄꯨꯔ ꯑꯁꯤ ꯈꯛꯇꯅꯤ꯫ ꯇꯨꯡꯗ ꯃꯆꯥ ꯃꯁꯨ ꯀꯌꯥ ꯑꯃ ꯅꯨꯄꯤꯈꯣꯏꯅ ꯈꯥꯡꯆꯦꯠ ꯂꯦꯠꯂꯦ ꯍꯥꯏꯔꯒ ꯑꯋꯥꯕ ꯀꯌꯥ, ꯒꯚꯔꯟꯃꯦꯟꯠꯀꯤ ꯃꯊꯛꯇ ꯆꯠꯊꯔꯛꯄ ꯑꯐꯁꯄꯥꯒꯤ ꯃꯔꯨꯝꯗ ꯃꯃꯥꯡꯊꯛꯇ ꯑꯩꯒꯤ ꯏꯆꯥꯅꯨꯄꯥ ꯖꯦꯅꯔꯦꯜ ꯁꯦꯀ꯭ꯔꯦꯇꯔꯤ ꯆꯟꯖꯣꯏꯅꯁꯨ ꯍꯥꯏꯕꯤꯈ꯭ꯔꯦ꯫ ꯊꯦꯡꯅꯗꯨꯅ ꯂꯥꯛꯑꯕ ꯏꯃꯥ, ꯃꯇꯝ ꯑꯗꯨꯒꯤ ꯏꯃꯥꯁꯤꯡ, ꯂꯥꯏꯔꯤꯛ ꯂꯥꯏꯁꯨ ꯍꯩꯇꯕꯤ ꯏꯃꯥꯁꯤꯡ ꯑꯗꯨꯅ ꯅꯨꯄꯤ ꯂꯥꯟ ꯊꯣꯛꯈꯤꯕ ꯊꯧꯗꯣꯛ ꯑꯍꯥꯟꯕ, ꯑꯅꯤꯁꯨꯕ ꯑꯗꯨꯃꯥꯏꯅ꯫ ꯉꯁꯤꯗꯤ ꯂꯥꯏꯔꯤꯛ ꯂꯥꯏꯁꯨꯁꯨ ꯌꯥꯝꯅ ꯍꯩꯔꯦ, ꯈꯪ ꯍꯩꯁꯨ ꯌꯥꯝꯅ ꯑꯣꯏꯔꯦ꯫ ꯁꯤꯗ ꯀꯔꯤ ꯃꯔꯝꯒꯤꯗꯃꯛꯇ ꯑꯩꯈꯣꯏ ꯑꯁꯦ ꯃꯇꯝ ꯑꯃꯗ ꯑꯍꯜ ꯂꯃꯟ ꯂꯥꯏꯒꯨꯔꯨꯁꯤꯡꯅ ꯍꯥꯏꯕꯤꯔꯝꯕ, ꯑꯩꯈꯣꯏ ꯑꯁꯦ ꯃꯩꯇꯩ ꯈꯨꯟꯅꯥꯏꯁꯦ ꯃꯇꯝ ꯑꯃꯗ ꯉꯥꯌꯣꯛ ꯆꯐꯨꯗ ꯂꯩꯕ ꯂꯦꯝꯂꯩ ꯉꯥꯒ ꯆꯞ ꯃꯥꯟꯅꯔꯛꯀꯅꯤ ꯍꯥꯏꯕꯗꯣ ꯉꯁꯤꯃꯛ ꯊꯣꯛꯏꯕꯁꯦ ꯉꯥꯌꯣꯛ ꯆꯐꯨ ꯃꯅꯨꯡꯗ ꯑꯩꯈꯣꯏꯁꯦ ꯂꯩꯕ꯭ꯔꯥ ꯍꯥꯏꯅ ꯈꯟꯖꯩ꯫ ꯃꯔꯝꯗꯤ ꯑꯋꯥꯡ ꯃꯥꯏꯀꯩꯗ ꯁꯦꯛꯃꯥꯏꯗꯒꯤ ꯍꯦꯟꯅ ꯂꯥꯟꯖꯟꯕ ꯉꯝꯗꯦ, ꯅꯣꯡꯆꯨꯞ ꯃꯥꯏꯀꯩꯗ ꯆꯨꯔꯥꯆꯥꯟꯄꯨꯔ ꯆꯪꯕ ꯉꯝꯗꯦ, ꯀꯧꯇꯥꯗꯒꯤ ꯍꯦꯟꯅ, ꯃꯈꯥ ꯃꯥꯏꯀꯩꯗ ꯄꯂꯦꯟꯗꯒꯤ ꯍꯦꯟꯅ ꯑꯩꯈꯣꯏ ꯂꯥꯟꯖꯟꯕꯅꯤ, ꯉꯥꯌꯣꯛ ꯆꯐꯨ ꯃꯅꯨꯡꯗ ꯂꯩꯕ ꯍꯥꯏꯕꯗꯨ ꯑꯣꯏꯔꯕꯅꯤ꯫ ꯉꯁꯤ ꯐꯥꯎꯕꯗ ꯑꯀꯜ ꯑꯊꯧ ꯃꯌꯥꯝ ꯑꯃ ꯂꯩꯔꯦ꯫ ꯀꯔꯤ ꯃꯔꯝꯒꯤꯗꯃꯛꯇ ꯑꯩꯈꯣꯏꯁꯤ ꯑꯁꯨꯛ ꯌꯥꯝꯅ ꯋꯥꯅ ꯈꯥꯡꯗꯨꯅ ꯂꯩꯒꯗꯧꯔꯤꯕ? IDP ꯃꯌꯥꯝ ꯑꯃꯅ, ꯏꯆꯥꯁꯤꯡ ꯑꯗꯨꯅ ꯂꯩꯐꯝ ꯆꯥꯐꯝ ꯈꯪꯗꯅ, ꯆꯔꯨꯒꯤ ꯃꯣꯝꯄꯥꯛ ꯑꯃꯗ ꯐꯤ ꯃꯇꯠ ꯑꯃ ꯂꯩꯔꯦꯔꯒ ꯆꯥꯔꯝ ꯊꯛꯂꯝ ꯈꯪꯗꯅ ꯂꯩꯕꯗꯣ ꯎꯕꯗ ꯃꯃꯥ ꯑꯃ ꯑꯣꯏꯅ ꯑꯗꯨꯛꯀꯤ ꯃꯇꯤꯛ ꯊꯃꯣꯏ ꯁꯣꯛꯏ꯫ ꯌꯥꯝ ꯅꯨꯡꯉꯥꯏꯖꯗꯦ꯫ ꯑꯗꯨꯅ ꯑꯩꯈꯣꯏ ꯄꯨꯝꯅꯃꯛ ꯑꯄꯨꯟꯕꯅ ꯄꯥꯡꯒꯜꯅꯤ ꯍꯥꯏꯕꯗꯣ ꯑꯣꯏꯃꯤꯟꯅꯁꯤ ꯍꯥꯏꯕ ꯋꯥꯐꯝ ꯑꯩꯒꯤ ꯃꯣꯠꯇꯒꯤ ꯑꯩ ꯊꯝꯖꯒꯦ꯫ ꯉꯁꯤꯒꯤ ꯏꯃꯥꯒꯤ ꯃꯇꯝ ꯑꯗꯨꯒꯤ ꯏꯃꯥ ꯀꯣꯝꯕꯤꯅ ꯊꯧꯅꯥ ꯐꯅ ꯑꯩꯒꯤ ꯃꯤꯒꯤꯅꯤ ꯍꯥꯏꯕ ꯅꯥꯏꯗꯅ ꯃꯆꯥ ꯃꯅꯥꯎ ꯈꯨꯗꯤꯡꯃꯛꯄꯨ ꯑꯃꯠꯇ ꯑꯣꯏꯅ ꯃꯆꯥ ꯃꯅꯥꯎꯅꯤ ꯈꯜꯂꯦ ꯍꯥꯏꯔꯒ ꯂꯝꯖꯤꯡꯕꯤꯔꯝꯕꯗꯣ, ꯑꯗꯨꯃꯥꯏꯅ ꯉꯁꯤꯒꯤ ꯂꯩꯕꯤꯔꯤꯕ ꯏꯆꯥ ꯏꯁꯨ, ꯇꯨꯡꯒꯤ ꯌꯨꯝꯕꯤꯔꯦꯟ ꯀꯌꯥꯕꯨ ꯍꯤꯃꯥꯏ ꯆꯨꯝꯕꯤꯔꯛꯀꯗꯧꯔꯤꯕ, ꯃꯈꯨꯠ ꯄꯥꯏꯕꯤꯔꯛꯀꯗꯧꯔꯤꯕ ꯏꯆꯥꯁꯤꯡ ꯃꯌꯥꯝꯅ, ꯑꯈꯪ ꯑꯍꯩ ꯃꯌꯥꯝꯅ ꯑꯃꯠꯇ ꯑꯣꯏꯅ ꯄꯨꯟꯁꯤꯟꯅꯕꯤꯔꯦ꯫ ꯑꯩꯈꯣꯏ ꯈꯨꯗꯤꯡꯃꯛꯁꯦ ꯄꯨꯟꯁꯤꯟꯅꯕꯤꯔꯦ ꯍꯥꯏꯔꯦꯔꯒ ꯑꯩꯈꯣꯏ ꯏꯔꯝꯗꯝ ꯀꯪꯂꯩꯄꯥꯛ ꯀꯟꯃꯤꯟꯅꯁꯤ, ꯇꯨꯡꯒꯤ ꯏꯆꯥ ꯏꯁꯨꯒꯤꯗꯃꯛꯇꯅꯦ ꯍꯥꯏꯗꯨꯅ ꯈꯟꯕꯤꯔꯦ ꯍꯥꯏꯔꯦꯔꯒ ꯑꯩꯈꯣꯏ ꯄꯨꯝꯅꯃꯛ ꯂꯣꯏꯅꯃꯛ ꯑꯋꯥ ꯑꯅꯥ ꯀꯥꯏꯊꯣꯛꯇꯨꯅ ꯑꯩꯈꯣꯏ ꯏꯔꯝꯗꯝꯒꯤ ꯅꯦꯟꯊꯣꯛꯏꯕꯅꯤ꯫ ꯒꯣꯔꯃꯦꯟꯒꯤ ꯃꯥꯌꯣꯛꯇ ꯑꯩꯈꯣꯏ ꯁ꯭ꯇꯦꯠ ꯒꯣꯔꯃꯦꯟ ꯑꯣꯏꯔꯣ, ꯁꯦꯟꯇꯔꯒꯤ ꯑꯣꯏꯔꯣ, ꯃꯈꯣꯏꯅ ꯑꯩꯈꯣꯏ ꯃꯅꯤꯄꯨꯔ ꯍꯥꯏꯔꯤꯕ ꯏꯔꯝꯗꯝ ꯀꯪꯂꯩꯄꯥꯛ ꯑꯁꯤꯗ ꯄ꯭ꯔꯖꯥ ꯑꯩꯈꯣꯏꯕꯨ ꯀꯩꯁꯨ ꯅꯨꯡꯁꯤꯕ ꯅꯠꯇꯦ꯫ ꯑꯩꯈꯣꯏꯒꯤ ꯏꯔꯝꯗꯝ ꯀꯪꯂꯩꯄꯥꯛ ꯑꯁꯦ ꯑꯩꯈꯣꯏ ꯃꯩꯇꯩꯅ ꯀꯔꯝ ꯍꯥꯏꯅ ꯇ꯭ꯔꯤꯄꯨꯔꯥꯗ ꯇ꯭ꯔꯤꯄꯨꯔꯤ ꯃꯨꯠꯂꯤ ꯍꯥꯏꯔꯤꯕ ꯑꯗꯨꯃꯥꯏꯅ ꯑꯩꯈꯣꯏꯁꯦ ꯃꯨꯠꯂꯛꯀꯗ꯭ꯔꯥ ꯍꯥꯏꯕꯒꯤ ꯆꯤꯡꯅꯖꯕꯗꯨ ꯊꯃꯣꯏꯁꯤꯗ ꯐꯥꯎꯖꯩ꯫ ꯌꯥꯝꯅ ꯄꯨꯛꯅꯤꯡ ꯅꯨꯡꯁꯤ꯫ ꯑꯃꯗꯤ ꯑꯩꯈꯣꯏꯗꯤ ꯆꯍꯤꯗꯣ ꯌꯥꯝꯃꯛꯑꯕꯅꯤ꯫ ꯏꯃꯪ ꯏꯈꯨꯠꯅ ꯂꯥꯝꯕ ꯐꯪꯉꯕ ꯃꯇꯝꯅꯤ꯫ ꯑꯔꯣꯏꯕꯗ ꯑꯩ ꯌꯥꯝ ꯁꯥꯡꯅꯁꯨ ꯍꯥꯏꯖꯔꯔꯣꯏ꯫ ꯑꯩ ꯍꯥꯏꯒꯗꯕ ꯋꯥ, ꯍꯥꯏꯔꯣꯏꯗꯕ ꯋꯥ ꯃꯐꯝ ꯃꯔꯥꯡ ꯈꯪꯗꯅ ꯑꯁꯣꯏꯕ ꯑꯔꯥꯟꯕ ꯀꯌꯥꯁꯨ ꯌꯥꯎꯔꯝꯒꯅꯤ꯫ ꯂꯥꯛꯄꯤꯔꯤꯕ ꯈꯨꯗꯤꯡꯃꯛꯅꯁꯨ ꯀꯩꯁꯨ ꯈꯪꯖꯗꯕ ꯃꯃꯥ ꯑꯃꯅꯤ, ꯏꯃꯥ ꯑꯃꯅꯦꯅ ꯈꯟꯕꯤꯔꯦꯔꯒ ꯄꯨꯝꯅꯃꯛ ꯉꯥꯛꯄꯤꯌꯨ꯫ ꯑꯃꯗꯤ ꯏꯃꯥ ꯀꯣꯝꯕꯤꯅ ꯆꯦꯜꯂꯝꯕ ꯄꯨꯛꯆꯦꯜ ꯊꯃꯣꯏ ꯑꯗꯣ ꯑꯩꯈꯣꯏ ꯈꯨꯗꯤꯡꯃꯛꯅ ꯆꯦꯟꯃꯤꯟꯅꯔꯦ ꯍꯥꯏꯔꯦꯔꯒ ꯅꯨꯡꯁꯤ ꯆꯥꯟꯅꯅ ꯈꯣꯡꯐꯝ ꯆꯦꯠꯅ ꯂꯦꯞꯃꯤꯟꯅꯔꯒ ꯑꯃꯠꯇ ꯑꯣꯏꯕ ꯊꯧꯅꯥ ꯂꯤꯡꯖꯦꯜ ꯑꯗꯣ ꯄꯨꯊꯣꯛꯃꯤꯟꯅꯁꯤ꯫ ꯑꯃꯗꯤ ꯄꯥꯡꯒꯜ ꯊꯧꯅꯥ ꯍꯥꯞꯄꯤꯕ ꯇꯥꯏꯕꯪ ꯁꯦꯝꯕ ꯃꯄꯨꯅ ꯄꯨꯝꯅꯃꯛꯄꯨ ꯍꯥꯞꯄꯤꯕ ꯑꯣꯏꯁꯅꯨ ꯍꯥꯏꯕ ꯋꯥꯍꯩ ꯈꯔꯁꯦ ꯍꯥꯏꯖꯔꯒ ꯑꯩ ꯃꯇꯥꯡꯁꯤꯗ ꯇꯦꯟꯁꯤꯟꯖꯒꯦ꯫ ꯄꯨꯝꯅꯃꯛꯄꯨ ꯑꯃꯨꯛꯀ ꯍꯟꯅ ꯑꯩ ꯏꯀꯥꯏ ꯈꯨꯝꯅꯖꯕꯒ ꯂꯣꯏꯅꯅ ꯅꯣꯜꯂꯨꯛꯆꯔꯤ꯫ ꯊꯥꯒꯠꯆꯔꯤ ꯏꯃꯥꯕꯨ ꯋꯥꯐꯝ ꯈꯔ ꯊꯝꯕꯤꯔꯝꯕꯒꯤꯗꯃꯛꯇ꯫ ꯃꯊꯪꯒꯤ ꯋꯥꯉꯥꯡꯂꯣꯏ ꯑꯣꯏꯅ ꯀꯧꯁꯤꯟꯖꯒꯦ, ꯃꯤꯡ ꯑꯣꯏꯅ ꯄꯟꯖꯔꯕꯗ ꯍꯤꯖꯝ ꯃꯦꯘꯆꯟꯗ꯭ꯔ, ꯄ꯭ꯔꯁꯤꯗꯦꯟ ꯌꯣꯞꯁꯄꯨ ꯇꯦꯟꯇꯛꯄ ꯋꯥꯍꯩ ꯈꯔ ꯊꯝꯕꯤꯔꯅꯕꯒꯤꯗꯃꯛꯇ ꯀꯧꯁꯤꯟꯖꯔꯤ꯫ ꯉꯁꯤꯒꯤ ꯑꯁꯤꯒꯨꯝꯂꯕ ꯏꯃꯥꯕꯨ ꯅꯤꯡꯁꯤꯡꯕꯒꯤ 22ꯁꯨꯕ ꯆꯍꯤ ꯑꯁꯤꯗ ꯗꯥꯏꯁꯇ ꯂꯦꯡꯁꯤꯟꯕꯤꯔꯤꯕ ꯑꯩꯒꯤ ꯅꯨꯡꯁꯤꯖꯔꯕꯤ ꯏꯃꯥ ꯑꯅꯤ ꯏꯀꯥꯏ ꯈꯨꯝꯅꯖꯔꯤ, ꯅꯣꯜꯂꯨꯛꯆꯔꯤ꯫ ꯃꯥꯡꯗ ꯂꯦꯡꯁꯤꯟꯕꯤꯔꯤꯕ, ꯂꯦꯡꯁꯤꯟꯕꯤꯔꯤꯕꯤ, ꯇꯣꯉꯥꯟ ꯇꯣꯉꯥꯟꯕ ꯂꯨꯞꯀꯤ ꯊꯧꯒꯥꯏ ꯄꯨꯕꯤꯔꯤꯕ ꯄꯨꯝꯅꯃꯛ ꯏꯀꯥꯏ ꯈꯨꯝꯅꯕꯒ ꯂꯣꯏꯅꯅ ꯅꯤꯡꯁꯤꯡꯖꯔꯤ꯫ ꯏꯃꯥꯅ ꯂꯩꯈꯤꯗꯕꯁꯨ ꯆꯍꯤ 22 ꯁꯨꯔꯛꯂꯦ꯫ ꯃꯍꯥꯛꯅ ꯍꯣꯠꯅꯔꯝꯕ ꯆꯍꯤꯁꯨ ꯌꯥꯝꯅ ꯁꯥꯡꯅ ꯍꯣꯠꯅꯕꯤꯔꯝꯃꯤ꯫ ꯏꯃꯥꯒ ꯃꯆꯥ ꯑꯃ ꯑꯣꯏꯅ ꯑꯩꯒ ꯂꯣꯏꯅꯖꯍꯧꯏ, ꯌꯥꯝꯅ ꯁꯥꯡꯅ ꯂꯣꯏꯅꯖꯍꯧꯏ꯫ ꯏꯃꯥꯅ ꯂꯩꯕꯥꯛꯀꯤ ꯊꯧꯒꯥꯏ ꯄꯨꯕ, ꯃꯤꯌꯥꯝꯒꯤ ꯂꯨꯆꯤꯡꯕꯤ ꯑꯃ ꯑꯣꯏꯅ ꯆꯠꯄ, ꯃꯗꯨꯗꯒꯤ ꯈꯖꯤꯛꯇꯪ ꯅꯥꯊꯩꯔꯒ ꯂꯩꯀꯥꯏ ꯃꯆꯥ ꯑꯃ ꯑꯣꯏꯅ ꯏꯃꯥꯒ ꯂꯣꯏꯅꯖꯔꯛꯄꯗ ꯌꯥꯝꯅ ꯁꯥꯡꯅ ꯂꯣꯏꯅꯖꯕ, ꯑꯄꯤꯛꯄ ꯂꯩꯔꯛ ꯃꯆꯥꯗ ꯆꯥ ꯊꯛꯃꯤꯟꯅꯕ, ꯑꯌꯨꯛꯇ ꯅꯨꯃꯤꯗꯥꯡꯋꯥꯏꯔꯝꯗ ꯇꯟ ꯆꯥꯃꯤꯟꯅꯕ, ꯑꯗꯨꯝꯅ ꯏꯃꯥꯒ ꯂꯣꯏꯅꯖꯔꯛꯏ꯫ ꯏꯃꯥꯒꯤ ꯊꯧꯅꯥ ꯂꯤꯡꯖꯦꯜ ꯄꯨꯝꯅꯃꯛ ꯑꯩꯁꯨ ꯈꯪꯕꯒꯨꯝꯅ ꯇꯧꯏ, ꯉꯁꯤꯁꯨ ꯅꯤꯡꯁꯤꯡꯉꯤ, ꯑꯗꯨꯒ ꯃꯤꯠꯇꯁꯨ ꯁꯪ ꯁꯪ ꯎꯏ꯫ ꯉꯁꯥꯏ ꯏꯃꯥꯒꯤ ꯃꯔꯝꯗꯗꯤ ꯀꯤꯅꯣꯠ ꯄꯤꯕꯤꯈꯤꯕ ꯏꯆꯦꯅ ꯃꯔꯤꯛ ꯆꯨꯝꯅ ꯍꯥꯏꯕꯤꯈ꯭ꯔꯦ꯫ ꯍꯧꯖꯤꯛ ꯑꯩꯅ ꯍꯥꯏꯖꯒꯗꯧꯔꯤꯕ ꯋꯥꯍꯩ ꯈꯔ ꯑꯁꯤꯗꯤ ꯃꯥꯡꯗ ꯂꯦꯡꯁꯤꯟꯕꯤꯔꯤꯕ, ꯂꯦꯡꯁꯤꯟꯕꯤꯔꯤꯕꯤ ꯈꯨꯗꯤꯡꯃꯛꯅꯗꯤ ꯂꯣꯏꯅ ꯈꯪꯂꯕ ꯉꯥꯛꯇꯅꯤ꯫ ꯑꯗꯨꯕꯨ ꯑꯃꯨꯛ ꯍꯟꯅ ꯅꯤꯡꯁꯤꯡꯖꯔꯒ ꯑꯩꯈꯣꯏꯒꯤ ꯂꯨꯗ ꯇꯣꯡꯗ ꯆꯪꯈ꯭ꯔꯒ ꯉꯁꯤ ꯆꯠꯂꯒ ꯍꯧꯖꯤꯛ ꯍꯟꯈ꯭ꯔꯒ ꯌꯨꯝꯗ ꯂꯩꯔꯒ ꯀꯥꯎꯊꯣꯛꯈꯤꯕꯗꯨ ꯅꯠꯇꯕꯤꯗ ꯑꯩꯈꯣꯏ ꯄꯨꯝꯅꯃꯛꯅ ꯃꯇꯝ ꯆꯨꯞꯄꯗ ꯅꯤꯡꯁꯤꯡꯗꯨꯅ ꯂꯩꯒꯗꯕ, ꯑꯗꯨꯒ ꯄꯥꯡꯊꯣꯛꯇꯕ ꯌꯥꯗ꯭ꯔꯕꯅꯤ, ꯂꯨꯗ ꯇꯣꯡꯗ ꯄꯨꯝꯅꯃꯛꯇ ꯆꯪꯗꯨꯅ ꯂꯩꯒꯗꯕꯅꯤ ꯍꯥꯏꯕ ꯋꯥꯈꯜꯂꯣꯟꯗꯨ ꯈꯟꯖꯔꯒ ꯃꯌꯥꯝꯗ ꯑꯃꯨꯛ ꯍꯟꯅ ꯅꯤꯡꯁꯤꯡꯖꯕꯗꯨ ꯑꯗꯨ ꯈꯛꯇꯅꯤ꯫ ꯑꯩꯈꯣꯏꯅ ꯑꯍꯥꯟꯕꯗ ꯃꯌꯥꯝꯅ ꯆꯩꯔꯤꯕ ꯅꯠꯇ꯭ꯔꯒ ꯉꯥꯡꯅꯔꯤꯕ ꯏꯟꯗꯤꯌꯥ ꯂꯩꯉꯥꯛ ꯍꯥꯏꯔꯤꯕ ꯑꯁꯤꯅ ꯃꯅꯤꯄꯨꯔꯒꯤ ꯄꯨꯋꯥꯔꯤ ꯑꯁꯤ ꯈꯪꯉꯤ꯫ ꯌꯥꯝꯅ ꯁꯥꯡꯕ ꯃꯇꯝꯗꯒꯤ ꯈꯪꯕ ꯅꯠꯇ꯭ꯔꯒꯁꯨ ꯑꯇꯦꯟꯕ ꯃꯇꯝꯗꯒꯤ ꯈꯪꯈ꯭ꯔꯦ꯫ ꯈꯪꯈ꯭ꯔꯦ ꯍꯥꯏꯕꯗꯤ ꯀꯨꯏꯗ꯭ꯔꯤꯉꯩ ꯃꯇꯝ 1891ꯗ ꯑꯦꯡꯒ꯭ꯂꯣ ꯃꯅꯤꯄꯨꯔꯤ ꯋꯥꯔ ꯍꯥꯏꯕ ꯑꯗꯨꯝꯕ ꯂꯥꯟꯐꯝ ꯑꯗꯨꯗ ꯚꯥꯔꯠꯅ ꯑꯩꯈꯣꯏꯕꯨ ꯃꯁꯛ ꯈꯪꯕ ꯍꯧꯈꯤꯕꯅꯤ꯫ ꯍꯥꯟꯅ ꯑꯩꯈꯣꯏꯒꯤ ꯑꯔꯤꯕ ꯅꯥꯎꯗꯥ ꯂꯥꯏꯔꯦꯟ ꯄꯥꯈꯪꯕꯅ ꯄꯥꯜꯂꯤꯉꯩ 33 ADꯒꯤ ꯃꯇꯝ ꯑꯗꯨꯒꯤ ꯏꯇꯤꯍꯥꯁ ꯑꯗꯨꯗꯤ ꯚꯥꯔꯠꯅ ꯈꯪꯕꯁꯨ ꯍꯧꯅꯗ꯭ꯔꯦ, ꯑꯗꯨꯒ ꯚꯥꯔꯠ ꯀꯧꯕ ꯂꯩꯕꯥꯛ ꯑꯃꯁꯨ ꯂꯩꯁꯨ ꯂꯩꯇ꯭ꯔꯤ꯫ ꯑꯁꯨꯝꯅ ꯈꯪꯈꯤꯕꯗꯨꯅ ꯃꯔꯝ ꯑꯣꯏꯔꯒ ꯉꯁꯤ ꯑꯩꯈꯣꯏꯅ ꯊꯦꯡꯅꯔꯤꯕ, ꯉꯁꯤ ꯊꯦꯡꯅꯔꯤꯕ ꯑꯁꯤꯗꯤ ꯉꯁꯤꯒꯤ ꯊꯕꯛ ꯅꯠꯇꯦ꯫ ꯃꯔꯝꯗꯤ ꯑꯩꯈꯣꯏꯅ ꯚꯥꯔꯠꯇ ꯍꯦꯛ ꯇꯤꯟꯈꯤꯕ 1949 ꯍꯥꯏꯔꯤꯕ ꯆꯍꯤ ꯑꯗꯨꯗꯒꯤ ꯍꯧꯅ ꯚꯥꯔꯠꯅ ꯇꯣꯉꯥꯟ ꯇꯣꯉꯥꯟꯕ ꯃꯦꯀꯥꯅꯤꯖꯝꯗ, ꯇꯣꯉꯥꯟ ꯇꯣꯉꯥꯟꯕ ꯃꯑꯣꯡꯗ ꯃꯅꯤꯄꯨꯔ ꯃꯤꯌꯥꯝ ꯑꯁꯤꯕꯨ ꯑꯣꯠꯇꯨꯅ ꯅꯩꯗꯨꯅ ꯂꯥꯛꯈ꯭ꯔꯕꯅꯦꯕꯁꯦ ꯑꯩꯈꯣꯏ ꯄꯨꯝꯅꯃꯛꯅ ꯅꯤꯡꯁꯤꯡꯃꯤꯟꯅꯁꯤ꯫ ꯉꯁꯤꯒꯤꯁꯤꯅ ꯇꯣꯉꯥꯟꯕ ꯃꯦꯀꯥꯅꯤꯖꯝꯅꯤ, ꯑꯅꯧꯕ ꯂꯥꯂꯣꯡꯅꯤ꯫ ꯑꯗꯨꯕꯨ ꯂꯥꯟ ꯀꯌꯥꯃꯨꯛ ꯍꯟꯅ ꯇꯣꯉꯥꯟ ꯇꯣꯉꯥꯟꯕ ꯃꯈꯜꯒꯤ ꯂꯥꯂꯣꯡ ꯀꯌꯥꯅ ꯑꯩꯈꯣꯏꯕꯨ ꯅꯝꯊꯗꯨꯅ ꯂꯥꯛꯑꯦ ꯍꯥꯏꯕꯁꯤꯗꯤ ꯑꯩꯈꯣꯏꯅ ꯍꯦꯛ ꯇꯤꯟꯈꯤꯕ ꯃꯇꯝꯗꯨꯒꯤ ꯑꯩꯈꯣꯏꯅ ꯈꯪꯃꯤꯟꯅꯕ ꯑꯃ ꯆꯪꯉꯤ꯫ ꯃꯔꯝꯗꯤ ꯃꯇꯝꯗꯨꯗ ꯑꯩꯈꯣꯏꯅ ꯃꯈꯣꯏꯗ ꯇꯤꯟꯈ꯭ꯔꯕ, 1949ꯗ ꯇꯤꯟꯈ꯭ꯔꯕ ꯃꯇꯝꯗ ꯃꯈꯣꯏꯅ ꯈꯪꯈꯤꯕ, ꯃꯈꯣꯏꯅ ꯇꯥꯛꯈꯤꯕ ꯃꯅꯤꯄꯨꯔꯒꯤ ꯏꯇꯤꯍꯥꯁ ꯃꯈꯣꯏꯅ ꯈꯪꯉꯦ ꯍꯥꯏꯕꯗꯤ ꯃꯇꯝꯗꯨꯗ ꯃꯄꯨꯟꯁꯤꯗ ꯅꯨꯃꯤꯠ ꯇꯥꯕ ꯅꯥꯏꯗꯦ ꯍꯥꯏꯕ ꯕ꯭ꯔꯤꯇꯤꯁ ꯁꯃꯥꯖ ꯑꯗꯨꯅ ꯆꯥꯎꯈ꯭ꯔꯕ ꯚꯥꯔꯠ ꯅꯤꯡꯊꯧ ꯄꯥꯟꯕ ꯂꯩꯄꯥꯛ 500 ꯍꯦꯟꯅ ꯂꯩꯕ ꯃꯇꯝꯗꯣ, ꯃꯗꯨꯕꯨ ꯇꯞꯅ ꯇꯞꯅ ꯂꯧꯁꯤꯜꯂꯛꯄ ꯃꯇꯝꯗꯨꯗ ꯏ ꯃꯔꯛꯇꯤ ꯂꯥꯏꯔꯗꯅ ꯑꯩꯈꯣꯏꯒꯤ ꯁꯨꯞꯅꯒꯤ ꯅꯥꯇꯣꯟꯒꯤ ꯅꯥꯍꯩ ꯐꯥꯎꯕ ꯇꯥꯈꯤꯗꯕꯅꯤ ꯚꯥꯔꯠ ꯄꯨꯝꯅꯃꯛꯁꯦ ꯂꯧꯁꯤꯜꯂꯛꯄ ꯃꯇꯝꯗ꯫ ꯑꯗꯨꯕꯨ ꯄꯤꯛꯈ꯭ꯔꯕ ꯃꯅꯤꯄꯨꯔ ꯑꯁꯦ ꯑꯔꯣꯏꯕ ꯑꯣꯏꯅ ꯕ꯭ꯔꯤꯇꯤꯁꯀꯤ ꯑꯔꯣꯏꯕ ꯂꯥꯟꯁꯨ ꯑꯣꯏꯈꯤꯕ ꯃꯅꯤꯄꯨꯔ ꯑꯁꯦ ꯂꯧꯁꯤꯟꯅꯕ ꯍꯣꯠꯅꯔꯛꯄ ꯃꯇꯝꯗ ꯑꯩꯈꯣꯏ ꯈꯨꯗꯤꯡꯃꯛꯅ ꯈꯪꯈꯤꯕ ꯀꯪꯂꯥ ꯃꯥꯡꯗ ꯑꯉꯧꯕ ꯃꯉꯛ ꯀꯦꯜꯂꯦ ꯍꯥꯏꯗꯅ ꯑꯗꯨꯃꯥꯏꯅ ꯆꯥꯎꯔꯕ ꯕ꯭ꯔꯤꯇꯤꯁ ꯑꯣꯐꯤꯁꯥꯔ ꯃꯉꯛ ꯀꯦꯟꯈꯤꯕ ꯑꯗꯨꯅ ꯃꯔꯝ ꯑꯣꯏꯔꯒ ꯚꯥꯔꯠ ꯂꯩꯉꯥꯛꯅ ꯈꯪꯉꯦ, ꯂꯝ ꯑꯁꯤꯗ ꯂꯩꯕ ꯃꯤꯑꯣꯏꯁꯤꯡ ꯑꯁꯦ ꯂꯥꯛꯅꯕ ꯐꯥꯅꯕ ꯌꯥꯔꯣꯏ꯫ ꯇꯧꯕꯇꯕꯨ ꯃꯈꯣꯏꯅ ꯂꯧꯁꯤꯟꯗꯕꯗꯤ ꯌꯥꯗꯦ꯫ ꯍꯥꯟꯅ ꯁꯤꯒꯤ ꯃꯃꯥꯡ 49ꯒꯤ ꯃꯃꯥꯡꯗꯒꯤ 47 ꯂꯣꯏꯔꯕ ꯃꯇꯨꯡꯗ, 47 ꯅꯤꯡꯇꯝꯂꯕ ꯃꯇꯨꯡꯗ, 48ꯇ ꯑꯩꯈꯣꯏꯅ ꯑꯩꯈꯣꯏꯒꯤ ꯑꯣꯏꯕ ꯇꯣꯉꯥꯟꯕ ꯀꯟꯁꯇꯤꯇ꯭ꯌꯨꯁꯟ ꯁꯦꯝꯖꯗꯨꯅ ꯑꯩꯈꯣꯏꯒꯤ ꯑꯦꯁꯦꯝꯕ꯭ꯂꯤ ꯂꯤꯡꯅꯕ ꯍꯣꯠꯅꯕ ꯃꯇꯝ ꯑꯗꯨꯗꯁꯨ ꯃꯈꯣꯏꯅ ꯑꯗꯨꯒꯤ ꯃꯥꯡꯑꯣꯏꯅꯅ ꯃꯈꯣꯏꯅ ꯍꯥꯟꯅ ꯂꯧꯁꯤꯟꯕ ꯁꯦꯝ ꯁꯥꯗꯨꯅ ꯂꯩꯈ꯭ꯔꯕ ꯑꯗꯨꯅ ꯃꯔꯝ ꯑꯣꯏꯔꯒ ꯃꯍꯥꯔꯥꯖ ꯕꯨꯙꯆꯟꯗ꯭ꯔꯕꯨ ꯑꯩꯈꯣꯏꯒꯤ ꯕꯂꯤꯒꯤ ꯍꯥꯃꯦꯡ ꯇꯥꯈꯤꯕꯅꯤ꯫ ꯇꯁꯦꯡꯕꯗꯤ ꯃꯍꯥꯔꯥꯖ ꯕꯨꯙꯆꯟꯗ꯭ꯔ ꯃꯁꯥꯃꯛꯀꯤ ꯃꯁꯥꯒꯤ ꯑꯌꯥꯕ ꯌꯥꯎꯗꯅ ꯂꯧꯈꯤꯕꯗꯣ ꯃꯌꯥꯝ ꯄꯨꯝꯅꯃꯛꯅ ꯈꯪꯅꯕ ꯋꯥꯐꯝ ꯑꯣꯏꯕꯅꯤꯅ, ꯃꯇꯝꯗꯨꯗꯒꯤ ꯍꯧꯅ ꯚꯥꯔꯠꯅ ꯑꯩꯈꯣꯏꯕꯨ ꯍꯦꯛ ꯂꯧꯁꯤꯟꯕ ꯃꯇꯝꯗꯒꯤ ꯀꯔꯤ ꯇꯧꯔꯛꯄꯒꯦ ꯍꯥꯏꯕꯗ, ꯑꯩꯈꯣꯏꯕꯨ ꯂꯥꯛꯁꯟꯅꯕꯒꯤꯗꯃꯛꯇ ꯃꯄꯨꯡ ꯑꯣꯏꯅ ꯃꯌꯥꯝ ꯋꯥꯔꯧꯕꯤꯔꯣꯏ꯫ ꯃꯇꯝ ꯂꯥꯟꯊꯦꯡꯅꯈꯤꯕ ꯃꯇꯝꯗ ꯑꯩꯈꯣꯏꯒꯤ ꯃꯅꯤꯄꯨꯔ ꯂꯧꯁꯤꯟꯕ, ꯃꯅꯤꯄꯨꯔ ꯃꯥꯡꯍꯟꯕ, ꯃꯅꯤꯄꯨꯔ ꯊꯨꯞꯆꯤꯟꯕ ꯍꯥꯏꯕꯁꯦ ꯃꯈꯣꯏꯅ ꯎꯕꯗ ꯃꯩꯇꯩ ꯍꯥꯏꯕ ꯈꯨꯟꯅꯥꯏ ꯑꯁꯦ ꯅꯝꯊꯔꯒꯗꯤ, ꯃꯨꯠꯊꯠꯂꯒꯗꯤ ꯃꯅꯤꯄꯨꯔ ꯂꯧꯁꯤꯟꯕ ꯂꯥꯏꯒꯅꯤ ꯍꯥꯏꯕꯁꯦ ꯃꯈꯣꯏꯅ ꯈꯪꯂꯛꯈꯤ꯫ ꯑꯗꯨ ꯃꯇꯝꯗꯨꯗ ꯑꯩꯈꯣꯏꯅ ꯑꯁꯥꯝ ꯔꯥꯏꯐꯜ ꯍꯥꯏꯅ ꯈꯪꯅꯕꯁꯦ ꯑꯩꯈꯣꯏ ꯄꯣꯛꯇ꯭ꯔꯤꯉꯩ ꯃꯇꯝ, 1949ꯒꯤ ꯃꯇꯝ, ꯃꯈꯣꯏ ꯂꯧꯁꯤꯟꯕ ꯃꯇꯝꯗꯒꯤ ꯍꯧꯅ ꯑꯩꯈꯣꯏꯒꯤ ꯍꯧꯖꯤꯛ ꯍꯥꯟꯅ ꯂꯩꯔꯝꯕ ꯏꯃꯥ ꯏꯕꯦꯟ ꯃꯌꯥꯝ ꯆꯪꯅ ꯇꯥꯟꯈꯤꯕ ꯑꯗꯨ ꯃꯐꯝꯗ ꯑꯁꯥꯝ ꯔꯥꯏꯐꯜ ꯑꯁꯦ ꯑꯩꯈꯣꯏ ꯄꯣꯛꯇ꯭ꯔꯤꯉꯩ ꯆꯍꯤ ꯆꯥ ꯀꯌꯥꯒꯤ ꯃꯃꯥꯡꯗꯒꯤ ꯂꯩꯔꯛꯂꯕ ꯉꯥꯛꯇꯅꯤ꯫ ꯃꯈꯣꯏꯅ ꯃꯗꯨ ꯊꯝꯂꯤꯕꯗꯣ ꯑꯩꯈꯣꯏꯒꯤ ꯃꯅꯤꯄꯨꯔ ꯃꯆꯥꯁꯤꯡꯕꯨ ꯂꯥꯛꯁꯤꯟꯅꯕ ꯑꯗꯨꯒꯨꯝꯕ ꯉꯥꯛꯇꯅꯤ꯫ ꯑꯗꯨ ꯉꯁꯤꯗꯤ ꯇꯣꯉꯥꯟ ꯇꯣꯉꯥꯟꯕ ꯃꯦꯀꯥꯅꯤꯖꯝꯅ ꯃꯔꯝ ꯑꯣꯏꯔꯒ ꯑꯩꯈꯣꯏ ꯅꯝꯊꯅꯕ ꯍꯣꯠꯅꯔꯛꯄꯗ ꯃꯈꯣꯏꯅ ꯂꯧꯁꯤꯜꯂꯕ ꯃꯇꯨꯡꯗ ꯃꯈꯣꯏꯅꯁꯨ ꯈꯪꯂꯤꯕ ꯁꯥꯎꯠ ꯏꯁ ꯑꯦꯁꯤꯌꯥꯗ ꯅꯤꯡꯊꯧ ꯄꯥꯟꯕ ꯂꯩꯕꯥꯛꯁꯤꯡꯒꯤ ꯃꯅꯨꯡꯗ ꯃꯇꯤꯡ ꯂꯩꯅ ꯄꯥꯜꯂꯤꯕ ꯃꯅꯤꯄꯨꯔꯅꯤ ꯍꯥꯏꯕꯁꯦ ꯈꯪꯅ ꯈꯪꯅ ꯃꯗꯨ ꯑꯃꯨꯛꯀꯁꯨ ꯑꯩꯈꯣꯏꯕꯨ ꯃꯈꯣꯏꯅ ꯂꯧꯁꯤꯟꯕ ꯃꯇꯝꯗ ꯑꯩꯈꯣꯏꯅ ꯃꯌꯥꯝ ꯄꯨꯝꯅꯃꯛ ꯍꯥꯏꯅꯔꯤꯕ ꯑꯩꯈꯣꯏꯒꯤ ꯄꯥꯔꯇꯤꯁꯒꯤ ꯆꯥꯡꯗ ꯊꯝꯗꯨꯅ ꯑꯩꯈꯣꯏꯁꯦ ꯌꯥꯝꯅ ꯍꯟꯊꯕ ꯊꯥꯛꯇ ꯊꯝꯗꯨꯅ ꯑꯩꯈꯣꯏꯅ ꯂꯩꯈꯤꯕꯗꯣ, ꯑꯗꯨꯅ ꯃꯔꯝ ꯑꯣꯏꯔꯒ ꯑꯩꯈꯣꯏꯒꯤ ꯃꯌꯥꯝ ꯄꯨꯝꯅꯃꯛꯅ ꯈꯪꯅꯈ꯭ꯔꯕ ꯑꯩꯈꯣꯏꯒꯤ ꯂꯣꯟ ꯅꯤꯄꯥꯜꯁꯨꯕ ꯁꯦꯗꯨꯜꯗ ꯆꯟꯅꯕ ꯍꯣꯠꯅꯕ, ꯑꯗꯨꯒꯤ ꯃꯃꯥꯡꯗ ꯑꯩꯈꯣꯏ ꯁ꯭ꯇꯦꯠꯍꯨꯗ ꯐꯪꯅꯕ ꯍꯣꯠꯅꯕ, 49ꯗ ꯃꯈꯣꯏꯅ ꯂꯧꯁꯤꯜꯂꯕ ꯑꯩꯈꯣꯏꯕꯨ ꯆꯍꯤ 23ꯒꯤ ꯃꯇꯨꯡꯗ 1972ꯗ ꯑꯩꯈꯣꯏꯁꯦ ꯃꯈꯣꯏꯅ ꯁ꯭ꯇꯦꯠꯍꯨꯗ ꯄꯤ꯫ ꯁꯤꯒꯤ ꯃꯃꯥꯡꯗ ꯍꯥꯟꯅ ꯗꯤꯁꯇ꯭ꯔꯤꯛ ꯑꯃ ꯐꯥꯎꯕ ꯑꯣꯏꯔꯝꯗꯕ, ꯀꯔꯤꯁꯨ ꯑꯣꯏꯔꯝꯗꯕ ꯑꯁꯥꯝꯒꯤ ꯃꯅꯨꯡꯗ ꯂꯩꯔꯒ ꯅꯥꯒꯥ ꯍꯤꯜꯁ ꯍꯥꯏꯗꯅ ꯇꯣꯉꯥꯟꯅ ꯂꯩꯖꯔꯝꯕ ꯑꯗꯨꯒꯨꯝꯂꯕ ꯅꯥꯒꯥꯂꯦꯟ ꯑꯗꯨꯕꯨꯗꯤ ꯍꯥꯟꯅ ꯑꯩꯈꯣꯏꯒꯤꯗꯤ ꯍꯥꯟꯅ ꯃꯥꯡ ꯊꯥꯅ ꯁ꯭ꯇꯦꯠꯍꯨꯗ ꯄꯤꯈ꯭ꯔꯕꯅꯤ꯫ ꯑꯗꯨꯅ ꯃꯔꯝ ꯑꯣꯏꯔꯒ ꯑꯩꯅ ꯄꯟꯖꯔꯤꯕꯗꯤ ꯏꯟꯗꯤꯌꯥꯅ ꯃꯅꯤꯄꯨꯔ ꯅꯝꯊꯕ ꯍꯥꯏꯕꯁꯤꯗꯤ ꯃꯈꯣꯏꯅ ꯍꯦꯛ ꯂꯧꯁꯤꯟꯕ ꯅꯨꯃꯤꯠ ꯑꯗꯨꯒꯤ ꯃꯈꯣꯏꯅ ꯈꯟꯗꯨꯅ ꯂꯥꯛꯂꯕ ꯋꯥꯐꯝꯅꯤ꯫ ꯃꯈꯣꯏꯅ ꯊꯦꯡꯒꯥꯡ ꯊꯦꯡꯒꯥꯡ ꯀꯌꯥꯔꯛ ꯇꯧꯗꯨꯅ ꯂꯩꯕꯗꯨꯅ ꯑꯇꯣꯞꯄ ꯂꯥꯂꯣꯡ ꯀꯌꯥ ꯆꯠꯂꯕ ꯃꯇꯨꯡꯗ ꯍꯟꯗꯛ ꯊꯦꯡꯅꯔꯤꯕ ꯂꯥꯂꯣꯡ ꯑꯁꯤꯅ ꯏꯅꯧ ꯅꯧꯕ ꯂꯥꯂꯣꯡꯅꯤ ꯍꯥꯏꯖꯕꯒꯤ ꯋꯥꯅꯤ꯫ ꯑꯗꯣ ꯑꯩꯈꯣꯏ ꯃꯌꯥꯝ ꯈꯥꯡꯗꯨꯅ ꯂꯥꯛꯏ꯫ ꯑꯩꯅ ꯍꯥꯏꯖꯅꯤꯡꯕꯗ ꯑꯩꯈꯣꯏ ꯈꯥꯡꯕ ꯉꯝꯕꯒꯤ ꯄꯥꯡꯒꯜꯗꯨ ꯂꯣꯏꯁꯤꯜꯂꯛꯂꯦ ꯍꯥꯏꯅ ꯂꯧꯖꯒꯦ꯫ ꯑꯗꯨꯅ ꯃꯔꯝ ꯑꯣꯏꯔꯒ ꯑꯩꯈꯣꯏ ꯃꯌꯥꯝ ꯆꯪꯗꯨꯅ ꯂꯥꯎꯔꯤ, ꯂꯥꯎꯕꯁꯨ ꯇꯥꯒꯨꯝ ꯇꯥꯗꯒꯨꯝ ꯇꯧꯔꯤ꯫ ꯑꯗꯨꯅ ꯑꯩꯈꯣꯏꯅ ꯏꯃꯥ ꯏꯕꯦꯜꯁꯤꯡꯗ, ꯃꯔꯨꯑꯣꯏꯅ ꯏꯃꯥ ꯏꯕꯦꯜꯁꯤꯡꯗ ꯑꯣꯏꯅ ꯍꯥꯏꯖꯕ ꯇꯥꯔꯒꯗꯤ, ꯑꯩꯈꯣꯏꯒꯤ ꯄꯨꯡ ꯑꯁꯤ ꯊꯤꯟꯗ꯭ꯔꯒꯗꯤ ꯃꯈꯣꯜ ꯊꯣꯛꯑꯣꯏ, ꯍꯧꯔꯣꯏ꯫ ꯑꯗꯣ ꯉꯁꯤꯗꯤ ꯑꯩ ꯏꯁꯥꯃꯛꯇꯤ ꯃꯐꯝ ꯑꯁꯤꯗ ꯂꯦꯞꯆꯔꯒ ꯃꯤꯌꯥꯝꯗ ꯍꯥꯏꯖꯔꯤ, ꯑꯩ ꯄꯨꯡ ꯊꯤꯟꯕ ꯍꯧꯖꯔꯕꯅꯤ ꯏꯁꯥꯅ꯫ ꯀꯔꯝꯕ ꯄꯨꯡ? ꯂꯥꯟꯒꯤ ꯄꯨꯡ ꯑꯗꯨꯅꯤ꯫ ꯂꯥꯟꯄꯨꯡ ꯊꯤꯜꯂꯒ ꯂꯥꯟꯒꯤ ꯈꯣꯟꯖꯦꯜꯗꯨ ꯇꯥꯍꯜꯂꯒ ꯃꯤꯄꯨꯝ ꯈꯨꯗꯤꯡꯃꯛꯇ, ꯃꯤꯄꯨꯝꯒꯤ ꯊꯃꯣꯏꯗ ꯂꯥꯟꯒꯤꯗꯃꯛꯇ ꯁꯦꯝ ꯁꯥꯕꯗꯣ ꯑꯩꯈꯣꯏ ꯃꯇꯝ ꯑꯣꯏꯔꯦ꯫ ꯂꯥꯟ ꯍꯥꯏꯕꯁꯤ ꯅꯣꯡꯃꯩ ꯄꯥꯏꯔꯒ ꯀꯥꯞꯅꯔꯤꯕ, ꯇꯣꯞ ꯀꯥꯔꯒ ꯊꯥꯗꯔꯒ, ꯕꯣꯝ ꯊꯥꯗꯔꯒ ꯇꯧꯔꯤꯕ ꯂꯥꯟ ꯑꯗꯨ ꯈꯛꯇ ꯅꯠꯇꯦ꯫ ꯏꯍꯧꯗꯒꯤ ꯂꯥꯟ ꯑꯣꯟꯈꯤꯕ ꯑꯩꯈꯣꯏ ꯂꯣꯏꯅꯃꯛꯅ ꯈꯪꯅꯔꯕ ꯉꯥꯛꯇꯅꯤ꯫ ꯍꯦꯟꯅ ꯇꯥꯕꯤꯔꯤꯕ ꯏꯃꯥ ꯏꯕꯦꯜꯁꯤꯡꯅ ꯍꯧꯖꯤꯛ ꯍꯧꯖꯤꯛ ꯍꯥꯏꯅꯕꯤꯔꯤꯕ ꯅꯨꯄꯤꯒꯤ ꯏꯍꯧꯗꯒꯤꯅꯤ ꯅꯨꯄꯤ ꯂꯥꯟ, ꯅꯨꯄꯤ ꯂꯥꯟ ꯍꯥꯏꯔꯤꯕꯗꯣ꯫ ꯑꯍꯥꯟꯕꯗ ꯅꯨꯄꯤꯒꯤ ꯏꯍꯧꯅꯤ, ꯃꯊꯪꯗ ꯅꯨꯄꯤꯒꯤ ꯂꯥꯟ ꯍꯥꯏꯗꯅ ꯃꯌꯥꯝꯅ ꯈꯪꯅꯔꯤꯕꯅꯤ꯫ ꯑꯗꯣ ꯉꯁꯤꯁꯨ, ꯉꯁꯤꯒꯤ ꯅꯨꯄꯤꯁꯤꯡ ꯑꯗꯣ, ꯉꯁꯤꯒꯤ ꯅꯨꯄꯤꯁꯤꯡ ꯑꯁꯤꯁꯨ ꯃꯇꯝ ꯑꯗꯨꯒꯤ ꯅꯨꯄꯤꯒꯤ ꯃꯆꯥ ꯃꯁꯨ ꯉꯥꯛꯇꯅꯤ꯫ ꯑꯗꯨꯅ ꯍꯥꯏꯖꯅꯤꯡꯕꯗꯤ, ꯆꯍꯤ ꯈꯨꯗꯤꯡꯒꯤ ꯗꯤꯁꯦꯝꯕꯔꯒꯤ ꯇꯥꯔꯤꯛ 12ꯗ ꯑꯅꯤꯁꯨꯕ ꯅꯨꯄꯤ ꯂꯥꯟꯒꯤ ꯊꯧꯔꯝ ꯄꯥꯡꯊꯣꯛꯏ꯫ ꯍꯟꯗꯛꯀꯤꯗꯤ ꯑꯩꯅ ꯍꯥꯏꯖꯅꯤꯡꯕꯗ, ꯑꯩꯈꯣꯏꯅ ꯍꯧꯖꯤꯛ ꯍꯤꯡꯂꯤꯕ ꯄꯨꯟꯁꯤ ꯃꯍꯤꯡ ꯑꯁꯤꯗ ꯍꯤꯡꯒꯗꯕ ꯑꯣꯏꯔꯒꯗꯤ, ꯃꯊꯪ ꯂꯥꯛꯀꯗꯕ ꯗꯤꯁꯦꯝꯕꯔꯒꯤ ꯇꯥꯡ 12ꯗꯣ ꯑꯗꯨ ꯌꯧꯗ꯭ꯔꯤꯉꯩ ꯃꯃꯥꯡꯗ ꯑꯍꯨꯝꯁꯨꯕ ꯅꯨꯄꯤ ꯂꯥꯟꯒꯤꯗꯃꯛꯇ ꯁꯦꯝ ꯁꯥꯕꯤꯌꯨ ꯍꯥꯏꯕꯁꯦ ꯉꯁꯤꯒꯤ ꯏꯃꯥ ꯏꯕꯦꯜꯁꯤꯡꯗ ꯍꯥꯏꯖꯒꯦ꯫ ꯅꯠꯇ꯭ꯔꯒꯗꯤ ꯑꯩꯈꯣꯏ ꯑꯁꯨꯝ ꯑꯁꯨꯝ ꯂꯩꯔꯒꯗꯤ ꯑꯩꯈꯣꯏ ꯇꯨꯝꯗꯨꯅ ꯂꯩꯕ ꯍꯥꯏꯕꯗꯣ ꯇꯨꯝꯈꯤꯅꯤ, ꯀꯩꯗꯧꯉꯩ ꯃꯤꯀꯞ ꯊꯣꯛꯂꯛꯀꯅꯤ ꯍꯥꯏꯕꯁꯦ ꯈꯪꯗ꯭ꯔꯦ꯫ ꯑꯗꯨꯅ ꯑꯩꯅ ꯍꯥꯏꯖꯔꯤꯕ ꯊꯤꯜꯂꯕ ꯂꯥꯟꯕꯨꯡ ꯑꯁꯦ ꯊꯃꯣꯏ ꯈꯨꯗꯤꯡꯃꯛꯇ ꯂꯥꯟꯒꯤ ꯄꯨꯡꯒꯤ ꯃꯈꯣꯜ ꯇꯥꯕꯤꯔꯣ꯫ ꯑꯩꯈꯣꯏꯅ ꯇꯧꯒꯗꯕꯁꯦ ꯑꯣꯞꯁꯟ ꯑꯅꯤ ꯈꯛꯇꯅꯤ ꯏꯟꯗꯤꯌꯥ ꯒꯣꯔꯃꯦꯟꯗ꯫ ꯑꯣꯞꯁꯟ ꯑꯅꯤ ꯑꯗꯨꯒꯤ ꯃꯅꯨꯡꯗ ꯑꯍꯥꯟꯕ ꯑꯣꯞꯁꯟꯗꯤ ꯉꯁꯤ ꯏꯟꯗꯤꯌꯥ ꯂꯩꯉꯥꯛꯅ ꯃꯅꯤꯄꯨꯔ ꯃꯤꯌꯥꯝꯗ ꯈꯜꯂꯤꯕ ꯋꯥꯈꯜ ꯑꯁꯦ ꯍꯣꯡꯗꯣꯛꯈꯤꯅꯕ ꯑꯩꯈꯣꯏ ꯈꯣꯟꯖꯦꯜ, ꯑꯩꯈꯣꯏ ꯈꯣꯔꯥꯎ ꯂꯥꯎꯕ ꯑꯊꯨꯕ ꯃꯇꯝꯗ ꯃꯁꯤ ꯍꯣꯡꯒꯗꯕꯅꯤ꯫ ꯏꯟꯗꯤꯌꯥ ꯂꯩꯉꯥꯛꯅ ꯃꯅꯤꯄꯨꯔꯕꯨ ꯃꯈꯣꯏꯒꯤ ꯃꯅꯨꯡꯗ ꯂꯩꯕ ꯁ꯭ꯇꯦꯠ ꯑꯃꯅꯤ ꯈꯟꯅ ꯑꯆꯥꯟ ꯃꯤꯔꯥꯏ ꯅꯥꯏꯗꯅ ꯆꯞ ꯃꯥꯟꯅꯕ ꯃꯤꯠꯌꯦꯡꯗ ꯌꯦꯡꯒꯗꯕꯅꯤ꯫ ꯑꯊꯨꯕ ꯃꯤꯠꯌꯦꯡꯗ, ꯑꯊꯨꯕ ꯃꯇꯝꯗ ꯑꯗꯨꯒꯨꯝꯕ ꯏꯟꯗꯤꯌꯥ ꯋꯥꯈꯜꯒꯤ, ꯏꯟꯗꯤꯌꯥꯒꯤ ꯍꯧꯖꯤꯛ ꯂꯩꯕ ꯋꯥꯈꯜꯁꯦ ꯍꯣꯡꯒꯗꯕꯅꯤ ꯍꯥꯏꯕ ꯑꯃ꯫ ꯀꯔꯤꯒꯨꯝꯕ ꯍꯣꯡꯗꯕ ꯇꯥꯔꯒꯗꯤ ꯑꯩꯈꯣꯏ ꯅꯤꯡꯇꯝꯂꯝꯃꯤ, ꯅꯈꯣꯏꯒ ꯑꯩꯈꯣꯏꯒ ꯄꯨꯜꯂꯝꯗꯦ, ꯍꯥꯟꯅꯁꯨ ꯄꯨꯜꯂꯛꯇꯦ, ꯍꯧꯖꯤꯛꯁꯨ ꯄꯨꯟꯕ ꯄꯥꯝꯗ꯭ꯔꯕ ꯀꯥꯡꯕꯨꯅꯤ꯫ ꯑꯗꯨ ꯃꯅꯤꯡ ꯇꯝꯕ ꯂꯩꯕꯥꯛ ꯍꯥꯏꯔꯤꯕ ꯏꯟꯗꯤꯌꯥꯁꯤꯗ ꯅꯤꯡꯇꯝꯕ ꯇꯥꯜꯂꯤꯕꯁꯦ ꯃꯅꯤꯄꯨꯔꯤ ꯑꯩꯈꯣꯏꯅꯤ꯫ ꯉꯁꯤ ꯑꯩꯈꯣꯏꯅ ꯍꯥꯏꯔꯤꯕꯁꯤꯗ ꯌꯥꯗꯕ ꯇꯥꯔꯒꯗꯤ ꯑꯅꯤꯁꯨꯕ ꯑꯣꯞꯁꯟꯗꯤ ꯅꯈꯣꯏꯒꯤ ꯇꯣꯉꯥꯟ ꯇꯥꯔꯒꯅꯤ ꯍꯥꯏꯕꯗꯣ, ꯑꯗꯨ ꯅꯠꯇꯅ ꯑꯩꯈꯣꯏꯒꯤ ꯄꯥꯡꯒꯜ ꯂꯩꯔꯣꯏ꯫ ꯅꯠꯇ꯭ꯔꯒꯗꯤ ꯑꯩꯈꯣꯏ ꯃꯤꯊꯥꯏ ꯈꯨꯁꯤꯗ ꯇꯞꯅ ꯇꯞꯅ ꯁꯤꯗꯨꯅ ꯑꯩꯈꯣꯏꯅ ꯁꯨꯝ ꯐꯤꯕꯝꯗ ꯂꯩꯔꯒꯗꯤ ꯑꯩꯈꯣꯏꯒꯤ ꯏꯆꯥ ꯏꯁꯨ ꯁꯨꯔꯣꯜꯗ ꯑꯩꯈꯣꯏꯅ ꯊꯝꯂꯝꯒꯗꯕ, ꯇꯨꯡꯒꯤ ꯃꯤꯔꯣꯜꯗ ꯑꯩꯈꯣꯏꯅ ꯊꯝꯂꯝꯒꯗꯕ ꯃꯅꯤꯄꯨꯔꯒꯤ ꯁꯛꯇꯝ ꯑꯗꯣ ꯂꯥꯛꯁꯤꯟꯗꯨꯅ ꯌꯦꯡꯕꯤꯔꯣ ꯏꯃꯥ꯫ ꯍꯧꯖꯤꯛꯇ ꯏꯃꯥ ꯑꯃꯅ ꯇꯥꯛꯄꯤꯔꯝꯕꯗꯨꯅꯤ, ꯁꯦꯛꯃꯥꯏ ꯂꯥꯟꯕ ꯌꯥꯗ꯭ꯔꯕ, ꯄꯂꯦꯜ ꯂꯥꯟꯕ ꯌꯥꯗ꯭ꯔꯕ, ꯌꯥꯏꯉꯪꯄꯣꯛꯄꯤ ꯂꯥꯟꯕ ꯌꯥꯗ꯭ꯔꯕ ꯑꯗꯨꯒꯨꯝꯕ ꯃꯅꯤꯄꯨꯔ ꯑꯗꯣ ꯑꯩꯈꯣꯏꯅ ꯑꯩꯈꯣꯏꯒꯤ ꯏꯆꯥ ꯏꯁꯨꯗ ꯊꯝꯂꯝꯒꯨꯝꯁꯤ꯫ ꯑꯩꯈꯣꯏꯒꯤ ꯏꯄꯥ ꯏꯄꯨꯅ ꯑꯩꯈꯣꯏꯗ ꯌꯥꯝꯅ ꯋꯥꯅ ꯁꯤꯟꯅꯔꯝꯕ ꯃꯅꯤꯄꯨꯔꯒꯤ ꯁꯛꯇꯝ ꯑꯗꯣ ꯀꯥꯏꯗꯅ ꯑꯩꯈꯣꯏꯒꯤ ꯏꯆꯥ ꯏꯁꯨꯗꯁꯨ ꯊꯝꯂꯝꯁꯤ꯫ ꯑꯗꯨ ꯉꯁꯤ ꯀꯧꯕ ꯅꯨꯃꯤꯠꯇꯒꯤꯗꯤ ꯉꯥꯏꯍꯥꯛꯇꯪ ꯈꯟꯕꯗꯨ ꯅꯠꯇꯕ, ꯅꯨꯃꯤꯠ ꯈꯨꯗꯤꯡꯒꯤ ꯑꯌꯥꯝꯕ ꯃꯇꯝꯗ ꯑꯩꯈꯣꯏ ꯏꯟꯗꯤꯌꯥꯒꯤ ꯃꯈꯥꯗ ꯑꯁꯨꯝꯅ ꯇꯣꯡꯅ ꯂꯩꯒꯗꯕ ꯅꯠꯇꯦ ꯍꯥꯏꯕ ꯋꯥꯈꯜꯂꯣꯟꯁꯦ ꯑꯌꯥꯝꯕ ꯄꯨꯡꯐꯝꯗ ꯈꯟꯕꯤꯔꯒ, ꯏꯃꯥ ꯏꯕꯦꯟ ꯈꯨꯗꯤꯡꯃꯛꯅ ꯑꯩꯅ ꯉꯁꯥꯏ ꯍꯥꯏꯖꯈꯤꯕ ꯋꯥꯍꯩꯁꯦ ꯅꯤꯡꯁꯤꯡꯕꯤꯗꯨꯅ, ꯍꯧꯖꯤꯛ ꯂꯩꯔꯤꯕ ꯐꯤꯕꯝ ꯑꯁꯤꯗ ꯂꯩꯒꯗꯕ ꯑꯣꯏꯔꯒꯗꯤ, ꯂꯥꯛꯀꯗꯕ ꯗꯤꯁꯦꯝꯕꯔꯒꯤ 12 ꯌꯧꯗ꯭ꯔꯤꯉꯩꯗ ꯑꯍꯨꯝꯁꯨꯕ ꯅꯨꯄꯤ ꯂꯥꯟꯒꯤꯗꯃꯛꯇ ꯁꯦꯝ ꯁꯥꯕꯤꯔꯣ ꯍꯥꯏꯕ ꯋꯥꯐꯝꯁꯦ ꯊꯝꯖꯔꯒ ꯄꯨꯝꯅꯃꯛꯄꯨ ꯑꯃꯨꯛ ꯈꯨꯔꯨꯝꯖꯔꯤ꯫ ꯊꯥꯒꯠꯆꯔꯤ, ꯏꯀꯥꯏ ꯈꯨꯝꯅꯖꯔꯤꯕ ꯍꯤꯖꯝ ꯃꯦꯘꯆꯟꯗ꯭ꯔ, ꯄ꯭ꯔꯁꯤꯗꯦꯟ ꯌꯣꯐꯄꯨ꯫ ꯃꯊꯪꯒꯤ ꯋꯥꯉꯥꯡꯂꯣꯏ ꯑꯣꯏꯅ ꯑꯃꯨꯛ ꯀꯧꯁꯤꯟꯖꯒꯦ꯫ ꯃꯤꯡ ꯑꯣꯏꯅ ꯄꯟꯖꯔꯕꯗ, ꯑꯣꯖꯥ ꯐꯨꯂꯤꯟꯗ꯭ꯔꯣ ꯀꯣꯟꯁꯝ, ꯆꯤꯌꯥꯔꯃꯦꯟ ꯀꯣꯍꯔꯕꯨ ꯇꯦꯟꯇꯛꯄ ꯋꯥꯍꯩ ꯈꯔ ꯊꯝꯕꯤꯅꯅꯕꯒꯤꯗꯃꯛꯇ ꯀꯧꯁꯤꯟꯖꯔꯤ꯫ ꯊꯥꯒꯠꯆꯔꯤ꯫ ꯉꯁꯤꯒꯤ ꯑꯁꯤꯒꯨꯝꯂꯕ ꯌꯥꯝꯅ ꯃꯔꯨ ꯑꯣꯏꯔꯕ ꯑꯗꯨꯒꯨꯝꯕ ꯃꯇꯝ ꯑꯃꯒꯤ ꯊꯣꯏꯗꯣꯛ ꯍꯦꯟꯗꯣꯛꯅ ꯃꯃꯤꯡ ꯂꯩꯔꯕꯤ, ꯉꯁꯤꯃꯛꯁꯨ ꯃꯤꯌꯥꯝꯅ ꯁꯣꯟꯅꯗꯨꯅ ꯂꯩꯔꯤꯕꯤ ꯑꯗꯨꯒꯨꯝꯕ ꯑꯩꯒꯤ ꯏꯃꯥ ꯀꯣꯝꯕꯤ, ꯃꯍꯥꯛꯀꯤ ꯂꯩꯈꯤꯗꯕꯒꯤ 22ꯔꯛ ꯁꯨꯕ ꯁꯨꯡꯕ ꯅꯤꯡꯁꯤꯡ ꯀꯨꯝꯑꯣꯟ ꯊꯧꯔꯝ ꯑꯁꯤꯒꯤ ꯑꯩꯈꯣꯏ ꯃꯌꯥꯏꯒꯤ ꯇꯥꯡꯕꯜꯗ ꯂꯦꯡꯁꯤꯟꯕꯤꯔꯤꯕꯤ ꯑꯩꯒꯤ ꯏꯃꯥ ꯑꯅꯤ, ꯂꯣꯏꯅꯅ ꯑꯩ ꯃꯥꯡꯗ ꯇꯤꯟꯕꯤꯔꯤꯕ, ꯇꯤꯟꯕꯤꯔꯤꯕꯤ ꯃꯦꯗꯤꯌꯥꯒꯤ ꯐ꯭ꯔꯦꯇꯔꯅꯤꯇꯤ, ꯂꯣꯏꯅꯅ ꯏꯟꯚꯥꯏꯇꯤꯁ ꯄꯨꯝꯅꯃꯛꯄꯨ ꯑꯩ ꯏꯀꯥꯏ ꯈꯨꯝꯅꯖꯕ ꯎꯠꯆꯔꯤ꯫ ꯂꯣꯏꯅꯅ ꯑꯩ ꯃꯥꯡꯗ ꯌꯥꯝꯅ ꯃꯔꯤꯛ ꯆꯨꯝꯅ ꯀꯤꯅꯣꯠ ꯑꯦꯗ꯭ꯔꯦꯁ ꯑꯃꯗꯤ ꯇꯣꯉꯥꯟ ꯇꯣꯉꯥꯟꯕ ꯁ꯭ꯄꯤꯀꯔꯁꯤꯡꯅ ꯌꯥꯝꯅ ꯃꯔꯤꯛ ꯆꯨꯝꯅ ꯋꯥꯐꯝ ꯃꯌꯥꯝ ꯑꯃ ꯊꯝꯕꯤꯔꯝꯃꯦ꯫ ꯑꯩꯒꯤꯁꯨ ꯈꯤꯇꯪ ꯑꯩ ꯁꯄ꯭ꯂꯤꯃꯦꯟ ꯈꯔ ꯇꯧꯖꯒꯦ꯫ ꯌꯥꯝꯅ ꯄ꯭ꯔꯤꯊꯤꯕꯤꯗ ꯂꯩꯔꯤꯕ ꯃꯤꯄꯨꯝ ꯈꯨꯗꯤꯡꯃꯛ ꯂꯣꯏꯅ ꯄꯣꯛꯄ ꯅꯥꯏ, ꯁꯤꯕ ꯅꯥꯏ꯫ ꯑꯗꯨꯕꯨ ꯀꯅꯥꯒꯨꯝꯕ ꯌꯥꯝꯅ ꯄꯥꯔꯇꯤꯀꯨꯂꯔ ꯑꯣꯏꯕ ꯑꯗꯨꯒꯨꯝꯕ ꯃꯤꯑꯣꯏ ꯀꯥꯡꯕꯨꯕꯨꯗꯤ ꯅꯨꯄꯤ ꯑꯣꯏꯕ ꯌꯥꯏ, ꯅꯨꯄꯥ ꯑꯣꯏꯕ ꯌꯥꯏ, ꯁꯤꯕ ꯅꯥꯏꯗꯕ, ꯃꯁꯥ ꯁꯤꯕ ꯇꯥꯔꯒꯁꯨ ꯐꯤꯖꯤꯀꯦꯜꯂꯤ ꯃꯈꯣꯏꯒꯤ ꯑꯗꯨꯒꯨꯝꯕ ꯃꯃꯤꯡ, ꯃꯈꯣꯏꯅ ꯇꯧꯔꯝꯕ ꯃꯈꯣꯏꯒꯤ ꯑꯦꯛꯇꯤꯚꯤꯇꯤꯁ, ꯃꯈꯣꯏꯅ ꯇꯧꯔꯝꯕ ꯑꯗꯨꯒꯨꯝꯕ ꯊꯕꯛ ꯊꯧꯔꯝ ꯃꯌꯥꯝ ꯑꯃ, ꯍꯥꯏꯕꯗꯤ ꯃꯔꯅꯥꯏ ꯃꯥꯒꯤ ꯀꯥꯟꯅꯅꯕ ꯇꯧꯈꯤꯕ ꯅꯠꯇꯕ, ꯃꯤꯌꯥꯝꯒꯤꯗꯃꯛꯇ ꯀꯠꯊꯣꯛꯄꯒ ꯂꯣꯏꯅꯅ ꯑꯗꯨꯒꯨꯝꯕ ꯌꯥꯏꯐꯅꯅꯕꯒꯤ ꯊꯕꯛ ꯊꯧꯔꯝ ꯃꯌꯥꯝ ꯑꯃ ꯇꯧꯔꯝꯕ ꯇꯧꯔꯝꯕꯤ ꯀꯌꯥꯒꯤꯗꯤ ꯉꯁꯤ ꯐꯥꯎꯕꯗ ꯃꯈꯣꯏ ꯃꯃꯤꯡ ꯑꯗꯨ ꯁꯣꯟꯅꯗꯨꯅ ꯉꯁꯤ ꯐꯥꯎꯕ ꯑꯩꯈꯣꯏ ꯂꯩꯔꯤ꯫ ꯑꯗꯨꯅ ꯑꯩꯅ ꯑꯍꯥꯟꯕꯗ ꯍꯥꯏꯖꯅꯤꯡꯕꯗꯤ, the first my message, ꯑꯇꯩ ꯀꯩꯁꯨ ꯅꯠꯇꯦ, ꯋꯥꯔꯜꯗ ꯐꯥꯎꯈ꯭ꯔꯕ ꯑꯗꯨꯒꯨꯝꯕ ꯇꯣꯉꯥꯟ ꯇꯣꯉꯥꯟꯕ ꯀꯥꯔꯜ ꯃꯥꯔꯛꯁ ꯑꯣꯏꯁꯅꯨ, ꯀ꯭ꯂꯥꯔꯤꯟ ꯖꯦꯀꯤꯟ, ꯅꯨꯄꯤ ꯂꯛꯇꯒꯤ ꯑꯣꯏꯁꯅꯨ, ꯁꯤꯒꯨꯝꯕ ꯑꯐꯥꯎꯕ ꯑꯐꯥꯎꯕꯤ ꯃꯌꯥꯝꯁꯤꯡ ꯑꯁꯤꯅ for the future of the mankind, for the future of the human being, ꯀꯠꯊꯣꯛꯄꯒ ꯂꯣꯏꯅꯅ ꯆꯨꯝꯅ ꯈꯛꯀꯤ ꯃꯥ ꯃꯁꯣꯝꯗ ꯅꯠꯇꯕ ꯃꯥꯟꯅꯕ ꯈꯨꯟꯅꯥꯏ ꯑꯃ, ꯄꯨꯟꯅ ꯍꯤꯡꯃꯤꯟꯅꯕ, ꯄꯨꯟꯅ ꯆꯥꯎꯈꯠꯃꯤꯟꯅꯕ, ꯑꯃꯗꯤ ꯑꯐꯕ ꯈꯨꯟꯅꯥꯏ ꯑꯃꯒꯤꯗꯃꯛꯇ ꯀꯠꯊꯣꯛꯂꯝꯕ ꯃꯌꯥꯝꯁꯤꯡ ꯑꯁꯦ, ꯃꯁꯤꯅ ꯇꯧꯔꯝꯕ ꯃꯈꯣꯏꯒꯤ ꯑꯦꯛꯇꯤꯚꯤꯇꯤꯁ, ꯃꯈꯣꯏ ꯊꯕꯛ ꯊꯧꯔꯝ ꯃꯌꯥꯝꯁꯤꯡ ꯑꯁꯦ ꯀꯩꯗꯧꯅꯨꯡꯗꯁꯨ ꯂꯣꯏꯔꯝꯗꯦ, ꯂꯣꯏꯗꯅ ꯂꯣꯏꯅꯃꯛ ꯃꯥꯒꯤ ꯄꯨꯟꯁꯤ ꯄꯤꯈꯝꯅꯈꯤꯕ ꯉꯥꯛꯇꯅꯤ꯫ ꯑꯗꯨꯅ ꯑꯍꯥꯟꯕ ꯑꯩꯅ ꯄꯤꯅꯤꯡꯕ ꯃꯦꯁꯦꯖꯇꯤ, ꯏꯃꯥ ꯀꯣꯝꯕꯤꯒꯤꯁꯨ ꯃꯥꯅ ꯄꯥꯝꯖꯔꯝꯕ ꯋꯥꯈꯜꯂꯣꯟ, ꯃꯥꯅ ꯈꯟꯖꯔꯝꯕ ꯋꯥꯈꯜꯂꯣꯟ ꯑꯁꯦ ꯑꯩꯈꯣꯏ ꯃꯨꯟꯅ ꯑꯩꯈꯣꯏ ꯅꯩꯅꯕꯒꯤ ꯃꯊꯧ ꯇꯥꯏ꯫ ꯂꯣꯏꯅꯅ ꯃꯥꯅ ꯄꯥꯝꯖꯔꯝꯕ, ꯃꯥꯅ ꯇꯧꯖꯔꯝꯕ ꯊꯕꯛ ꯃꯌꯥꯝꯁꯤꯡ ꯑꯗꯣ, ꯂꯣꯏꯁꯤꯜꯂꯝꯗꯕ ꯃꯌꯥꯝꯁꯤꯡ ꯑꯗꯣ, ꯃꯗꯨ ꯂꯣꯏꯁꯤꯟꯕ ꯍꯥꯏꯕꯁꯦ, ꯃꯗꯨ ꯂꯣꯏꯁꯤꯟꯅꯅꯕꯒꯤ ꯇꯣꯉꯥꯟ ꯇꯣꯉꯥꯟꯕ ꯃꯗꯨꯒꯤ ꯁ꯭ꯇ꯭ꯔꯒꯜ ꯃꯌꯥꯝ ꯑꯃ, ꯇꯣꯉꯥꯟ ꯇꯣꯉꯥꯟꯕ ꯃꯗꯨꯒꯤ ꯃꯨꯚꯃꯦꯟ ꯃꯌꯥꯝ ꯑꯃ ꯊꯦꯡꯅꯕ ꯍꯥꯏꯕꯁꯦ ꯉꯁꯤ ꯑꯩꯈꯣꯏ ꯂꯩꯍꯧꯔꯤꯕ ꯃꯤꯔꯣꯟ ꯑꯩꯈꯣꯏꯒꯤ ꯗꯥꯏꯇꯅꯤ꯫ ꯑꯗꯨꯅ ꯉꯁꯤ ꯂꯩꯍꯧꯔꯤꯕ ꯑꯩꯈꯣꯏꯒꯤ ꯃꯤꯔꯣꯟꯅ, ꯉꯁꯤꯒꯤ ꯅꯨꯄꯤꯁꯤꯡꯅ, ꯉꯁꯤꯒꯤ ꯅꯨꯄꯥꯁꯤꯡꯅ, ꯉꯁꯤꯒꯤ ꯅꯍꯥꯔꯣꯜꯁꯤꯡꯅ ꯏꯃꯥ ꯀꯣꯝꯕꯤꯅ ꯂꯣꯏꯁꯤꯜꯂꯝꯗ꯭ꯔꯕ, ꯃꯥꯅ ꯄꯥꯝꯖꯔꯝꯕ ꯃꯥꯟꯅꯕ ꯈꯨꯟꯅꯥꯏ, ꯃꯅꯤꯡ ꯃꯈꯥ ꯇꯝꯕ ꯑꯗꯨꯒꯨꯝꯕ ꯏꯔꯝꯗꯝ ꯃꯅꯤꯄꯨꯔ ꯑꯗꯣ ꯃꯗꯨ ꯐꯪꯅꯅꯕ ꯉꯁꯤꯁꯨ ꯍꯣꯠꯅꯕꯒꯤ ꯃꯊꯧ ꯇꯥꯏ ꯍꯥꯏꯕꯁꯤꯃ ꯑꯩ ꯑꯍꯥꯟꯕꯗ ꯑꯩ ꯊꯝꯖꯔꯤ꯫ ꯑꯅꯤꯁꯨꯕꯗ, ꯑꯩ ꯏꯃꯥꯅꯁꯨ ꯊꯝꯕꯤꯈꯤꯕꯗꯨꯅꯤ, ꯂꯩꯔꯤꯕ ꯒꯚꯔꯟꯃꯦꯟꯠ ꯑꯣꯐ ꯏꯟꯗꯤꯌꯥꯒꯤ ꯃꯥꯒꯤ ꯄꯣꯂꯤꯁꯤ, ꯃꯥꯒꯤ ꯃꯈꯥ ꯇꯥꯅ ꯂꯤꯁꯥꯡꯁꯤꯠꯅ ꯆꯠꯊꯔꯛꯄ ꯃꯥꯒꯤ ꯇꯣꯉꯥꯟ ꯇꯣꯉꯥꯟꯕ ꯄꯣꯂꯤꯁꯤ ꯃꯌꯥꯝ ꯑꯃꯅ ꯉꯁꯤ ꯑꯩꯈꯣꯏꯗ ꯃꯗꯨꯒꯤ ꯁꯥꯐꯨ ꯃꯌꯥꯝ ꯑꯃꯅ, ꯃꯗꯨꯒꯤ ꯁꯥꯐꯨꯁꯤꯡ ꯑꯗꯨꯅ ꯉꯁꯤ ꯑꯩꯈꯣꯏ ꯂꯦꯡꯕ ꯑꯣꯠꯄ ꯉꯝꯗꯅ, ꯑꯃꯗꯤ ꯃꯤ ꯑꯃ ꯑꯣꯏꯅ ꯍꯤꯡꯕꯒꯤ ꯑꯩꯈꯣꯏꯒꯤ ꯏꯚꯟ ꯑꯩꯒꯤ most fundamental right, livelihood right ꯐꯥꯎ ꯂꯩꯇ꯭ꯔꯕ ꯑꯗꯨꯒꯨꯝꯕ ꯏꯔꯝꯗꯝ ꯃꯅꯤꯄꯨꯔ ꯑꯃ ꯑꯩꯈꯣꯏ ꯑꯣꯏꯔꯤ꯫ ꯑꯩꯈꯣꯏ ꯁꯦꯟꯃꯤꯠꯂꯣꯟ, ꯑꯩꯈꯣꯏ ꯏꯖꯨꯀꯦꯁꯟ, ꯑꯩꯈꯣꯏꯒꯤ ꯂꯩꯔꯤꯕ ꯊꯕꯛꯀꯤ ꯃꯑꯣꯡ ꯃꯇꯧ, ꯅꯠꯇ꯭ꯔꯒ ꯉꯁꯤ ꯑꯩꯈꯣꯏꯅ ꯂꯩꯔꯤꯕ ꯄꯨꯟꯁꯤꯔꯣꯜ ꯄꯨꯝꯅꯃꯛꯁꯤꯡ ꯑꯁꯦ, ꯃꯁꯤ ꯌꯥꯝꯅ ꯁꯦꯡꯅ ꯍꯥꯏꯔꯕꯗ ꯑꯩꯈꯣꯏ ꯍꯤꯡꯂꯤ ꯍꯥꯏꯕꯗ ꯉꯥꯏꯔꯕ, ꯆꯨꯝꯅꯈꯛꯀꯤ ꯑꯩꯈꯣꯏꯒꯤ ꯇꯉꯥꯏ ꯐꯗꯅ ꯑꯩꯈꯣꯏ ꯄꯨꯟꯁꯤꯁꯤꯗ ꯑꯩꯈꯣꯏ ꯂꯩꯕꯒꯤ ꯋꯥ ꯈꯛꯇ ꯉꯥꯏꯔꯕꯅꯤ꯫ ꯑꯗꯨꯕꯨ ꯌꯥꯝꯅ ꯃꯔꯦꯛ ꯃꯍꯥꯎ ꯊꯣꯛꯄ, ꯃꯤ ꯑꯃꯒꯤ ꯃꯥꯒꯤ ꯐꯪꯐꯝ ꯊꯣꯛꯄ ꯃꯥꯒꯤ ꯔꯥꯏꯠ ꯃꯌꯥꯝ ꯑꯃ, ꯃꯥꯒꯤ ꯏꯖꯨꯀꯦꯁꯟ ꯔꯥꯏꯠ ꯑꯣꯏꯕ ꯌꯥꯏ, ꯃꯥꯒꯤ ꯄꯣꯂꯤꯇꯤꯀꯦꯜ ꯔꯥꯏꯠ ꯑꯣꯏꯕ ꯌꯥꯏ, ꯃꯥꯒꯤ ꯐꯟꯗꯥꯃꯦꯟꯇꯦꯜ ꯔꯥꯏꯠ ꯑꯣꯏꯕ ꯌꯥꯏ, ꯑꯦꯕ꯭ꯔꯤꯊꯤꯡ, ꯂꯩꯔꯤꯕ ꯗꯦꯃꯣꯀ꯭ꯔꯦꯇꯤꯛ ꯔꯥꯏꯠ ꯃꯌꯥꯝꯁꯤꯡ ꯑꯁꯦ ꯃꯁꯤ ꯀꯛꯄꯒ ꯂꯣꯏꯅꯅ ꯑꯩꯈꯣꯏ ꯌꯥꯝꯅ ꯂꯦꯡꯉꯝ ꯁꯥꯡꯉꯝꯗ꯭ꯔꯕ, ꯑꯗꯨꯒꯨꯝꯕ ꯃꯉꯝ ꯁꯥꯟꯗ꯭ꯔꯕ ꯑꯗꯨꯒꯨꯝꯕ ꯄꯨꯟꯁꯤ ꯑꯃꯗ ꯉꯁꯤ ꯐꯥꯎꯕꯗ ꯑꯩꯈꯣꯏ ꯍꯤꯡꯂꯤ ꯍꯥꯏꯕꯁꯦ ꯑꯩꯈꯣꯏ ꯈꯪꯃꯤꯟꯅꯕꯒꯤ ꯃꯊꯧ ꯇꯥꯏ ꯍꯥꯏꯕꯁꯤꯃꯁꯨ ꯑꯩ ꯊꯝꯖꯔꯤ꯫ ꯑꯗꯨꯅ ꯑꯩ ꯌꯥꯝ ꯁꯥꯡꯅ ꯉꯥꯡꯖꯔꯣꯏ꯫ ꯑꯗꯨꯒ ꯑꯩꯅ ꯈꯤꯇꯪ ꯊꯝꯖꯅꯤꯡꯕ ꯋꯥꯐꯝ ꯑꯃꯗꯤ, ꯉꯁꯥꯏ ꯃꯥꯡꯗꯁꯨ ꯊꯝꯕꯤꯈ꯭ꯔꯦ, ꯑꯦꯅꯦꯛꯁꯦꯁꯟꯒꯤ ꯋꯥꯐꯝ ꯃꯌꯥꯝ ꯑꯃ ꯅꯝꯗꯅ ꯃꯅꯤꯄꯨꯔꯕꯨ ꯚꯥꯔꯠꯀꯤ ꯈꯨꯃꯥꯡꯅꯨꯡꯗ ꯆꯟꯈꯤꯕ ꯃꯅꯤꯄꯨꯔ ꯍꯥꯏꯕꯁꯦ ꯑꯩꯈꯣꯏ ꯈꯨꯗꯤꯡꯃꯛ ꯂꯣꯏꯅ ꯈꯪꯉꯤ꯫ ꯉꯁꯤꯒꯤ ꯃꯤꯔꯣꯜꯅꯁꯨ ꯈꯪꯉꯤ꯫ ꯉꯁꯤ ꯑꯩꯈꯣꯏ ꯍꯦꯟꯅ ꯈꯪꯕꯒꯤꯁꯨ ꯃꯊꯧ ꯇꯥꯏ꯫ ꯏꯔꯝꯗꯝ ꯃꯅꯤꯄꯨꯔ ꯀꯥꯡꯂꯨꯞ 34ꯅ ꯈꯨꯟꯗꯥ ꯂꯩꯇꯥꯗꯨꯅ ꯅꯤꯡꯁꯤꯡꯕ ꯊꯣꯛꯇ꯭ꯔꯕ ꯃꯇꯝꯗꯒꯤ ꯑꯩꯈꯣꯏ ꯈꯨꯟꯗꯥ ꯂꯩꯇꯥꯃꯤꯟꯅꯗꯨꯅ ꯑꯩꯈꯣꯏ ꯅꯨꯡꯁꯤ ꯆꯥꯟꯅꯅ ꯑꯦꯖ ꯑꯦ ꯃꯅꯤꯄꯨꯔꯤ ꯑꯃ ꯑꯣꯏꯅ ꯑꯩꯈꯣꯏ ꯉꯁꯤ ꯐꯥꯎꯕ ꯑꯩꯈꯣꯏ ꯍꯤꯡꯗꯨꯅ ꯂꯥꯛꯂꯤ꯫ ꯑꯗꯨꯅ ꯑꯩꯈꯣꯏꯒꯤ ꯍꯤꯡꯂꯛꯂꯤꯕ ꯑꯩꯈꯣꯏꯒꯤ ꯄꯨꯟꯁꯤꯔꯣꯜꯗ ꯑꯩꯈꯣꯏꯒꯤ ꯂꯩꯔꯤꯕ ꯑꯗꯨꯒꯨꯝꯕ ꯑꯩꯈꯣꯏꯒꯤ ꯂꯩꯉꯥꯛꯂꯣꯟꯗ ꯑꯩꯈꯣꯏꯅ ꯂꯩꯔꯤꯕ ꯇꯣꯉꯥꯟ ꯇꯣꯉꯥꯟꯕ ꯑꯗꯨꯒꯨꯝꯕ ꯃꯅꯤꯄꯨꯔꯕꯨ ꯀꯥꯏꯅꯅꯕ, ꯃꯅꯤꯄꯨꯔꯕꯨ ꯊꯨꯒꯥꯏꯅꯅꯕ, ꯃꯅꯤꯄꯨꯔꯒꯤ ꯃꯃꯤꯡ ꯑꯁꯤ ꯂꯩꯔꯤꯕ ꯑꯗꯨꯒꯨꯝꯕ ꯚꯥꯔꯠ ꯅꯠꯇ꯭ꯔꯒ ꯋꯥꯔꯜꯒꯤ ꯑꯗꯨꯒꯨꯝꯕ ꯃꯦꯞꯇꯒꯤ ꯃꯨꯊꯠꯈꯤꯅꯕ ꯀꯌꯥꯔꯛ ꯍꯣꯠꯅꯈꯤꯕ ꯃꯌꯥꯝ ꯑꯃ ꯂꯩꯇꯕ ꯅꯠꯇꯦ꯫ ꯑꯗꯨꯕꯨ ꯂꯩꯔꯤꯕ ꯃꯅꯨꯡꯒꯤ ꯑꯣꯏꯕ, ꯃꯄꯥꯟꯒꯤ ꯑꯣꯏꯕ ꯑꯗꯨꯒꯨꯝꯕ ꯁꯥꯐꯨ ꯃꯌꯥꯝ ꯑꯃꯅ ꯏꯔꯝꯗꯝ ꯃꯅꯤꯄꯨꯔꯁꯤꯕꯨ ꯃꯨꯊꯠꯅꯅꯕ, ꯏꯔꯝꯗꯝ ꯃꯅꯤꯄꯨꯔꯁꯤꯕꯨ ꯃꯥꯡꯍꯟꯈꯤꯅꯕ ꯃꯌꯥꯝ ꯑꯃ ꯑꯩꯈꯣꯏ ꯁꯤꯜꯂꯛꯂꯤꯕꯁꯤꯡ ꯑꯁꯦ ꯉꯁꯤ ꯑꯩꯈꯣꯏ ꯇꯣꯉꯥꯟ ꯇꯣꯉꯥꯟꯕ ꯀꯥꯡꯂꯨꯞ ꯀꯌꯥꯅ ꯈꯨꯟꯗꯥ ꯂꯩꯇꯥꯗꯨꯅ ꯂꯥꯛꯃꯤꯟꯅꯔꯕ ꯏꯔꯝꯗꯝ ꯃꯅꯤꯄꯨꯔꯒꯤ ꯃꯤꯌꯥꯝꯁꯤꯡꯅ ꯑꯩꯈꯣꯏ ꯉꯥꯛꯇꯨꯅ ꯃꯅꯤꯄꯨꯔꯒꯤ ꯂꯩꯔꯤꯕ ꯏꯟꯇꯤꯒ꯭ꯔꯤꯇꯤ, ꯃꯅꯤꯄꯨꯔꯒꯤ ꯂꯩꯔꯤꯕ ꯑꯗꯨꯒꯨꯝꯕ ꯁꯛꯇꯝ, ꯃꯅꯤꯄꯨꯔꯒꯤ ꯂꯩꯔꯤꯕ ꯑꯗꯨꯒꯨꯝꯕ ꯄꯨꯋꯥꯔꯤ, ꯃꯅꯤꯄꯨꯔꯒꯤ ꯀꯜꯆꯔ, ꯇ꯭ꯔꯦꯗꯤꯁꯟ, ꯑꯦꯕ꯭ꯔꯤꯊꯤꯡ ꯑꯩꯈꯣꯏ ꯉꯥꯛꯇꯨꯅ ꯂꯥꯛꯂꯤ ꯍꯥꯏꯕꯁꯦ ꯃꯁꯤ ꯑꯩꯈꯣꯏ ꯈꯪꯕꯤꯔꯕ ꯇꯥꯏ꯫ ꯑꯗꯨꯅ ꯉꯁꯤ ꯑꯩꯈꯣꯏ ꯈꯪꯉꯤ, ꯑꯗꯨ ꯒꯚꯔꯟꯃꯦꯟꯠ ꯑꯣꯐ ꯏꯟꯗꯤꯌꯥꯒꯤ ꯃꯥꯒꯤ ꯄꯣꯂꯤꯁꯤꯗ ꯂꯩꯔꯤꯕ ꯑꯗꯨꯒꯨꯝꯕ ꯃꯅꯤꯄꯨꯔꯕꯨ ꯉꯁꯥꯏꯒꯤ ꯃꯈꯣꯏꯒꯤ ꯈꯨꯕꯥꯛꯅꯨꯡꯗ ꯆꯪꯈ꯭ꯔꯕ ꯃꯇꯨꯡꯗ ꯂꯩꯔꯤꯕ ꯑꯩꯈꯣꯏꯒꯤ ꯂꯩꯔꯤꯕ ꯇꯉꯥꯏ ꯐꯗꯕ ꯑꯩꯈꯣꯏꯒꯤ ꯐꯟꯗꯥꯃꯦꯟꯇꯦꯜ ꯔꯥꯏꯠ ꯃꯌꯥꯝ ꯑꯃ ꯑꯩꯈꯣꯏ ꯅꯝꯁꯤꯟꯗꯨꯅ ꯂꯩ꯫ ꯁꯤꯒꯤ ꯃꯅꯨꯡꯗ ꯉꯁꯥꯏ ꯊꯝꯕꯤꯈꯤꯕꯗꯨꯅꯤ, ꯍꯣꯏ, ꯑꯩꯒꯤ ꯄꯩꯁꯥ, ꯑꯩꯒꯤ ꯏꯖꯨꯀꯦꯁꯟ ꯍꯥꯏꯕꯗꯨꯅ ꯑꯃ ꯑꯣꯏꯔꯦ, ꯑꯃꯅ ꯁꯦꯀꯦꯟꯗꯔꯤ꯫ ꯕꯠ ꯐꯥꯔꯁ ꯄ꯭ꯔꯥꯏꯌꯣꯔꯤꯇꯤ, ꯑꯩꯈꯣꯏꯒꯤ ꯃꯣꯁ ꯏꯝꯄꯣꯔꯇꯦꯟꯠ ꯂꯥꯏꯐ, ꯑꯩꯒꯤ ꯍꯤꯡꯕꯗ ꯈ꯭ꯋꯥꯏꯗꯒꯤ ꯏꯝꯄꯣꯔꯇꯦꯟꯠ ꯑꯣꯏꯔꯤꯕꯁꯤ ꯑꯩꯈꯣꯏꯒꯤ ꯔꯥꯏꯠ ꯇꯨ ꯂꯥꯏꯐ, ꯑꯩꯈꯣꯏ ꯍꯤꯡꯕꯒꯤ ꯄꯨꯟꯁꯤꯁꯤꯅꯤ꯫ ꯑꯗꯨꯅ ꯑꯩꯅ ꯄꯩꯁꯥ ꯐꯅ ꯇꯥꯜꯂꯨꯔꯕꯁꯨ, ꯑꯩꯅ ꯄꯩꯁꯥ ꯐꯅ ꯇꯥꯜꯂꯨꯕ, ꯑꯩꯅ ꯂꯥꯏꯔꯤꯛ ꯐꯅ ꯍꯩꯔꯕꯁꯨ, ꯅꯠꯇ꯭ꯔꯒ ꯑꯩꯅ ꯐꯅ ꯌꯥꯝꯅ ꯆꯥꯎꯈꯠꯄ ꯑꯗꯨꯒꯨꯝꯕ ꯌꯨꯝ ꯀꯩ ꯃꯌꯥꯝ ꯑꯃ ꯆꯥꯎꯗꯅ ꯁꯥꯗꯅ ꯑꯩꯅ ꯂꯩꯕ ꯇꯥꯔꯒꯁꯨ, ꯑꯩꯒꯤ ꯃꯣꯁ ꯐꯟꯗꯥꯃꯦꯟꯇꯦꯜ ꯔꯥꯏꯠ ꯑꯣꯏꯔꯤꯕ ꯑꯩꯒꯤ ꯍꯤꯡꯕꯒꯤ ꯔꯥꯏꯠ ꯑꯁꯦ ꯂꯩꯇꯕ ꯇꯥꯔꯒꯗꯤ ꯃꯗꯨ ꯑꯩꯈꯣꯏ ꯀꯩꯗꯧꯕ ꯇꯥꯏ? ꯑꯗꯨꯗꯤ ꯑꯦꯕ꯭ꯔꯤꯊꯤꯡ ꯃꯗꯨ ꯃꯥꯡꯕ ꯇꯥꯕꯅꯤ꯫ ꯑꯗꯨꯅ ꯏꯃꯥ ꯀꯣꯝꯕꯤꯅ ꯃꯥꯅ ꯇꯧꯔꯝꯕ ꯃꯥꯒꯤ ꯇꯥꯛꯁ ꯃꯌꯥꯝ ꯑꯃ, ꯃꯥꯒꯤ ꯊꯕꯛ ꯃꯌꯥꯝ ꯑꯃ ꯇꯧꯔꯝꯃꯤ꯫ ꯃꯥꯅ ꯃꯅꯤꯄꯨꯔꯒꯤ ꯂꯩꯔꯤꯕ ꯑꯩꯈꯣꯏ ꯔꯥꯏꯠ ꯇꯨ ꯂꯥꯏꯐꯀꯤ ꯃꯇꯥꯡꯗ ꯃꯥꯅ ꯁ꯭ꯇ꯭ꯔꯒꯜ ꯇꯧꯈꯤꯕ, ꯑꯗꯒꯤ ꯃꯅꯤꯄꯨꯔꯒꯤ ꯂꯩꯔꯤꯕ ꯏꯀꯥꯅꯃꯤꯒꯤ ꯃꯇꯥꯡꯗ, ꯃꯅꯤꯄꯨꯔꯗ ꯂꯩꯔꯤꯕ ꯏꯃꯥ ꯏꯕꯦꯜꯁꯤꯡ, ꯅꯨꯄꯤ ꯑꯉꯥꯡꯁꯤꯡꯅ ꯊꯕꯛ ꯐꯪꯗꯗꯅ, ꯑꯗꯒꯤ ꯃꯤꯒꯤ ꯑꯩꯈꯣꯏꯒꯤ ꯂꯩꯔꯤꯕ ꯇꯣꯉꯥꯟ ꯇꯣꯉꯥꯟꯕ ꯃꯐꯝꯁꯤꯡꯗ, ꯋꯥꯔꯛ ꯄ꯭ꯂꯦꯁꯁꯤꯡꯗ ꯊꯕꯛ ꯁꯨꯔꯒ, ꯅꯨꯡꯁꯥ ꯃꯔꯛꯇ ꯊꯥꯎ ꯌꯣꯟꯗꯨꯅ, ꯅꯨꯡꯁꯥ ꯃꯔꯛꯇ ꯄꯣꯠ ꯆꯩ ꯌꯣꯜꯂꯒ ꯋꯥꯅ ꯃꯥꯒꯤ ꯏꯃꯨꯡ ꯃꯅꯨꯡ ꯄꯨꯅꯅꯕ ꯍꯣꯠꯅꯔꯤꯕ ꯑꯗꯨꯒꯨꯝꯕ ꯌꯥꯝꯅ ꯀꯦꯄꯤꯇꯦꯂꯤꯁ ꯁꯣꯁꯥꯏꯇꯤ ꯑꯁꯤꯗ, ꯀꯦꯄꯤꯇꯦꯜ ꯁꯣꯁꯥꯏꯇꯤ ꯑꯁꯤꯕꯨ ꯁ꯭ꯃꯥꯁ ꯇꯧꯔꯒ ꯌꯥꯝꯅ ꯃꯥꯟꯅꯕ ꯈꯨꯟꯅꯥꯏ ꯑꯃ, ꯏꯪꯕ ꯇꯞꯄ ꯑꯗꯨꯒꯨꯝꯕ ꯆꯞ ꯇꯞꯄ ꯈꯨꯟꯅꯥꯏ ꯑꯃ ꯑꯣꯏꯅꯅꯕꯒꯤ ꯑꯗꯨꯒꯨꯝꯕ ꯀꯦꯄꯤꯇꯦꯂꯤꯁ ꯁꯣꯁꯥꯏꯇꯤꯗꯣ ꯊꯨꯒꯥꯏꯔꯒ ꯑꯗꯨꯒꯨꯝꯕ ꯁꯣꯁꯤꯌꯦꯂꯤꯖꯝ ꯁꯣꯁꯥꯏꯇꯤ ꯑꯣꯏꯅꯕꯒꯤꯁꯨ ꯃꯥꯅ ꯀꯟꯅ ꯍꯣꯠꯅꯈꯤ꯫ ꯑꯗꯨꯒꯨꯝꯕ ꯃꯥꯒꯤ ꯋꯥꯈꯜꯂꯣꯟꯗꯣ ꯉꯁꯤꯃꯛꯁꯨ ꯂꯩꯍꯧꯔꯤꯕ ꯃꯤꯔꯣꯜꯗ ꯉꯁꯤ ꯑꯩꯈꯣꯏ ꯈꯪꯃꯤꯟꯅꯕ ꯃꯇꯨꯡ ꯏꯟꯅ ꯑꯩꯈꯣꯏ ꯊꯕꯛ ꯇꯧꯃꯤꯟꯅꯕ ꯃꯊꯧ ꯇꯥꯏ꯫ ꯉꯁꯤ ꯑꯩꯈꯣꯏꯗꯤ ꯇꯣꯉꯥꯟ ꯇꯣꯉꯥꯟꯕ ꯑꯗꯨꯒꯨꯝꯕ ꯂꯩꯔꯤꯕ ꯑꯩꯈꯣꯏꯒꯤ ꯁꯣꯁꯥꯏꯇꯤꯁꯤꯗ ꯅꯠꯇ꯭ꯔꯒ ꯑꯩꯈꯣꯏꯒꯤ ꯈꯨꯟꯅꯥꯏꯁꯤꯗ ꯃꯌꯥꯝ ꯑꯃ ꯄꯤꯔꯛꯏ꯫ ꯑꯗꯨꯅ ꯉꯁꯤ ꯂꯩꯔꯤꯕ ꯀꯥꯡꯂꯨꯞ ꯑꯃꯒ ꯀꯥꯡꯂꯨꯞ ꯑꯃꯒ ꯈꯠꯅꯅꯕ ꯍꯣꯠꯅꯔꯤꯕ, ꯀꯥꯡꯂꯨꯞ ꯑꯃꯒ ꯀꯥꯡꯂꯨꯞ ꯑꯃꯒ ꯅꯨꯡꯁꯤꯅꯗꯅ ꯍꯣꯠꯅꯔꯤꯕ, ꯀꯥꯡꯂꯨꯞ ꯑꯃꯗ ꯀꯥꯡꯂꯨꯞ ꯑꯃꯅ ꯇꯣꯡꯁꯤꯜꯍꯟꯕ, ꯀꯥꯡꯂꯨꯞ ꯑꯃꯗ ꯁꯄꯣꯔꯠ ꯇꯧꯔꯒ ꯉꯁꯤ ꯃꯅꯤꯄꯨꯔꯗ ꯇꯣꯉꯥꯟ ꯇꯣꯉꯥꯟꯕ ꯃꯨꯚꯃꯦꯟ ꯃꯌꯥꯝ ꯑꯃ ꯁꯄ꯭ꯔꯦꯁ ꯇꯧꯅꯕ, ꯔꯤꯄ꯭ꯔꯦꯁꯟ ꯇꯧꯅꯅꯕ ꯍꯣꯠꯅꯔꯛꯂꯤꯕ ꯑꯗꯨꯒꯨꯝꯕ ꯄꯣꯂꯤꯁꯤ ꯑꯦꯟ ꯄ꯭ꯔꯣꯒ꯭ꯔꯥꯝ ꯃꯌꯥꯝꯁꯤꯡ ꯑꯁꯦ ꯃꯁꯤ ꯑꯩꯈꯣꯏ ꯈꯪꯃꯤꯟꯅꯕ ꯃꯊꯧ ꯇꯥꯏ꯫ ꯑꯗꯨꯅ ꯃꯁꯤ ꯈꯪꯃꯤꯟꯅꯕꯒꯤ ꯃꯍꯨꯠꯇ ꯑꯩꯈꯣꯏ ꯃꯁꯦꯜꯒꯤ ꯃꯔꯛꯇ ꯈꯨꯟꯗꯥ ꯂꯩꯇꯥꯗꯨꯅ ꯂꯩꯃꯤꯟꯅꯔꯛꯂꯕ ꯅꯠꯇ꯭ꯔꯒ ꯑꯗꯨꯒꯨꯝꯕ ꯏꯟꯗꯤꯖꯤꯅꯁ ꯄꯤꯄꯜꯁꯤꯡꯒꯤ ꯃꯔꯛꯇ ꯑꯃꯒ ꯑꯃꯒ ꯅꯨꯡꯁꯤꯅꯗꯕ, ꯑꯃꯅ ꯑꯃꯕꯨ ꯍꯥꯠꯅꯅꯕ ꯍꯣꯠꯅꯔꯛꯄ, ꯑꯃꯅ ꯑꯃꯕꯨ ꯂꯣꯏꯁꯤꯟꯅꯅꯕ ꯍꯣꯠꯅꯔꯛꯄꯁꯤꯡ ꯑꯁꯦ ꯃꯁꯤꯒꯤ ꯃꯇꯨꯡꯗ ꯀꯅꯥꯅ ꯀꯔꯤ ꯇꯧꯔꯤ, ꯀꯅꯥꯅ ꯀꯔꯤ ꯄꯣꯂꯤꯁꯤ ꯇꯧꯔꯤ, ꯀꯅꯥꯅ ꯃꯁꯤꯕꯨ ꯏꯟꯁꯤꯜꯂꯤ ꯍꯥꯏꯕꯗꯤ ꯑꯩꯈꯣꯏꯒꯤ ꯀꯝꯃꯨꯅꯤꯇꯤ ꯅꯠꯇ꯭ꯔꯒ ꯑꯩꯈꯣꯏ ꯖꯥꯇꯤ ꯃꯌꯥꯝꯁꯤꯡ ꯑꯁꯦ ꯃꯁꯤ ꯇꯨꯝꯅ ꯃꯥꯡꯍꯟꯅꯕ ꯍꯣꯠꯅꯔꯤꯕꯁꯤ ꯀꯅꯥ ꯀꯅꯥꯅꯣ? ꯅꯠꯇ꯭ꯔꯒ ꯑꯩꯈꯣꯏꯒꯤ ꯀꯃꯟ ꯑꯦꯅꯤꯃꯤ, ꯑꯩꯈꯣꯏ ꯇꯁꯦꯡꯅ ꯑꯩꯈꯣꯏꯒꯤ ꯃꯥꯌꯣꯛꯇ ꯂꯩꯕ ꯑꯩꯈꯣꯏ ꯌꯦꯛꯅꯕꯁꯤꯡꯁꯦ ꯀꯅꯥ ꯀꯅꯥꯅꯣ ꯍꯥꯏꯕꯁꯦ ꯑꯩꯈꯣꯏ ꯃꯨꯟꯅ ꯈꯪꯃꯤꯟꯅꯕ ꯃꯊꯧ ꯇꯥꯏ꯫ ꯃꯗꯨ ꯅꯠꯇꯕꯤꯗ ꯑꯩꯈꯣꯏꯅ ꯑꯃꯅ ꯍꯥꯏꯔꯦ ꯍꯣꯏ ꯍꯣꯏ, ꯑꯃꯅ ꯍꯥꯏꯔꯦ ꯍꯣꯏ ꯍꯣꯏ, ꯃꯌꯥꯝ ꯑꯃ ꯑꯩꯈꯣꯏ ꯃꯗꯨ ꯋꯥꯈꯜ ꯈꯟꯅꯕꯒꯤ ꯃꯇꯝ ꯐꯪꯗꯕꯤꯗ ꯑꯩꯈꯣꯏꯅ ꯑꯃꯗ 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 ꯄꯪꯍꯧꯗ ꯍꯧꯕ, ꯄꯪꯈꯠ ꯈꯠꯅꯕ ꯇꯥꯔꯒꯗꯤ ꯑꯩꯈꯣꯏ ꯐ꯭ꯌꯨꯆꯔ ꯂꯩꯇꯕ, ꯌꯥꯝꯅ ꯑꯗꯨꯒꯨꯝꯕ ꯃꯈꯜꯒꯤ ꯑꯗꯨꯒꯨꯝꯕ ꯁꯣꯁꯥꯏꯇꯤ ꯑꯃ, ꯑꯗꯨꯒꯨꯝꯕ ꯃꯈꯜꯒꯤ ꯈꯨꯟꯅꯥꯏ ꯑꯃ, ꯑꯗꯨꯒꯨꯝꯕ ꯃꯈꯜꯒꯤ ꯅꯦꯁꯅꯦꯂꯤꯇꯤ ꯑꯃ ꯑꯣꯏꯔꯛꯄ ꯃꯇꯝꯗ ꯑꯩꯈꯣꯏ ꯀꯥꯡꯈꯣꯡ ꯆꯥꯏꯗꯅ ꯑꯩꯈꯣꯏꯒꯤ ꯂꯩꯔꯤꯕ ꯀꯝꯃꯨꯅꯤꯇꯤ ꯈꯛꯇ ꯅꯠꯇꯅ ꯑꯩꯈꯣꯏ ꯖꯥꯇꯤ ꯑꯁꯤ ꯃꯥꯡꯈꯤꯕ ꯌꯥꯕꯒꯤ ꯑꯩꯈꯣꯏ ꯄꯣꯂꯤꯁꯤ ꯂꯩ꯫ ꯉꯁꯤ ꯑꯩꯈꯣꯏ ꯈꯪꯉꯤ, ꯑꯗꯨꯒꯨꯝꯕ ꯏꯔꯝꯗꯝ ꯃꯅꯤꯄꯨꯔꯁꯤꯗ ꯑꯗꯨꯒꯨꯝꯕ ꯉꯁꯥꯏ ꯃꯥꯡꯗ ꯊꯝꯕꯤꯈꯤꯕꯗꯨꯅꯤ, ꯃꯅꯤꯄꯨꯔ ꯃꯅꯤꯡ ꯃꯈꯥ ꯇꯧꯅ ꯂꯩꯔꯝꯕ ꯑꯗꯨꯒꯨꯝꯕ ꯏꯔꯝꯗꯝ ꯃꯅꯤꯄꯨꯔ ꯑꯃꯅꯤ꯫ ꯑꯗꯨꯅ ꯃꯅꯤꯄꯨꯔꯕꯨ ꯅꯝꯗꯨꯅ ꯂꯧꯁꯤꯟꯈꯤꯕꯁꯦ, ꯑꯗꯨꯒꯨꯝꯕ ꯂꯩꯔꯤꯕ ꯗ 15 ꯑꯣꯐ ꯂꯩꯔꯤꯕ ꯑꯣꯛꯇꯣꯕꯔꯗ ꯃꯗꯨ ꯅꯣꯇꯤꯐꯤꯀꯦꯁꯟ ꯑꯃꯗꯤ ꯑꯣꯔꯗꯔ ꯊꯣꯛꯈ꯭ꯔꯤꯕ ꯑꯗꯨꯒꯤ ꯃꯃꯥꯡꯗ 1949ꯒꯤ ꯑꯗꯨꯒꯨꯝꯕ 21st ꯑꯗꯨꯒꯨꯝꯕ ꯁꯦꯞꯇꯦꯝꯕꯔꯗ, ꯁꯦꯞꯇꯦꯝꯕꯔꯒꯤ ꯇꯥꯡ 21ꯗ ꯃꯅꯤꯄꯨꯔꯕꯨ ꯅꯝꯗꯨꯅ ꯚꯥꯔꯠꯀꯤ ꯈꯨꯃꯥꯡꯗ ꯆꯟꯅꯅꯕ ꯍꯣꯠꯅꯈꯤꯕ ꯃꯇꯝ ꯑꯗꯨꯒꯤ ꯂꯩꯔꯤꯕ ꯃꯥꯒꯤ ꯁꯤꯒꯅꯦꯆꯔꯤ ꯍꯥꯏꯕꯗꯤ ꯁꯣꯏ ꯇꯧꯕꯒꯤ ꯄꯋꯥꯔꯁꯨ ꯂꯩꯇ꯭ꯔꯕ, ꯆꯨꯝꯅ ꯅꯣꯃꯤꯅꯦꯜ ꯍꯦꯗ ꯑꯣꯐ, ꯃꯃꯤꯡꯇꯒꯤ ꯑꯣꯏꯕ ꯑꯗꯨꯒꯨꯝꯕ ꯍꯦꯗ ꯑꯣꯏꯔꯕ ꯑꯗꯨꯒꯨꯝꯕ ꯃꯍꯥꯔꯥꯖ ꯕꯣꯙꯆꯟꯗ꯭ꯔꯕꯨ ꯉꯁꯤ ꯃꯁꯤꯃꯛ ꯃꯌꯥꯝꯅ ꯈꯗꯪ ꯁꯣꯟꯅꯔꯤꯕ, ꯃꯌꯥꯝꯅ ꯃꯗꯨꯒꯤ ꯏꯚꯤꯗꯦꯟꯁ ꯃꯌꯥꯝ ꯑꯃ ꯂꯩꯇꯅꯕ ꯊꯨꯒꯥꯏꯗꯨꯅ ꯎꯐꯨꯜ ꯑꯣꯜꯍꯟꯈ꯭ꯔꯕ ꯑꯗꯨꯒꯨꯝꯕ ꯉꯁꯤ ꯌꯥꯝꯅ ꯍꯤꯁꯇꯣꯔꯤꯛ ꯑꯣꯏꯔꯕ ꯑꯗꯨꯒꯨꯝꯕ ꯃꯐꯝ, ꯑꯗꯨꯒꯨꯝꯕ ꯔꯦꯗ ꯂꯦꯟ, ꯍꯥꯏꯕꯗꯤ ꯃꯦꯘꯥꯂꯌꯒꯤ ꯀꯣꯅꯨꯡ ꯑꯣꯏꯔꯝꯕ ꯑꯗꯨꯒꯨꯝꯕ ꯁꯤꯂꯣꯡ, ꯃꯇꯝꯗꯨꯗ ꯕ꯭ꯔꯤꯇꯤꯁꯁꯤꯡꯒꯤ ꯑꯗꯨꯒꯨꯝꯕ ꯅꯣꯔꯠ ꯏꯁꯀꯤ ꯑꯣꯏꯅ ꯍꯦꯗꯀ꯭ꯋꯥꯔꯇꯔ ꯑꯣꯏꯔꯝꯕ ꯑꯗꯨꯒꯨꯝꯕ ꯁꯤꯂꯣꯡ ꯑꯗꯨꯗ, ꯑꯗꯨꯒꯨꯝꯕ ꯔꯦꯗ ꯂꯦꯟ ꯑꯗꯨꯗ ꯃꯅꯤꯄꯨꯔ ꯔꯥꯖꯕꯥꯔꯤ ꯍꯥꯏꯅ ꯃꯅꯤꯄꯨꯔꯒꯤ ꯑꯗꯨꯒꯨꯝꯕ ꯅꯤꯡꯊꯧꯁꯤꯡꯅ ꯅꯠꯇ꯭ꯔꯒ ꯃꯅꯤꯄꯨꯔꯒꯤ ꯃꯤꯌꯥꯝꯁꯤꯡꯅ ꯊꯨꯡꯉꯒ ꯂꯩꯅꯅꯕ ꯑꯗꯨꯒꯨꯝꯕ ꯃꯐꯝ ꯑꯗꯨ, ꯃꯗꯨꯗ ꯅꯤꯡꯊꯧꯕꯨ ꯅꯝꯗꯅ ꯅꯨꯃꯤꯠ ꯀꯌꯥꯅꯤ ꯁꯥꯏꯀꯣꯂꯣꯖꯤꯀꯦꯜꯂꯤ, ꯐꯤꯖꯤꯀꯦꯜꯂꯤ ꯊ꯭ꯔꯦꯠ ꯇꯧꯅ ꯊꯝꯈꯤꯕ꯫ ꯊ꯭ꯔꯦꯠ ꯇꯧꯔꯕ ꯃꯇꯨꯡꯗ ꯅꯝꯗꯅ ꯅꯪꯅ ꯀꯔꯤꯒꯨꯝꯕ ꯃꯅꯤꯄꯨꯔ ꯃꯔꯖꯔꯁꯦ ꯁꯣꯏ ꯇꯧꯗꯕ ꯇꯥꯔꯒꯗꯤ ꯅꯪꯒꯤ ꯂꯩꯔꯤꯕ ꯃꯔꯤ ꯃꯇꯥ ꯑꯃ ꯑꯃꯁꯤꯡꯗ ꯍꯥꯏꯔꯤꯕ ꯅꯤꯡꯊꯧ ꯈꯨꯕꯝ ꯑꯁꯤ ꯁꯤꯟꯅꯈꯤꯅꯤ ꯍꯥꯏꯕꯅꯆꯤꯡꯕ ꯑꯗꯨꯒꯨꯝꯕ ꯙꯞ ꯃꯌꯥꯝ ꯑꯃ ꯇꯧꯕꯗꯒꯤ ꯐꯤꯖꯤꯀꯦꯜꯂꯤ, ꯁꯥꯏꯀꯣꯂꯣꯖꯤꯀꯦꯜꯂꯤ ꯑꯁꯤꯒꯨꯝꯕ ꯊ꯭ꯔꯦꯠ ꯃꯌꯥꯝꯁꯤꯅ ꯈꯥꯡꯕ ꯉꯝꯗꯗꯅ ꯑꯗꯨꯒꯨꯝꯕ ꯃꯇꯝ ꯑꯗꯨꯒꯤ ꯁꯤꯒꯅꯦꯆꯔ ꯑꯣꯏꯕꯒꯤ ꯄꯋꯥꯔ ꯂꯩꯇ꯭ꯔꯕ, ꯃꯃꯤꯡꯇꯒꯤ ꯅꯤꯡꯊꯧ ꯑꯣꯏꯔꯕ ꯑꯗꯨꯒꯨꯝꯕ ꯃꯍꯥꯔꯥꯖ ꯑꯗꯨꯅ ꯁꯣꯏ ꯇꯧꯈꯤꯕꯒꯤ ꯋꯥꯐꯝ ꯃꯌꯥꯝ ꯑꯃ ꯑꯩꯈꯣꯏ ꯊꯦꯡꯅꯖꯩ꯫ And very important, the red land of the Shillong, red land of the India, ꯑꯗꯨꯒꯨꯝꯕ ꯃꯅꯤꯄꯨꯔꯒꯤ ꯅꯤꯡꯇꯝꯕ ꯃꯥꯡꯍꯟꯈꯤꯕ ꯌꯥꯝꯅ ꯁꯥꯊꯤꯔꯕ ꯑꯗꯨꯒꯨꯝꯕ ꯃꯐꯝ ꯑꯃ ꯑꯣꯏꯔꯤꯕ ꯑꯗꯨꯒꯨꯝꯕ ꯔꯦꯗ ꯂꯦꯟ ꯑꯗꯣ ꯉꯁꯤꯃꯛꯁꯨ ꯑꯩꯈꯣꯏ ꯑꯃꯨꯛ ꯍꯟꯅ ꯁꯦꯝꯒꯠ ꯁꯥꯒꯠꯄꯒ ꯂꯣꯏꯅꯅ ꯌꯥꯝꯅ ꯍꯤꯁꯇꯣꯔꯤꯀꯦꯜ ꯚꯦꯅ꯭ꯌꯨ ꯑꯃ, ꯄ꯭ꯂꯦꯁ ꯑꯃ ꯑꯣꯏꯅꯅꯕꯒꯤ ꯍꯣꯠꯅꯕꯁꯨ ꯇꯉꯥꯏ ꯐꯗꯕ ꯂꯩ ꯍꯥꯏꯕꯁꯤꯃ ꯑꯩ ꯊꯝꯖꯒꯦ꯫ ꯑꯗꯨꯅ after the annexation of Manipur into the Indian Dominion, Indian ꯗꯣꯃꯤꯅꯤꯌꯟꯗ annex ꯇꯧꯔꯕ ꯃꯇꯨꯡꯗꯒꯤꯗꯤ ꯀꯩꯗꯧꯔꯦ? ꯂꯩꯔꯤꯕ ꯇꯣꯉꯥꯟ ꯇꯣꯉꯥꯟꯕ ꯑꯗꯨꯒꯨꯝꯕ ꯑꯥꯔꯝ ꯒ꯭ꯔꯨꯞ ꯑꯣꯏꯕ ꯌꯥꯏ, ꯑꯟꯑꯥꯔꯝ ꯒ꯭ꯔꯨꯞ ꯑꯣꯏꯕ ꯌꯥꯏ, ꯅꯠꯇ꯭ꯔꯒ ꯑꯦꯅꯤ ꯑꯣꯔꯒꯅꯥꯏꯖꯦꯁꯟ ꯑꯣꯏꯕ ꯌꯥꯏ, ꯃꯌꯥꯝ ꯑꯃ ꯃꯊꯪ ꯃꯊꯪ ꯃꯅꯤꯄꯨꯔꯒꯤ ꯍꯥꯟꯅ ꯂꯩꯖꯔꯝꯕ ꯁꯛꯇꯝ ꯑꯗꯣ ꯃꯗꯨ ꯐꯪꯅꯅꯕ, ꯍꯥꯟꯅꯒꯤ ꯅꯤꯡꯈꯥ ꯇꯝꯅ ꯂꯩꯔꯝꯕ ꯑꯗꯨꯒꯨꯝꯕ ꯏꯔꯝꯗꯝ ꯃꯅꯤꯄꯨꯔꯗꯣ ꯑꯣꯏꯅꯅꯕꯒꯤ ꯍꯣꯠꯅꯔꯛꯄꯗ ꯇꯣꯉꯥꯟ ꯇꯣꯉꯥꯟꯕ ꯁ꯭ꯇ꯭ꯔꯒꯜ ꯃꯌꯥꯝ ꯑꯃ, ꯇꯣꯉꯥꯟ ꯇꯣꯉꯥꯟꯕ ꯃꯨꯚꯃꯦꯟ ꯃꯌꯥꯝ ꯂꯥꯛꯈꯤ꯫ ꯚꯦꯔꯤ ꯑꯟꯐꯣꯔꯆꯨꯅꯦꯠꯂꯤ, ꯍꯥꯏꯔꯤꯕ ꯑꯗꯨꯒꯤ ꯃꯇꯨꯡꯗꯒꯤꯗꯤ ꯆꯨꯝꯅ ꯏꯀꯣꯅꯣꯃꯤꯀꯦꯂꯤ, ꯏꯖꯨꯀꯦꯁꯟꯗ ꯈꯪꯗꯦ, ꯑꯦꯅꯤ ꯍꯤꯔꯝ ꯈꯨꯗꯤꯡꯃꯛꯇ ꯃꯗꯣ ꯑꯩꯈꯣꯏꯒꯤ, ꯀꯔꯤ ꯍꯥꯏꯇꯥꯔꯦ, ꯁꯣꯠꯊꯕ ꯈꯛꯇ ꯅꯠꯇꯅ ꯂꯩꯔꯤꯕ ꯏꯔꯝꯗꯝ ꯑꯁꯤꯒꯤ ꯂꯩꯔꯤꯕ ꯀꯥꯡꯂꯨꯞ ꯃꯁꯦꯟ ꯃꯌꯥꯝ ꯈꯠꯅꯅꯕ ꯑꯃꯗꯤ ꯂꯩꯔꯤꯕ ꯏꯔꯝꯗꯝ ꯃꯅꯤꯄꯨꯔꯒꯤ ꯃꯤꯌꯥꯝꯁꯤꯡ ꯑꯁꯤꯕꯨ ꯇꯨꯝꯅ ꯖꯦꯅꯣꯁꯥꯏꯗꯀꯤ ꯄ꯭ꯔꯣꯁꯦꯁ ꯑꯃ ꯆꯠꯊꯔꯛꯈꯤ꯫ ꯑꯗꯨꯝꯕ ꯖꯦꯅꯣꯁꯥꯏꯗꯀꯤ ꯃꯅꯨꯡꯗꯅꯤ ꯉꯁꯤꯃꯛ ꯏꯃꯥ ꯏꯕꯦꯜꯁꯤꯡꯅ ꯈꯪꯕꯤꯒꯗꯕꯗꯤ ꯌꯥꯝꯅ ꯁꯥꯊꯤꯔꯕ ꯂꯣꯏꯂꯝꯗ ꯈꯛ ꯁꯟꯗꯣꯛꯄ ꯑꯗꯨꯒꯨꯝꯕ Armed Forces Special Power Act 1958, ꯏꯃꯥ ꯀꯣꯝꯕꯤꯅꯁꯨ ꯃꯁꯥꯃꯛꯅ ꯍꯥꯏꯔꯤꯕ ꯗ꯭ꯔꯥꯀꯣꯅꯤꯌꯟ ꯂꯣ ꯅꯠꯇ꯭ꯔꯒ ꯀꯣꯂꯣꯅꯤꯌꯦꯜ ꯂꯣ ꯍꯥꯏꯕꯅꯤ꯫ ꯃꯁꯦ ꯕ꯭ꯔꯤꯇꯤꯁꯅ ꯚꯥꯔꯠꯇ ꯂꯩꯕ ꯃꯇꯝꯗ ꯕ꯭ꯔꯤꯇꯤꯁꯁꯤꯡꯕꯨ ꯀ꯭ꯋꯤꯠ ꯏꯟꯗꯤꯌꯥ ꯃꯨꯚꯃꯦꯟꯗꯒꯤ ꯉꯥꯛꯊꯣꯛꯅꯅꯕ, ꯃꯗꯨꯕꯨ ꯁꯄ꯭ꯔꯦꯁ ꯇꯧꯅꯕ ꯍꯣꯠꯅꯔꯝꯕ ꯃꯈꯜꯒꯤ ꯑꯗꯨꯒꯨꯝꯕ ꯏꯟꯁꯇ꯭ꯔꯨꯃꯦꯟ ꯑꯃꯅꯤꯅ ꯉꯁꯤ ꯐꯥꯎꯕꯗ ꯑꯗꯨꯒꯨꯝꯕ ꯕ꯭ꯔꯤꯇꯤꯁꯁꯤꯡ ꯆꯠꯈꯤꯕ ꯇꯥꯔꯒꯁꯨ ꯂꯩꯔꯤꯕ ꯒꯚꯔꯟꯃꯦꯟ ꯑꯣꯐ ꯏꯟꯗꯤꯌꯥꯅ the Armed Forces Special Power Ordinance 1942 ꯑꯗꯨ ꯏꯟꯗꯤꯌꯟ ꯄꯥꯔꯂꯥꯃꯦꯟ 1958ꯇ ꯁꯦꯞꯇꯦꯝꯕꯔ ꯇꯥꯡ ꯑꯗꯨꯒꯨꯝꯕ 11ꯗ ꯃꯃꯤꯡ ꯑꯣꯟꯊꯣꯛꯇꯨꯅ Armed Forces Special Power Act 1958 ꯆꯂꯥꯏꯈꯤ꯫ ꯂꯣꯏꯅꯅ ꯑꯦꯛ ꯑꯁꯤꯒꯤ ꯃꯔꯨꯝꯗꯅꯤ ꯃꯤꯍꯣꯠ ꯃꯤꯅꯩ, ꯃꯤꯍꯥꯠ ꯃꯤꯄꯨꯟ ꯃꯌꯥꯝ ꯑꯃ ꯑꯩꯈꯣꯏ ꯃꯋꯥ ꯃꯄꯨꯔꯣꯏ ꯂꯩꯔꯕ ꯑꯗꯨꯒꯨꯝꯕ ꯅꯨꯄꯤ ꯐꯥꯎꯕꯗ ꯔꯦꯞ ꯇꯧꯕ ꯈꯣꯠꯄꯒꯤ ꯋꯥꯐꯝ ꯃꯌꯥꯝ ꯑꯃ, ꯃꯤ ꯀꯌꯥ ꯄꯨꯂꯞ ꯄꯨꯂꯞ ꯈꯨꯠ ꯊꯣꯡꯅꯕ ꯃꯤꯃꯥꯡꯗ ꯍꯥꯠꯈꯤꯕ, ꯆꯨꯝꯅ ꯂꯩꯔꯤꯕ ꯀꯃꯤꯇꯤ ꯑꯣꯟ ꯍ꯭ꯌꯨꯃꯦꯟ ꯔꯥꯏꯠꯀꯤ ꯁꯥꯏꯠꯇꯒꯤ ꯅꯠꯇ꯭ꯔꯒꯅ ꯇꯣꯉꯥꯟ ꯇꯣꯉꯥꯟꯕ ꯑꯗꯨꯒꯨꯝꯕ ꯁꯥꯏꯠꯇꯒꯤ ꯂꯩꯔꯤꯕ ꯑꯗꯨꯒꯨꯝꯕ ꯍꯥꯠꯈꯤꯕ ꯃꯌꯥꯝꯁꯤꯡ ꯑꯗꯣ 1500 ꯀꯦꯁꯦꯁ ꯃꯌꯥꯝ ꯑꯃ ꯂꯩꯕ ꯑꯗꯨꯗꯤ ꯋꯤꯠꯅꯦꯁ ꯑꯣꯏꯕ ꯌꯥꯕ, ꯑꯗꯒꯤ ꯃꯤꯠꯅ ꯈꯣꯡꯅ ꯎꯍꯧꯕ ꯌꯥꯕ ꯑꯗꯨꯒꯨꯝꯕ ꯄꯣꯠ ꯃꯌꯥꯝꯗꯨ ꯂꯩꯕ ꯃꯔꯝꯅ ꯁꯨꯄ꯭ꯔꯤꯝ ꯀꯣꯔꯠꯇ ꯐꯥꯏꯠ ꯇꯧꯕ ꯌꯥꯎꯅꯤ꯫ ꯕꯠ ꯃꯗꯨ ꯅꯠꯇꯕ ꯑꯗꯨꯒꯨꯝꯕ ꯄ꯭ꯔꯃꯥꯟ ꯄꯤꯕ ꯌꯥꯗꯕ, ꯐꯥꯔꯒ ꯅꯠꯇ꯭ꯔꯒꯅ ꯐꯥꯔꯕ ꯃꯇꯨꯡꯗ ꯃꯈꯨꯠ ꯆꯜꯂꯒ ꯍꯥꯠꯇꯣꯛꯄꯤꯈꯤꯕ ꯑꯗꯨꯒꯨꯝꯕ ꯃꯌꯥꯝ ꯑꯃ, around 10,000 of the people of Manipur, ꯃꯅꯤꯄꯨꯔꯒꯤ ꯃꯤ 10,000 ꯍꯦꯟꯅ ꯑꯗꯨꯒꯨꯝꯕ ꯑꯥꯔꯝ ꯐꯣꯔꯁꯦꯁ ꯁ꯭ꯄꯦꯁꯦꯜ ꯄꯥꯋꯔꯒꯤ ꯃꯔꯨꯝꯗ ꯍꯥꯠꯈꯤꯕ ꯃꯌꯥꯝ ꯑꯃ ꯂꯩꯈ꯭ꯔꯦ, ꯃꯥꯡꯍꯟꯈꯤꯕ ꯃꯌꯥꯝꯁꯨ ꯂꯩꯔꯤ꯫ ꯁꯦꯝ ꯗꯦꯠ ꯋꯦ꯫ ꯑꯗꯨꯅ ꯑꯗꯨꯗ ꯑꯃꯨꯛ ꯂꯩꯔꯤꯕ ꯃꯅꯤꯄꯨꯔꯒꯤ ꯃꯤꯌꯥꯝꯁꯤꯡꯕꯨ ꯍꯥꯠꯄ ꯇꯨꯞꯄ ꯑꯗꯨꯝꯕ ꯖꯦꯅꯣꯁꯥꯏꯠꯀꯤ ꯄ꯭ꯔꯣꯁꯦꯁꯁꯤ ꯂꯣꯏꯕ ꯉꯝꯃꯛꯇꯕꯗꯒꯤꯗꯤ ꯀꯔꯤ ꯇꯧꯔꯦ? ꯀꯥꯡꯂꯨꯞ ꯑꯃꯒ ꯀꯥꯡꯂꯨꯞ ꯑꯃꯒ ꯍꯥꯠꯅꯍꯟꯅꯕ, ꯁꯨꯅꯍꯟꯅꯕ, ꯅꯨꯡꯁꯤꯅꯍꯟꯗꯅꯕ ꯃꯌꯥꯝ ꯑꯃ ꯁꯤꯜꯂꯦ꯫ ꯑꯗꯨꯅ ꯖꯝꯃꯨ ꯑꯦꯟ ꯀꯥꯁꯃꯤꯔꯗ ꯇꯧꯔꯤꯕ ꯑꯦꯟ ꯅꯛꯁꯂꯥꯏꯠ ꯑꯦꯟ ꯃꯥꯋꯤꯁꯀꯤ ꯏꯟꯐꯦꯁꯇꯦꯠ ꯑꯦꯔꯤꯌꯥꯁꯤꯡꯗ ꯇꯣꯉꯥꯟ ꯇꯣꯉꯥꯟꯕ ꯑꯗꯨꯒꯨꯝꯕ ꯃꯌꯥꯝ ꯑꯃ ꯑꯩꯈꯣꯏ ꯗ꯭ꯔꯣꯟ ꯁꯤꯖꯤꯟꯅꯔꯤꯕ, ꯌꯥꯝꯅ ꯁꯣꯐꯤꯁꯇꯤꯀꯦꯇꯦꯠ ꯋꯦꯄꯟ ꯈꯨꯠꯂꯥꯏ ꯃꯌꯥꯝ ꯑꯃ ꯁꯤꯖꯤꯟꯅꯗꯨꯅ ꯑꯗꯨꯗ ꯉꯁꯥꯏꯒꯤ ꯀꯥꯞꯊꯕ, ꯃꯤ ꯍꯥꯠꯇꯣꯛꯄ, ꯏꯚꯟ ꯅꯨꯄꯤ ꯑꯉꯥꯡ ꯃꯌꯥꯝ ꯍꯥꯠꯄ, ꯊꯕꯛ ꯁꯨꯕ ꯂꯧꯕꯨꯛ ꯊꯕꯛꯇ ꯅꯣꯡꯃꯩ ꯀꯥꯞꯊꯔꯛꯇꯨꯅ ꯍꯥꯠꯄ ꯈꯣꯠꯄ ꯃꯌꯥꯝ ꯑꯃ ꯂꯩꯔꯤꯕ ꯄꯣꯂꯤꯁꯤ ꯃꯌꯥꯝꯁꯤꯡ ꯑꯁꯦ ꯀꯅꯥꯅ ꯃꯈꯣꯏ ꯕꯦꯀꯤꯡꯗ ꯂꯩ, ꯀꯅꯥꯅ ꯃꯈꯣꯏ ꯈꯨꯠꯁꯨ ꯈꯨꯠꯂꯥꯏ ꯃꯌꯥꯝ ꯄꯤ, ꯀꯅꯥꯅ ꯃꯈꯣꯏ ꯐꯥꯏꯅꯥꯟꯁꯤꯡ ꯇꯧꯏ, ꯀꯅꯥꯅ ꯃꯈꯣꯏꯕꯨ ꯉꯥꯛ ꯁꯦꯜꯂꯤ ꯍꯥꯏꯕꯁꯦ, ꯑꯦꯕ꯭ꯔꯤꯊꯤꯡ ꯃꯁꯦ ꯑꯩꯈꯣꯏ ꯈꯪꯃꯤꯟꯅꯕ ꯃꯊꯧ ꯇꯥꯏ꯫ ꯃꯤꯌꯥꯝꯅꯁꯨ ꯍꯦꯟꯅ ꯈꯪꯒꯗꯕꯒꯤ ꯃꯊꯧ ꯇꯥꯏ꯫ ꯃꯤꯌꯥꯝꯅꯁꯨ ꯍꯦꯟꯅ ꯈꯪꯕꯒꯤ ꯇꯉꯥꯏꯐꯗꯕ ꯂꯩꯅꯤ꯫ ꯃꯗꯨ ꯅꯠꯇꯗꯅ ꯑꯗꯨ ꯍꯥꯠꯂꯣ, ꯑꯗꯨ ꯇꯧꯔꯣ, ꯑꯗꯨ ꯇꯧꯔꯣ ꯍꯥꯏꯕꯅꯆꯤꯡꯕꯗꯨꯅꯗꯤ ꯁꯣꯂꯨꯁꯟ ꯄꯨꯔꯛꯄ ꯌꯥꯔꯣꯏ꯫ ꯑꯩꯈꯣꯏ ꯄ꯭ꯔꯣꯕ꯭ꯂꯦꯝꯁꯤꯡ ꯑꯁꯦ ꯁꯣꯜꯕ ꯇꯧꯕ ꯌꯥꯔꯣꯏ꯫ ꯃꯔꯝ ꯑꯗꯨꯅ ꯃꯅꯤꯄꯨꯔꯗ ꯉꯁꯤ ꯑꯗꯨꯒꯨꯝꯕ ꯈꯨꯠꯁꯦꯝꯒꯤ ꯑꯣꯏꯕ ꯀꯥꯡꯂꯨꯞꯀꯤ ꯏꯔꯥꯡ ꯑꯃ ꯊꯣꯛꯂꯛꯄ, ꯀꯥꯡꯂꯨꯞ ꯑꯃꯗ ꯆꯣꯡꯁꯤꯜꯂꯒ ꯀꯥꯡꯂꯨꯞ ꯑꯃꯕꯨ ꯂꯣꯏꯁꯤꯟꯅꯕ ꯍꯣꯠꯅꯔꯛꯄꯒꯤ ꯁꯤꯒꯨꯝꯕ ꯃꯈꯜꯒꯤ ꯄꯣꯂꯤꯁꯤ ꯑꯦꯟ ꯄ꯭ꯔꯣꯒ꯭ꯔꯥꯝ ꯃꯌꯥꯝ ꯑꯃ ꯑꯩꯈꯣꯏ ꯃꯥꯡꯗ ꯑꯩꯈꯣꯏ ꯇꯥꯗꯨꯅ ꯂꯩꯔꯤ꯫ ꯑꯗꯨꯅꯅꯤ ꯖꯤꯔꯤꯒꯤ ꯑꯣꯏꯁꯅꯨ, ꯑꯗꯩ ꯇꯣꯉꯥꯟ ꯇꯣꯉꯥꯟꯕ ꯃꯐꯝꯗ ꯅꯨꯄꯤ ꯑꯉꯥꯡ ꯌꯥꯎꯅ ꯃꯤꯑꯣꯠ ꯃꯤꯅꯩ, ꯃꯤꯍꯥꯠ ꯃꯤꯄꯨꯟ, ꯑꯆꯧ ꯑꯆꯧꯕ ꯀ꯭ꯔꯥꯏꯝ ꯃꯌꯥꯝ ꯑꯃ, ꯍꯟꯗꯛꯇꯁꯨ ꯅꯨꯡꯁꯤꯅꯕ ꯅꯨꯄꯥꯕꯨ ꯅꯨꯡꯁꯤꯅꯕ ꯅꯨꯄꯤꯅ ꯅꯠꯇꯕ ꯑꯇꯣꯞꯄ ꯀꯥꯡꯕꯨꯁꯤꯡꯅ ꯅꯝꯗꯨꯅ ꯀꯧꯍꯜꯂꯒ ꯑꯗꯨꯒꯨꯝꯕ ꯌꯥꯝꯅ ꯁꯥꯊꯤꯕ, ꯌꯥꯝꯅ ꯀ꯭ꯔꯥꯏꯝ ꯑꯣꯏꯕ, crime against humanity, not only that particular, ꯃꯩꯇꯩꯗ ꯇꯧꯕ ꯅꯠꯇꯕ, ꯅꯥꯒꯥꯗ ꯇꯧꯕ ꯅꯠꯇꯕ, ꯖꯦꯡꯃꯩꯗ, ꯖꯦꯂꯦꯡꯗ, ꯔꯣꯡꯃꯩꯗ ꯇꯧꯕ ꯅꯠꯇꯕ, ꯄꯥꯔꯇꯤꯀꯨꯂꯔ ꯀꯝꯃꯨꯅꯤꯇꯤ ꯅꯠꯇꯕꯤꯗ, ꯃꯤꯑꯣꯏꯕ ꯈꯨꯟꯅꯥꯏꯗ ꯃꯤꯑꯣꯏꯕ ꯑꯃꯅ ꯆꯠꯐꯝ ꯊꯣꯛꯄ ꯆꯠꯇꯕꯤꯗ, ꯃꯤ ꯑꯃꯕꯨ ꯌꯥꯝꯅ ꯃꯈꯨꯠ ꯆꯜꯂꯕ ꯃꯇꯨꯡꯗ ꯌꯥꯝꯅ ꯇꯝꯊꯤꯅ ꯑꯗꯨꯝ ꯍꯥꯠꯈꯤꯕꯁꯦ ꯚꯦꯔꯤ ꯑꯟꯐꯣꯔꯆꯨꯅꯦꯠ꯫ ꯈꯨꯠꯂꯥꯏ ꯄꯥꯏꯕ ꯃꯁꯦꯟ ꯅꯣꯡꯃꯩ ꯀꯥꯞꯅꯕ, ꯍꯥꯠꯅꯕ ꯑꯩꯈꯣꯏ ꯀꯔꯤꯁꯨ ꯃꯗꯨꯗ ꯑꯩꯈꯣꯏ ꯀꯃꯦꯟ ꯂꯩꯇꯦ꯫ ꯑꯗꯨꯕꯨ ꯈꯨꯠꯂꯥꯏ ꯄꯥꯏꯗꯕ ꯃꯤꯗ ꯅꯨꯄꯤ ꯑꯉꯥꯡꯁꯤꯡꯗ ꯁ꯭ꯄꯦꯁꯤꯌꯦꯜꯂꯤ ꯍꯦꯛꯇ ꯅꯝꯗꯅ ꯃꯤꯍꯥꯠ ꯊꯤꯅ ꯍꯥꯠꯄ, ꯑꯗꯒꯤ ꯃꯤꯐꯨ ꯊꯤꯅ ꯆꯩꯕ, ꯁꯤꯒꯨꯝꯕ ꯃꯈꯜꯒꯤ ꯀ꯭ꯔꯥꯏꯝ ꯃꯌꯥꯝ ꯆꯠꯊꯔꯛꯄꯁꯦ, it is a crime against humanity. ꯃꯤꯑꯣꯏꯕꯒꯤ ꯃꯥꯌꯣꯛꯇ ꯆꯠꯊꯕ ꯑꯗꯨꯝꯕ ꯀ꯭ꯔꯥꯏꯝ ꯃꯈꯜ ꯑꯃꯅꯤ꯫ ꯃꯗꯨꯗ ꯇꯁꯦꯡꯅ ꯃꯗꯨꯗ ꯌꯥꯎꯔꯤꯕ, ꯃꯗꯨ ꯆꯠꯊꯔꯤꯕ ꯃꯤꯑꯣꯏ ꯀꯥꯡꯂꯨꯞꯁꯤꯡ ꯑꯗꯣ, ꯃꯗꯨ ꯄꯥꯔꯇꯤꯀꯨꯂꯔ ꯀꯝꯃꯨꯅꯤꯇꯤ ꯑꯃ ꯑꯩꯈꯣꯏ ꯍꯥꯏꯅꯤꯡꯗꯦ, ꯃꯗꯨ ꯍꯤꯡꯁꯥ ꯇꯝꯕ, ꯁꯥꯍꯤꯡ ꯆꯥꯕ, ꯌꯥꯝꯅ ꯁꯥꯊꯤꯔꯕ ꯑꯗꯨꯒꯨꯝꯕ ꯃꯈꯜꯒꯤ ꯃꯤꯑꯣꯏ ꯀꯥꯡꯂꯨꯞ ꯑꯃꯅꯤ ꯍꯥꯏꯕꯁꯦ ꯑꯩꯈꯣꯏ ꯈꯪꯃꯤꯟꯅꯕꯒꯤ ꯃꯊꯧ ꯇꯥꯏ ꯍꯥꯏꯕꯁꯤꯃꯁꯨ ꯑꯩ ꯊꯝꯖꯔꯝꯒꯦ꯫ ꯃꯔꯝ ꯑꯗꯨꯅ ꯉꯁꯤ ꯑꯗꯨꯒꯨꯝꯕ ꯈꯨꯠꯂꯥꯏ ꯃꯇꯤꯛ ꯆꯥꯅ ꯄꯥꯏꯔꯕ, ꯅꯣꯡꯃꯩ ꯃꯇꯤꯛ ꯆꯥꯅ ꯄꯥꯏꯗꯅ, ꯃꯈꯜ ꯃꯈꯥ ꯀꯌꯥꯒꯤ ꯑꯗꯨꯒꯨꯝꯕ ꯑꯉꯥꯡ ꯅꯨꯄꯤ ꯀꯌꯥꯗ ꯅꯣꯡꯃꯩ ꯀꯥꯞꯊꯗꯨꯅ ꯑꯀꯤ ꯑꯈꯪ ꯇꯨꯖꯨꯡꯍꯟꯕ ꯗ꯭ꯔꯣꯟ ꯁꯤꯖꯤꯟꯅꯕ ꯑꯁꯦ, ꯃꯁꯤ ꯑꯇꯣꯞ ꯑꯇꯣꯞꯄ ꯖꯝꯃꯨ ꯑꯦꯟ ꯀꯥꯁꯃꯤꯔꯗ Maoist and Naxalite infected areaꯗꯁꯨ ꯀꯥꯡꯂꯨꯞ ꯃꯌꯥꯝ ꯑꯃ ꯁꯦꯝꯒꯠꯂꯒ ꯆꯠꯊꯕꯒꯤ ꯄꯣꯠ ꯃꯌꯥꯝ ꯑꯃ ꯃꯗꯨ ꯂꯩ꯫ ꯑꯩ ꯑꯗꯣꯝꯗ ꯁꯥꯡꯅ ꯆꯠꯆꯔꯔꯣꯏ꯫ ꯑꯗꯨꯕꯨ ꯑꯩꯈꯣꯏꯅ ꯈꯪꯒꯗꯕꯗꯤ, ꯉꯁꯤ ꯑꯩꯈꯣꯏꯒꯤ ꯀꯃꯟ ꯌꯦꯛꯅꯕ ꯀꯅꯥꯅꯣ? ꯑꯩꯈꯣꯏꯅ ꯉꯁꯤ ꯑꯩꯈꯣꯏꯒꯤ ꯖꯥꯇꯤ ꯑꯁꯤ ꯂꯣꯏꯁꯤꯟꯅꯅꯕ ꯂꯩꯔꯤꯕ ꯑꯦꯂꯣꯡꯒꯩꯗꯤ ꯈꯨꯟꯗꯥ ꯂꯩꯇꯥꯗꯨꯅ ꯂꯥꯛꯃꯤꯟꯅꯔꯕ ꯃꯌꯥꯝꯁꯤꯡ ꯑꯁꯦ ꯂꯣꯏꯁꯤꯟꯅꯕ ꯍꯣꯠꯅꯔꯤꯕꯁꯦ ꯀꯅꯥ ꯀꯅꯥꯅꯣ ꯍꯥꯏꯕꯁꯦ ꯃꯌꯦꯛ ꯁꯦꯡꯅ ꯏꯃꯥ ꯀꯣꯝꯕꯤꯗꯤ ꯃꯗꯨ ꯈꯪꯉꯤ꯫ ꯈꯪꯕꯒ ꯂꯣꯏꯅꯅ ꯃꯗꯨꯒꯤ ꯃꯥꯌꯣꯛꯇ, ꯍꯣꯏ, ꯃꯥꯒꯤ ꯃꯇꯝꯗ ꯁꯤꯒꯤ ꯂꯩꯔꯤꯕ ꯑꯃ ꯑꯃ ꯍꯧꯖꯤꯛ ꯊꯣꯛꯏꯕꯁꯤ ꯊꯣꯛꯇ꯭ꯔꯒꯁꯨ ꯑꯗꯨꯒꯨꯝꯕ ꯃꯥꯟꯅꯕ ꯃꯌꯥꯝ ꯑꯃꯁꯨ ꯃꯥꯡꯗ ꯊꯣꯛꯄ ꯂꯩꯈ꯭ꯔꯦ꯫ ꯃꯔꯝ ꯑꯗꯨꯅ ꯏꯃꯥ ꯀꯣꯝꯕꯤ ꯌꯥꯝꯅ ꯃꯥꯒꯤ ꯁꯦꯟꯁꯤꯇꯤꯚ ꯑꯣꯏꯕ, ꯂꯥꯏꯔꯤꯛ ꯂꯥꯏꯁꯨ ꯌꯥꯝꯅ ꯇꯝꯗꯅ ꯈꯣꯠꯇꯅ ꯑꯃ ꯑꯃ ꯐꯤꯂꯣꯁꯣꯐꯔ ꯑꯃ ꯅꯠꯇ꯭ꯔꯒ ꯗꯣꯛꯇꯔꯦꯠ ꯑꯃ ꯑꯣꯏꯗ ꯇꯥꯔꯒꯁꯨ, ꯃꯥꯒꯤ ꯋꯥꯈꯜꯂꯣꯟꯗ ꯂꯩꯔꯤꯕ ꯃꯅꯤꯄꯨꯔꯒꯤ ꯑꯁꯦꯡꯕ ꯁꯛꯇꯝ, ꯃꯅꯤꯄꯨꯔ ꯀꯔꯝꯕ ꯐꯤꯕꯝꯗ ꯂꯩꯔꯝꯃꯤ, ꯃꯅꯤꯄꯨꯔꯗ ꯀꯅꯥ ꯀꯅꯥ ꯈꯨꯟꯗꯥꯃꯤꯟꯅꯔꯝꯃꯤ, ꯉꯁꯤ ꯃꯅꯤꯄꯨꯔꯗ ꯌꯦꯡꯉꯤꯕ ꯃꯤꯠꯌꯦꯡ ꯑꯁꯤ ꯀꯔꯤꯅꯣ, ꯉꯁꯤ ꯒꯚꯔꯟꯃꯦꯟꯠ ꯑꯣꯐ ꯄꯣꯂꯤꯁꯤꯅ ꯃꯁꯤ ꯃꯅꯤꯄꯨꯔꯗ ꯁꯤꯖꯤꯟꯅꯔꯤꯕ ꯃꯥꯒꯤ ꯈꯨꯠꯂꯥꯏ ꯀꯔꯤ ꯀꯔꯤ ꯑꯣꯏꯅ ꯁꯤꯖꯤꯟꯅꯔꯤ, ꯖꯥꯇꯤꯁꯤ ꯃꯥꯡꯈꯤꯅꯕ ꯀꯔꯤ ꯍꯣꯠꯅꯩ ꯍꯥꯏꯕꯅꯆꯤꯡꯕ ꯃꯌꯥꯝꯁꯤꯡ ꯑꯁꯦ ꯃꯨꯟꯅ ꯈꯪꯉꯕ, ꯃꯨꯟꯅ ꯗꯥꯏꯖꯦꯁ ꯇꯧꯕ ꯂꯣꯏꯅꯅ ꯃꯗꯨꯒꯤ ꯁꯤꯜꯂꯤꯕ ꯑꯗꯨꯒꯨꯝꯕ ꯃꯅꯤꯄꯨꯔꯕꯨ ꯊꯨꯒꯥꯏꯅꯅꯕ ꯍꯣꯠꯅꯔꯤꯕ ꯃꯌꯥꯝꯁꯤꯡ ꯑꯗꯣ ꯃꯗꯨꯒꯤ ꯃꯥꯌꯣꯛꯇ ꯂꯥꯟꯊꯦꯡꯅꯕꯤꯗ ꯆꯣꯛꯊꯕ ꯂꯩꯈꯤꯗ꯭ꯔꯕꯤ ꯑꯃꯗꯤ ꯍꯟꯕ ꯅꯥꯏꯗꯅ ꯇꯣꯉꯥꯟ ꯇꯣꯉꯥꯟꯕ ꯃꯥꯒꯤ ꯂꯥꯏꯐ ꯁ꯭ꯇ꯭ꯔꯒꯜ ꯃꯌꯥꯝ ꯑꯃ ꯊꯣꯛꯅꯈꯤꯕ, ꯂꯣꯏꯅꯅ ꯃꯅꯤꯄꯨꯔꯗ ꯂꯩꯔꯤꯕ ꯃꯤꯌꯥꯝꯁꯤꯡ ꯑꯁꯦ ꯂꯥꯏꯔ ꯏꯅꯥꯛ ꯈꯨꯟꯕ ꯂꯩꯇ꯭ꯔꯕ, ꯑꯗꯨꯒ ꯈꯦꯠꯅꯕ ꯂꯩꯇ꯭ꯔꯕ, ꯌꯥꯝꯅ ꯃꯥꯟꯅꯕ ꯈꯨꯟꯅꯥꯏ ꯑꯃ, socialism pattern of the society ꯑꯗꯣ ꯃꯗꯨ ꯑꯣꯏꯅꯅꯕ ꯍꯣꯠꯅꯕꯗ ꯑꯗꯨꯒꯨꯝꯕ ꯃꯥꯒꯤ ꯄꯨꯟꯁꯤ ꯂꯣꯝꯈ꯭ꯔꯕ, ꯃꯥꯒꯤ ꯍꯣꯠꯅꯕꯗ ꯑꯟꯐꯤꯅꯤꯁ ꯇꯥꯛꯁ ꯃꯌꯥꯝ ꯑꯃ ꯉꯁꯤ ꯂꯩꯍꯧꯔꯤꯕꯁꯦ, ꯉꯁꯤ ꯂꯩꯍꯧꯔꯤꯕ ꯑꯩꯈꯣꯏ ꯃꯤꯔꯣꯟꯅ ꯈꯪꯕꯒ ꯂꯣꯏꯅꯅ ꯑꯩꯈꯣꯏ ꯀꯃꯟ ꯑꯦꯅꯤꯃꯤ ꯀꯅꯥꯅꯣ, ꯑꯩꯈꯣꯏꯗ ꯀꯃꯟ ꯄ꯭ꯔꯣꯕ꯭ꯂꯦꯝꯁꯤꯡ ꯑꯗꯨ ꯀꯔꯤ ꯀꯔꯤꯅꯣ ꯍꯥꯏꯕꯅꯆꯤꯡꯕ ꯃꯌꯥꯝ ꯑꯃ ꯈꯪꯕ ꯗꯔꯀꯥꯔ ꯑꯣꯏ꯫ ꯃꯔꯝ ꯆꯥꯗꯅ IDPꯁꯤꯡꯕꯨ ꯃꯌꯨꯝꯗ ꯍꯟꯖꯤꯜꯍꯜꯂꯣ, ꯑꯗꯨ ꯇꯧꯍꯜꯂꯣ, ꯑꯗꯨ ꯇꯧꯍꯜꯂꯣ ꯍꯥꯏꯕꯒꯤ ꯃꯍꯨꯠꯇ, IDP ꯑꯃ ꯑꯣꯏꯕ ꯇꯥꯔꯒꯗꯤ, ꯏꯟꯇꯔꯅꯦꯜ ꯗꯤꯁꯄ꯭ꯂꯦꯁꯃꯦꯟ ꯑꯃ ꯑꯣꯏꯕ ꯇꯥꯔꯒꯗꯤ, ꯃꯁꯥꯒꯤ ꯃꯔꯝꯗ, ꯃꯁꯤ ꯀꯔꯤ ꯃꯔꯝꯒꯤꯗꯃꯛꯇ ꯃꯁꯤ ꯏꯟꯇꯔꯅꯦꯜ ꯗꯤꯁꯄ꯭ꯂꯦꯁ ꯑꯣꯏꯔꯤꯕꯅꯣ, ꯀꯅꯥꯅ ꯃꯁꯤꯒꯤ ꯁꯤꯜꯂꯤꯕꯅꯣ, ꯃꯈꯣꯏꯅ ꯍꯟꯈꯤ ꯃꯇꯝꯗ ꯃꯥꯅ ꯀꯔꯤ ꯀꯔꯤ ꯗꯔꯀꯥꯔ ꯑꯣꯏ, ꯃꯥꯅ ꯂꯩꯅꯕ ꯌꯨꯝ ꯗꯔꯀꯥꯔ ꯑꯣꯏꯒꯅꯤ, ꯑꯗꯒꯤ ꯃꯥꯒꯤ ꯆꯥꯅꯅꯕ ꯃꯆꯤꯟꯖꯥꯛ ꯗꯔꯀꯥꯔ ꯑꯣꯏꯒꯅꯤ, ꯑꯗꯒꯤ ꯃꯥꯒꯤ ꯁꯦꯠꯅꯕ ꯐꯤꯔꯣꯜ ꯗꯔꯀꯥꯔ ꯑꯣꯏꯒꯅꯤ꯫ ꯃꯌꯥꯝꯁꯤꯡ ꯑꯗꯨ ꯃꯗꯨ ꯒꯣꯔꯃꯦꯟꯅ ꯃꯗꯨ ꯇꯧꯐꯝ ꯊꯣꯛꯄ ꯃꯥꯒꯤ ꯄ꯭ꯔꯣꯇꯦꯛꯁꯟ ꯑꯦꯟ ꯄ꯭ꯔꯣꯃꯣꯁꯟ ꯃꯌꯥꯝꯁꯤꯡ ꯑꯁꯦ ꯇꯧꯔꯕ꯭ꯔꯥ ꯇꯧꯗꯕ꯭ꯔꯥ? ꯃꯔꯝ ꯏꯆꯥ ꯆꯥꯗꯅ ꯁꯦꯞꯇꯦꯝꯕꯔ ꯑꯗꯨꯗ ꯍꯟꯖꯤꯜꯂꯒꯅꯤ, ꯍꯟꯗꯛ ꯆꯍꯤꯗ ꯍꯟꯖꯤꯜꯂꯒꯅꯤ, ꯃꯊꯪ ꯆꯍꯤꯗ ꯍꯟꯖꯤꯜꯂꯒꯅꯤ, ꯋꯤꯗꯥꯎꯠ ꯑꯦꯅꯤ ꯄ꯭ꯔꯤꯄꯦꯔꯦꯁꯟ ꯑꯣꯐ, ꯃꯤ ꯑꯃꯅ ꯍꯟꯖꯤꯟꯈꯤꯕ ꯃꯇꯝꯗ ꯃꯥꯒꯤ ꯐꯪꯐꯝ ꯊꯣꯛꯄ ꯃꯥꯒꯤ ꯐꯟꯗꯥꯃꯦꯟꯇꯦꯜ ꯔꯥꯏꯠ ꯃꯌꯥꯝꯁꯤꯡ ꯑꯗꯣ, ꯃꯥꯒꯤ ꯈꯨꯗꯣꯡꯆꯥꯕ ꯃꯌꯥꯝꯁꯤꯡ ꯑꯗꯣ, ꯃꯗꯨ ꯅꯠꯇꯕꯤꯗ, ꯃꯗꯨ ꯃꯔꯝ ꯏꯆꯥ ꯆꯥꯗꯅ ꯍꯟꯖꯤꯜꯂꯒꯅꯤ, ꯍꯟꯖꯤꯜꯂꯒꯅꯤ, ꯍꯟꯖꯤꯟꯕ, ꯅꯝꯐꯨꯗ ꯍꯟꯖꯤꯜꯍꯟꯅꯕ ꯍꯣꯠꯅꯕ ꯇꯥꯔꯒꯗꯤ, ꯃꯌꯥꯝ ꯀꯥꯞꯊꯔꯛꯇꯅ, ꯅꯣꯡꯃꯩ ꯀꯥꯞꯊꯔꯛꯇꯅ, ꯑꯁꯣꯛ ꯑꯄꯟ ꯃꯌꯥꯝ ꯑꯃ ꯅꯪꯉꯤꯕꯁꯦ, ꯃꯁꯤ ꯍꯟꯖꯤꯟꯅꯕ ꯍꯣꯠꯅꯔꯤꯕ, ꯍꯟꯖꯤꯟꯅꯕ ꯀꯟꯅ ꯂꯥꯛꯅꯔꯤꯕ, ꯃꯔꯝꯗꯤ ꯃꯗꯨꯒꯤ ꯄ꯭ꯔꯤꯄꯦꯔꯦꯁꯟ ꯇꯧꯗꯅ ꯍꯣꯠꯅꯗꯅ ꯍꯟꯖꯤꯟꯅꯕ ꯍꯣꯠꯅꯔꯤꯕ, ꯂꯥꯡꯉꯤꯕ ꯒꯣꯔꯃꯦꯟ ꯑꯣꯏꯒꯦꯔꯥ ꯑꯃ ꯑꯣꯏꯒꯦꯔꯥ, ꯍꯥꯏꯔꯤꯕꯁꯤꯡ ꯑꯗꯨꯅ ꯃꯗꯨ ꯗꯥꯏꯇ ꯂꯧꯐꯝ ꯊꯣꯛꯄ꯭ꯔꯥ ꯊꯣꯛꯇꯕ꯭ꯔꯥ ꯁꯤꯅꯤ ꯑꯩꯅ ꯃꯌꯥꯝꯗ ꯍꯪꯖꯅꯤꯡꯉꯤꯕꯁꯦ꯫ ꯊꯣꯛꯄ꯭ꯔꯥ ꯊꯣꯛꯇꯕ꯭ꯔꯥ ꯍꯥꯏꯕꯤꯌꯨ꯫ ꯃꯤ ꯑꯃ ꯃꯥꯒꯤ ꯃꯔꯝꯗ ꯍꯟꯖꯤꯟꯕ ꯇꯥꯔꯒꯗꯤ, ꯃꯥꯒꯤ ꯂꯩꯐꯝ ꯊꯣꯛꯄ, ꯃꯥꯒꯤ ꯃꯌꯣꯝ ꯃꯀꯩ, ꯃꯥꯒꯤ ꯐꯝꯐꯝ ꯊꯣꯛꯄ, ꯃꯥꯒꯤ ꯆꯥꯛꯊꯣꯡ ꯐꯤꯊꯣꯡ ꯃꯌꯥꯝꯁꯤꯡ ꯑꯗꯣ, ꯃꯗꯨ ꯀꯗꯥꯏ ꯐꯥꯎꯕꯗ ꯒꯣꯔꯃꯦꯟꯅ ꯃꯗꯨ ꯁꯦꯝꯕꯤꯔꯦ ꯑꯣꯔ ꯁꯦꯝꯕꯤꯗꯦ, ꯃꯗꯨ ꯈꯪꯗꯕꯤꯗ ꯍꯟꯖꯤꯟꯅꯕ ꯍꯟꯖꯤꯟꯅꯕ ꯈꯛ ꯉꯥꯡꯕꯗꯨꯅꯗꯤ ꯑꯣꯏꯕ ꯌꯥꯔꯣꯏ꯫ ꯍꯟꯖꯤꯜꯂꯕ ꯃꯇꯨꯡꯗ ꯃꯥꯒꯤ ꯂꯩꯐꯝ, ꯃꯥꯒꯤ ꯆꯥꯐꯝ, ꯃꯥꯒꯤ ꯇꯧꯐꯝ ꯊꯣꯛꯄ ꯑꯦꯕ꯭ꯔꯤꯊꯤꯡ, ꯃꯥꯒꯤ ꯐꯟꯗꯥꯃꯦꯟꯇꯦꯜ ꯔꯥꯏꯠ ꯃꯌꯥꯝꯁꯤꯡ ꯑꯗꯣ, ꯃꯥꯒꯤ ꯗꯔꯀꯥꯔ ꯑꯣꯏꯕ ꯃꯌꯥꯝꯁꯤꯡ ꯑꯗꯣ, ꯃꯗꯨ ꯐꯪꯗꯕ ꯇꯥꯔꯒꯗꯤ ꯍꯟꯖꯤꯟꯕꯒꯤ ꯑꯔꯊ ꯊꯣꯛꯄ꯭ꯔꯥ? ꯃꯥꯒꯤ ꯂꯥꯏꯐ ꯁꯦꯀꯨꯔꯤꯇꯤ ꯂꯩꯇ꯭ꯔꯕ, ꯈꯨꯗꯝ ꯑꯣꯏꯅ ꯍꯟꯗꯛ ꯇꯧꯈꯤꯕꯗꯨꯅꯤ, ꯅꯣꯡꯃꯩ ꯀꯥꯞꯊꯗꯅ, ꯑꯗꯒꯤ ꯕꯣꯝ ꯄꯣꯈꯥꯏꯔꯛꯇꯅ ꯃꯌꯥꯝ ꯑꯃ ꯑꯁꯣꯛꯄ ꯅꯪꯈꯤꯕ ꯈꯣꯠꯈꯤꯕ ꯃꯌꯥꯝ ꯑꯃ ꯌꯥꯎꯈ꯭ꯔꯦ꯫ ꯍꯟꯖꯤꯟꯅꯔꯛꯄ ꯃꯇꯝꯗ ꯃꯗꯨꯒꯤ ꯔꯦꯁꯄꯣꯟꯁꯤꯕꯜ ꯑꯗꯨ ꯀꯅꯥꯅ ꯄꯨꯒꯅꯤ? ꯃꯗꯨ ꯒꯣꯔꯃꯦꯟꯅ ꯄꯨꯐꯝ ꯊꯣꯛꯄ ꯅꯠꯇ꯭ꯔꯥ ꯉꯁꯤ ꯄꯥꯜꯂꯤꯕꯁꯤꯅ? ꯃꯔꯝꯗꯤ ꯃꯈꯣꯏꯅ ꯆꯦꯛꯁꯤꯟꯗꯕ, ꯃꯈꯣꯏꯅ ꯄ꯭ꯔꯤꯀꯣꯁꯟ ꯂꯧꯗꯕ, ꯃꯈꯣꯏꯅ ꯗꯤꯐꯦꯟꯁꯤꯞ ꯁꯤꯁꯇꯦꯝ ꯐꯖꯅ ꯊꯝꯕ ꯃꯇꯨꯡꯗ ꯍꯟꯖꯤꯜꯍꯟꯗꯕꯗꯒꯤ, ꯑꯣꯊꯣꯔꯤꯇꯤ ꯀꯥꯡꯕꯨꯅ ꯅꯝꯅ ꯍꯟꯖꯤꯜꯍꯟꯕꯗꯒꯤ ꯃꯗꯨꯒꯤ ꯄ꯭ꯔꯣꯕ꯭ꯂꯦꯝ ꯃꯌꯥꯝ ꯊꯣꯛꯈꯤꯕꯅꯤ꯫ ꯑꯗꯨꯅ ꯑꯩ ꯌꯥꯝ ꯁꯥꯡꯅꯁꯨ ꯉꯥꯡꯖꯔꯣꯏ꯫ ꯑꯩꯅ ꯊꯝꯖꯅꯤꯡꯕ ꯄꯣꯏꯟꯗꯤ, ꯉꯁꯤꯃꯛ ꯑꯩꯈꯣꯏꯒꯤ ꯃꯔꯛꯇ ꯃꯅꯤꯄꯨꯔ ꯊꯨꯒꯥꯏꯅꯕ ꯍꯣꯠꯅꯔꯤꯕ ꯑꯃꯗꯤ ꯑꯩꯈꯣꯏ ꯃꯔꯛꯇ ꯇꯣꯉꯥꯟ ꯇꯣꯉꯥꯟꯕ ꯁꯤꯡꯆꯦꯞ ꯃꯌꯥꯝ ꯑꯃ ꯊꯥꯖꯤꯜꯂꯒ ꯑꯩꯈꯣꯏꯒꯤ ꯇꯨꯝꯅ ꯃꯥꯡꯍꯟꯅꯕ ꯍꯣꯠꯅꯔꯤꯕ ꯁꯤꯒꯨꯝꯕ ꯃꯌꯥꯝꯁꯤꯡ ꯑꯁꯦ ꯑꯩꯈꯣꯏ ꯀꯅꯥ ꯀꯅꯥꯅꯣ ꯍꯥꯏꯕꯁꯦ ꯃꯨꯟꯅ ꯈꯪꯗꯣꯛꯃꯤꯟꯅꯕꯒ ꯂꯣꯏꯅꯅ ꯃꯈꯣꯏꯒꯤ ꯃꯥꯌꯣꯛꯇ, ꯃꯈꯣꯏꯒꯤ ꯃꯊꯛꯇ ꯑꯩꯈꯣꯏ ꯁ꯭ꯇ꯭ꯔꯒꯜ ꯇꯧꯕ ꯗꯔꯀꯥꯔ ꯑꯣꯏ꯫ ꯉꯁꯤ ꯃꯦꯟꯇꯦꯜꯂꯤ ꯑꯩꯈꯣꯏꯅ ꯐꯪꯕ ꯗꯔꯀꯥꯔ ꯑꯣꯏꯔꯤꯕꯁꯤ ꯀꯩꯅꯣ? ꯉꯁꯤ ꯑꯩꯈꯣꯏꯒꯤ ꯔꯥꯏꯠ ꯇꯨ ꯁꯦꯜꯐ ꯗꯤꯇꯔꯃꯤꯅꯦꯁꯟ, ꯑꯩꯈꯣꯏ ꯃꯔꯣꯝꯗꯣꯝ ꯂꯦꯞꯆꯅꯕꯒꯤ ꯑꯗꯨꯝ ꯋꯥꯈꯜꯂꯣꯟ ꯃꯌꯥꯝ ꯑꯃꯁꯨ ꯑꯩꯈꯣꯏ ꯐꯪꯗꯕꯗꯒꯤ ꯉꯁꯤ ꯑꯩꯈꯣꯏ ꯋꯥꯔꯤ꯫ ꯑꯗꯨꯅ ꯃꯁꯤ ꯏꯟꯇꯔꯅꯦꯁꯅꯦꯜ ꯂꯣꯒꯤ ꯃꯇꯨꯡ ꯏꯟꯅ ꯃꯤ ꯑꯃꯒꯤ ꯐꯪꯐꯝ ꯊꯣꯛꯄ ꯃꯥꯒꯤ right, including right to self determinationꯗꯣ ꯃꯗꯨ ꯐꯪꯅꯅꯕ ꯑꯩꯈꯣꯏ ꯏꯁꯥꯒꯤ ꯂꯩꯖꯔꯤꯕ ꯏꯔꯝꯗꯝ, ꯏꯁꯥꯒꯤ ꯂꯩꯖꯔꯤꯕ ꯔꯤꯁꯣꯔꯁꯦꯁ ꯃꯌꯥꯝ, ꯏꯁꯥꯒꯤ ꯂꯩꯔꯤꯕ ꯃꯌꯥꯝꯁꯤꯡ ꯑꯁꯦ ꯃꯁꯤ ꯑꯩꯈꯣꯏ ꯐꯪꯅꯅꯕ ꯍꯣꯠꯅꯕ ꯇꯥꯏ꯫ That is granted by the international lawꯅ ꯄꯤꯅ ꯂꯩꯔꯕ, ꯑꯗꯨꯒ ꯀꯃꯟ ꯑꯥꯔꯇꯤꯀꯜ ꯃꯌꯥꯝ ꯑꯃꯅ ꯄꯤꯅ ꯂꯩꯔꯕꯅꯤ꯫ ꯃꯁꯤꯗ ꯀꯅꯥꯒꯨꯝꯕꯅ ꯃꯈꯥ ꯇꯥꯅ ꯍꯪꯕꯤꯅꯕ ꯂꯩꯔꯒꯁꯨ ꯂꯥꯛꯄꯤꯌꯨ, ꯑꯩ ꯐꯖꯅ ꯑꯦꯛꯁꯄ꯭ꯂꯦꯟ ꯇꯧꯖꯒꯦ꯫ ꯑꯗꯣ ꯉꯁꯤꯒꯤꯗꯃꯛꯇꯗꯤ ꯏꯃꯥꯒꯤ ꯑꯁꯤꯒꯨꯝꯂꯕ ꯇꯦꯜꯂꯕ ꯃꯇꯝ ꯑꯁꯤꯗ ꯃꯥꯒꯤ ꯂꯩꯈꯤꯗꯕꯒꯤ ꯑꯗꯨꯒꯨꯝꯕ ꯐꯣꯡꯗꯣꯛꯄꯁꯤꯗꯗꯤ ꯑꯩ ꯃꯗꯨ ꯁꯥꯡꯅ ꯑꯩ ꯊꯝꯖꯔꯔꯣꯏ꯫ ꯑꯗꯨꯕꯨ ꯑꯦꯠ ꯑꯦꯅꯤ ꯀꯣꯁ, ꯑꯩꯈꯣꯏꯒꯤ ꯃꯊꯛꯇ ꯑꯩꯈꯣꯏ ꯃꯁꯦꯟ ꯅꯨꯡꯁꯤꯅꯅꯕ, ꯑꯩꯈꯣꯏ ꯃꯁꯦꯟ ꯍꯥꯠꯅꯅꯕ, ꯃꯅꯤꯄꯨꯔ ꯊꯨꯒꯥꯏꯅꯅꯕ ꯁꯤꯜꯂꯤꯕꯁꯦ ꯀꯅꯥ ꯀꯅꯥꯅꯅꯣ ꯍꯥꯏꯕꯁꯦ ꯃꯁꯤ ꯀ꯭ꯂꯤꯌꯥꯔ ꯑꯣꯏꯅ ꯑꯩꯈꯣꯏ ꯈꯪꯃꯤꯟꯅꯕꯒ ꯂꯣꯏꯅꯅ ꯏꯃꯥ ꯀꯣꯝꯕꯤꯅ ꯇꯧꯕ ꯂꯣꯏꯔꯝꯗ꯭ꯔꯕ ꯃꯥꯒꯤ ꯑꯟꯐꯤꯅꯤꯁ ꯇꯥꯛꯁ ꯃꯌꯥꯝꯁꯤꯡ ꯑꯁꯦ ꯑꯩꯈꯣꯏ ꯄꯨꯟꯅ ꯊꯦꯡꯃꯤꯟꯅꯔꯒ ꯃꯥꯒꯤ ꯐꯤꯅꯤꯁꯤꯡ ꯋꯥꯔꯛ ꯑꯃ ꯄꯤꯅꯅꯕ ꯍꯣꯠꯃꯤꯟꯅꯕꯗ ꯑꯩꯈꯣꯏ ꯆꯣꯛꯊꯕ ꯂꯩꯒꯨꯝꯁꯤ꯫ ꯏꯃꯥ ꯀꯣꯝꯕꯤꯒꯨꯝꯅ ꯑꯩꯈꯣꯏ ꯄꯨꯟꯅ ꯁ꯭ꯇ꯭ꯔꯒꯜ ꯇꯧꯃꯤꯟꯅꯁꯤ ꯍꯥꯏꯕ ꯋꯥꯐꯝ ꯈꯔꯁꯤ ꯊꯝꯖꯔꯒ ꯑꯩ ꯃꯌꯥꯝꯗꯒꯤ ꯀꯥꯏꯅꯕ ꯌꯥꯊꯪꯖꯔꯤ꯫ Thank you all. ꯊꯥꯒꯠꯆꯔꯤ ꯑꯣꯖꯥ ꯐꯨꯂꯤꯟꯗ꯭ꯔꯣ ꯀꯣꯟꯁꯝꯕꯨ ꯌꯥꯝꯅ ꯃꯔꯤꯛ ꯆꯨꯝꯕ ꯋꯥꯐꯝ ꯈꯔ ꯊꯝꯕꯤꯔꯝꯕꯒꯤꯗꯃꯛꯇ꯫ ꯃꯁꯤꯒꯤ ꯃꯊꯪꯗ ꯄꯣꯉꯥꯡꯂꯣꯏ ꯑꯣꯏꯅ ꯀꯧꯁꯤꯟꯖꯒꯦ꯫ ꯃꯤꯡ ꯑꯣꯏꯅ ꯄꯟꯖꯔꯕꯗ ꯍꯤꯖꯝ ꯔꯣꯁꯟ, ꯄ꯭ꯔꯁꯤꯗꯦꯟꯠ, ꯃꯅꯤꯄꯨꯔ ꯁ꯭ꯇꯨꯗꯦꯟꯠ ꯐꯦꯗꯔꯦꯁꯟꯕꯨ ꯇꯦꯟꯇꯛꯄ ꯋꯥꯍꯩ ꯈꯔ ꯊꯝꯕꯤꯔꯅꯕꯒꯤꯗꯃꯛꯇ ꯀꯧꯁꯤꯟꯖꯔꯤ꯫ ꯑꯩꯈꯣꯏ ꯂꯩꯌꯦꯕ ꯉꯁꯥꯏꯗꯤ ꯃꯅꯤꯡꯗ ꯂꯩꯕ꯫ ꯍꯣꯏ꯫ ꯉꯁꯤꯒꯤ ꯑꯁꯤꯒꯨꯝꯂꯕ ꯏꯃꯥ ꯀꯣꯝꯕꯤ ꯂꯩꯈꯤꯗꯕꯒꯤ ꯀꯨꯝꯑꯣꯟꯒꯤ ꯅꯤꯡꯁꯤꯡ ꯊꯧꯔꯝ 22ꯁꯨꯕ ꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯅꯕꯒꯤ ꯁꯤꯟꯕꯤ ꯂꯥꯡꯕꯤꯔꯤꯕꯁꯤꯡꯅ ꯀꯧꯈꯠꯄꯤꯔꯛꯄꯗ ꯑꯍꯥꯟꯕꯃꯛꯇꯗ ꯊꯥꯒꯠꯄ ꯐꯣꯡꯗꯣꯛꯆꯔꯤ꯫ ꯃꯥꯡꯗ ꯂꯦꯡꯁꯤꯟꯕꯤꯔꯤꯕ ꯏꯃꯥꯁꯤꯡ, ꯑꯍꯜ ꯂꯃꯟꯁꯤꯡ ꯑꯃꯗꯤ ꯗꯥꯏꯁ ꯃꯦꯝꯕꯔꯗ ꯐꯝꯕꯤꯔꯤꯕ ꯏꯃꯥꯁꯤꯡꯕꯨ ꯏꯀꯥꯏ ꯈꯨꯝꯅꯕ ꯎꯠꯆꯔꯤ꯫ ꯑꯩꯈꯣꯏ ꯌꯥꯝ ꯆꯥꯎꯊꯣꯛꯅꯤꯡꯉꯥꯏ ꯑꯣꯏꯕ ꯃꯤꯑꯣꯏ ꯑꯃꯅꯤ ꯍꯥꯏꯅ ꯑꯩ ꯂꯧꯖꯩ꯫ ꯀꯔꯤꯒꯤꯅꯣ ꯍꯥꯏꯕ ꯃꯇꯝꯗ, ꯏꯃꯥ ꯀꯣꯝꯕꯤꯒꯤ ꯃꯁꯨ ꯃꯆꯥ ꯑꯣꯏꯕ ꯐꯪꯖꯍꯧꯕꯁꯦ, ꯃꯁꯤ ꯈ꯭ꯋꯥꯏꯗꯒꯤ ꯂꯥꯏꯕꯛ ꯐꯕꯅꯤ ꯍꯥꯏꯅ ꯑꯩ ꯑꯍꯥꯟꯕꯗ ꯊꯝꯖꯒꯦ꯫ ꯃꯅꯤꯄꯨꯔ ꯍꯥꯏꯕꯁꯤ ꯑꯩꯈꯣꯏꯅ ꯈꯪꯉꯤ, ꯑꯩꯈꯣꯏꯅ ꯃꯤꯌꯥꯝꯅ ꯃꯅꯤꯄꯨꯔꯒꯤꯗꯃꯛꯇ ꯂꯧꯔꯛꯈꯤꯕ ꯊꯧꯗꯥꯡꯁꯤꯡ ꯑꯩꯈꯣꯏ ꯈꯨꯗꯤꯡꯃꯛꯅ ꯂꯧꯃꯤꯟꯅꯔꯛꯄ, ꯊꯦꯡꯅꯃꯤꯟꯅꯔꯛꯄ, ꯈꯪꯃꯤꯟꯅꯔꯛꯄ ꯀꯌꯥ ꯑꯃꯅꯤ꯫ ꯇꯥꯡꯀꯛ ꯀꯌꯥꯗ ꯍꯟꯀꯠꯅ ꯌꯦꯡꯉꯨꯕ ꯃꯇꯝꯗ ꯃꯅꯤꯄꯨꯔꯒꯤ ꯊꯣꯛꯈꯤꯕ ꯏꯁꯨꯁꯤꯡ ꯑꯩꯈꯣꯏ ꯅꯩꯅꯗꯕ ꯌꯥꯔꯣꯏ, ꯑꯩꯈꯣꯏ ꯈꯪꯗꯕ ꯌꯥꯔꯣꯏ꯫ ꯑꯗꯨꯉꯩ ꯃꯇꯝ ꯑꯦꯡꯒ꯭ꯂꯣ ꯃꯅꯤꯄꯨꯔ ꯋꯥꯔ, ꯆꯍꯤ 7 ꯈꯨꯟꯇꯥꯛꯄꯒꯤ ꯍꯧꯈꯤꯕꯁꯤꯡ, ꯂꯧꯃꯤꯟꯅꯔꯝꯕ ꯊꯧꯗꯥꯡꯁꯤꯡ ꯑꯗꯨꯅ ꯉꯁꯤꯒꯤ ꯃꯅꯤꯄꯨꯔꯒꯤ ꯁꯛꯇꯝ ꯑꯃ ꯑꯩꯈꯣꯏꯅ ꯎꯕ ꯐꯪꯉꯤꯕꯅꯤ꯫ ꯃꯗꯨꯒꯤ ꯃꯇꯨꯡꯗ 1949ꯗ ꯃꯅꯤꯄꯨꯔꯅ ꯏꯟꯗꯤꯌꯥꯗ ꯇꯤꯟꯈꯤꯕꯗꯒꯤ ꯊꯣꯛꯂꯛꯈꯤꯕ ꯊꯧꯗꯣꯛꯁꯤꯡ ꯑꯁꯤꯅ ꯀꯔꯝꯕ ꯃꯥꯏꯌꯣꯟꯗ ꯂꯥꯛꯂꯤꯒꯦ ꯍꯥꯏꯕꯁꯤ ꯑꯩꯈꯣꯏ ꯈꯨꯗꯤꯡꯃꯛꯅ ꯃꯁꯤ ꯅꯩꯅꯗꯕ ꯌꯥꯗꯕ ꯑꯃꯈꯛ ꯑꯣꯏꯔꯛꯂꯤ꯫ ꯃꯗꯨꯗꯤ ꯃꯍꯩꯔꯣꯏ ꯑꯃ ꯑꯣꯏꯅ ꯑꯩꯈꯣꯏꯅ ꯎꯖꯔꯛꯄ ꯃꯇꯝꯗ, ꯂꯩꯕꯥꯛ ꯑꯁꯤꯒꯤ, ꯈꯨꯟꯅꯥꯏ ꯑꯁꯤꯒꯤ ꯉꯥꯛꯊꯣꯛꯆꯅꯕ, ꯏꯔꯝꯗꯝ ꯑꯁꯤꯒꯤ ꯅꯨꯡꯁꯤꯕ ꯋꯥꯈꯜ ꯐꯥꯎꯅꯕ ꯅꯍꯥ ꯀꯌꯥ ꯑꯃꯒꯤ, ꯃꯍꯩꯔꯣꯏ ꯀꯌꯥ ꯑꯃꯁꯨ ꯗ꯭ꯔꯒꯇ ꯄꯤꯖꯗꯨꯅ ꯉꯁꯤꯗꯤ ꯏꯔꯝꯗꯝꯒꯤ ꯅꯨꯡꯁꯤꯕꯒꯤ ꯆꯥꯡ ꯍꯟꯊꯍꯟꯅꯕꯒꯤ ꯃꯆꯥꯛ ꯑꯃ ꯑꯣꯏꯍꯟꯗꯨꯅ ꯊꯝꯂꯤ꯫ ꯃꯇꯝ ꯑꯃꯗ ꯊꯃꯣꯏ ꯁꯦꯡꯅ ꯂꯩꯕꯥꯛ ꯑꯁꯤꯒꯤꯗꯃꯛꯇ ꯊꯧꯗꯥꯡ ꯂꯧꯔꯝꯕ ꯏꯃꯥ ꯏꯕꯦꯟꯁꯤꯡꯒꯤ ꯋꯥꯈꯜꯂꯣꯟꯁꯨ ꯊꯃꯥꯏꯈꯤꯕꯒꯤ ꯂꯝꯕꯤꯗ ꯄꯨꯈꯤꯒꯨꯝ ꯃꯍꯩꯔꯣꯏ ꯑꯩꯈꯣꯏꯅ ꯎꯕ ꯐꯪꯂꯛꯂꯤ꯫ ꯃꯁꯤꯒꯨꯝꯂꯕ ꯂꯤꯆꯠꯁꯤꯗ ꯑꯩꯈꯣꯏꯅ ꯁꯨꯝ ꯆꯠꯂꯒꯗꯤ ꯃꯅꯤꯄꯨꯔꯒꯤ ꯁꯛꯇꯝ ꯑꯁꯤꯒꯤ ꯃꯁꯛꯁꯨ ꯅꯣꯡꯃ ꯅꯣꯡꯃꯒꯤ ꯊꯤꯔꯛꯀꯅꯤ ꯍꯥꯏꯕꯁꯤꯅꯤ꯫ ꯂꯩꯕꯥꯛ ꯑꯁꯤꯒꯤ, ꯈꯨꯟꯅꯥꯏ ꯑꯁꯤꯒꯤ ꯀꯟꯒꯗꯕ, ꯂꯩꯕꯥꯛ ꯑꯁꯤꯗ ꯁꯣꯛꯂꯛꯄ ꯃꯇꯝꯗ ꯂꯥꯎꯔꯝꯕ ꯏꯃꯥꯁꯤꯡ ꯉꯁꯤ ꯀꯗꯥꯏꯗ ꯂꯩꯈ꯭ꯔꯒꯦ ꯍꯥꯏꯕꯁꯤꯅꯤ꯫ ꯉꯁꯤ ꯂꯩ, ꯂꯩꯇꯦ ꯍꯥꯏꯕꯗꯤ ꯌꯥꯗꯦ꯫ ꯃꯗꯨꯕꯨ ꯂꯩꯔꯤꯕꯗꯣ ꯊꯃꯣꯏ ꯁꯦꯡꯕ, ꯂꯩꯕꯥꯛꯁꯤꯒꯤꯗꯃꯛꯇ, ꯈꯨꯟꯅꯥꯏꯁꯤꯒꯤꯗꯃꯛꯇ ꯀꯟꯖꯔꯒꯦ ꯍꯥꯏꯕ ꯏꯃꯥꯁꯤꯡꯗꯨꯒꯤ ꯋꯥꯈꯜꯂꯣꯟꯅ ꯊꯃꯣꯏꯗ ꯐꯥꯎꯔꯛꯄꯗꯨꯗꯤ ꯉꯁꯤ ꯏꯟꯗꯤꯌꯥ ꯂꯩꯉꯥꯛꯅ ꯆꯥꯝꯃ ꯆꯥꯝꯃ ꯅꯝꯊꯗꯨꯅ ꯊꯝꯂꯤ꯫ ꯃꯈꯣꯏꯒꯤ ꯃꯅꯤꯡꯗ ꯅꯠꯇ꯭ꯔꯒ ꯃꯈꯣꯏꯒ ꯇꯤꯟꯅꯖꯕ ꯅꯠꯇ꯭ꯔꯒ ꯃꯈꯣꯏꯒ ꯄꯨꯟꯕ ꯏꯟꯗꯤꯌꯥ ꯂꯩꯉꯥꯛꯀ ꯋꯥꯔꯤ ꯇꯣꯉꯥꯟ ꯇꯣꯉꯥꯟꯅ ꯁꯥꯟꯅꯕ ꯃꯩꯔꯥ ꯄꯥꯏꯕꯤ ꯀꯌꯥ ꯑꯃ ꯊꯣꯛꯂꯛꯇꯕꯁꯨ ꯅꯠꯇꯦ꯫ ꯃꯗꯨꯗꯨꯅ ꯑꯩꯈꯣꯏꯒꯤ ꯇꯨꯡꯂꯝꯆꯠꯀꯤ ꯃꯅꯤꯄꯨꯔ ꯀꯟꯕꯒꯤ ꯈꯣꯡ ꯊꯥꯡꯂꯛꯄ ꯃꯇꯝꯗ ꯑꯩꯈꯣꯏ ꯈꯨꯗꯤꯡꯃꯛ ꯈꯨꯔꯧ ꯂꯣꯏꯅꯃꯛ ꯊꯥꯡꯃꯤꯟꯅꯕꯒꯤ ꯇꯥꯡꯀꯛ ꯑꯗꯨ ꯉꯁꯤ ꯊꯦꯡꯅꯃꯤꯟꯅꯔꯤ꯫ ꯃꯩꯔꯥ ꯄꯥꯏꯕꯤꯗ ꯈꯛ ꯍꯥꯏꯕ ꯅꯠꯇꯦ, ꯍꯤꯡꯃꯤꯟꯅꯔꯤꯕ ꯐꯨꯔꯨꯞ ꯈꯨꯗꯤꯡꯃꯛꯇꯅꯤ꯫ ꯅꯍꯥ ꯀꯌꯥꯒꯤ ꯄꯨꯟꯁꯤꯁꯨ ꯗ꯭ꯔꯒꯀꯤ ꯏꯄꯥꯛꯇ ꯆꯤꯡꯁꯤꯟꯕ, ꯃꯩꯔꯥ ꯄꯥꯏꯕꯤꯁꯤꯡꯁꯨ, ꯂꯩꯕꯥꯛꯀꯤ ꯊꯧꯗꯥꯡ ꯂꯧꯔꯛꯀꯗꯕ ꯏꯃꯥꯁꯤꯡꯁꯨ ꯃꯈꯣꯏꯒꯤ ꯋꯥꯈꯜꯂꯣꯟꯗ ꯆꯤꯡꯁꯤꯟꯅꯕ ꯍꯣꯠꯅꯕ, ꯍꯤꯡꯃꯤꯟꯅꯔꯤꯕ ꯐꯨꯔꯨꯞꯁꯤꯡꯁꯨ ꯇꯣꯈꯥꯏ ꯇꯣꯈꯥꯏꯅ ꯍꯤꯡꯅꯕ ꯍꯣꯠꯅꯕ, ꯃꯥꯒꯤ ꯃꯥꯒꯤ ꯋꯥꯈꯜ ꯈꯜꯍꯜꯂꯛꯄ, ꯃꯥꯒꯤ ꯃꯥꯒꯤ ꯋꯥꯈꯜꯂꯣꯟꯗ ꯄꯨꯔꯀꯥꯟꯗ ꯃꯅꯤꯄꯨꯔꯒꯤ ꯁꯛꯇꯝ ꯑꯗꯨꯒꯤ ꯃꯆꯠꯇꯨꯗꯤ ꯑꯩꯈꯣꯏ ꯎꯕ ꯐꯪꯂꯣꯏ ꯍꯥꯏꯕꯁꯤꯅꯤ꯫ ꯑꯩꯈꯣꯏꯅ ꯎꯏ, ꯑꯩꯈꯣꯏꯅ ꯈꯪꯉꯤ, ꯃꯅꯤꯄꯨꯔ ꯑꯃ ꯊꯨꯒꯥꯏꯕ ꯑꯁꯦ ꯌꯥꯝꯅ ꯂꯥꯏ꯫ ꯍꯤꯡꯂꯤꯕ ꯐꯨꯔꯨꯞ ꯈꯨꯗꯤꯡꯃꯛꯇꯤ ꯖꯥꯠ ꯑꯃꯠꯇ ꯃꯥꯟꯅꯗꯦ꯫ ꯍꯤꯡꯃꯤꯟꯅꯔꯦ ꯍꯥꯏꯕ ꯈꯛꯀꯤ ꯋꯥꯈꯜꯂꯣꯟꯗ ꯄꯨꯍꯜꯂꯀꯥꯟꯗ, ꯃꯍꯥꯛꯅ ꯃꯗꯨꯅꯤ, ꯃꯍꯥꯛꯅ ꯑꯗꯥꯅꯤ ꯍꯥꯏꯗꯅ ꯈꯥꯏꯗꯣꯛꯍꯜꯂꯀꯥꯟꯗ ꯃꯅꯤꯄꯨꯔ ꯊꯨꯒꯥꯏꯕꯒꯤ ꯂꯝꯕꯤꯗ ꯑꯩꯈꯣꯏ ꯅꯣꯡꯃ ꯅꯣꯡꯃꯒꯤ ꯄꯨꯁꯤꯜꯂꯒ ꯂꯥꯛꯂꯦ꯫ ꯃꯗꯨꯅ ꯑꯩꯈꯣꯏ ꯀꯨꯏꯅ ꯁꯥꯡꯅ ꯆꯠꯄ ꯉꯝꯃꯣꯏ꯫ ꯑꯩꯈꯣꯏ ꯃꯅꯤꯄꯨꯔꯤ ꯑꯃ ꯑꯣꯏꯅ ꯑꯩꯈꯣꯏ ꯈꯨꯗꯤꯡꯃꯛꯅ ꯑꯩꯈꯣꯏ ꯃꯅꯤꯄꯨꯔꯤꯅꯤ ꯍꯥꯏꯔꯛꯄ ꯃꯇꯝꯗ ꯃꯅꯤꯄꯨꯔ ꯀꯟꯕ ꯉꯝꯒꯅꯤ꯫ ꯃꯗꯨ ꯅꯠꯇ꯭ꯔꯒꯗꯤ ꯑꯩꯈꯣꯏ ꯃꯅꯤꯄꯨꯔꯒꯤ ꯁꯛꯇꯝ, ꯃꯅꯤꯄꯨꯔꯒꯤ ꯇꯨꯡꯂꯝꯆꯠ ꯑꯩꯈꯣꯏꯅ ꯎꯕ ꯐꯪꯂꯣꯏ ꯍꯥꯏꯕꯁꯤꯅꯤ꯫ ꯃꯗꯨꯅ ꯑꯩꯈꯣꯏ ꯈꯨꯗꯤꯡꯃꯛ ꯂꯝꯗꯝ ꯑꯁꯤꯒꯤ ꯇꯨꯡꯒꯤ ꯈꯨꯟꯅꯥꯏ ꯑꯃꯒꯤ, ꯇꯨꯡꯒꯤ ꯃꯅꯤꯄꯨꯔ ꯑꯃꯒꯤ ꯑꯩꯈꯣꯏ ꯊꯃꯣꯏ ꯁꯦꯡꯅ ꯂꯩꯕꯥꯛ ꯃꯤꯌꯥꯝꯒ ꯂꯣꯏꯅꯅ ꯂꯦꯞꯃꯤꯟꯅꯕ ꯑꯃ ꯆꯪꯉꯤ꯫ ꯍꯣꯡꯂꯛꯂꯤꯕ ꯏꯆꯦꯜꯁꯤꯗ, ꯄꯨꯔꯤꯕ ꯏꯆꯦꯜꯁꯤꯗ ꯑꯩꯈꯣꯏꯅ ꯁꯨꯝ ꯌꯥꯎꯈ꯭ꯔꯒꯗꯤ ꯃꯗꯨ ꯑꯩꯈꯣꯏ ꯈꯨꯗꯤꯡꯃꯛꯀꯤ ꯃꯥꯡꯖꯕ ꯑꯃ ꯑꯣꯏꯒꯅꯤ ꯍꯥꯏꯔꯒ ꯑꯩ ꯇꯦꯟꯁꯤꯟꯖꯒꯦ꯫ ꯄꯨꯝꯅꯃꯛꯄꯨ ꯊꯥꯒꯠꯆꯔꯤ꯫ Thank you. ꯊꯥꯒꯠꯆꯔꯤ ꯍꯤꯖꯝ ꯔꯣꯁꯟꯕꯨ ꯋꯥꯍꯩ ꯈꯔ ꯊꯝꯕꯤꯔꯝꯕꯒꯤꯗꯃꯛꯇ꯫ ꯃꯁꯤꯒꯤ ꯃꯊꯪꯗ ꯑꯃꯨꯛ ꯀꯧꯁꯤꯟꯖꯔꯤ ꯋꯥꯉꯥꯡꯂꯣꯏ ꯑꯣꯏꯅ ꯏꯀꯥꯏ ꯈꯨꯝꯅꯖꯔꯤꯕ ꯃꯤꯔꯥꯏꯃꯌꯨꯝ ꯁꯂꯥꯃꯠ ꯑꯂꯤ, ꯄ꯭ꯔꯁꯤꯗꯦꯟ ꯑꯝꯄꯥꯀꯣꯕꯨ ꯇꯦꯟꯇꯛꯄ ꯋꯥꯍꯩ ꯈꯔ ꯊꯝꯕꯤꯅꯕꯒꯤꯗꯃꯛꯇ ꯀꯧꯁꯤꯟꯖꯔꯤ꯫ ꯑꯁꯤ ꯐꯦꯕ꯭ꯔꯨꯋꯥꯔꯤꯒꯤ ꯇꯥꯡ 1, ꯅꯣꯡꯃꯥꯏꯖꯤꯡ ꯅꯨꯃꯤꯠ, ꯑꯩꯈꯣꯏ ꯈ꯭ꯋꯥꯏꯕꯨ ꯂꯨꯆꯤꯡꯕꯤꯔꯝꯕꯤ ꯏꯃꯥ ꯀꯣꯝꯕꯤ ꯂꯩꯈꯤꯗꯕꯒꯤ ꯆꯍꯤ 22 ꯁꯨꯔꯛꯄ ꯃꯄꯣꯛ, ꯃꯥꯕꯨ ꯅꯤꯡꯁꯤꯡꯕꯒꯤ ꯊꯧꯔꯝ꯫ ꯊꯧꯔꯝ ꯑꯁꯤꯒꯤ ꯃꯌꯥꯏ ꯇꯥꯡꯕ ꯂꯦꯡꯁꯤꯟꯕꯤꯔꯤꯕꯤ, ꯏꯀꯥꯏ ꯈꯨꯝꯅꯖꯔꯤꯕꯤ ꯏꯃꯥ ꯃꯤꯡ ꯄꯟꯕ ꯄꯟꯗꯕ ꯂꯦꯡꯁꯤꯟꯕꯤꯔꯤꯕ ꯑꯃꯗꯤ ꯂꯦꯡꯁꯤꯟꯕꯤꯔꯤꯕꯤ ꯏꯃꯥꯁꯤꯡ, ꯑꯩꯒꯤ ꯃꯔꯨꯞ ꯃꯄꯥꯡ ꯈ꯭ꯋꯥꯏ ꯄꯨꯝꯅꯃꯛꯄꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯉꯁꯤ ꯑꯁꯤ ꯑꯩꯒꯤꯗꯃꯛꯇꯗꯤ ꯌꯥꯝꯅ ꯂꯥꯏꯕꯛ ꯐꯕ ꯑꯗꯨꯒꯨꯝꯂꯕ ꯅꯨꯃꯤꯠ ꯑꯃꯅꯤ, ꯃꯔꯝꯗꯤ ꯃꯇꯝ ꯑꯃꯗ ꯃꯍꯩꯔꯣꯏ ꯑꯣꯏꯔꯤꯉꯩ ꯄꯨꯟꯁꯤꯗ ꯁꯃꯥꯖꯀꯤ ꯊꯕꯛ ꯊꯧꯔꯝꯁꯤꯡ ꯆꯦꯟꯕ ꯍꯧꯖꯔꯛꯄ, ꯀꯥꯐꯩ ꯀꯥꯐꯩ ꯇꯨꯡ ꯏꯟꯅꯖꯔꯛꯄ ꯃꯇꯝ ꯑꯗꯨꯗ ꯊꯦꯡꯅꯖꯈꯤꯕꯤ ꯏꯃꯥ ꯀꯣꯝꯕꯤꯒꯤ ꯂꯩꯈꯤꯗꯕꯒꯤ ꯆꯍꯤ 22ꯔꯛ ꯁꯨꯔꯛꯂꯕ ꯑꯗꯨꯒꯨꯝꯕ ꯅꯤꯡꯁꯤꯡ ꯊꯧꯔꯝ ꯑꯁꯤꯗ ꯑꯩꯒꯤ ꯑꯣꯏꯕ ꯋꯥꯐꯝ ꯈꯔꯗꯪ ꯊꯝꯕꯒꯤ ꯇꯥꯟꯖꯥ ꯄꯤꯕꯤꯕ ꯑꯍꯥꯟꯕꯃꯛꯇꯗ ꯄꯣꯏꯔꯩꯒꯤ ꯏꯃꯥꯁꯤꯡꯕꯨ ꯍꯥꯏꯅꯤꯡꯉꯥꯏ ꯂꯩꯇꯅ ꯊꯥꯒꯠꯄ ꯑꯃꯗꯤ ꯇꯧꯕꯤꯃꯟ ꯈꯪꯕ ꯎꯠꯆꯔꯤ꯫ ꯇꯁꯦꯡꯅ ꯏꯃꯥ ꯀꯣꯝꯕꯤ ꯂꯩꯈꯤꯗ꯭ꯔꯦ ꯍꯥꯏꯕꯁꯤ ꯆꯍꯤ 22 ꯁꯨꯔꯝꯕꯁꯤ ꯑꯩꯉꯣꯟꯗ ꯉꯛꯄ ꯑꯃ ꯐꯥꯎꯖꯕ, ꯃꯔꯝꯗꯤ ꯑꯩꯅ ꯏꯁꯥꯒꯤ ꯄꯨꯟꯁꯤꯗ ꯃꯍꯩꯔꯣꯏ ꯑꯣꯏꯔꯤꯉꯩ ꯀꯣꯂꯦꯖ ꯂꯥꯏꯐꯇ ꯑꯃꯗꯤ ꯃꯤꯌꯥꯝꯒꯤ ꯑꯣꯏꯕ ꯊꯕꯛ ꯊꯧꯔꯝꯁꯤꯡꯗ ꯈꯔ ꯈꯖꯤꯛ ꯊꯣꯛꯆꯔꯛ ꯍꯧꯔꯛꯄꯗ ꯊꯦꯡꯅꯈꯤꯕ, ꯌꯥꯝꯅ ꯀꯥ ꯍꯦꯟꯅ ꯅꯛꯅ ꯆꯠꯃꯤꯟꯅꯗ꯭ꯔꯒꯁꯨ ꯏꯃꯥꯒꯤ ꯊꯧꯁꯤꯟ ꯊꯧꯗꯥꯡꯁꯤꯡꯗ ꯑꯩꯈꯣꯏꯁꯨ ꯏꯟꯅꯔꯛꯈꯤꯕ ꯑꯗꯨꯒꯨꯝꯂꯕ ꯃꯤꯁꯛ ꯑꯃ ꯑꯣꯏꯔꯨꯕꯅ, ꯉꯁꯤꯗ ꯏꯃꯥ ꯂꯩꯈꯤꯗ꯭ꯔꯦ ꯍꯥꯏꯕꯁꯤ ꯅꯍꯥꯟꯗꯒꯤ ꯀꯥꯎꯔꯨꯔꯕ ꯄꯣꯠ ꯑꯃ ꯉꯁꯤ ꯈꯪꯅꯤꯡ ꯅꯤꯡꯁꯤꯡꯉꯛꯄ ꯑꯗꯨꯒꯨꯝꯂꯕ ꯃꯤꯀꯨꯞ ꯑꯃ ꯑꯣꯏ꯫ ꯌꯥꯝꯅ ꯄꯨꯛꯅꯤꯡ ꯅꯨꯡꯁꯤꯕ ꯑꯗꯨꯒꯨꯝꯂꯕ ꯇꯥꯟꯐꯝ ꯑꯃꯅꯤ꯫ ꯑꯩꯒꯤ ꯃꯥꯡꯗ ꯃꯇꯤꯛ ꯆꯥꯔꯕ, ꯏꯀꯥꯏ ꯈꯨꯝꯅꯖꯔꯕ ꯁ꯭ꯄꯤꯀꯔ ꯀꯌꯥ ꯑꯃꯅ ꯑꯣꯏꯔꯛꯂꯤꯕ ꯑꯃꯗꯤ ꯍꯧꯈ꯭ꯔꯕ, ꯇꯨꯡꯗ ꯂꯥꯛꯀꯗꯧꯕ ꯀꯌꯥꯗ ꯀꯨꯞꯅ ꯊꯝꯕꯤꯔꯝꯂꯦ꯫ ꯑꯗꯣꯝꯗ ꯀꯥ ꯍꯦꯟꯅ ꯑꯩ ꯆꯠꯆꯗ꯭ꯔꯒꯁꯨ, ꯏꯃꯥ ꯀꯣꯝꯕꯤ ꯃꯌꯥꯝꯅ ꯍꯦꯟꯅ ꯈꯪꯅꯔꯕ ꯑꯗꯨꯒꯨꯝꯂꯕ ꯂꯨꯆꯤꯡꯕꯤ ꯑꯃꯅꯤ꯫ ꯃꯍꯥꯛꯅ ꯂꯧꯔꯝꯕ ꯊꯧꯗꯥꯡ ꯑꯩꯈꯣꯏ ꯀꯥꯎꯐꯗꯦ꯫ ꯃꯍꯥꯛꯀꯤ ꯃꯆꯥ ꯃꯁꯨ ꯑꯣꯏꯍꯧꯔꯤꯕ ꯑꯃꯗꯤ ꯃꯍꯥꯛꯅ ꯌꯥꯠꯂꯝꯕ ꯂꯝꯕꯤ ꯑꯗꯨꯗ ꯃꯍꯥꯛꯅ ꯅꯤꯡꯖꯔꯝꯕ, ꯃꯍꯥꯛꯅ ꯐꯪꯅꯅꯕ ꯍꯣꯠꯅꯔꯝꯕ ꯄꯟꯊꯨꯡ ꯑꯗꯨ ꯌꯧꯅꯅꯕ ꯃꯍꯥꯛꯀꯤ ꯂꯝꯕꯤ, ꯏꯃꯥꯗꯨꯅ ꯌꯥꯠꯄꯤꯔꯝꯕ ꯂꯝꯕꯤ ꯑꯗꯨꯗ ꯆꯠꯆꯔꯤꯕ ꯑꯩꯈꯣꯏ ꯅꯈꯣꯏ ꯈꯨꯗꯤꯡꯃꯛꯅ ꯏꯃꯥꯅ ꯄꯥꯝꯖꯔꯝꯕ ꯊꯕꯛ ꯑꯗꯣ, ꯏꯃꯥꯅ ꯃꯪꯖꯔꯝꯕ ꯃꯪꯂꯥꯟ ꯑꯗꯣ ꯃꯪꯐꯥꯎꯅꯕꯗ ꯑꯃꯅ ꯑꯃꯒꯤ ꯃꯇꯦꯡ ꯂꯧꯅꯔꯒ ꯀꯅꯥꯅ ꯀꯅꯥꯅꯣ, ꯀꯅꯥꯅ ꯀꯔꯤꯅꯣ ꯍꯥꯏꯕꯗꯨꯒꯤ ꯈꯦꯠꯅꯕ ꯊꯝꯗꯕꯤꯗ, ꯃꯍꯥꯛꯅ ꯃꯥꯅꯤ, ꯃꯍꯥꯛꯅ ꯃꯍꯥꯛ ꯑꯗꯤ ꯑꯇꯣꯞꯄ ꯖꯥꯇꯤꯅꯤ, ꯃꯍꯥꯛꯅ ꯖꯥꯇꯤ ꯇꯤꯟꯅꯗꯦ, ꯐꯨꯔꯨꯞ ꯇꯤꯟꯅꯗꯦ, ꯐꯨꯔꯨꯞ ꯇꯣꯉꯥꯟ ꯇꯣꯉꯥꯜꯂꯤ ꯍꯥꯏꯕꯒꯤ ꯋꯥꯈꯜꯂꯣꯟ ꯅꯠꯇꯕ, ꯑꯄꯨꯟꯕ ꯃꯅꯤꯄꯨꯔ ꯑꯃ, ꯆꯥꯎꯈꯠꯄ ꯃꯅꯤꯄꯨꯔ ꯑꯃ, ꯃꯤꯄꯥꯟ ꯇꯥꯡꯗꯕ, ꯏꯔꯣꯝꯗꯣꯝ ꯅꯤꯡꯈꯥ ꯇꯝꯅ ꯍꯤꯡꯂꯛꯄ ꯑꯗꯨꯝꯂꯕ ꯂꯩꯕꯥꯛ ꯑꯃꯒꯤ ꯅꯥꯒꯔꯤꯛ ꯑꯃ ꯑꯣꯏꯅ ꯇꯨꯡ ꯀꯣꯏꯅ ꯅꯨꯡꯁꯤ ꯆꯥꯟꯅꯅ ꯍꯤꯡꯃꯤꯟꯅꯅꯕ ꯏꯃꯥꯅ ꯂꯧꯔꯝꯕ, ꯏꯃꯥꯅ ꯃꯪꯖꯔꯝꯕ ꯃꯪꯂꯥꯟ ꯑꯗꯣ ꯑꯩꯈꯣꯏ ꯈꯨꯗꯤꯡꯃꯛꯅ ꯃꯪꯐꯥꯎꯅꯍꯟꯕꯒꯤ ꯊꯧꯗꯥꯡ ꯑꯗꯨ ꯂꯧꯃꯤꯟꯅꯕ ꯆꯪꯉꯤ ꯍꯥꯏꯕ ꯋꯥꯐꯝꯗꯣ ꯑꯩ ꯉꯁꯤꯒꯤ ꯊꯧꯔꯝ ꯑꯁꯤꯒ ꯃꯔꯤ ꯂꯩꯅꯅ ꯊꯝꯖꯒꯦ꯫ ꯉꯁꯤꯗ ꯆꯍꯤ 2000ꯒꯤ ꯄꯨꯋꯥꯔꯤ ꯂꯩꯖꯔꯛꯂꯕ ꯑꯗꯨꯒꯨꯝꯂꯕ ꯂꯝꯗꯝ ꯑꯁꯤꯗ ꯅꯤꯡꯊꯧꯔꯣꯜ ꯀꯌꯥꯒꯤ ꯁꯥꯁꯟ ꯂꯥꯛꯈ꯭ꯔꯕ ꯃꯇꯨꯡ ꯅꯨꯡꯁꯤ ꯆꯥꯟꯅꯅ ꯂꯩꯔꯝꯃꯤꯟꯅꯔꯝꯃꯕ ꯑꯗꯨꯒꯤ ꯇꯥꯡꯀꯛ ꯑꯃꯗ ꯑꯃꯨꯛꯀ ꯑꯗꯨꯗꯒꯤ ꯑꯗꯨꯒꯤ ꯃꯇꯨꯡ ꯇꯥꯔꯛꯄ ꯇꯥꯡꯀꯛꯇ ꯄ꯭ꯔꯤꯊꯤꯕꯤꯗ ꯃꯍꯥꯛꯀꯤ ꯅꯨꯃꯤꯠ ꯇꯥꯕ ꯂꯩꯇꯦ ꯍꯥꯏꯕ ꯑꯗꯨꯒꯨꯝꯂꯕ ꯕ꯭ꯔꯤꯇꯤꯁ ꯀꯣꯂꯣꯅꯤꯌꯦꯜꯒꯤ ꯔꯨꯜꯒꯤ ꯑꯗꯨꯒꯤ ꯃꯔꯛꯇ ꯃꯅꯤꯄꯨꯔ ꯁꯃꯥꯖꯅ ꯃꯅꯤꯄꯨꯔꯗ ꯈꯨꯟꯗꯥꯃꯤꯟꯅꯔꯤꯕ ꯇꯣꯉꯥꯟ ꯇꯣꯉꯥꯟꯕ ꯖꯥꯇꯤ ꯀꯥꯡꯂꯨꯞ ꯐꯨꯔꯨꯞ ꯈꯨꯗꯤꯡꯃꯛꯅ ꯅꯨꯡꯁꯤ ꯆꯥꯟꯅꯅ ꯂꯩꯃꯤꯟꯅꯔꯛꯂꯕ ꯃꯇꯨꯡ ꯑꯃꯨꯛꯀ ꯕ꯭ꯔꯤꯇꯤꯁꯅ ꯃꯅꯤꯄꯨꯔ ꯑꯃꯗꯤ ꯏꯟꯗꯤꯌꯥ ꯑꯁꯤ ꯊꯥꯗꯣꯛꯈ꯭ꯔꯕ ꯃꯇꯨꯡꯒꯤ ꯃꯔꯛꯇ ꯑꯃꯨꯛ ꯏꯟꯗꯤꯌꯥꯅ ꯂꯧꯁꯤꯟꯗ꯭ꯔꯤꯉꯩ ꯆꯍꯤ ꯑꯃ ꯑꯅꯤ ꯈꯔ ꯍꯦꯜꯂꯛꯄ ꯁꯤꯒꯤ ꯃꯔꯛꯇ ꯂꯩꯔꯛꯈꯤꯕ ꯃꯇꯝꯗꯨꯗꯒꯤ ꯍꯧꯅ ꯃꯅꯤꯄꯨꯔꯒꯤ ꯁꯃꯥꯖ ꯑꯁꯤꯗ ꯏꯃꯥ ꯑꯣꯏꯕꯤꯁꯤꯡꯅ ꯂꯧꯔꯛꯈꯤꯕ ꯊꯧꯗꯥꯡꯁꯤꯡ ꯑꯩꯈꯣꯏ ꯀꯥꯎꯐꯗꯦ꯫ ꯃꯅꯤꯄꯨꯔꯗ ꯊꯣꯛꯈꯤꯕ ꯊꯧꯗꯣꯛ ꯋꯥꯊꯣꯛ ꯈꯨꯗꯤꯡꯃꯛꯇ ꯃꯄꯨꯡꯗ ꯏꯃꯥ ꯑꯣꯏꯕꯤꯁꯤꯡꯅ ꯃꯥꯡꯗ ꯊꯥꯔꯀꯥꯟꯗ ꯂꯥꯛꯈꯤꯕ ꯄ꯭ꯔꯣꯕ꯭ꯂꯦꯝ, ꯏꯁꯨꯁ ꯀꯌꯥ ꯑꯃꯗꯣ ꯃꯗꯨꯒꯤꯗꯨ ꯊꯦꯡꯅꯗꯕ ꯌꯥꯗꯦ ꯍꯥꯏꯕꯒꯤ ꯋꯥꯈꯜꯂꯣꯟꯗ ꯃꯆꯥ ꯃꯅꯥꯎ ꯑꯣꯏꯕꯁꯤꯡꯕꯨꯒꯤ ꯉꯥꯛꯂꯧ ꯑꯣꯏꯔꯀꯥꯟꯗ ꯂꯥꯛꯈꯤꯕ ꯏꯃꯥ ꯏꯕꯦꯜꯁꯤꯡꯅꯤ꯫ ꯑꯗꯨꯅ ꯏꯃꯥ ꯏꯕꯦꯜꯁꯤꯡꯅ ꯇꯥꯛꯄꯤꯔꯝꯕ, ꯏꯃꯥ ꯏꯕꯦꯜꯁꯤꯡꯅ ꯂꯨꯆꯤꯡꯕꯤꯔꯝꯕ ꯂꯝꯕꯤ ꯑꯗꯨꯗ ꯅꯥꯊꯩꯔꯒ ꯆꯠꯄꯒꯤ ꯃꯍꯨꯠꯇ ꯑꯗꯨꯒꯤ ꯋꯥꯈꯜꯂꯣꯟ ꯑꯗꯨ ꯑꯃꯗꯤ ꯏꯃꯥ ꯏꯕꯦꯜꯁꯤꯡꯁꯤꯅ ꯅꯤꯡꯖꯔꯤꯕ ꯋꯥꯈꯜꯂꯣꯟ ꯑꯁꯦ ꯊꯨꯡꯍꯟꯕ ꯍꯥꯏꯕꯁꯤꯅ ꯃꯆꯥ ꯃꯁꯨ ꯑꯣꯏꯕ ꯑꯩꯈꯣꯏꯒꯤ ꯂꯦꯡꯐꯗ꯭ꯔꯕ ꯊꯧꯗꯥꯡꯅꯤ ꯍꯥꯏꯕꯗꯣ ꯑꯩ ꯉꯁꯤꯒꯤ ꯊꯧꯔꯝ ꯑꯁꯤꯗ ꯊꯝꯖꯒꯦ꯫ ꯍꯧꯈꯤꯕ ꯊꯧꯗꯣꯛ ꯀꯌꯥꯗ ꯏꯆꯪ ꯊꯧꯅꯥ ꯂꯩꯅ ꯂꯩꯔꯛꯂꯕ ꯑꯗꯨꯒꯨꯝꯂꯕ ꯃꯅꯤꯄꯨꯔ ꯄ꯭ꯔꯖꯥꯁꯤꯡ, ꯃꯔꯨꯑꯣꯏꯅ ꯅꯨꯄꯥ ꯑꯣꯏꯕꯁꯤꯡꯒꯤ ꯁꯥꯐꯝ ꯂꯥꯟꯐꯝꯗ ꯀꯜꯂꯝꯕ ꯑꯗꯨꯒꯨꯝꯂꯕ ꯅꯨꯄꯥ ꯑꯣꯏꯕꯁꯤꯡ, ꯃꯅꯤꯄꯨꯔ ꯄ꯭ꯔꯖꯥꯁꯤꯡꯁꯦ ꯂꯣꯏꯂꯝ ꯂꯩꯉꯥꯛꯅ ꯂꯥꯛꯈ꯭ꯔꯕ ꯃꯇꯨꯡ, ꯍꯥꯟꯅ ꯀꯜꯂꯝꯕ, ꯍꯥꯟꯅ ꯊꯧꯅꯥ ꯂꯩꯔꯝꯕꯁꯤꯡ ꯑꯗꯣ ꯍꯟꯈ꯭ꯔꯕꯒꯨꯝ, ꯇꯣꯉꯥꯟ ꯇꯣꯉꯥꯟꯕ ꯃꯍꯥꯝ ꯆꯥꯔꯕ ꯄꯨꯟꯁꯤ ꯑꯃꯗ ꯂꯥꯛꯂꯕ꯭ꯔꯥ? ꯃꯁꯤꯅ ꯃꯅꯤꯄꯨꯔ ꯁꯃꯥꯖ ꯑꯁꯤ ꯃꯥꯡꯍꯟꯕ ꯑꯣꯏꯔꯛꯂꯒꯅꯤ ꯍꯥꯏꯕꯒꯤ ꯋꯥꯈꯜꯂꯣꯟꯗ ꯃꯇꯝ ꯑꯗꯨꯒꯤ ꯏꯃꯥꯁꯤꯡꯅ ꯆꯣꯡꯊꯣꯔꯛꯂꯒ ꯃꯆꯥ ꯑꯣꯏꯕꯁꯤꯡꯕꯨ ꯑꯆꯨꯝꯕ ꯂꯝꯕꯤꯗ ꯄꯨꯅꯅꯕꯒꯤꯗꯃꯛꯇ ꯂꯧꯔꯛꯈꯤꯕ ꯊꯧꯗꯥꯡ ꯑꯗꯨꯒꯤ ꯃꯔꯛꯇ ꯃꯅꯤꯄꯨꯔꯕꯨ ꯅꯝꯐꯨꯗ ꯏꯟꯗꯤꯌꯟ ꯒꯚꯔꯟꯃꯦꯟꯠꯅ ꯅꯝꯐꯨꯗ ꯑꯦꯅꯦꯛꯁ ꯇꯧꯈ꯭ꯔꯕ ꯃꯇꯨꯡ, ꯇꯣꯉꯥꯟ ꯇꯣꯉꯥꯟꯕ ꯁꯥꯐꯨ ꯀꯌꯥꯅ ꯃꯅꯤꯄꯨꯔꯒꯤ ꯑꯄꯨꯟꯕꯒꯤ ꯁꯛꯇꯝꯗ ꯁꯤꯡꯅꯔꯛꯄ ꯀꯌꯥ ꯑꯗꯨꯗ ꯏꯃꯥ ꯑꯣꯏꯕꯤꯁꯤꯡꯅ ꯑꯃꯠꯇ ꯑꯣꯏꯕ ꯃꯅꯤꯄꯨꯔ, ꯃꯍꯧꯁꯥꯗꯒꯤ ꯂꯩꯔꯛꯂꯕ ꯐꯖꯕ ꯁꯛꯇꯝ ꯑꯗꯨ ꯀꯥꯏꯕ ꯌꯥꯗꯦ ꯍꯥꯏꯕꯒꯤ ꯋꯥꯈꯜꯂꯣꯟꯗ ꯁꯥꯒꯠꯂꯛꯂꯒ ꯃꯩꯔꯥ ꯄꯥꯏꯕꯤ ꯑꯣꯏꯅ ꯆꯣꯡꯊꯣꯔꯛꯂꯒ ꯉꯁꯤꯗꯤ ꯇꯣꯉꯥꯟ ꯇꯣꯉꯥꯟꯕ ꯏꯟꯗꯤꯌꯥꯗ ꯂꯩꯉꯥꯛꯂꯤꯕ ꯃꯇꯝ ꯃꯇꯝꯗꯨꯒꯤ ꯂꯩꯉꯥꯛꯂꯣꯏꯁꯤꯡꯅ ꯁꯤꯜꯂꯛꯄ ꯇꯣꯉꯥꯟ ꯇꯣꯉꯥꯟꯕ ꯑꯃꯨꯕ ꯑꯥꯏꯟ ꯀꯌꯥ ꯑꯃꯗꯤ ꯎꯍꯟꯗꯕ ꯑꯔꯣꯟꯕ ꯂꯧꯊꯨꯞ ꯂꯧꯀꯣꯏ ꯀꯌꯥꯅ ꯃꯅꯤꯄꯨꯔꯒꯤ ꯑꯄꯨꯟꯕꯒꯤ ꯁꯛꯇꯝꯕꯨ ꯊꯨꯒꯥꯏꯅꯅꯕ ꯍꯣꯠꯅꯔꯛꯄ ꯀꯌꯥꯕꯨ ꯏꯆꯪ ꯊꯧꯅ ꯏꯃꯥ ꯀꯌꯥꯁꯤꯡꯗꯨꯅ ꯊꯦꯡꯅꯕꯤꯔꯝꯂꯒ ꯁꯤꯟꯅꯔꯝꯂꯕ ꯑꯗꯨꯒꯨꯝꯂꯕ ꯂꯝꯕꯤ ꯑꯁꯦ ꯀꯔꯝꯕ ꯂꯝꯕꯤ? ꯃꯅꯤꯄꯨꯔꯒꯤ ꯑꯃꯠꯇ ꯑꯣꯏꯕꯒꯤ ꯖꯥꯠ ꯕꯤꯖꯥꯠ ꯈꯥꯏꯗꯕ, ꯅꯨꯡꯁꯤ ꯆꯥꯟꯅꯅ ꯃꯍꯧꯁꯥꯒꯨꯝ ꯂꯩꯔꯛꯄ ꯑꯗꯨꯒꯨꯝꯂꯕ ꯂꯝꯗꯝ, ꯃꯅꯤꯄꯨꯔ ꯑꯗꯨ ꯑꯣꯏꯍꯟꯅꯅꯕ ꯑꯩꯈꯣꯏꯒꯤ ꯂꯧꯐꯝ ꯊꯣꯛꯄ ꯊꯧꯗꯥꯡꯁꯤꯡ ꯑꯗꯨ ꯂꯧꯃꯤꯟꯅꯁꯤ꯫ ꯏꯃꯥ ꯀꯨꯝꯕꯤ, ꯏꯟꯗꯤꯌꯥ ꯒꯚꯔꯟꯃꯦꯟꯠꯀꯤ ꯌꯥꯝꯅ ꯗ꯭ꯔꯦꯀꯣꯅꯤꯌꯟ ꯂꯣ ꯑꯣꯏꯔꯕ ꯑꯐꯁꯐꯥꯅ ꯌꯥꯝꯅ ꯀꯟꯅ ꯃꯅꯤꯄꯨꯔꯗ ꯆꯩꯊꯦꯡ ꯄꯤꯔꯛꯄ ꯃꯇꯝ, ꯅꯍꯥ ꯀꯌꯥꯒꯤ ꯄꯨꯟꯁꯤ ꯑꯃꯗꯤ ꯅꯤꯉꯣꯜ ꯑꯣꯏꯕꯤ ꯀꯌꯥꯒꯤ ꯏꯖꯠ ꯑꯃꯗꯤ ꯄꯨꯟꯁꯤꯕꯨ ꯇꯦꯝꯁꯤꯡꯅꯔꯛꯂꯕ ꯃꯇꯝꯗ ꯏꯆꯪ ꯊꯧꯅꯥ ꯂꯩꯅ ꯆꯣꯡꯊꯣꯔꯛꯂꯒ ꯀꯟꯗꯕ ꯌꯥꯗꯦ, ꯃꯅꯤꯄꯨꯔꯒꯤ ꯁꯃꯥꯖ, ꯃꯅꯤꯄꯨꯔꯒꯤ ꯃꯆꯥ ꯃꯅꯥꯎ ꯑꯣꯏꯕ ꯃꯆꯥ ꯃꯁꯨꯁꯤꯡꯁꯦ ꯀꯟꯗꯕ ꯌꯥꯗꯦ, ꯏꯆꯥꯁꯤꯡꯒꯤ ꯄꯨꯟꯁꯤ ꯁꯦꯝꯃꯝꯗꯕ ꯌꯥꯗꯦ, ꯌꯦꯛꯅꯕꯒꯤ ꯈꯨꯠꯇꯒꯤ ꯀꯜꯍꯧꯗꯕ ꯌꯥꯗꯦ ꯍꯥꯏꯕꯒꯤ ꯋꯥꯈꯜꯂꯣꯟꯒ ꯏꯆꯪ ꯊꯧꯅ ꯊꯣꯛꯂꯛꯇꯨꯅ ꯑꯗꯨꯒꯨꯝꯂꯕ ꯀꯌꯥ ꯑꯗꯨꯕꯨ ꯊꯦꯡꯅꯕꯤꯔꯝꯕꯤ ꯏꯃꯥ, ꯉꯁꯤꯁꯨ ꯑꯗꯨꯒꯨꯝꯂꯕ ꯑꯥꯏꯟ, ꯑꯗꯨꯒꯨꯝꯂꯕ ꯑꯔꯣꯟꯕꯒꯤ ꯄꯣꯂꯤꯁꯤ ꯀꯌꯥ ꯏꯟꯗꯤꯌꯥ ꯒꯚꯔꯟꯃꯦꯟꯠꯅ ꯃꯅꯤꯄꯨꯔꯗ ꯂꯦꯞꯄ ꯂꯩꯇꯅ ꯆꯠꯊꯔꯛꯂꯤ꯫ ꯑꯁꯤꯒꯨꯝꯂꯕ ꯆꯠꯊꯔꯛꯂꯤꯕ ꯀꯌꯥ ꯑꯁꯤꯒꯤ ꯃꯅꯨꯡꯗ ꯑꯩꯈꯣꯏ ꯃꯁꯦꯟꯒꯤ ꯃꯔꯛꯇ ꯈꯨꯔꯛꯀꯤ ꯏꯅ ꯂꯥꯏ ꯁꯥꯕꯒꯨꯝ, ꯑꯩꯅ ꯃꯥꯅꯤ, ꯃꯥꯅ ꯑꯗꯨꯅꯤ ꯍꯥꯏꯕꯒꯤ ꯋꯥꯈꯜꯂꯣꯟ, ꯇꯣꯉꯥꯟ ꯇꯣꯉꯥꯟꯕ ꯋꯥꯈꯜꯂꯣꯟꯗ ꯌꯨꯝꯐꯝ ꯑꯣꯏꯔꯒ ꯑꯩꯒꯤ ꯑꯩꯒꯤ ꯏꯔꯅꯥꯏ ꯑꯣꯏꯕ, ꯑꯩꯒꯤ ꯀꯥꯡꯂꯨꯞꯀꯤ, ꯑꯩꯒꯤ ꯀꯥꯡꯂꯨꯞꯀꯤ ꯍꯥꯏꯕꯔꯣꯝꯗ ꯆꯠꯈ꯭ꯔꯒ ꯉꯁꯤ ꯅꯨꯡꯁꯤꯅꯅ ꯂꯩꯔꯝꯕ ꯃꯅꯤꯄꯨꯔꯒꯤ ꯐꯖꯕ ꯁꯛꯇꯝ ꯑꯗꯨ ꯊꯨꯒꯥꯏꯅꯅꯕ ꯍꯣꯠꯅꯔꯛꯂꯤꯕꯁꯤꯡ ꯑꯁꯦ ꯇꯁꯦꯡꯅꯗꯤ ꯑꯩꯅ ꯍꯣꯠꯅꯕ ꯑꯣꯏꯔꯒꯁꯨ ꯑꯩꯁꯦ ꯏꯁꯥꯁꯦ ꯀꯅꯥꯅꯣ ꯍꯥꯏꯕꯁꯤ ꯃꯁꯛ ꯈꯪꯗꯕꯅꯅꯤ ꯍꯥꯏꯕ ꯋꯥꯐꯝꯗꯣ ꯑꯩ ꯊꯝꯖꯒꯦ꯫ ꯃꯔꯝꯗꯤ ꯏꯁꯥꯅ ꯏꯁꯥꯕꯨ ꯃꯁꯛ ꯆꯞ ꯆꯥꯅ ꯈꯪꯖꯔꯕ ꯃꯇꯝ ꯑꯗꯨꯗ ꯀꯅꯥꯒꯨꯝꯕ ꯑꯃꯠꯇꯒꯤ ꯁꯥꯐꯨꯅ ꯍꯨꯝꯗꯣꯛꯂꯒ ꯑꯩꯈꯣꯏ ꯄꯨꯝꯅꯃꯛꯀꯤ ꯅꯨꯡꯁꯤꯅꯕꯒꯤ ꯁꯛꯇꯝ ꯑꯁꯦ ꯊꯨꯒꯥꯏꯕ ꯉꯝꯂꯣꯏ ꯍꯥꯏꯕ ꯋꯥꯐꯝ ꯑꯗꯨ ꯊꯝꯖꯒꯦ꯫ ꯇꯦꯟꯁꯤꯜꯂꯛꯂꯕꯗ ꯃꯇꯨꯡ ꯇꯥꯔꯛꯄꯗꯁꯨ ꯁ꯭ꯄꯤꯀꯔ ꯀꯌꯥ ꯑꯃꯅ ꯏꯃꯥꯒꯤ ꯃꯔꯝꯗ ꯍꯥꯏꯕꯤꯔꯛꯀꯅꯤ꯫ ꯉꯁꯤ ꯏꯃꯥꯅ ꯂꯝꯖꯤꯡꯕꯤꯔꯒ ꯊꯝꯂꯝꯂꯤꯕ ꯂꯝꯗꯝ, ꯃꯥꯒꯤ ꯂꯝꯕꯤ ꯑꯁꯤꯗ ꯈꯣꯡꯗꯥꯃꯤꯟꯅꯔꯤꯕ, ꯈꯣꯡꯗꯥꯃꯤꯟꯅꯔꯤꯕꯤ ꯏꯃꯥ ꯏꯕꯦꯜꯁꯤꯡ, ꯏꯆꯤꯜ ꯏꯅꯥꯎ, ꯃꯔꯨꯞ ꯃꯄꯥꯡ ꯈ꯭ꯋꯥꯏ ꯄꯨꯝꯅꯃꯛ, ꯇꯁꯦꯡꯅ ꯃꯅꯤꯄꯨꯔꯗ ꯂꯩꯃꯤꯟꯅꯕ ꯖꯥꯇꯤ ꯑꯃ ꯑꯣꯏꯔꯤꯕ ꯑꯩ ꯏꯁꯥꯒꯤ ꯖꯥꯇꯤ ꯑꯃꯗꯤ ꯂꯩꯔꯤꯕ ꯇꯣꯉꯥꯟ ꯇꯣꯉꯥꯟꯕ ꯐꯨꯔꯨꯞꯁꯤꯡ ꯑꯁꯤꯕꯨ ꯑꯃꯠꯇ ꯑꯣꯏꯕꯒꯤ ꯂꯤꯆꯤꯡꯗ ꯄꯨꯕꯤꯔꯒ ꯏꯃꯥꯁꯤꯡꯅ ꯂꯝꯖꯤꯡꯕꯤꯌꯨ, ꯂꯝꯇꯥꯛꯄꯤꯌꯨ꯫ ꯏꯃꯥ ꯀꯣꯝꯕꯤꯅ ꯃꯪꯉꯝꯕ ꯃꯪꯂꯥꯟ ꯑꯗꯣ ꯃꯪꯐꯥꯎꯃꯤꯟꯅꯕ ꯍꯣꯠꯅꯕꯗ ꯑꯩꯈꯣꯏꯒꯤꯁꯨ ꯁꯔꯨꯛ ꯌꯥꯍꯟꯕꯤꯌꯨ ꯑꯃꯗꯤ ꯊꯧꯗꯥꯡ ꯌꯥꯖꯒꯦ ꯍꯥꯏꯕ ꯋꯥꯐꯝ ꯑꯁꯤ ꯊꯝꯖꯔꯒ ꯉꯁꯤꯒꯤꯗꯤ ꯃꯇꯥꯡ ꯑꯁꯤ ꯇꯦꯟꯖꯔꯤ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯊꯥꯒꯠꯆꯔꯤ ꯄ꯭ꯔꯁꯤꯗꯦꯟ ꯑꯝꯕꯥꯀꯣꯕꯨ ꯋꯥꯐꯝ ꯈꯔ ꯊꯝꯕꯤꯔꯝꯕꯒꯤꯗꯃꯛꯇ꯫ ꯃꯁꯤꯒꯤ ꯃꯊꯪ ꯇꯥꯔꯛꯄꯗ ꯋꯥꯉꯥꯡꯂꯣꯏ ꯑꯣꯏꯅ ꯑꯃꯨꯛ ꯀꯧꯁꯤꯟꯖꯒꯦ꯫ ꯃꯤꯡ ꯑꯣꯏꯅ ꯄꯟꯖꯔꯕꯗ ꯏꯀꯥꯏ ꯈꯨꯝꯅꯖꯔꯤꯕꯤ ꯏꯃꯥ ꯋꯥꯏ ꯏꯕꯦꯊꯣꯏ, ꯄ꯭ꯔꯁꯤꯗꯦꯟ ꯁꯂꯥꯏꯕꯨ ꯇꯦꯟꯇꯛꯄ ꯋꯥꯐꯝ ꯈꯔ ꯊꯝꯕꯤꯔꯅꯕꯒꯤꯗꯃꯛꯇ ꯀꯧꯁꯤꯟꯖꯔꯤ꯫ ꯉꯥꯛꯄꯤꯒꯅꯤ, ꯄ꯭ꯔꯁꯤꯗꯦꯟ ꯁꯅꯨꯂꯥꯟꯕꯨ ꯋꯥꯐꯝ ꯈꯔ ꯊꯝꯕꯤꯅꯅꯕꯒꯤꯗꯃꯛꯇ ꯀꯧꯁꯤꯟꯖꯔꯤ꯫ ꯇꯧꯔꯅꯨ, ꯑꯩꯈꯣꯏꯅ ꯊꯣꯛꯄ꯫ ꯑꯩ ꯑꯍꯥꯟꯕꯃꯛꯇꯗ ꯏꯃꯥꯅ ꯂꯩꯔꯤꯕ ꯃꯐꯝꯁꯤꯕꯨ ꯀꯣꯟꯕꯤꯔꯤꯕ ꯄꯂꯦꯝ ꯄꯟꯊꯧꯒꯤ ꯈꯨꯌꯥ ꯊꯝꯕꯥꯜꯗ ꯄꯨꯅꯦꯝꯖꯔꯤ꯫ ꯏꯃꯥꯁꯨ ꯂꯩꯆꯤꯟ ꯄꯣꯃꯥꯏ ꯍꯥꯡꯗꯣꯛꯇꯨꯅ ꯌꯦꯡꯕꯤꯔꯛꯂꯣ꯫ ꯅꯆꯥꯁꯨ ꯍꯩꯀꯛ ꯂꯩꯀꯛ ꯀꯠꯄ ꯂꯥꯛꯆꯔꯦ ꯄꯂꯦꯝ꯫ ꯏꯃꯥꯒꯤ ꯃꯐꯝꯗꯁꯨ ꯂꯩꯔꯥꯡ ꯈꯨꯖꯣꯛ ꯄꯨꯟꯅ ꯀꯠꯃꯤꯟꯅꯔꯦ꯫ ꯏꯃꯥꯅ ꯃꯤꯠꯌꯦꯡ ꯁꯥꯅ ꯌꯦꯡꯊꯕꯤꯔꯛꯑꯣ꯫ ꯉꯁꯤ ꯐꯝꯄꯥꯛꯇꯒꯤ ꯂꯩꯇꯦꯡ ꯑꯣꯏꯕꯤꯔꯤꯕ ꯄꯣꯔꯩꯒꯤ ꯄ꯭ꯔꯁꯤꯗꯦꯟ ꯏꯃꯥ ꯃꯦꯝꯆꯥ ꯏꯕꯦꯝꯃ, ꯐꯝꯕꯤꯔꯤꯕ ꯏꯆꯤꯟ ꯏꯅꯥꯎ, ꯂꯝꯗꯝ ꯑꯁꯤꯒꯤ ꯃꯩꯔꯥ ꯄꯥꯏꯕꯤ ꯄꯨꯝꯅꯃꯛ, ꯏꯕꯨꯡ ꯏꯄ꯭ꯋꯥ ꯄꯨꯝꯅꯃꯛ, ꯄꯨꯂꯞ ꯃꯦꯗꯤꯌꯥ ꯄꯥꯔꯁꯟ ꯄꯨꯝꯅꯃꯛ ꯇꯥꯁꯤꯟ ꯈꯣꯝꯖꯤꯟꯖꯔꯒ ꯏꯀꯣꯛ ꯅꯣꯟꯅ ꯏꯀꯥꯏ ꯈꯨꯝꯅꯖꯕ ꯎꯠꯆꯔꯤ꯫ ꯉꯁꯤꯁꯦ ꯑꯩꯗꯤ ꯌꯥꯝ ꯀꯞꯅꯤꯡꯕ ꯅꯨꯃꯤꯠꯅꯤ꯫ ꯀꯞꯁꯨ ꯉꯔꯥꯡ ꯅꯨꯡꯗꯥꯡꯗꯒꯤ ꯀꯞꯆꯩ꯫ ꯄꯨꯟꯁꯤꯗ ꯆꯠꯂꯛꯄ ꯌꯥꯑꯣꯟ ꯈꯣꯡꯆꯠꯇ ꯌꯥꯝ ꯉꯟꯅ ꯁꯛ ꯇꯥꯛꯆꯔꯛꯈꯤꯕ ꯑꯗꯨꯒꯨꯝꯕ ꯃꯤꯁꯛ ꯑꯃꯅꯤ ꯑꯩꯍꯥꯛꯁꯤ꯫ ꯏꯃꯥꯗ ꯑꯩꯅ ꯐꯤꯖꯤꯅ ꯀꯤꯁꯤꯜꯂꯒ ꯊꯝꯕꯤꯌꯨ ꯄꯂꯦꯝ, ꯑꯩꯁꯦ ꯅꯆꯥꯅꯤ ꯍꯥꯏꯅ ꯃꯤꯌꯥꯝꯗ ꯃꯁꯛ ꯇꯥꯛꯄꯤꯔꯛꯀꯅꯨ꯫ ꯑꯩ ꯃꯐꯝ ꯈꯨꯗꯤꯡꯗ ꯆꯥꯛꯇꯥꯕ ꯆꯠꯆꯒꯦ꯫ ꯃꯌꯥꯝꯒꯤ ꯋꯥꯈꯜꯂꯣꯟ ꯄꯨꯟꯅ ꯌꯦꯡꯊꯣꯛꯎꯒꯦ ꯏꯃꯥ꯫ ꯐꯖꯕꯤꯒꯤ ꯏꯃꯥ ꯃꯁꯛ ꯐꯖꯕꯤꯅ ꯀꯗꯣꯝꯗ ꯂꯩ? ꯃꯕꯨꯛ ꯐꯕ ꯏꯃꯥꯅ ꯀꯗꯣꯝꯗ ꯂꯩ? ꯑꯈꯥꯛ ꯑꯔꯥꯎ ꯈꯣꯟꯅ ꯀꯗꯣꯝꯗ ꯂꯩ ꯍꯥꯏꯕꯁꯦ ꯅꯆꯥꯅ ꯀꯣꯏꯅ ꯆꯠꯇꯅ ꯌꯦꯡꯖꯔꯛꯄ ꯃꯇꯝꯗ, ꯌꯦꯡꯕ ꯂꯣꯏ ꯐꯥꯠꯇ꯭ꯔꯤꯉꯩꯗ ꯂꯣꯏꯔꯛꯁꯜꯂꯛꯄꯗ ꯏꯃꯥ ꯀꯣꯝꯕꯤꯅ ꯑꯩꯈꯣꯏꯕꯨ ꯍꯨꯟꯗꯣꯛꯄꯤꯔꯝꯃꯒ ꯆꯠꯈꯤꯕ ꯃꯇꯝ ꯑꯗꯨꯗ ꯅꯆꯥꯅ ꯏꯃꯥꯒꯤ ꯃꯥꯡ ꯊꯥꯗꯨꯅ, ꯏꯃꯥꯅ ꯃꯁꯥ ꯆꯠꯄ ꯃꯇꯝꯗ ꯈ꯭ꯋꯥꯏꯒꯤ ꯃꯃꯥꯡ ꯊꯥꯗꯨꯅ, ꯏꯃꯥ ꯑꯩꯈꯣꯏꯒꯤꯗꯃꯛꯇ ꯂꯩꯕꯤꯔꯝꯃꯕꯤ ꯏꯃꯥ, ꯀꯪꯂꯩꯄꯥꯛꯀꯤ ꯑꯊꯣꯏꯕꯤ ꯏꯃꯥꯒꯤ ꯆꯠꯄꯗ ꯂꯝꯕꯤꯗ ꯒꯥꯔꯤ ꯕꯛꯇꯨꯕꯠ ꯆꯠꯍꯜꯂꯣꯏ ꯍꯥꯏꯗꯅ, ꯃꯇꯝ ꯑꯗꯣ ꯌꯥꯝꯅ ꯌꯪ ꯃꯦꯟ ꯑꯣꯏꯔꯤꯉꯩꯒꯤ ꯃꯇꯝꯅꯤ ꯏꯁꯥꯁꯦ꯫ ꯏꯃꯥꯅ ꯈꯣꯡꯁꯥꯜꯂꯛꯄꯗ, ꯖꯇ꯭ꯔꯥ ꯇꯧꯔꯛꯄ ꯃꯇꯝꯗ ꯂꯝꯕꯤꯗ ꯇꯨꯃꯤꯠ ꯀꯥꯡꯕ ꯆꯠꯍꯟꯗꯅ ꯃꯥꯡ ꯊꯥꯈꯤꯕ ꯅꯨꯄꯤꯗꯣ, ꯅꯆꯥꯗ ꯉꯁꯤꯗꯤ ꯏꯃꯥꯕꯨ ꯀꯧꯗꯨꯅ ꯀꯞꯄꯛꯂꯦ꯫ ꯏꯃꯥꯗꯤ ꯇꯣꯉꯥꯟꯅ ꯄꯨꯝꯅꯃꯛꯇꯒꯤ ꯑꯍꯦꯟꯕꯤꯅꯤ꯫ ꯏꯃꯥꯒꯤ ꯐꯖꯕ ꯄꯨꯛꯆꯦꯜ ꯑꯇꯥꯡꯕꯅꯤ꯫ ꯃꯆꯥ ꯑꯣꯏꯕ ꯄꯨꯝꯅꯃꯛꯇ ꯑꯊꯤꯕ ꯋꯥꯍꯩ ꯑꯃꯠꯇ ꯁꯤꯖꯤꯟꯅꯔꯝꯕ ꯂꯩꯇꯕꯅꯤ ꯏꯃꯥꯗꯤ꯫ ꯇꯣꯉꯥꯟꯕ ꯇꯣꯝꯊꯤꯟ ꯉꯥꯟꯕꯤ ꯏꯃꯥꯅꯤ ꯍꯥꯏꯅ ꯑꯩ ꯉꯁꯤꯗꯤ ꯊꯝꯖꯔꯝꯒꯦ ꯃꯌꯥꯝꯒꯤ ꯃꯐꯝꯗ꯫ ꯏꯃꯥꯅ ꯆꯠꯂꯝꯕ ꯂꯤꯛꯂꯝꯗ ꯃꯊꯪ ꯃꯊꯪ ꯆꯠꯈ꯭ꯔꯦ꯫ ꯏꯃꯥ ꯏꯃꯥꯅ ꯑꯩꯈꯣꯏ ꯍꯨꯟꯇꯣꯛꯑꯝꯃ ꯆꯠꯈ꯭ꯔꯦ꯫ ꯏꯃꯥ ꯑꯃꯃꯨꯛ ꯂꯩꯍꯧꯕꯁꯨ ꯑꯩꯈꯣꯏꯕꯨ ꯍꯨꯟꯇꯣꯛꯑꯝꯃꯒ ꯆꯠꯈ꯭ꯔꯦ꯫ ꯉꯁꯤꯗꯤ ꯑꯩꯈꯣꯏꯕꯨ ꯀꯣꯟꯕꯤꯅꯕꯒꯤꯗꯃꯛꯇ ꯑꯃ ꯊꯣꯛꯂꯛꯑꯦ, ꯏꯃꯥ ꯃꯦꯝꯆꯥ꯫ ꯏꯃꯥ ꯃꯦꯝꯆꯥꯁꯨ ꯆꯠꯈꯤꯕ ꯃꯌꯥꯝꯗꯨꯒꯤ ꯃꯔꯛꯇ ꯊꯧꯒꯥꯏ ꯀꯌꯥ ꯇꯧꯔꯛꯄ ꯏꯃꯥꯅꯤꯅ, ꯃꯕꯨꯛ ꯐꯕ ꯏꯃꯥ ꯑꯃꯗꯤ ꯑꯣꯏꯔꯛꯀꯅꯤ ꯍꯥꯏꯅ ꯊꯃꯣꯏꯗ ꯑꯆꯦꯠꯄ ꯊꯥꯖꯕ ꯊꯝꯖꯩ꯫ ꯉꯁꯤꯒꯤ ꯂꯩꯔꯤꯕ ꯃꯩꯔꯥ ꯄꯥꯏꯕꯤꯒꯤ ꯌꯥꯑꯣꯟꯁꯤ ꯌꯦꯡꯉꯛꯄ ꯃꯇꯝꯗ, ꯃꯩꯔꯥ ꯄꯥꯏꯕꯤꯒꯤ ꯇꯥꯏꯑꯣꯟꯅꯕꯁꯦ ꯑꯁꯤꯃꯇꯪ ꯍꯪꯒꯠꯆꯔꯛꯀꯦ꯫ ꯑꯩꯒꯤ ꯂꯥꯏꯕꯛ ꯊꯤꯕꯁꯦ, ꯑꯆꯥꯄꯣꯠ ꯌꯦꯟꯕ ꯃꯇꯝꯗ ꯊꯣꯛꯈꯤꯕꯁꯤꯅ, ꯋꯥ ꯉꯥꯡꯕꯔꯣꯝꯗ ꯇꯥꯕꯤꯔꯔꯣꯏ, ꯆꯥꯕꯔꯣꯝꯗ ꯆꯠꯈ꯭ꯔꯅꯤ ꯍꯥꯏꯕꯒꯤ ꯑꯋꯥꯕ ꯑꯃꯁꯨ ꯋꯥꯉꯥꯡꯂꯣꯏ ꯑꯩꯍꯥꯛꯅ ꯎꯕ ꯐꯪꯖꯔꯦ꯫ ꯑꯩꯅ ꯑꯇꯩꯗꯗꯤ ꯊꯤꯡꯖꯩ, ꯑꯩꯅ ꯋꯥ ꯉꯥꯡꯉꯛꯄ ꯃꯇꯝꯗꯤ ꯑꯆꯥꯄꯣꯠ ꯌꯦꯟꯕꯤꯒꯅꯨ ꯍꯥꯏꯗꯅ ꯑꯩꯅ꯫ ꯃꯔꯝꯗꯤ ꯃꯤꯑꯣꯏꯕꯁꯦ ꯉꯥꯡꯉꯤꯗꯣ ꯇꯥꯗꯦꯕ, ꯉꯁꯥꯏꯒꯤ ꯄꯣꯠ ꯑꯃꯗ ꯑꯣꯟꯁꯤꯟꯕꯁꯦ ꯑꯗꯨꯝ ꯂꯝꯕꯤ ꯈꯨꯗꯤꯡꯗ ꯊꯦꯡꯅꯗꯅ ꯂꯥꯛꯈ꯭ꯔꯕ ꯑꯩꯍꯥꯛꯅ꯫ ꯉꯥꯡꯉꯛꯀꯗꯣꯔꯤꯕ ꯋꯥꯁꯤꯅ ꯀꯔꯤꯅꯣ? ꯑꯩꯈꯣꯏꯅ ꯀꯥꯟꯅꯍꯧꯕꯅ ꯌꯥꯕ꯭ꯔꯥ? ꯁꯦꯝꯗꯣꯛꯇꯁꯨ ꯌꯥꯗꯕ ꯑꯃ ꯃꯥꯡꯗ ꯇꯥꯔꯒ ꯂꯩꯔꯕꯅꯤꯅ, ꯃꯇꯤꯛ ꯃꯄꯥꯗꯤ ꯆꯥꯗ꯭ꯔꯕ, ꯀꯪꯂꯩꯄꯥꯛꯇ ꯈ꯭ꯋꯥꯏꯗꯒꯤ ꯇꯣꯜꯂꯕ, ꯍꯟꯕ ꯂꯩꯇꯅ ꯊꯋꯥꯏ ꯊꯥꯁꯨ ꯂꯩꯕꯥꯛ ꯉꯥꯛꯄ ꯌꯥꯎꯈꯤꯅꯤꯅ ꯂꯩꯔꯤꯕ ꯅꯨꯄꯤ ꯑꯃꯈꯛ ꯉꯁꯤꯗꯤ ꯂꯥꯏꯕꯛ ꯐꯗꯅ ꯏꯃꯥ ꯃꯦꯝꯆꯥꯒꯤ ꯃꯃꯥꯡꯗ ꯏꯃꯥ ꯀꯣꯟꯕꯤꯒꯤ ꯊꯋꯥꯏꯅ ꯀꯧꯗꯨꯅ ꯊꯣꯛꯆꯔꯛꯄ ꯅꯨꯄꯤ ꯑꯃꯅꯦꯕ ꯑꯩꯍꯥꯛꯁꯦ꯫ ꯑꯁꯤꯅ ꯃꯔꯝ ꯑꯣꯏꯗꯨꯅ ꯉꯁꯤꯒꯤ ꯑꯩꯈꯣꯏꯒꯤ ꯀꯪꯂꯩ ꯃꯩꯔꯥ ꯄꯥꯏꯕꯤꯁꯤꯡꯁꯤꯒꯤ ꯋꯥꯈꯜꯁꯦ ꯀꯗꯣꯝꯗ ꯍꯨꯝꯃꯒ ꯆꯠꯂꯤꯒꯦ ꯍꯥꯏꯕꯁꯦ, ꯑꯁꯤꯗ ꯑꯃꯨꯛꯇꯪ ꯃꯤꯠꯌꯦꯡ ꯌꯦꯡꯁꯤꯟꯕꯤꯔꯛꯎ꯫ ꯀꯗꯣꯝꯗ ꯍꯨꯝꯃꯒ ꯑꯩꯈꯣꯏ ꯈꯣꯡꯗꯥꯔꯤꯒꯦ ꯍꯥꯏꯕꯁꯦ꯫ ꯃꯩꯔꯥ ꯄꯥꯏꯕꯤꯒꯤ ꯄꯥꯟꯗꯝ, ꯏꯃꯥꯅ ꯆꯪꯉꯝꯕ ꯂꯝꯕꯤ, ꯂꯤꯛꯂꯝꯒꯤ ꯄꯥꯟꯗꯝ, ꯉꯁꯤꯒꯤ ꯑꯩꯈꯣꯏꯅ ꯊꯥꯡꯉꯤꯕ ꯂꯝꯕꯤꯒꯤ ꯄꯥꯟꯗꯝꯁꯦ ꯀꯗꯥꯏ ꯊꯥꯛꯄ ꯃꯥꯡꯁꯤꯟꯈ꯭ꯔꯒꯦ, ꯀꯗꯥꯏ ꯊꯥꯛꯄ ꯂꯦꯞꯄꯤꯒꯦ ꯍꯥꯏꯕꯁꯦ꯫ ꯀꯟꯗꯣꯔꯤꯁꯤ ꯃꯆꯥ ꯃꯌꯥꯝꯒꯤ ꯃꯇꯦꯡ ꯄꯥꯡꯉꯒ ꯈꯥꯡꯆꯦꯠꯅ ꯃꯆꯤ ꯂꯥꯡꯗꯅ ꯃꯆꯥ ꯑꯃꯇꯁꯨ ꯁꯣꯏꯕ ꯌꯥꯔꯣꯏ꯫ ꯀꯪꯂꯛꯄ ꯉꯥꯛꯀꯗꯣꯏꯕ ꯑꯩꯈꯣꯏꯒꯤ ꯅꯨꯄꯤ ꯈꯨꯟꯅꯥꯏꯁꯤꯅ ꯀꯔꯝꯕ ꯏꯂꯦꯛꯁꯟꯒꯤ ꯁꯨꯃꯥꯡꯗ ꯂꯦꯞꯄꯤꯕꯒꯦ, ꯀꯔꯝꯕ ꯃꯟꯇ꯭ꯔꯤ ꯃꯟꯗꯣꯡꯗ ꯆꯠꯂꯤꯕꯒꯦ ꯁꯤꯅꯦꯕ ꯉꯁꯤ ꯍꯪꯉꯛꯏꯁꯤ꯫ ꯑꯁꯤꯅ ꯃꯔꯝ ꯑꯣꯏꯔꯒ ꯃꯩꯔꯥ ꯄꯥꯏꯕꯤꯒꯤ ꯋꯥꯈꯜꯂꯣꯟ ꯃꯆꯦꯠ ꯃꯆꯦꯠ ꯃꯥꯡꯁꯤꯜꯂꯛꯑꯦꯕ꯫ ꯌꯦꯡꯕꯤꯌꯨ, ꯃꯇꯝ ꯑꯃꯗ ꯆꯠꯈꯤꯕ ꯏꯃꯥꯁꯤꯡꯅ ꯆꯠꯈꯤꯕ ꯂꯝꯗꯤ ꯑꯁꯥꯝ ꯔꯥꯏꯐꯜ ꯑꯥꯔꯃꯤ ꯀꯌꯥꯒꯤ ꯃꯃꯥꯡꯗ ꯂꯦꯞꯄꯗ ꯃꯅꯤꯡ ꯍꯟꯈꯤꯗ꯭ꯔꯕ ꯏꯃꯥꯁꯤꯡ ꯑꯗꯨꯒꯤ ꯊꯧꯅꯥꯗꯣ ꯑꯩꯈꯣꯏꯁꯨ ꯏꯃꯥꯒꯤ ꯃꯆꯥ ꯉꯥꯛꯇꯅꯤ, ꯂꯩꯐꯝ ꯊꯣꯛꯇ꯭ꯔꯣ? ꯈꯟꯗꯅ ꯑꯃꯨꯛ ꯌꯦꯡꯕꯤꯔꯧ꯫ ꯇꯔꯥꯡ ꯋꯥꯒꯤ ꯐꯂꯥꯡꯗ ꯊꯦꯠꯄꯗ ꯁꯤꯃꯤꯂꯣꯟ ꯊꯥꯗꯕꯗꯣ ꯂꯩꯕꯥꯛ ꯁꯦꯝꯕꯗ ꯌꯥꯎꯕꯅꯤ꯫ ꯀꯥꯟꯁꯨ ꯀꯥꯟꯅꯕꯅꯤ꯫ ꯑꯩꯈꯣꯏꯒꯤ ꯁꯦꯝꯐꯨꯂꯥꯏꯗ ꯄꯩꯁꯥ ꯊꯥꯗꯔꯨꯕ, ꯉꯛ ꯊꯤꯟꯖꯜꯂꯨꯕꯗꯒꯤ ꯉꯁꯤ ꯑꯩꯈꯣꯏ ꯄꯨꯃꯥꯡ ꯃꯥꯡꯉꯤꯁꯤꯅꯤ꯫ ꯃꯨꯟꯅ ꯇꯥꯕꯤꯌꯨ꯫ ꯑꯩꯈꯣꯏꯅ ꯍꯧꯖꯤꯛ ꯀꯔꯤ ꯐꯤꯔꯦꯞ ꯂꯧꯒꯅꯤ? ꯑꯩꯈꯣꯏ ꯏꯆꯥ ꯏꯃꯥꯁꯤꯡꯗꯣ ꯍꯥꯏꯈꯤ, ꯌꯦꯡꯉꯨ, ꯏꯃꯥꯁꯤꯡꯁꯤꯅ ꯔꯤꯖꯥꯏꯟ ꯇꯧꯕ ꯌꯥꯔꯣꯏ ꯍꯥꯏꯗꯅ ꯀꯥꯐꯩ ꯀꯥꯐꯩ ꯊꯣꯛꯂꯛꯇꯅ ꯂꯥꯎꯔꯤ ꯈꯣꯡꯉꯤ, ꯀꯔꯞꯁꯟ ꯀꯥꯏꯅ ꯍꯥꯏꯈꯤ꯫ ꯃꯇꯝꯗꯨꯗ ꯇꯥꯈꯤ ꯃꯐꯝ ꯈꯨꯗꯤꯡꯃꯛꯁꯤꯗ ꯀꯔꯞꯁꯟ ꯅꯠꯇꯦ, ꯏꯃꯥꯁꯤꯡꯅ ꯊꯃꯣꯏꯗꯣ ꯎꯕꯅꯤ ꯍꯥꯏꯕꯁꯦ ꯉꯁꯤ ꯃꯌꯦꯛ ꯁꯦꯡꯅ ꯈꯪꯍꯟꯖꯔꯛꯑꯒꯦ꯫ ꯏꯃꯥꯁꯤꯡꯅ ꯂꯥꯜ ꯂꯣꯏꯁꯤꯜꯂꯝꯃꯨ, ꯇꯪꯗꯨ ꯂꯩꯇꯥꯅ ꯊꯝꯃꯝꯃꯨ, ꯅꯪꯅ ꯔꯤꯖꯥꯏꯟ ꯇꯧꯈ꯭ꯔꯒꯗꯤ ꯑꯃꯨꯛ ꯍꯟꯅ ꯁꯔꯀꯥꯔ ꯁꯦꯝꯃꯛꯄ ꯌꯥꯔꯔꯣꯏ ꯍꯥꯏꯗꯅ ꯍꯥꯟꯅ ꯎꯕ ꯏꯃꯥ ꯃꯌꯥꯝ ꯆꯧꯕꯤꯅ ꯂꯦꯞꯈꯤꯕ ꯋꯥꯈꯜꯗꯣ ꯉꯁꯤ ꯑꯩꯈꯣꯏꯅ ꯎꯕ ꯐꯪꯉꯦꯕ꯫ ꯃꯌꯥꯝꯗꯤ ꯎꯕ ꯐꯪꯗꯦꯕ꯫ ꯑꯗꯨꯅ ꯃꯔꯝ ꯑꯣꯏꯗꯨꯅ ꯉꯁꯤꯗꯤ ꯄꯤꯌꯥꯂ ꯁꯔꯀꯥꯔ ꯂꯥꯛꯑꯦꯕ꯫ ꯄꯤꯌꯥꯂ ꯁꯔꯀꯥꯔꯅꯕꯨ ꯂꯩꯉꯥꯛꯄꯨ ꯑꯗꯨ ꯀꯨꯏꯅ ꯉꯥꯛꯍꯟꯐꯝ ꯊꯣꯛꯄ꯭ꯔꯥ? ꯃꯁꯤ ꯄꯤꯌꯥꯂ ꯁꯔꯀꯥꯔ ꯀꯨꯏꯅ ꯂꯩꯍꯜꯂꯤꯁꯦ ꯑꯩꯈꯣꯏꯅ ꯈꯟꯊꯕ ꯋꯥꯠꯍꯧꯕ, ꯃꯤ ꯁꯥꯕ, ꯑꯩꯈꯣꯏꯒꯤ ꯂꯩꯕꯥꯛ ꯂꯝꯗꯝꯁꯤꯗꯤ ꯄꯣꯛꯄꯅꯦꯅ ꯈꯟꯖꯕ, ꯑꯩꯈꯣꯏꯒꯤ ꯃꯤꯗꯤ ꯃꯥꯟꯕ, ꯋꯥꯈꯜꯂꯣꯟꯗꯤ ꯆꯦꯟꯗꯕ, ꯃꯖꯥꯇꯤꯗꯤ ꯅꯨꯡꯁꯤꯗꯕ ꯃꯤꯑꯣꯏ ꯀꯌꯥ ꯑꯃ ꯑꯩꯈꯣꯏꯅ ꯈꯜꯂꯒ ꯊꯥꯗꯔꯨꯕ ꯃꯇꯝꯗ ꯂꯩꯕꯥꯛꯁꯤꯒꯤ ꯀꯅꯥ ꯀꯜꯂꯝꯒꯦꯕ? ꯃꯐꯝ ꯑꯃꯗ ꯆꯦꯛ ꯃꯇꯨꯝ ꯑꯍꯨꯝꯅ ꯆꯐꯨꯗ ꯃꯪꯒꯥ ꯂꯧ ꯆꯥꯏ ꯈꯪꯗꯦ, ꯆꯥꯛ ꯊꯣꯡꯉꯤ ꯈꯪꯗꯕ ꯃꯌꯥꯝ ꯑꯃꯅ ꯈꯣꯡꯗꯥꯐꯝ ꯑꯃ ꯂꯥꯟꯖꯜꯂꯒ ꯅꯨꯄꯤ ꯑꯣꯏꯕꯤ ꯃꯌꯥꯝꯅ ꯃꯤꯠꯇꯒꯤ ꯄꯤ ꯇꯥꯈꯤꯕꯗꯣ ꯂꯩꯉꯥꯛ ꯁꯣꯏꯕꯗꯒꯤ ꯅꯠꯇꯕ꯭ꯔꯣ? ꯁꯤ ꯂꯩꯉꯥꯛ ꯁꯣꯏꯕꯗꯒꯤ ꯅꯠꯇꯕ꯭ꯔꯕ? ꯑꯁꯤꯅ ꯃꯔꯝ ꯑꯣꯏꯔꯒ ꯑꯩꯁꯤ ꯋꯥ ꯉꯥꯡꯕ ꯈꯔ ꯇꯦꯟꯖꯟꯖꯔꯒꯦ꯫ ꯑꯩꯁꯤ ꯋꯥ ꯉꯥꯡꯕꯗ ꯑꯩꯅ ꯁꯨꯝ ꯌꯦꯡꯉꯛꯄꯗ ꯈꯔꯇꯪ ꯇꯥꯟꯖꯥ ꯆꯥꯐꯥꯠꯇꯔꯦꯅ ꯉꯁꯥꯏꯅ ꯑꯩꯅ ꯉꯥꯡꯖꯔꯛꯄꯗꯣ꯫ ꯉꯥꯡꯒꯗꯕꯗꯤ ꯌꯥꯝꯅꯗꯤ ꯂꯩꯕ, ꯉꯥꯡꯒꯗꯕꯗꯤ ꯌꯥꯝꯅ ꯂꯩꯕ꯫ ꯃꯩꯔꯥ ꯄꯥꯏꯕꯤꯒꯤ ꯋꯥꯈꯜ ꯇꯥꯗꯕ ꯃꯌꯥꯝ ꯑꯁꯦ ꯑꯩꯁꯨ ꯌꯥꯎꯋꯦ꯫ ꯅꯈꯣꯏ ꯃꯌꯥꯝ ꯄꯨꯝꯅꯃꯛꯇ ꯍꯥꯏꯕ ꯅꯠꯇꯦ꯫ ꯉꯁꯤꯒꯤ ꯂꯝꯗꯝꯁꯤꯗ ꯂꯩꯔꯤꯕ ꯃꯩꯔꯥ ꯄꯥꯏꯕꯤꯁꯤꯡꯗꯤ ꯍꯨꯝꯃꯒ ꯆꯠꯄꯗ ꯌꯥꯕ ꯃꯩꯔꯥ ꯄꯥꯏꯕꯤ ꯉꯥꯛꯇ ꯑꯣꯏꯅ ꯊꯣꯛꯂꯛꯈ꯭ꯔꯦꯕ꯫ ꯃꯩꯔꯥ ꯄꯥꯏꯕꯤꯗꯤ ꯃꯩꯔꯥ ꯄꯥꯏꯕꯤ ꯑꯣꯏꯅ ꯂꯩꯁꯦꯅ ꯏꯃꯤꯠꯇꯒꯤ ꯏꯄꯤ ꯇꯥꯗꯨꯅ ꯏꯃꯥ ꯀꯣꯝꯕꯤꯅ ꯆꯠꯂꯝꯕ ꯂꯤꯂꯝꯗꯨꯗ ꯆꯠꯃꯤꯟꯅꯁꯦ ꯍꯥꯏꯕꯅꯦꯕ꯫ ꯏꯃꯥꯒ ꯆꯠꯃꯤꯟꯅꯔꯝꯗꯕ ꯉꯁꯤꯒꯤ ꯀꯪꯂꯩ ꯃꯩꯔꯥ ꯄꯥꯏꯕꯤ ꯀꯅꯥꯕꯨ ꯂꯩꯕꯒꯦ? ꯇꯣꯉꯥꯟ ꯇꯣꯉꯥꯟꯕ ꯃꯐꯝꯗ ꯃꯃꯥ ꯑꯣꯏꯗꯅ ꯆꯠꯈ꯭ꯔꯕꯗꯣ ꯏꯃꯥ ꯀꯣꯝꯕꯤꯒ ꯆꯠꯃꯤꯟꯅꯔꯝꯗꯕ, ꯏꯃꯥ ꯀꯣꯝꯕꯤꯒ ꯄꯨꯜꯂꯝꯗꯕ ꯑꯃꯠꯇ ꯂꯩꯇꯕꯅꯤ꯫ ꯃꯁꯤ ꯃꯌꯦꯛ ꯁꯦꯡꯅ ꯈꯪꯕꯅꯦ ꯑꯩꯈꯣꯏꯅ꯫ ꯑꯗꯨꯅ ꯃꯩꯔꯥ ꯄꯥꯏꯕꯤꯗꯤ ꯃꯩꯔꯥ ꯄꯥꯏꯕꯤ ꯑꯣꯏꯅ ꯂꯩꯁꯤ꯫ ꯍꯧꯖꯤꯛ ꯁꯔꯀꯥꯔ ꯁꯦꯝꯕ ꯉꯝꯗ꯭ꯔꯤꯁꯦ ꯀꯔꯤꯒꯤꯅꯣ? ꯁꯔꯀꯥꯔ ꯁꯦꯝꯕ ꯉꯝꯗ꯭ꯔꯤꯁꯦ, ꯃꯔꯩꯕꯥꯛꯁꯤ ꯃꯔꯝꯗꯝꯁꯤ ꯀꯟꯕ ꯉꯝꯅꯗꯤ ꯍꯣꯠꯅꯔꯛꯇꯔꯦ, ꯏꯪꯅ ꯆꯤꯛꯅ ꯂꯩꯅꯕꯗꯤ ꯍꯣꯠꯅꯔꯛꯇꯔꯦ꯫ ꯁꯔꯀꯥꯔ ꯁꯦꯝꯕ ꯐꯝ ꯃꯨꯟꯅꯗꯅ ꯂꯩꯕꯒꯤ ꯇꯥꯟꯖꯥꯗꯨ ꯎꯠꯂꯛꯏ꯫ ꯀꯔꯤꯒꯤꯅꯣ? ꯃꯥꯅ ꯆꯤꯐ ꯃꯤꯅꯤꯁꯇꯔ ꯑꯣꯏꯗꯣꯏꯅꯤ, ꯃꯥꯅ ꯒꯕꯔꯅꯔ ꯑꯣꯏꯗꯣꯏꯅꯤ, ꯃꯥꯅ ꯑꯗꯨ ꯑꯣꯏꯗꯣꯏꯅꯤ, ꯃꯥ ꯑꯗꯨ ꯑꯣꯏꯗꯣꯏꯅꯦꯅ ꯃꯨꯟꯅꯗꯅ ꯂꯩꯔꯒꯗꯤ ꯂꯩꯕꯥꯛ ꯅꯤꯡꯕꯗꯤ ꯌꯥꯎꯗ꯭ꯔꯦꯕ꯫ ꯂꯥꯏꯔꯤꯛ ꯍꯩꯖꯗ꯭ꯔꯕ ꯏꯃꯥꯗꯣ, ꯈꯥꯡꯆꯦꯠ ꯁꯦꯠꯄ ꯏꯃꯥꯗꯨꯅ ꯍꯦꯟꯅ ꯃꯒꯨꯟ ꯂꯩꯌꯦꯕ ꯍꯧꯖꯤꯛꯀꯥꯟꯒꯤ ꯚꯣꯠ ꯂꯦꯞꯄꯤꯕ ꯀꯦꯟꯗꯤꯗꯦꯠꯁꯤꯡꯁꯤꯗꯒꯤ꯫ ꯑꯅꯧꯕ ꯁꯥꯁꯟ ꯑꯃ ꯂꯥꯛꯄ ꯇꯥꯔꯒꯗꯤ, ꯂꯥꯏꯔꯤꯛ ꯍꯩꯇꯕ, ꯂꯣꯜꯂꯤ ꯈꯪꯗꯕ ꯃꯤꯅ ꯚꯥꯔꯠꯇ ꯊꯤꯡꯒꯠꯂꯨꯕ ꯇꯥꯔꯒꯗꯤ, ꯃꯈꯣꯏꯗꯤ ꯋꯥ ꯉꯥꯡ ꯉꯝꯗ, ꯍꯧꯖꯤꯛ ꯃꯈꯣꯡ ꯀꯣꯜꯂꯒ ꯂꯩꯕ ꯅꯠꯇꯕꯅꯤꯅ, ꯃꯅꯤꯄꯨꯔꯒꯤ ꯄꯥꯎꯗꯝꯕ ꯉꯝꯗꯕ ꯉꯥꯛꯇ ꯊꯥꯗꯣꯛꯎꯕꯅ ꯃꯔꯝ ꯑꯣꯏꯕꯅ ꯑꯩꯈꯣꯏꯅ ꯉꯁꯤ ꯑꯁꯨꯛ ꯋꯥꯔꯤꯕ ꯅꯠꯇ꯭ꯔꯕ? ꯑꯁꯦ ꯂꯥꯜꯂꯤ ꯆꯨꯝꯃꯦꯁꯦ ꯍꯥꯏꯕꯤꯔꯛꯑꯣꯕ꯫ ꯂꯥꯏꯔꯤꯛ ꯍꯩꯕ, ꯋꯥꯈꯜ ꯇꯥꯕ, ꯈꯟꯕ ꯃꯇꯝ ꯌꯧꯔꯕꯅꯦꯕ ꯍꯧꯖꯤꯛꯁꯦ꯫ ꯏꯔꯩꯕꯥꯛ ꯏꯔꯝꯗꯝꯕꯨ ꯀꯔꯤꯒꯤ ꯑꯁꯨꯛ ꯋꯥꯍꯟꯕ? IDPꯁꯤꯡꯕꯨ ꯑꯁꯨꯛ ꯋꯥꯅ ꯀꯔꯤꯒꯤꯗꯃꯛꯇ ꯊꯝꯂꯤꯕꯅꯣꯕ IDPꯁꯤꯡꯕꯨ? IDPꯁꯤꯡꯗꯤ ꯃꯈꯣꯏ ꯁꯔꯀꯥꯔꯅ ꯊꯥꯛꯄꯤꯗ꯭ꯔꯕꯁꯨ, ꯌꯨꯝꯊꯣꯡ ꯈꯨꯗꯤꯡꯗꯒꯤ ꯆꯦꯡ ꯁꯦꯔ ꯑꯃꯃꯝ ꯑꯅꯤꯗ ꯄꯨꯔꯒꯁꯨ, ꯏꯟꯖꯥꯡ ꯅꯥꯄꯤ ꯄꯨꯔꯒꯁꯨ, ꯃꯈꯣꯏꯕꯨꯗꯤ ꯑꯩꯈꯣꯏꯅ ꯊꯥꯛꯄꯗꯤ ꯉꯝꯃꯦ, ꯄ꯭ꯔꯖꯥꯅ ꯉꯝꯃꯦ꯫ ꯃꯈꯣꯏꯅ ꯊꯥꯛꯄꯤꯗ꯭ꯔꯁꯨ ꯅꯣꯡꯃꯒꯤ ꯂꯨꯄꯥ 100 100, 200 200 ꯄꯤꯔꯒ ꯉꯝꯅꯕ ꯍꯤꯡꯅ ꯍꯤꯡꯅ ꯆꯥꯎ ꯍꯥꯏꯗꯅ ꯊꯝꯕꯤꯕꯁꯦ ꯁꯥ ꯎꯆꯦꯛꯂꯕ? IDPꯁꯤꯡꯁꯦ ꯑꯩꯈꯣꯏꯁꯨ IDPꯒ ꯑꯩꯈꯣꯏꯒ ꯆꯞ ꯃꯥꯟꯅꯩꯌꯦꯕ꯫ ꯅꯈꯣꯏꯅ ꯋꯥꯔꯤꯗꯣ ꯑꯩꯈꯣꯏꯁꯨ ꯄꯣꯔꯩ ꯂꯩꯃꯔꯣꯝꯒꯤ ꯏꯃꯥ ꯃꯦꯝꯆꯥꯁꯨ ꯋꯥꯏ꯫ ꯏꯃꯥ ꯃꯦꯝꯆꯥꯒꯤ ꯃꯇꯝꯗꯅꯤꯅ ꯏꯃꯥꯁꯨ ꯀꯞꯄꯤ, ꯏꯃꯥꯁꯨ ꯋꯥꯏ꯫ ꯑꯗꯨꯅ ꯄꯣꯔꯩ ꯂꯩꯃꯔꯣꯟ, ꯀꯪꯂꯩꯄꯥꯛꯇ ꯄꯣꯔꯩ ꯂꯩꯃꯔꯣꯟ ꯑꯩꯈꯣꯏꯒꯤ ꯇꯁꯦꯡ ꯇꯁꯦꯡꯕ ꯁꯅꯨꯔꯥꯡꯒꯤ ꯏꯃꯥꯅꯦꯅ ꯈꯨꯠ ꯊꯥꯡꯒꯠꯇꯨꯅ ꯈꯜꯂꯕ ꯏꯃꯥꯅꯤ ꯍꯥꯏꯕꯁꯦ ꯃꯌꯥꯝꯒꯤ ꯃꯃꯥꯡꯗ ꯑꯩ ꯈꯨꯠ ꯊꯥꯡꯒꯠꯇꯨꯅ ꯎꯠꯆꯔꯝꯃꯤꯁꯤꯅꯤ꯫ ꯀꯣꯏꯅ ꯈꯨꯟꯗꯥꯕ ꯆꯠꯂꯨꯔꯕ, ꯃꯃꯥꯏ ꯂꯩ ꯂꯩ ꯆꯠꯂꯨꯔꯕ ꯁꯅꯨꯔꯥꯡꯒꯤ ꯏꯕꯦꯊꯣꯏꯅ ꯄꯣꯔꯤ ꯂꯩꯕ ꯂꯣꯟꯁꯦ ꯇꯁꯦꯡ ꯇꯁꯦꯡꯕ ꯑꯩꯈꯣꯏꯒꯤ ꯏꯃꯥꯅꯤ, ꯃꯇꯤꯛ ꯈ꯭ꯋꯥꯏꯗꯒꯤ ꯆꯥꯕ ꯏꯃꯥꯅꯤꯅ ꯈꯨꯠꯇꯨꯝ ꯊꯥꯗꯨꯅ ꯊꯥꯡꯒꯠꯇꯨꯅ ꯈꯟꯖꯔꯕ, ꯊꯃꯣꯏꯗ ꯀꯠꯊꯣꯛꯑꯝꯃꯒꯦꯅ ꯈꯟꯖꯔꯕ ꯁꯤꯒꯨꯝꯕ ꯋꯥꯁꯛꯅꯤ꯫ ꯌꯦꯡꯉꯨ, ꯍꯟꯗꯛꯀꯤ ꯂꯥꯟꯐꯝꯗ ꯃꯤꯗꯤꯌꯥꯐꯥꯎ ꯆꯪꯕ ꯉꯝꯗ꯭ꯔꯒ ꯊꯣꯛꯂꯛꯇ ꯉꯥꯏꯔꯤꯕ ꯁꯅꯥ ꯁꯥꯕꯤ ꯇꯥꯝꯈ꯭ꯔꯕ ꯃꯐꯝꯗ ꯃꯩ ꯆꯥꯛꯏ ꯃꯇꯝꯗꯨꯗ ꯀꯔꯝꯕ ꯂꯨꯞꯅ ꯆꯪꯈꯤ? ꯁꯂꯥꯏꯅ ꯀꯨꯝꯕꯤꯗ ꯊꯠꯄꯅꯤ꯫ ꯆꯪꯈꯤꯕ ꯌꯥꯔꯣꯏ, ꯁꯣꯏꯒꯤ ꯅꯣꯡꯃꯩ ꯄꯥꯟꯒꯅꯦꯅ꯫ ꯑꯩꯈꯣꯏ ꯕꯣꯂꯦꯔꯣ ꯑꯌꯥꯡꯕ, ꯈ꯭ꯋꯥꯏꯗꯒꯤ ꯌꯥꯡꯕ ꯒꯥꯔꯤ ꯊꯋꯥꯏ ꯊꯥꯔꯦ, ꯊꯥꯃꯤꯟꯅꯔꯛꯁꯤ, ꯍꯤꯡꯉꯦ ꯍꯤꯡꯃꯤꯟꯅꯔꯛꯁꯤ ꯍꯥꯏꯗꯅ ꯒꯥꯔꯤꯗꯨꯗ ꯆꯦꯡ ꯆꯥꯛ ꯉꯝꯖꯕ ꯍꯥꯞꯄꯒ ꯄꯥꯏꯗꯅ ꯊꯧꯖꯤꯟꯈꯤꯕ ꯃꯇꯝꯗ, ꯄꯤꯔꯨꯕ ꯃꯇꯝꯗ, ꯏꯃꯥꯁꯤꯡ ꯑꯁꯤꯗ ꯏꯁꯥ ꯁꯥ ꯑꯩꯈꯣꯏ ꯂꯩꯔꯤ꯫ ꯇꯛꯊꯣꯛꯈꯣ, ꯅꯈꯣꯏꯒꯤ ꯆꯥꯕ ꯀꯩꯁꯨ ꯋꯥꯠꯂꯣꯏ꯫ ꯁꯅꯨꯔꯥꯅ ꯀꯪꯂꯩꯄꯥꯛꯇ ꯍꯤꯡꯉꯤꯉꯩꯗ ꯇꯥꯝꯃꯕ ꯇꯥꯝꯃꯕ ꯆꯤꯡꯗꯣꯟꯗ ꯆꯪꯉꯛꯄꯗ ꯉꯝꯃꯣꯏꯗꯕ ꯂꯩꯇꯦ꯫ ꯆꯪꯉꯤꯕꯗꯣ ꯄꯣꯔꯤ ꯂꯩꯃꯔꯣꯟꯒꯤꯅꯤ ꯍꯥꯏꯕꯤꯌꯨ ꯍꯥꯏꯗꯅ ꯊꯝꯖꯔꯝꯕꯅꯤ꯫ ꯑꯩꯈꯣꯏꯅ ꯄꯣꯔꯤꯗꯒꯤ ꯂꯥꯛꯆꯕꯅꯦꯅ, ꯄꯣꯔꯤꯒꯤ ꯃꯆꯥ ꯉꯥꯛꯇꯅꯦꯅ꯫ ꯀꯅꯥꯒꯨꯝꯕ ꯏꯃꯥꯁꯤꯡꯅꯁꯨ ꯍꯥꯟꯅ ꯂꯥꯟ ꯆꯪꯉꯤ ꯈꯪꯗꯦ, ꯆꯪꯗꯦ ꯈꯪꯗꯦ, ꯃꯐꯝꯗ ꯉꯥꯏꯔꯒ ꯂꯩ꯫ ꯋꯥ ꯉꯥꯡꯕꯒꯤ ꯉꯥꯡꯃꯤꯟꯅꯁꯦꯕ, ꯉꯥꯡꯃꯤꯟꯅꯩ꯫ ꯆꯪꯕꯨ ꯆꯪꯗꯦꯕ, ꯂꯥꯟ ꯀꯥꯞꯇ ꯍꯧꯔꯛꯇ ꯉꯥꯏꯗꯅ ꯂꯥꯟꯗꯅ ꯋꯥꯗꯣ ꯑꯗꯨꯗꯒꯤ ꯆꯪꯉ ꯂꯩꯔꯦ꯫ ꯑꯩꯅ ꯑꯃꯨꯛ ꯁꯦꯡꯗꯣꯛꯄꯤꯔꯦ꯫ ꯂꯥꯟꯗꯤ ꯉꯁꯤ ꯇꯧꯗ ꯉꯥꯏꯔꯤ, ꯂꯥꯟ ꯅꯣꯡꯉꯥꯟꯕꯁꯨ ꯆꯪꯗꯦ, ꯅꯣꯡꯉꯥꯟꯕꯗ ꯆꯪꯉꯛꯄꯅꯤ ꯍꯥꯏꯔꯤꯁꯤꯕꯨ ꯂꯥꯟ ꯇꯧꯅꯤ ꯍꯥꯏꯕꯁꯤ ꯃꯥꯕꯨ ꯍꯥꯟꯅ ꯈꯪꯖꯔꯕ ꯖꯥꯠꯂꯥꯅ ꯍꯥꯏꯗꯅ ꯃꯔꯩ ꯌꯦꯠꯅꯈꯤꯕ ꯏꯃꯥꯗꯣ ꯃꯁꯛꯇꯨ ꯇꯥꯛꯑꯝꯃꯣꯏ꯫ ꯂꯦꯠꯁꯨ ꯌꯦꯠꯅꯈꯤꯅꯤ ꯑꯩꯈꯣꯏꯗꯤ꯫ ꯁꯅꯨꯔꯥꯟꯒꯤ ꯃꯥꯡꯗꯒꯤ ꯂꯥꯟꯅ ꯆꯪꯉꯛꯄ ꯏꯃꯥꯁꯤꯡꯗꯣ ꯃꯔꯩ ꯌꯦꯠꯅꯔꯒ ꯑꯆꯨꯝꯕ ꯂꯝꯕꯤꯗ ꯂꯝꯊꯥꯕ ꯍꯥꯏꯕꯁꯦ ꯄꯣꯔꯤꯒꯤꯗꯃꯛꯇ ꯏꯃꯥ ꯀꯣꯝꯕꯤꯒꯤ ꯂꯤꯛꯂꯝ, ꯏꯃꯥ ꯃꯦꯝꯆꯧꯕꯤꯒꯤ ꯂꯤꯛꯂꯝ ꯊꯤꯗꯨꯅ ꯉꯁꯤꯗꯤ ꯏꯃꯥ ꯃꯦꯝꯆꯥꯒꯤꯗꯃꯛꯇ ꯑꯩꯈꯣꯏꯗꯤ ꯂꯝꯊꯥꯕꯗ ꯄꯣꯔꯤꯒꯤ ꯏꯃꯥ ꯃꯦꯝꯆꯥꯅ ꯂꯝꯕꯤ ꯁꯣꯝꯗ ꯊꯤꯟꯕ ꯉꯝꯗ꯭ꯔꯕ, ꯆꯪꯕ ꯉꯝꯗ꯭ꯔꯕ ꯃꯐꯝꯗꯣ ꯀꯪꯂꯩꯄꯥꯛꯇ ꯃꯨꯠꯅꯥꯏꯗꯅ ꯊꯧꯅꯥ ꯐꯅ ꯁꯂꯥꯏ ꯂꯩꯔꯤ ꯍꯥꯏꯕꯁꯦ ꯉꯁꯤꯁꯦ ꯇꯤꯟꯕꯤꯔꯤꯕ ꯅꯨꯄꯤ ꯃꯤꯌꯥꯝꯅ ꯀꯥꯎꯔꯒꯅꯨ ꯍꯥꯏꯕ ꯋꯥꯐꯝꯁꯤꯕꯨ ꯊꯝꯖꯔꯝꯃꯤ꯫ ꯑꯗꯨꯃ, ꯑꯗꯨꯒ ꯁꯤꯕ ꯀꯤꯗꯦ꯫ ꯕꯣꯝ ꯂꯩꯒꯦ ꯂꯩꯌꯨ, ꯇꯣꯞ ꯂꯩꯒꯦ ꯂꯩꯌꯨ, ꯑꯥꯔꯃꯤ ꯂꯩꯒꯦ ꯂꯩꯌꯨ, ꯑꯗꯨ ꯂꯩꯒꯦ ꯂꯩꯌꯨ, ꯗꯔꯀꯥꯔ ꯊꯣꯛꯑꯣꯏ ꯑꯣꯏꯗꯦ꯫ ꯀꯪꯂꯩꯄꯥꯛꯀꯤ ꯏꯆꯥ ꯀꯟꯕꯁꯦ ꯑꯩꯈꯣꯏꯒꯤ ꯗ꯭ꯌꯨꯇꯤꯅꯤ꯫ ꯉꯁꯤꯗꯤ ꯃꯆꯥꯁꯤꯡꯅ ꯃꯃꯥ ꯑꯣꯏꯅꯤꯡꯉꯛꯑꯔꯣꯏ, ꯃꯃꯥꯁꯤꯡꯁꯦ ꯅꯥꯀꯟ ꯑꯃꯗ ꯍꯨꯝꯈ꯭ꯔꯦ ꯍꯥꯏꯕꯁꯦ ꯌꯦꯡꯉꯨꯅꯦ꯫ ꯑꯃꯨꯛꯁꯨ ꯍꯟꯅ ꯉꯥꯡꯉꯛꯀꯦ, ꯑꯃꯨꯛꯁꯨ ꯉꯥꯡꯈ꯭ꯔꯕꯅꯤ꯫ ꯑꯥꯗ ꯃꯉꯥꯁꯤꯗ ꯂꯩꯇꯕ ꯃꯇꯝ ꯑꯗꯨꯗ ꯁꯣꯝ ꯅꯥꯀꯟꯗ ꯅꯨꯄꯤ ꯑꯃ ꯐꯤ ꯊꯣꯡꯉꯦ ꯊꯣꯡꯗꯦꯗꯤ ꯃꯟꯇ꯭ꯔꯤ ꯃꯟꯗꯣꯟ ꯃꯌꯥꯝꯗꯨꯅ ꯍꯧꯔꯒ ꯃꯩꯔꯥ ꯄꯥꯏꯕꯤ ꯃꯌꯥꯝꯗꯨ ꯄꯨꯛꯆꯦꯟꯗ ꯆꯦꯜꯂꯒ ꯙꯔꯅꯥ ꯐꯝꯃꯛꯄꯗꯨ ꯎꯔꯨꯕꯗ ꯇꯦꯡꯊꯥꯔꯦꯕ ꯑꯩꯈꯣꯏꯗꯤ, ꯀꯔꯤꯅꯣ ꯉꯁꯤ ꯇꯧꯔꯤꯁꯦꯅ꯫ ꯆꯪꯉꯒ ꯃꯈꯣꯏꯕꯨ, ꯑꯩꯈꯣꯏꯒꯤ ꯅꯨꯄꯤ ꯃꯌꯥꯝ ꯑꯃ ꯁꯤꯔꯛꯄꯗꯗꯤ ꯙꯔꯅꯥ ꯑꯝꯇ ꯐꯝꯗꯦ꯫ ꯍꯧꯖꯤꯛꯁꯨ ꯋꯥꯡꯒꯣꯏꯗ ꯑꯃ ꯁꯤꯕ ꯃꯇꯝꯗ ꯀꯥꯔꯤꯕ ꯀꯦꯟꯗ꯭ꯔꯗꯨꯒꯤ ꯃꯟꯇ꯭ꯔꯤꯗꯨꯅ ꯅꯥꯀꯜ ꯑꯃꯗ ꯀꯝꯄꯣꯔꯤ ꯌꯦꯜꯂꯒ ꯂꯩꯌꯦꯕ꯫ ꯀꯔꯤꯒꯤ ꯃꯥ ꯀꯝꯄꯣꯔꯤ ꯌꯦꯟꯕ ꯆꯪꯕ꯭ꯔꯣ? ꯀꯪꯂꯩꯗ ꯅꯨꯄꯤ ꯑꯃ ꯁꯤꯔꯤꯑꯕ꯫ ꯍꯥꯏꯕꯗꯤ ꯍꯧꯖꯤꯛ ꯅꯨꯄꯤ ꯀꯟꯅꯕꯁꯨ ꯆꯪꯁꯤꯟꯕ ꯍꯧꯔꯛꯑꯦ꯫ ꯑꯄꯤꯛꯄ ꯃꯦꯇꯔꯅꯦꯅ ꯈꯟꯕꯤꯒꯅꯨ꯫ ꯅꯨꯄꯤ ꯍꯥꯏꯕꯁꯦ ꯂꯩꯕꯥꯛ ꯉꯥꯛꯄꯗ ꯌꯥꯎꯔꯛꯀꯗꯣꯔꯤꯕꯅꯤꯅ ꯅꯨꯄꯤ ꯍꯥꯠꯄ ꯌꯥꯗꯦ, ꯅꯨꯄꯤ ꯀꯟꯗꯕ ꯌꯥꯗꯦ꯫ ꯑꯩꯈꯣꯏꯗꯤ ꯅꯨꯄꯤ ꯍꯥꯏꯕꯁꯤꯅ ꯐꯥꯎꯟꯗꯦꯁꯟꯅꯤ꯫ ꯃꯥꯂꯦꯝꯒꯤ ꯊꯥꯛꯇ ꯏꯀꯥꯏ ꯈꯨꯝꯅꯔꯤꯕ ꯆꯥꯎꯅ ꯏꯃꯥ ꯀꯣꯝꯕꯤꯅ ꯅꯨꯄꯤꯒꯤ ꯐꯤꯗꯥ ꯊꯝꯂꯝꯂꯕ ꯑꯗꯨꯒꯨꯝꯕ ꯈ꯭ꯋꯥꯏꯗꯒꯤ ꯅꯨꯄꯤꯒꯤ ꯐꯤꯗꯥ ꯆꯥꯎꯅ ꯐꯪꯉꯕ ꯄꯣꯔꯩ ꯂꯩꯕꯔꯣꯟꯅꯤ ꯍꯥꯏꯕꯁꯦ ꯉꯁꯤ ꯃꯌꯥꯝ ꯃꯃꯥꯡꯗ ꯃꯆꯥ ꯑꯣꯏꯕ ꯐꯪꯖꯕ ꯑꯩꯈꯣꯏ ꯆꯥꯎꯊꯣꯛꯆꯅꯤꯡꯉꯥꯏ ꯑꯣꯏꯖꯩ ꯍꯥꯏꯕ ꯋꯥꯐꯝ ꯑꯃ ꯊꯝꯖꯒꯦ꯫ ꯑꯩꯁꯦ ꯑꯦꯖꯃꯥ ꯈꯤꯇꯪ ꯂꯩ꯫ ꯋꯥ ꯉꯥꯡꯕ ꯉꯁꯤ ꯉꯝꯒꯗ꯭ꯔꯥ ꯉꯝꯃꯣꯏꯗ꯭ꯔꯥ, ꯀꯧꯕꯤꯔꯛꯇ꯭ꯔꯒꯗꯤ ꯏꯃꯥꯅ ꯃꯃꯥꯡꯗ ꯐꯝꯕ, ꯑꯩꯗꯤ ꯏꯃꯥꯁꯤꯡꯒꯤ ꯍꯥꯛꯇꯛꯇꯁꯨ ꯃꯃꯥꯒꯤ ꯃꯃꯥꯡꯗ ꯀꯥꯔꯒ ꯅꯍꯥ ꯑꯣꯏꯕ ꯃꯌꯥꯝꯅ ꯀꯦꯃꯦꯔꯥꯒꯤ ꯃꯃꯥꯡꯗ ꯇꯥꯅꯕ ꯍꯣꯠꯅꯔꯛꯂꯤꯕ ꯃꯇꯝꯗꯣ ꯑꯩꯈꯣꯏ ꯌꯥꯎꯖꯈꯤꯗꯦ꯫ ꯃꯃꯥꯗꯨꯅ ꯃꯥꯡ ꯊꯥꯔꯒ ꯆꯠꯀꯗꯕꯗꯣ ꯃꯈꯣꯏꯒꯤ ꯃꯁꯛꯇꯣ ꯎꯍꯧꯗꯕ ꯌꯥꯗꯦ꯫ ꯏꯃꯥꯁꯤꯡꯒꯤ ꯃꯃꯥꯡꯗ ꯈꯟꯒꯗꯕꯗꯣ ꯇꯧꯔꯣꯏꯗꯕꯅꯤ ꯃꯗꯨ꯫ ꯉꯥꯝꯕ ꯏꯃꯥꯁꯤꯡ ꯑꯗꯨꯅ ꯃꯥꯡ ꯊꯥꯍꯟꯒꯗꯕꯅꯤ꯫ ꯇꯨꯡꯗ ꯃꯃꯥꯗꯨꯕꯨ ꯇꯨꯔꯛꯀꯗ꯭ꯔꯥ ꯇꯨꯔꯣꯏꯗ꯭ꯔꯥ, ꯏꯃꯥꯒꯤꯗꯃꯛꯇ ꯃꯆꯥ ꯃꯅꯥꯏ ꯂꯩꯌꯦꯅ ꯏꯟꯅꯒꯗꯕꯅꯤ꯫ ꯑꯩꯈꯣꯏꯒꯤ ꯏꯃꯥ ꯃꯦꯝꯆꯧꯕꯤꯁꯨ ꯅꯨꯡꯁꯤꯌꯦ, ꯃꯐꯝ ꯑꯃꯗ ꯍꯤꯞꯄꯦ꯫ ꯂꯥꯎ ꯅꯈꯣꯏ ꯀꯤꯗꯦꯅ ꯃꯅꯪꯒꯟꯗꯗꯤ ꯄꯦꯇꯣꯝ ꯕꯨꯍꯣꯝ ꯑꯃ 100 ꯇꯣꯡꯉꯒ ꯂꯩꯔꯒ꯭ꯔꯦꯕ꯫ ꯑꯩꯅ ꯄꯞ ꯄꯞ ꯆꯦꯟꯖꯔꯒ ꯀꯟꯊꯣꯛꯑꯒ ꯑꯁ꯭ꯋꯥꯏꯗ ꯇꯥꯍꯟꯈ꯭ꯔ ꯃꯇꯝꯗ ꯃꯥꯗꯤ ꯃꯅꯪꯒꯟꯗꯁꯨ ꯌꯥꯎꯔꯤ ꯑꯗꯣ ꯈꯪꯗꯦꯕ꯫ ꯑꯗꯣ ꯑꯩꯅ ꯀꯟꯊꯣꯛꯈꯤ, ꯏꯃꯥꯏ ꯅꯪꯒꯟꯗ ꯇꯥꯕꯗꯣ ꯉꯁꯤ ꯀꯅꯥꯒꯤ ꯃꯃꯥꯡꯗꯁꯨ ꯍꯥꯏꯔꯛꯇꯦ, ꯉꯁꯤꯗꯤ ꯍꯥꯏꯔꯒꯅꯦꯕ ꯑꯩꯅ꯫ ꯑꯗꯨꯅ ꯑꯩꯗꯤ ꯈꯣꯟ ꯀꯟꯕ ꯅꯠꯆꯗꯦ꯫ ꯄꯣꯔꯩꯒꯤꯗꯃꯛꯇ ꯀꯠꯊꯣꯛꯀꯅꯦꯅꯁꯨ ꯍꯤꯡꯖꯔꯤ꯫ ꯉꯁꯤ ꯂꯝꯗꯝꯁꯤꯒꯤ ꯄꯤꯕꯥꯔꯦꯟ ꯑꯃꯇ ꯁꯣꯛꯂꯛꯄ ꯃꯇꯝꯗꯁꯨ ꯈꯥꯡꯆꯦꯠ ꯁꯦꯠꯇꯨꯅ ꯉꯥꯛꯃꯤꯟꯅꯒꯗꯕꯅꯤ꯫ ꯑꯩꯈꯣꯏ ꯅꯨꯄꯤ ꯈꯨꯟꯅꯥꯏꯒꯤ ꯋꯥꯁꯛꯁꯨ ꯂꯧꯒꯗꯕꯅꯤ ꯏꯃꯥ ꯀꯣꯝꯕꯤꯒꯤ ꯃꯐꯝ ꯑꯁꯤꯗ꯫ ꯃꯆꯣꯏ ꯃꯆꯣꯏ ꯇꯥꯔꯕ, ꯋꯥꯈꯜꯂꯣꯟ ꯃꯥꯟꯅꯗ꯭ꯔꯕ, ꯉꯁꯤꯒꯤ ꯀꯅꯥꯒꯤ ꯊꯣꯡꯖꯤꯟꯗꯅꯣ, ꯀꯅꯥꯒꯤ ꯉꯛꯁꯝꯗꯅꯣ, ꯀꯅꯥꯒꯤ ꯍꯩ, ꯍꯧꯖꯤꯛꯇꯤ ꯍꯩꯅꯧ ꯃꯈꯣꯡꯗꯁꯨ ꯑꯃꯠꯇ ꯅꯨꯄꯤ ꯎꯗ꯭ꯔꯦ ꯄꯤꯌꯥ ꯂꯥꯛꯄꯗꯒꯤ꯫ ꯍꯥꯟꯅꯗꯤ ꯄꯧ ꯅꯝꯃꯒ ꯂꯩꯕ ꯅꯨꯄꯤꯁꯤꯡꯗꯣ, ꯍꯥꯏꯗꯤ ꯃꯟꯇ꯭ꯔꯤ ꯃꯟꯗꯣꯟꯗꯒꯤ ꯄꯩꯁꯥ ꯂꯧꯔꯒ ꯅꯤꯗ꯭ꯔꯗꯤ ꯍꯤꯡꯕ ꯉꯝꯖꯗ꯭ꯔꯕ꯭ꯔꯥ? ꯍꯪꯉꯛꯑꯕꯅꯤ ꯉꯁꯤꯗꯤ ꯁꯅꯨꯔꯥꯟꯒꯤ ꯃꯆꯥ ꯑꯣꯏꯕ ꯈꯤꯕꯤꯛꯅ꯫ ꯑꯩꯈꯣꯏꯁꯨ ꯏꯆꯥ ꯁꯦꯝꯃꯦ꯫ ꯑꯩꯒꯤ ꯏꯆꯥ ꯑꯝꯇ ꯒꯣꯔꯃꯦꯟꯗ ꯊꯕꯛ ꯅꯤꯔꯨꯕ ꯃꯇꯝꯗ ꯁꯨꯡꯍꯥꯞ ꯍꯥꯞꯄꯛꯑꯔꯣꯏ꯫ ꯃꯔꯝꯗꯤ ꯑꯩꯗꯤ ꯑꯩꯒꯤ ꯏꯆꯥꯁꯤꯡꯗꯣ ꯁꯦꯝꯃꯤ, MA ꯂꯣꯏ ꯌꯧꯅꯕ ꯁꯦꯝꯃꯤ, ꯐꯥꯔꯁ ꯀ꯭ꯂꯥꯁ ꯉꯥꯛꯇꯅꯤ ꯑꯩꯒꯤ ꯏꯆꯥꯁꯤꯡꯗꯣ꯫ ꯑꯃꯠꯇꯗꯁꯨ ꯃꯟꯇ꯭ꯔꯤ ꯃꯟꯗꯣꯟ ꯑꯝꯇꯁꯨ ꯑꯩ ꯊꯕꯛ ꯄꯤꯌꯨ ꯍꯥꯏꯅ ꯅꯤꯈꯤꯗꯦ꯫ ꯅꯪꯅ ꯉꯝꯅ ꯉꯝꯅꯕ ꯍꯤꯡꯍꯧꯔꯣ, ꯃꯃꯥ ꯃꯄꯥ ꯂꯩꯇꯕ ꯃꯆꯥꯁꯨ ꯌꯥꯝ ꯂꯩꯔꯤꯅ, ꯂꯥꯏꯔꯤꯛꯇ ꯍꯩꯍꯜꯂꯝꯃꯦ, ꯅꯈꯣꯏ ꯉꯝꯅ ꯉꯝꯅ ꯍꯤꯡꯖꯍꯧꯔꯣꯅ꯫ ꯑꯗꯨꯅ ꯈꯔ ꯈꯤꯇꯪ ꯅꯨꯄꯤꯗ ꯆꯦꯡꯒꯩ ꯋꯥ ꯌꯥꯎꯔꯛꯑꯕ, ꯋꯥꯈꯜꯂꯣꯟ ꯇꯥꯗꯕ, ꯃꯩꯔꯥ ꯂꯨꯞꯇꯨꯗ ꯏꯃꯥꯅ ꯆꯠꯂꯝꯕ ꯂꯝꯗꯣ ꯐꯖꯅ ꯀꯧꯁꯟꯕꯤꯔꯒ, ꯅꯪꯅ ꯆꯠꯂꯤꯗ ꯂꯝꯕꯤꯗꯣ ꯂꯥꯜꯂꯤ ꯍꯦ, ꯆꯨꯝꯃꯤ ꯍꯦ ꯍꯥꯏꯅ ꯁꯦꯝꯗꯣꯛꯑꯒ, ꯍꯦꯟꯅ ꯄꯥꯛ ꯆꯥꯎꯕ, ꯑꯀꯟ, ꯑꯩꯈꯣꯏꯒꯤ ꯁꯛꯇꯤ ꯂꯩꯔꯕ ꯀꯣꯛꯁꯦꯠ ꯁꯦꯠꯇꯨꯅ ꯈꯥꯡꯆꯦꯠ ꯌꯦꯠꯈꯤꯕ ꯏꯃꯥꯁꯤꯡ ꯑꯗꯨꯒꯤ ꯉꯁꯤꯗꯤ ꯂꯥꯟꯁꯤꯗ ꯊꯣꯛꯂꯛꯄꯁꯦ ꯌꯨꯅꯤꯐꯣꯔꯝꯒꯤ ꯃꯑꯣꯡꯗ ꯊꯣꯛꯂꯛꯑꯦꯕ꯫ ꯈꯣꯡꯎꯞ ꯕꯨꯠ ꯇꯣꯡꯉꯁꯨ ꯆꯞ ꯃꯥꯟꯅꯩ, ꯐꯤ ꯏꯜꯂꯁꯨ ꯆꯞ ꯃꯥꯟꯅꯩ, ꯀꯣꯛꯁꯦꯠ ꯁꯦꯠꯂꯁꯨ ꯆꯞ ꯃꯥꯟꯅꯩ꯫ ꯍꯜꯂꯛꯑꯒ ꯀꯔꯤ ꯉꯥꯡꯅꯩ? ꯑꯩꯒꯤ ꯇꯥꯟꯅꯔꯒ ꯌꯦꯡꯉꯤꯅꯤ꯫ ꯑꯩꯈꯣꯏ ꯉꯁꯤ ꯆꯠꯂꯤꯕ ꯌꯨꯅꯤꯐꯣꯔꯝꯁꯤꯅ ꯏꯍꯦꯟ ꯍꯦꯜꯂꯤ꯫ ꯑꯗꯨ ꯑꯣꯏꯇꯥꯔꯗꯤ ꯃꯆꯥꯒꯤ ꯄꯣꯠ ꯊꯤꯟꯕ ꯆꯠꯂꯤꯕ ꯌꯨꯅꯤꯐꯣꯔꯝꯗꯨ ꯎꯠ ꯆꯠꯂꯤꯕ꯭ꯔꯥꯕ? ꯃꯇꯨꯡꯗ ꯏꯟꯅꯔꯤꯕꯅꯦ꯫ ꯃꯆꯤ ꯈꯨꯗꯤꯡꯃꯛꯇ ꯅꯈꯣꯏꯅ ꯅꯥꯄꯟ ꯇꯧꯔ ꯂꯩ꯫ ꯏꯃꯥꯗꯤ ꯑꯩꯈꯣꯏꯒꯤ ꯏꯃꯥꯅ ꯆꯠꯂꯝꯕ ꯂꯤꯛꯂꯝꯗꯨꯗ ꯃꯆꯥꯁꯤꯡꯕꯨ ꯆꯦꯛꯁꯤꯟ ꯈꯣꯝꯖꯤꯟ ꯗꯔꯀꯥꯔ ꯑꯣꯏꯔꯛꯄ ꯂꯥꯛꯄ ꯏꯃꯥ ꯃꯦꯝꯆꯧꯒꯤꯁꯨ ꯑꯍꯤꯡꯗ ꯑꯩꯈꯣꯏ ꯁꯦꯕꯥ ꯅꯨꯡꯗꯥꯡꯗ ꯂꯥꯛꯑꯒ ꯊꯦꯡꯂꯕꯗ ꯇꯧꯔꯝꯃꯤꯗꯨꯅꯤ ꯑꯩꯈꯣꯏꯅ꯫ ꯅꯆꯥ ꯂꯥꯛꯑꯦꯅ ꯃꯈꯣꯡ ꯊꯥꯡꯒꯠꯂꯒ ꯂꯥꯏꯕꯛ ꯀꯠꯇꯨꯅ, ꯏꯃꯥ ꯄꯨꯝꯅꯃꯛ ꯊꯋꯥꯏ ꯌꯥꯎꯗ꯭ꯔꯕꯁꯨ ꯃꯈꯣꯡꯗꯣ ꯄꯥꯏꯔꯒ ꯂꯥꯏꯕꯛ ꯀꯠꯈꯤꯕ ꯉꯥꯛꯇꯅꯤ ꯃꯆꯥ ꯑꯩꯍꯥꯛꯅ ꯉꯁꯤꯗꯤ꯫ ꯂꯦꯞꯂꯤ ꯉꯁꯤꯗꯤ ꯄꯣꯔꯩꯒꯤꯗꯃꯛꯇ꯫ ꯌꯥꯎꯔꯤꯕ ꯊꯋꯥꯏꯁꯤꯁꯨ ꯄꯣꯔꯩꯒꯤꯗꯃꯛꯇ ꯀꯠꯂꯝꯒꯅꯤ꯫ ꯏꯆꯥ ꯃꯌꯥꯝ ꯀꯟꯕꯗ ꯊꯋꯥꯏꯅ ꯄꯣꯟꯊꯥ ꯄꯤꯔꯝꯒꯅꯤ꯫ ꯑꯩꯒꯤ ꯏꯃꯥꯗ ꯋꯥꯁꯛꯈ꯭ꯔꯦ, ꯏꯃꯥꯅ ꯅꯪ ꯃꯩꯔꯥ ꯄꯥꯏꯕꯤ ꯑꯣꯏꯔꯒꯅꯨ, ꯇꯣꯛꯑꯒꯕ ꯏꯃꯥ ꯏꯕꯦꯝꯃ ꯅꯪꯁꯦ ꯅꯆꯥ ꯑꯝꯇ ꯂꯥꯏꯔꯤꯛ ꯍꯩꯔꯔꯣꯏꯅ꯫ ꯏꯃꯥ ꯂꯥꯏꯔꯤꯛꯇ ꯍꯩꯍꯜꯂꯛꯀꯦ, ꯅꯪ ꯉꯥꯏꯍꯥꯛꯇ ꯂꯩꯔꯝꯃꯣ ꯍꯥꯏꯔꯒ ꯂꯥ ꯇꯣꯔ ꯑꯃ ꯆꯠꯂꯒ ꯂꯩ ꯈꯔ ꯍꯦꯛꯑꯒ ꯃꯈꯣꯡꯗꯣ ꯀꯠꯂꯒ ꯍꯤꯡꯉꯩꯗ ꯀꯠꯆꯍꯧꯔꯒꯦ, ꯑꯩꯗꯤ ꯁꯤꯔꯒꯁꯨ ꯀꯠꯄꯁꯨ ꯎꯁꯨ ꯎꯔꯣꯏꯗꯕ ꯏꯃꯥ ꯅꯪꯕꯨꯅ ꯀꯜꯂꯨꯕꯗ ꯑꯉꯥꯎꯕꯤ ꯅꯪꯒꯤ ꯂꯥꯛꯅꯕꯗꯤ ꯉꯝꯃꯔꯣꯏ, ꯆꯠꯆꯈ꯭ꯔꯣ ꯅꯪꯒꯤ ꯂꯝꯕꯤꯗꯨꯗ꯫ ꯍꯟꯕꯗꯗꯤ ꯍꯜꯂꯔꯣꯏ꯫ ꯄꯣꯔꯩꯒꯤꯗꯃꯛꯇ ꯊꯋꯥꯏ ꯊꯥꯔꯝꯃꯒꯅꯤ꯫ ꯄꯣꯔꯩꯒꯤꯗꯃꯛꯇ ꯂꯦꯞꯄꯤꯌꯨ, ꯃꯆꯣꯏ ꯃꯆꯣꯏ ꯇꯥꯕꯤꯒꯅꯨ꯫ ꯃꯩꯔꯥ ꯄꯥꯏꯕꯤꯒꯤ ꯄꯥꯟꯗꯝ, ꯏꯃꯥꯒꯤ ꯋꯥꯈꯜꯗꯣ ꯑꯩꯈꯣꯏ ꯄꯨꯟꯅ ꯂꯩꯔꯁꯤ꯫ ꯌꯨꯝ ꯌꯧꯔꯕ ꯃꯇꯝꯗ ꯑꯩꯈꯣꯏꯒꯤ ꯄꯣꯔꯩꯒꯤ ꯏꯃꯥ ꯀꯣꯝꯕꯤꯅ ꯆꯠꯂꯝꯕ ꯂꯤꯛꯂꯝ, ꯃꯊꯪꯗ ꯂꯥꯛꯈ꯭ꯔꯤꯕ ꯏꯃꯥꯗꯨꯅ ꯆꯠꯂꯝꯕ ꯂꯤꯛꯂꯝ, ꯉꯁꯤꯗꯤ ꯏꯃꯥ ꯃꯌꯥꯝꯆꯥ, ꯄꯣꯔꯩꯒꯤ ꯏꯃꯥꯁꯤꯡꯒꯤ ꯃꯁꯛꯇꯤ ꯂꯣꯏ ꯐꯖꯕꯅꯤ꯫ ꯑꯗꯨ ꯋꯥꯈꯜ ꯃꯁꯛ ꯐꯖꯕꯗ ꯅꯠꯇꯅ ꯋꯥꯈꯜꯁꯨ ꯐꯖꯕꯅꯤ, ꯊꯃꯣꯏꯁꯨ ꯐꯖꯕꯅꯤ꯫ ꯃꯆꯥꯕꯨ ꯃꯆꯥ ꯃꯅꯥꯏꯕꯨ ꯇꯥꯁꯟꯕ ꯈꯣꯝꯖꯤꯟꯕ ꯑꯗꯨꯒꯨꯝꯕ ꯏꯃꯥꯅꯤ ꯍꯥꯏꯕ ꯋꯥꯐꯝꯁꯦ ꯊꯝꯖꯒꯦ꯫ ꯏꯃꯥ ꯍꯥꯏꯁꯦ ꯑꯐꯕ ꯏꯃꯥ ꯊꯤꯁꯤꯅꯦ꯫ ꯅꯦꯄꯣꯂꯤꯌꯟꯅ ꯍꯥꯏꯔꯝꯕꯗꯣ, "ꯏꯃꯥ ꯑꯃꯈꯛꯇ ꯄꯤꯌꯨ, ꯄ꯭ꯔꯤꯊꯤ ꯖꯣꯏ ꯇꯧꯒꯦ" ꯍꯥꯏꯕꯗꯣ ꯂꯩꯔꯕꯅꯤ꯫ ꯉꯁꯤꯗꯤ ꯄꯣꯔꯩꯗ ꯐꯝꯗꯅ ꯄꯣꯔꯩꯒꯤꯗꯃꯛꯇ ꯑꯩꯈꯣꯏ ꯈꯥꯡꯆꯦꯠ ꯁꯦꯠꯇꯨꯅ ꯄꯣꯔꯩꯅ ꯆꯠꯄ ꯃꯥꯏꯀꯩꯗ ꯑꯩꯈꯣꯏ ꯄꯨꯟꯅ ꯂꯝꯊꯥꯕꯗ ꯆꯠꯃꯤꯟꯅꯔꯁꯤ ꯍꯥꯏꯅ ꯏꯈꯨꯠ 10 ꯂꯣꯟꯖꯔꯒ ꯃꯇꯥꯡꯁꯦ ꯇꯦꯟꯁꯤꯟꯖꯒꯦ꯫ ꯑꯩ ꯆꯠꯂꯒꯦ꯫ ꯊꯥꯒꯠꯆꯔꯤ ꯏꯃꯥ, ꯏꯃꯥꯅ ꯌꯥꯝꯅ ꯃꯔꯤꯛ ꯆꯨꯝꯕ ꯋꯥꯐꯝ ꯃꯌꯥꯝ ꯑꯃ ꯊꯝꯕꯤꯔꯝꯕꯒꯤꯗꯃꯛꯇ꯫ ꯃꯊꯪꯒꯤ ꯋꯥꯉꯥꯡꯂꯣꯏ ꯑꯣꯏꯅ ꯑꯃꯨꯛ ꯀꯧꯁꯤꯟꯖꯒꯦ꯫ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯒꯣꯄꯦꯜ ꯂꯨꯋꯥꯡ, ꯄ꯭ꯔꯁꯤꯗꯦꯟ, ꯏꯔꯥꯕꯣꯠ ꯐꯥꯎꯟꯗꯦꯁꯟꯕꯨ ꯇꯦꯟꯇꯛꯄ ꯋꯥꯍꯩ ꯈꯔ ꯊꯝꯕꯤꯅꯅꯕꯒꯤꯗꯃꯛꯇ ꯀꯧꯁꯤꯟꯖꯔꯤ꯫ ꯉꯁꯤꯒꯤ ꯏꯃꯥꯅ ꯂꯩꯈꯤꯗꯕꯒꯤ 22ꯁꯨꯕ ꯀꯨꯝꯑꯣꯟꯅ ꯂꯥꯛꯄꯗ ꯃꯌꯥꯏꯒꯤ ꯇꯥꯡꯕꯜꯗ ꯂꯦꯡꯁꯤꯟꯕꯤꯔꯤꯕ ꯑꯩꯒꯤ ꯅꯨꯡꯁꯤꯖꯔꯕ ꯏꯃꯥ ꯑꯅꯤ, ꯀꯣꯛꯅꯨꯅ ꯏꯀꯥꯏ ꯈꯨꯝꯅꯕ ꯎꯠꯆꯔꯤ꯫ ꯑꯗꯨꯒ ꯑꯁꯤꯒꯨꯝꯂꯕ ꯏꯃꯥꯒꯤ ꯂꯩꯈꯤꯗꯕꯒꯤ ꯍꯩꯀꯠ ꯂꯩꯀꯠ ꯇꯝꯕꯒꯤ ꯊꯧꯔꯝ ꯑꯁꯤꯗ ꯂꯦꯡꯕꯤꯔꯛꯂꯤꯕ ꯏꯃꯥ ꯏꯕꯦꯜꯁꯤꯡ, ꯃꯔꯨꯞ ꯃꯄꯥꯡꯁꯤꯡ ꯄꯨꯝꯅꯃꯛꯄꯨ ꯑꯃꯨꯛꯀꯁꯨ ꯍꯟꯅ ꯏꯀꯥꯏ ꯈꯨꯝꯅꯕ ꯎꯠꯆꯔꯤ꯫ ꯄ꯭ꯔꯣꯒ꯭ꯔꯥꯝꯁꯤ ꯑꯩꯈꯣꯏ ꯋꯥꯉꯥꯡꯂꯣꯏꯁꯤꯡꯁꯦ ꯌꯥꯝꯅ ꯌꯥꯝꯅ ꯁꯥꯡꯅ ꯁꯥꯡꯅ ꯉꯥꯡꯕ, ꯑꯗꯨꯒ ꯉꯥꯡꯉꯤꯕꯁꯤꯡꯗꯨꯁꯨ ꯉꯁꯥꯏꯒꯤ ꯃꯤ ꯌꯥꯝꯅ ꯌꯥꯝꯕꯅ ꯃꯔꯝ ꯑꯣꯏꯔꯒ ꯏꯃꯥꯁꯤꯡ ꯃꯔꯛꯇꯩ ꯋꯥꯟꯊꯕꯐꯥꯎ ꯌꯥꯎꯁꯜꯂꯛꯑꯕꯅꯤꯅ ꯑꯩ ꯌꯥꯝ ꯀꯨꯏꯅ ꯃꯇꯝ ꯂꯧꯖꯔꯣꯏ꯫ ꯁꯨꯞꯅꯈꯛꯀꯤ ꯃꯤꯅꯤꯠ 4 ꯑꯃ 5 ꯑꯃ ꯏꯃꯥ ꯂꯩꯈꯤꯗꯕꯒꯤ ꯅꯨꯡꯉꯥꯏꯇꯕꯁꯤ ꯐꯣꯡꯗꯣꯛꯄꯁꯤꯅ ꯃꯔꯨ ꯑꯣꯏꯕꯅꯤ ꯍꯥꯏꯅ ꯂꯧꯖꯔꯒ ꯑꯩ ꯊꯝꯖꯒꯦ꯫ ꯇꯁꯦꯡꯅ ꯑꯩꯈꯣꯏꯅ ꯅꯩꯅꯕ ꯃꯇꯝꯗ ꯍꯧꯖꯤꯛ ꯃꯅꯤꯄꯨꯔꯒꯤ ꯄꯣꯂꯤꯇꯤꯀꯦꯜꯒꯤ ꯐꯤꯕꯝ ꯄꯨꯡꯆꯥꯏ ꯆꯥꯏꯔꯦ꯫ ꯑꯗꯨꯒ ꯁꯦꯟꯃꯤꯠꯂꯣꯟꯒꯤ ꯑꯣꯏꯕ, ꯁꯦꯟ ꯊꯨꯝꯒꯤ ꯑꯣꯏꯕ ꯐꯤꯕꯝ ꯃꯈꯥ ꯌꯧꯅ ꯄꯨꯊꯔꯕ ꯂꯝ ꯑꯃ ꯑꯣꯏꯔꯦ꯫ ꯑꯗꯨꯒ ꯀꯜꯆꯔꯒꯤ ꯂꯝꯗ ꯌꯦꯡꯉꯨꯕ ꯃꯇꯝꯗꯁꯨ ꯑꯩꯈꯣꯏꯁꯦ ꯃꯁꯦꯡ ꯃꯔꯥꯡꯂꯕ ꯑꯗꯨꯒꯨꯝꯂꯕ ꯄꯨꯡꯆꯥꯏ ꯆꯥꯏꯔꯕ ꯁꯣꯁꯥꯏꯇꯤ ꯑꯃꯗ, ꯈꯨꯟꯅꯥꯏ ꯑꯃꯗ ꯂꯩꯔꯤꯕ ꯑꯩꯈꯣꯏ ꯄꯨꯝꯅꯃꯛꯅꯤ꯫ ꯁꯦꯟꯃꯤꯠꯂꯣꯟꯗ ꯑꯩꯈꯣꯏ ꯍꯧꯖꯤꯛ ꯀꯌꯥꯒꯤ ꯃꯇꯤꯛ ꯑꯩꯈꯣꯏꯅ ꯁꯣꯠꯊꯔꯒꯦ ꯍꯥꯏꯕꯕꯨ, ꯏꯃꯥ ꯍꯋꯥꯏ ꯊꯔꯥꯛ ꯃꯊꯥ ꯑꯃ, ꯍꯋꯥꯏꯃꯨꯕꯤ ꯃꯊꯥ ꯑꯃ, ꯑꯂꯨ ꯃꯊꯥ ꯑꯃ ꯌꯣꯟꯖꯕ ꯏꯃꯥꯁꯤꯡꯗꯣ, ꯅꯣꯡꯃꯒꯤ ꯅꯨꯃꯤꯗꯥꯡ ꯋꯥꯏꯔꯝꯒꯤ ꯃꯇꯝꯁꯤꯗꯒꯤ ꯌꯣꯟꯕꯗꯨꯅ ꯅꯤꯡꯊꯝꯊꯥꯒꯤ ꯄꯨꯡ 7-8 ꯐꯥꯎ ꯌꯣꯟꯕꯗ ꯃꯥꯒꯤ ꯃꯊꯥꯁꯤꯡꯗꯣ ꯂꯣꯏꯕ ꯉꯝꯗꯅ ꯃꯌꯨꯝꯗ ꯄꯣꯠꯁꯤ ꯌꯣꯝꯃꯒ ꯄꯨꯈꯤꯕ ꯃꯇꯝꯅꯦꯕ ꯍꯧꯖꯤꯛ꯫ ꯆꯥꯅꯤꯡꯗꯕꯒꯤ ꯅꯠꯇꯦ, ꯃꯁꯤ ꯂꯩꯕ ꯉꯝꯗꯕꯒꯤꯅꯤ꯫ ꯍꯋꯥꯏ ꯊꯔꯥꯛ ꯃꯊꯥ ꯑꯃꯕꯣꯛꯇ ꯁꯣꯁꯥꯏꯇꯤꯗ ꯂꯩꯔꯤꯕ ꯑꯩꯈꯣꯏ ꯈꯨꯟꯅꯥꯏꯁꯤꯗ ꯂꯩꯔꯤꯕ ꯑꯩꯈꯣꯏꯅ ꯂꯩꯔꯀꯥꯟꯗ ꯆꯥꯕ ꯉꯝꯗ꯭ꯔꯀꯥꯟꯗꯗꯤ ꯑꯩꯈꯣꯏꯒꯤ ꯁꯦꯟꯃꯤꯠꯂꯣꯟꯁꯦ ꯀꯔꯤꯅꯣ ꯍꯥꯏꯕꯒꯤ ꯃꯥꯒꯤ ꯐꯤꯕꯝꯁꯦ ꯑꯩꯈꯣꯏ ꯀꯗꯥꯏꯗꯅꯣ ꯍꯥꯏꯕꯗꯣ ꯈꯤꯇꯪ ꯀꯨꯞꯊꯅ ꯌꯦꯡꯕ ꯑꯃꯈꯛ ꯃꯊꯧ ꯇꯥꯏ꯫ ꯂꯥꯟꯁꯤꯁꯨ ꯂꯥꯟꯅꯤ꯫ ꯂꯥꯟꯒꯤ ꯃꯇꯨꯡꯗ ꯄꯣꯁ ꯋꯥꯔ ꯑꯅ ꯑꯃ ꯂꯩꯒꯅꯤ꯫ ꯂꯥꯟ ꯍꯥꯏꯕꯁꯤ ꯍꯧꯖꯤꯛ ꯃꯐꯝ ꯈꯨꯗꯤꯡꯃꯛꯇ ꯂꯥꯟ ꯊꯣꯛꯏ꯫ ꯉꯁꯤ ꯅꯠꯇ꯭ꯔꯒ ꯍꯌꯦꯡ ꯅꯠꯇ꯭ꯔꯒ ꯍꯪꯆꯤꯠꯀꯤ ꯃꯅꯨꯡꯗꯗꯤ ꯏꯔꯥꯛꯀ ꯑꯃꯦꯔꯤꯀꯥꯒ ꯑꯀꯟꯕ ꯃꯑꯣꯡꯗ ꯂꯥꯟ ꯁꯣꯛꯅꯔꯒ ꯃꯁꯤꯗꯒꯤ ꯑꯆꯧꯕ ꯊꯔꯗ ꯋꯥꯔꯜ ꯋꯥꯔꯒꯤ ꯃꯤꯁꯥꯏꯜ ꯌꯥꯎꯅꯕ ꯇꯣꯉꯥꯟ ꯇꯣꯉꯥꯟꯕ ꯁꯣꯐꯤꯁꯇꯤꯀꯦꯇꯦꯠ ꯑꯣꯏꯕ ꯋꯦꯄꯟꯁꯤꯡ ꯊꯥꯗꯅꯔꯀꯥꯟꯗ ꯕꯣꯝ ꯇꯣꯞ ꯌꯥꯎꯅ ꯍꯦꯂꯤꯀꯣꯞꯇꯔ ꯑꯗꯨꯒ ꯖꯦꯠ, ꯐꯥꯏꯇꯔ ꯖꯦꯠ ꯃꯌꯥꯝ ꯑꯃ ꯌꯥꯎꯔꯒ ꯁꯥꯟꯅꯔꯛꯀꯗꯕ ꯂꯥꯟꯒꯤ ꯄꯣꯠꯂꯝꯁꯤꯗ ꯄ꯭ꯔꯤꯊꯤꯕꯤꯒꯤ ꯃꯃꯥꯏꯁꯦ ꯀꯔꯣꯝꯗꯅꯣ ꯈꯪꯕ ꯉꯝꯗ꯭ꯔꯤꯕ ꯃꯇꯝꯅꯦꯕ꯫ ꯑꯗꯨꯅ ꯁꯤꯒꯤ ꯃꯇꯝꯁꯤꯗ ꯑꯩꯈꯣꯏ ꯃꯅꯤꯄꯨꯔꯗꯤ ꯀꯣꯚꯤꯗꯀꯤ ꯃꯇꯝꯗꯒꯤ ꯑꯃꯨꯛ ꯂꯥꯟꯒꯤ ꯃꯇꯝꯗꯒꯤ ꯃꯊꯪ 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 ꯂꯥꯛꯄꯁꯤꯅ ꯑꯩꯈꯣꯏꯒꯤ ꯂꯥꯟꯁꯤꯅ ꯂꯣꯏꯁꯤꯜꯂꯛꯄꯒꯤ ꯃꯃꯤ ꯑꯃ ꯑꯩꯈꯣꯏꯅ ꯁꯨꯃꯥꯏꯅ ꯁꯥꯟꯖꯜꯂꯛꯄ ꯃꯇꯝꯁꯤꯗꯗꯤ ꯑꯩꯈꯣꯏꯅ ꯅꯩꯅꯒꯗꯕ ꯈ꯭ꯋꯥꯏꯗꯒꯤ ꯃꯔꯨꯑꯣꯏꯕ ꯄꯣꯠꯁꯦ ꯄꯣꯁ ꯏꯀꯣꯅꯣꯃꯤ ꯍꯥꯏꯕꯁꯤꯅꯦꯕ꯫ ꯂꯥꯟ ꯂꯣꯏꯔꯒ ꯃꯇꯨꯡꯗ ꯑꯩꯈꯣꯏꯒꯤ ꯄꯣꯁ ꯋꯥꯔꯁꯤꯗ ꯏꯀꯣꯅꯣꯃꯤꯒꯤ ꯐꯤꯕꯝꯁꯦ ꯀꯔꯝꯍꯥꯏꯅ ꯇꯧꯒꯗꯒꯦ, ꯑꯩꯈꯣꯏꯒꯤ ꯁꯦꯟ ꯊꯨꯝꯒꯤ ꯐꯤꯕꯝꯁꯦ, ꯁꯤꯗ ꯂꯥꯛꯄꯤꯔꯤꯕꯁꯤꯡꯒꯤ ꯏꯃꯨꯡ ꯃꯅꯨꯡꯒꯤ ꯆꯦꯡ ꯆꯥꯛ, ꯅꯨꯡꯗꯥꯡꯒꯤ ꯍꯋꯥꯏ ꯆꯦꯡꯋꯥꯏ, ꯃꯩꯒꯤ ꯏꯁꯤꯡꯒꯤ, ꯉꯁꯥꯏꯒꯤ ꯐꯤ ꯁꯦꯠꯅꯅꯕ ꯆꯥꯅꯅꯕ, ꯒ꯭ꯌꯥꯁꯀꯤ ꯀꯔꯤꯒꯤ ꯃꯌꯥꯝꯁꯦ ꯑꯩꯈꯣꯏꯅ ꯀꯗꯥꯏꯗꯒꯤ ꯀꯃꯥꯏꯅ ꯇꯧꯒꯗꯒꯦ ꯍꯥꯏꯕꯁꯦ ꯃꯁꯤ ꯑꯩꯈꯣꯏ ꯈꯟꯅꯗꯕ ꯌꯥꯔꯣꯏꯕ꯫ ꯑꯗꯨꯅ ꯁꯤꯒꯤ ꯈꯟꯅꯒꯗꯕ ꯄ꯭ꯂꯦꯠꯐꯣꯝ ꯑꯁꯤ ꯌꯥꯝꯅ ꯆꯥꯎꯕ ꯃꯔꯝꯅ ꯑꯩꯈꯣꯏ ꯂꯨꯆꯤꯡꯕ ꯂꯨꯆꯤꯡꯕꯤ ꯑꯣꯏꯕꯤꯔꯤꯕꯁꯤꯡꯅ ꯌꯥꯝꯅ ꯇꯥꯁꯜꯂꯀꯥꯟꯗ, ꯀꯔꯝꯕ ꯃꯥꯏꯑꯣꯟꯗ ꯄꯨꯔꯀꯥꯟꯗ ꯑꯩꯈꯣꯏꯁꯦ ꯂꯩꯄꯥꯛꯁꯤꯒꯤ ꯂꯩꯔꯤꯕ ꯏꯁꯨ ꯃꯌꯥꯝꯁꯦ, ꯄ꯭ꯔꯣꯕ꯭ꯂꯦꯝ ꯃꯌꯥꯝꯁꯦ ꯀꯃꯥꯏꯅ ꯊꯦꯡꯅꯒꯗꯒꯦ ꯍꯥꯏꯕꯒꯤ ꯌꯥꯝꯅ ꯑꯆꯦꯠꯄ ꯐꯤꯔꯦꯞ ꯑꯃ ꯑꯩꯈꯣꯏ ꯂꯧꯃꯤꯟꯅꯕ ꯃꯊꯧ ꯇꯥꯏ꯫ ꯑꯗꯨꯒ ꯀꯜꯆꯔꯗ ꯑꯩꯅ ꯉꯁꯤ ꯎꯖꯕꯗ ꯋꯥꯔꯧꯕꯤꯕꯗꯤ ꯌꯥꯗꯦ, ꯃꯅꯤꯄꯨꯔꯒꯤ ꯀꯜꯆꯔ, ꯆꯠꯅꯕꯤ, ꯅꯥꯠ, ꯆꯠꯅꯕꯤ, ꯉꯁꯥꯏꯒꯤ ꯏꯁꯥꯒꯤ ꯂꯥꯏꯅꯤꯡ ꯂꯥꯏꯁꯣꯟꯁꯤꯡ ꯉꯥꯛꯅꯕ ꯍꯣꯠꯅꯕꯗ ꯃꯅꯤꯄꯨꯔꯗ ꯂꯩꯔꯤꯕ ꯑꯩꯈꯣꯏꯒꯤ ꯏꯃꯥ ꯏꯕꯦꯜꯁꯤꯡ, ꯏꯆꯦ ꯏꯆꯜꯁꯤꯡ, ꯑꯩꯈꯣꯏ ꯁꯤꯅ ꯑꯌꯥꯝꯕ 90%ꯗ ꯑꯩꯈꯣꯏ ꯃꯅꯤꯄꯨꯔꯒꯤ ꯁꯛꯇꯝꯁꯤꯡ ꯉꯥꯛꯅꯅꯕ ꯍꯣꯠꯅꯔꯛꯏ꯫ ꯑꯗꯨꯒ ꯅꯨꯄꯥꯁꯤꯡꯅ, ꯃꯔꯨꯑꯣꯏꯅ ꯅꯨꯄꯥꯁꯤꯡꯅ ꯆꯥꯎꯆꯠ ꯆꯠꯄꯒꯤꯔ ꯅꯠꯇ꯭ꯔꯒꯅ ꯁꯥꯗ ꯂꯥꯟꯗ ꯍꯦꯟꯅ ꯀꯩꯅꯣ ꯇꯧꯔꯨꯕꯒꯤꯔ, ꯁꯤꯒꯨꯝꯕ ꯉꯥꯛꯄꯒꯤ ꯀꯜꯆꯔꯁꯦ ꯈꯔ ꯈꯔ ꯑꯩꯈꯣꯏ ꯍꯟꯊꯔꯒ ꯂꯥꯛꯏ꯫ ꯉꯁꯤꯃꯛꯇꯗ ꯏꯃꯥꯒꯤ ꯂꯩ ꯀꯠꯄꯅꯦꯅ ꯂꯥꯛꯏꯕꯁꯤꯡꯁꯤꯗ ꯏꯃꯥ ꯃꯔꯛꯇꯒꯤ ꯐꯅꯦꯛ ꯃꯌꯦꯛ ꯅꯥꯏꯕ ꯁꯦꯠꯄ ꯑꯃꯠꯇ ꯂꯥꯛꯄꯤꯕ꯭ꯔꯅꯦ? ꯁꯤꯁꯤꯅ ꯇꯥꯛꯏꯅꯦꯕ ꯉꯁꯥꯏꯒꯤ ꯏꯃꯥꯁꯤꯡꯅ ꯇꯧꯔꯤꯕ ꯄꯣꯠꯁꯤꯡꯁꯦ ꯁꯤ ꯀꯔꯤꯅꯣ? ꯏꯃꯥ ꯏꯆꯦ ꯏꯆꯜꯁꯤꯡꯁꯤꯅ ꯀꯜꯆꯔꯁꯦ ꯀꯌꯥꯃꯨꯛ ꯌꯥꯝꯅ ꯃꯅꯤꯄꯨꯔꯒꯤ ꯀꯜꯆꯔꯁꯦ, ꯃꯩꯇꯩꯁꯤꯡꯒꯤ ꯀꯜꯆꯔ, ꯑꯩꯒꯤ ꯅꯥꯠꯀꯤ ꯑꯣꯏꯕ ꯄꯣꯠꯁꯤꯡꯁꯦ ꯀꯌꯥꯃꯨꯛ ꯌꯥꯝꯅ ꯄ꯭ꯔꯤꯖꯥꯕ ꯇꯧꯔꯒ ꯊꯝꯃꯦ ꯍꯥꯏꯕꯗꯣ ꯁꯤꯁꯤꯅ ꯃꯌꯦꯛ ꯂꯥꯔꯕ ꯈꯨꯗꯝꯅꯦꯕ꯫ ꯑꯗꯨꯅ ꯏꯃꯥꯁꯤꯡꯁꯤꯅ ꯇꯧꯔꯤꯕꯁꯤꯡꯅ ꯁꯨꯃꯥꯏꯅ ꯑꯩꯈꯣꯏꯁꯨ ꯇꯣꯉꯥꯟ ꯇꯣꯉꯥꯟꯕ ꯑꯩꯈꯣꯏꯒꯤ ꯂꯥꯛꯏꯕ ꯑꯩꯈꯣꯏꯒꯤ ꯃꯔꯨꯞ ꯃꯄꯥꯡꯁꯤꯡ, ꯑꯍꯜ ꯂꯃꯟꯁꯤꯡꯁꯨ ꯌꯥꯝꯅ ꯍꯦꯟꯅ ꯇꯧꯔꯒꯗꯤ ꯅꯥꯠꯀꯤ ꯆꯠꯅꯕꯤꯗꯁꯨ ꯌꯥꯝꯅ ꯑꯩꯈꯣꯏꯅ ꯑꯆꯧꯕ ꯔꯣꯜ ꯑꯃ ꯂꯧꯒꯅꯤ ꯍꯥꯏꯕꯁꯤꯁꯨ ꯑꯩ ꯊꯥꯖꯖꯩ꯫ ꯑꯩ ꯊꯣꯏꯗꯣꯛꯅ ꯁꯥꯡꯅ ꯍꯥꯏꯖꯔꯣꯏꯒꯦ꯫ ꯑꯗꯨꯅ ꯄꯣꯁ ꯏꯀꯅꯃꯤ, ꯄꯣꯁ ꯋꯥꯔꯒꯤ ꯏꯀꯅꯃꯤꯁꯦ ꯃꯁꯤ ꯌꯥꯝ ꯆꯥꯎꯅ ꯈꯟꯅꯕ ꯑꯃ ꯃꯊꯧ ꯇꯥꯏ꯫ ꯍꯧꯖꯤꯛ ꯂꯩꯔꯤꯕ ꯐꯤꯕꯝꯁꯤꯗ ꯑꯩꯈꯣꯏꯅ ꯅꯠꯇꯕꯤꯗ ꯃꯥꯅ ꯃꯥꯅ ꯆꯠꯅꯤꯡꯕ, ꯃꯥꯅ ꯃꯥꯅ ꯑꯄꯥꯝꯕ ꯃꯥꯏꯀꯩꯔꯣꯝꯗ ꯆꯠꯈ꯭ꯔꯒꯗꯤ ꯑꯩꯈꯣꯏ ꯇꯨꯡꯒꯤ ꯄꯣꯠꯃꯤꯠꯂꯣꯟ, ꯁꯦꯟꯃꯤꯠꯂꯣꯟꯒꯤ ꯐꯤꯕꯝꯁꯤ ꯁꯣꯛꯊꯔꯛꯇꯨꯅ ꯑꯩꯈꯣꯏꯒꯤ ꯂꯩꯈꯥ ꯇꯥꯔꯕ ꯈꯨꯟꯅꯥꯏ ꯑꯁꯦ ꯍꯦꯟꯅ ꯍꯦꯟꯅ ꯂꯩꯈꯥ ꯇꯥꯔꯛꯀꯅꯤ, ꯁꯦꯟ ꯌꯥꯎꯗꯅ꯫ ꯑꯗꯨꯒ ꯉꯁꯥꯏꯒꯤ ꯏꯀꯅꯃꯤꯒꯤ ꯐꯤꯕꯝ ꯐꯠꯇꯅ ꯑꯩꯈꯣꯏꯅ ꯀꯔꯤꯒꯨꯝꯕ ꯊꯕꯛ ꯑꯃꯠꯇ ꯇꯧꯕ ꯉꯝꯂꯣꯏ ꯍꯥꯏꯕꯁꯦ ꯃꯁꯤ ꯑꯩꯅ ꯁꯨꯃꯥꯏꯅ ꯇꯦꯟꯇꯛꯅ ꯑꯩꯈꯣꯏꯒꯤ ꯑꯦꯒ꯭ꯔꯤꯀꯜꯆꯔ ꯑꯦꯟ ꯑꯦꯂꯥꯏꯠꯀꯤ ꯁꯦꯛꯇꯔꯗ ꯎꯖꯔꯨꯕ ꯁꯤꯒꯤ ꯁꯦꯟꯃꯤꯠꯂꯣꯟꯒꯤ ꯁꯣꯟꯊꯔꯛꯏꯕ ꯃꯌꯥꯝꯁꯦ ꯁꯤ ꯎꯔꯨꯕꯁꯤ ꯑꯣꯏꯔꯒ ꯑꯩ ꯁꯨꯃꯥꯏꯅ ꯎꯖꯕꯅꯤ꯫ ꯑꯩ ꯌꯥꯝ ꯁꯥꯡꯅ ꯉꯥꯡꯖꯔꯣꯏꯒꯦ, ꯃꯌꯥꯝ ꯌꯥꯝ ꯋꯥꯔꯕꯅꯤꯅ ꯃꯇꯥꯡ ꯑꯁ꯭ꯋꯥꯏꯗ ꯃꯐꯝ ꯆꯥꯕ ꯑꯃꯗ ꯑꯩꯈꯣꯏꯒꯤ ꯂꯨꯞꯁꯤꯡꯒꯤ ꯂꯤꯗꯔꯁꯤꯡ, ꯀꯩꯅꯣ ꯃꯌꯥꯝꯁꯤꯡꯁꯦ ꯐꯖꯅ ꯐꯝꯃꯤꯟꯅꯔꯒ ꯑꯩꯈꯣꯏꯁꯨ ꯉꯁꯥꯏꯒꯤ ꯕ꯭ꯔꯦꯟꯁ꯭ꯇꯣꯔꯃꯤꯡ ꯁꯦꯁꯟ ꯑꯃ ꯇꯧꯕ ꯌꯥꯏ, ꯑꯗꯨꯒ ꯗꯤꯕꯦꯠ ꯇꯧꯅꯕ ꯌꯥꯏ꯫ ꯑꯩꯈꯣꯏ ꯃꯁꯦꯟ ꯑꯩꯈꯣꯏ ꯄꯨꯊꯣꯛꯅꯔꯒ ꯉꯥꯡꯊꯠꯅꯒꯗꯕꯅꯤ꯫ ꯁꯥꯏꯠ ꯁꯥꯏꯠ ꯑꯃ, ꯑꯅꯤ, ꯑꯍꯨꯝ, ꯃꯔꯤ ꯈꯥꯡꯅꯔꯒ ꯑꯩꯈꯣꯏꯁꯦ ꯀꯦꯄꯥꯁꯤꯇꯤ ꯕꯤꯜꯗꯤꯡ ꯑꯃ ꯆꯪꯉꯤ꯫ ꯑꯩꯈꯣꯏꯒꯤ ꯀꯣꯛꯁꯤꯡꯁꯦ ꯅꯍꯥꯟꯋꯥꯏ ꯑꯩꯅ ꯉꯁꯤ ꯆꯍꯤ 10, 20ꯗꯒꯤ ꯈꯪꯈꯤꯕ ꯄꯣꯠꯇꯣ ꯍꯟꯖꯟ ꯍꯟꯖꯟ ꯁ꯭ꯋꯥꯏꯗ ꯁꯨꯝ ꯅꯩꯅꯕ ꯌꯥꯗꯦ ꯍꯥꯏꯕ꯫ ꯑꯩꯈꯣꯏꯁꯦ ꯑꯞꯗꯦꯠ ꯇꯧꯕ ꯑꯃ ꯆꯪꯉꯤ, ꯂꯥꯏꯔꯤꯛ ꯄꯥꯕ ꯑꯃ ꯆꯪꯉꯤ, ꯁꯣꯁꯤꯌꯦꯜ ꯃꯦꯗꯤꯌꯥꯗ ꯂꯩꯔꯤꯕ ꯃꯅꯤꯄꯨꯔꯒꯤ ꯈꯨꯟꯅꯥꯏꯁꯤ ꯀꯔꯤꯅꯣ ꯐꯖꯅ ꯅꯩꯅꯔꯀꯥꯟꯗ ꯑꯩꯈꯣꯏꯒꯤ ꯍꯧꯖꯤꯛ ꯍꯧꯖꯤꯛ ꯍꯣꯡꯉꯛꯏꯕ ꯇ꯭ꯔꯦꯟꯁꯤꯅ ꯀꯔꯤꯅꯣꯁꯤ ꯈꯪꯉꯀꯥꯟꯗ, ꯂꯩꯈꯥꯏꯔꯀꯥꯟꯗ, ꯆꯨꯝꯒꯥꯏꯔꯀꯥꯟꯗ, ꯃꯗꯨꯗꯩ ꯇꯥꯔꯤꯕ ꯃꯆꯨꯝ ꯑꯐꯕ ꯀꯩꯅꯣꯗꯣ, ꯃꯗꯨ ꯈꯟꯅꯔꯒ ꯅꯩꯅꯔꯒ ꯑꯩꯈꯣꯏ ꯃꯁꯦꯟꯁꯦ ꯗꯤꯕꯦꯠ ꯇꯧꯊꯣꯛꯅꯕ ꯑꯃ ꯆꯪꯉꯦꯕ꯫ ꯍꯟꯖꯟ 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 ꯄꯣꯠꯁꯦ ꯌꯥꯗꯕ ꯄꯣꯠ ꯂꯥꯛꯑꯕꯅꯤꯅ, ꯍꯧꯖꯤꯛꯀꯤ ꯃꯤꯔꯣꯟꯁꯤꯒ ꯑꯩꯈꯣꯏꯒ ꯁꯝꯅꯔꯤꯕ꯭ꯔꯥ ꯁꯝꯅꯗꯕ꯭ꯔꯥ, ꯑꯩꯈꯣꯏꯅ ꯂꯨꯞ ꯇꯧꯔꯤꯅꯦꯅ ꯇꯧꯔꯤꯁꯤꯡꯁꯦ ꯑꯩꯈꯣꯏꯒ ꯃꯤꯒ ꯁꯝꯅꯔꯤꯕ꯭ꯔꯥ ꯁꯝꯅꯗꯕ꯭ꯔꯥ ꯍꯥꯏꯕꯅꯆꯤꯡꯕꯁꯦ ꯌꯥꯝꯅ ꯁ꯭ꯋꯥꯏꯗ ꯑꯩꯈꯣꯏꯁꯦ ꯏꯚꯥꯂꯨꯑꯦꯁꯟ ꯇꯧꯕ ꯑꯃ ꯆꯪꯉꯤ ꯍꯥꯏꯕꯁꯤꯁꯨ ꯑꯩꯒꯤ ꯑꯣꯏꯕ ꯏꯆꯝ ꯆꯝꯕ ꯑꯣꯕꯖꯔꯕꯦꯁꯟꯗꯨꯅꯤ꯫ ꯁꯤꯅ ꯐꯥꯏꯅꯦꯜꯅꯤ ꯍꯥꯏꯕꯗꯤ ꯅꯠꯆꯗꯦ꯫ ꯑꯩ ꯁꯨꯃꯥꯏꯅ ꯃꯇꯥꯡꯁꯤꯗ ꯌꯥꯝ ꯇꯦꯟꯅ ꯊꯝꯖꯔꯒ, ꯃꯇꯥꯡ ꯁ꯭ꯋꯥꯏꯗ ꯏꯃꯥꯒꯤ ꯂꯩꯈꯤꯗꯕ ꯅꯨꯃꯤꯠ ꯑꯁꯤꯗ ꯏꯃꯥꯒꯤ ꯃꯐꯝꯗ ꯍꯩꯔꯥꯡ ꯂꯩꯔꯥꯡ ꯃꯅꯥ ꯑꯃꯇꯪ ꯀꯠꯄ ꯐꯪꯖꯕ ꯅꯆꯥ ꯅꯁꯨ ꯑꯣꯏꯕꯁꯤꯡꯁꯦ ꯌꯥꯝꯅꯃꯛ ꯂꯥꯏꯕꯛ ꯐꯔꯕꯅꯤ ꯍꯥꯏꯕꯁꯤ ꯊꯝꯖꯔꯒ ꯃꯇꯥꯡ ꯁ꯭ꯋꯥꯏꯗ ꯇꯦꯟꯁꯤꯟꯖꯔꯤ꯫ ꯄꯨꯝꯅꯃꯛꯄꯨ ꯈꯨꯔꯨꯝꯖꯔꯤ꯫ ꯊꯥꯒꯠꯆꯔꯤ, ꯑꯣꯖꯥ ꯒꯣꯄꯦꯜꯅ ꯋꯥꯐꯝ ꯈꯔ ꯊꯝꯕꯤꯔꯝꯕꯒꯤꯗꯃꯛꯇ꯫ ꯃꯁꯤꯒꯤ ꯃꯊꯪꯗ ꯋꯥꯉꯥꯡꯂꯣꯏ ꯑꯣꯏꯅ ꯑꯃꯨꯛ ꯀꯧꯁꯤꯟꯖꯔꯤ꯫ ꯏꯀꯥꯏ ꯈꯨꯝꯅꯖꯔꯤꯕꯤ ꯃꯤꯡ ꯑꯣꯏꯅ ꯄꯟꯖꯔꯕꯗ ꯌꯨꯝꯈꯥꯏꯕꯝ ꯀꯨꯟꯖꯔꯥꯅꯤ, President, All Manipur Women Voluntary Associationꯕꯨ ꯋꯥꯐꯝ ꯈꯔ ꯊꯝꯕꯤꯅꯅꯕꯒꯤꯗꯃꯛꯇ ꯀꯧꯁꯤꯟꯖꯔꯤ꯫ ꯉꯁꯤ ꯏꯃꯥ ꯀꯣꯝꯕꯤ ꯂꯩꯈꯤꯗꯕꯒꯤ 22ꯔꯛ ꯁꯨꯕ ꯅꯤꯡꯁꯤꯡ ꯊꯧꯔꯝ ꯑꯁꯤꯒꯤ ꯃꯌꯥꯏꯒꯤ ꯐꯝꯐꯝ ꯂꯥꯡꯗ ꯂꯦꯡꯁꯤꯟꯕꯤꯔꯤꯕꯤ ꯏꯀꯥꯏ ꯈꯨꯝꯅꯖꯔꯕꯤ ꯃꯤꯡ ꯑꯣꯏꯅ ꯄꯟꯖꯔꯕꯗ ꯏꯃꯥ ꯁꯣꯔꯩꯁꯝ ꯃꯦꯝꯆꯥ, ꯄ꯭ꯔꯁꯤꯗꯦꯟ, ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔ, ꯑꯃꯗꯤ ꯏꯃꯥ ꯑꯥꯔ ꯔꯦꯡꯁꯣꯉꯥꯛ ꯀꯣꯏꯔꯦꯡ, ꯄ꯭ꯔꯁꯤꯗꯦꯟ, ꯃꯩꯔꯥ ꯄꯥꯏꯕꯤ ꯋꯦꯜꯐꯤꯌꯔ ꯑꯦꯁꯣꯁꯤꯌꯦꯁꯟ ꯀꯪꯂꯩꯄꯥꯛ, ꯏꯃꯥ ꯑꯅꯤꯕꯨ ꯑꯍꯥꯟꯕꯃꯛꯇꯗ ꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅꯅ ꯃꯥꯡꯗ ꯂꯦꯡꯁꯤꯟꯕꯤꯔꯤꯕ ꯇꯣꯉꯥꯟ ꯇꯣꯉꯥꯟꯕ ꯂꯨꯞꯀꯤ ꯂꯨꯆꯤꯡꯕ, ꯂꯨꯆꯤꯡꯕꯤ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯊꯧꯔꯝ ꯑꯁꯤꯕꯨ ꯃꯤꯌꯥꯝꯗ ꯄꯥꯛ ꯁꯟꯅ ꯎꯍꯟꯕꯤꯔꯤꯕ, ꯇꯥꯍꯟꯕꯤꯔꯤꯕ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯏꯕꯨꯡ ꯏꯄ꯭ꯋꯥ, ꯏꯆꯤꯟ ꯏꯅꯥꯎ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯏꯔꯝꯗꯝ ꯃꯅꯤꯄꯨꯔ ꯅꯤꯡꯈꯥ ꯇꯝꯅ ꯅꯤꯡꯊꯧ ꯄꯥꯟꯕ ꯃꯔꯣꯝꯗꯣꯝ ꯂꯩꯖꯔꯝꯕ ꯂꯝꯗꯝ ꯑꯃꯅꯤ꯫ ꯑꯗꯨꯕꯨ ꯁꯣꯛ 1949ꯗ ꯏꯟꯗꯤꯌꯥꯅ ꯅꯝꯗꯅ ꯂꯧꯁꯤꯟꯈꯤꯕꯗꯒꯤ ꯑꯩꯈꯣꯏꯒꯤ ꯃꯤꯌꯥꯝꯁꯦ, ꯃꯤꯌꯥꯝꯁꯤꯕꯨ ꯉꯥꯛꯄꯤꯒꯗꯧꯔꯤꯕꯅꯤ ꯍꯥꯏꯗꯨꯅ ꯊꯥꯔꯛꯈꯤꯕ ꯏꯟꯗꯤꯌꯥꯒꯤ ꯁꯤꯐꯥꯏꯁꯤꯡ ꯑꯗꯨꯅ ꯑꯩꯈꯣꯏꯒꯤ ꯃꯤꯌꯥꯝꯕꯨ ꯐꯨꯅꯤꯡꯕ ꯃꯇꯝꯗ ꯐꯨꯕ, ꯍꯥꯠꯅꯤꯡꯕ ꯃꯇꯝꯗ ꯍꯥꯠꯄ, ꯅꯨꯄꯤ ꯑꯣꯏꯕꯤ ꯀꯌꯥꯒꯤ ꯏꯖꯠ ꯇꯦꯝꯁꯤꯡꯅꯔꯛꯄ ꯃꯇꯝꯗ ꯍꯧꯅꯔꯨꯕ ꯅꯥꯏꯗꯅ ꯊꯣꯛꯂꯛꯈꯤꯕ, ꯃꯆꯥꯁꯤꯡꯕꯨ ꯀꯟꯅꯅꯕꯒꯤꯗꯃꯛꯇ ꯊꯣꯛꯂꯛꯈꯤꯕ ꯑꯗꯨꯒꯨꯝꯂꯕ ꯏꯃꯥ ꯃꯩꯔꯥ ꯄꯥꯏꯕꯤꯁꯤꯡꯅꯤ꯫ ꯑꯗꯨꯕꯨ ꯄꯨꯋꯥꯔꯤꯒꯤ ꯇꯥꯡꯀꯛ ꯀꯌꯥꯗ ꯑꯩꯈꯣꯏ ꯅꯨꯄꯤ ꯈꯨꯟꯅꯥꯏꯅ ꯏꯔꯝꯗꯝꯁꯤꯒꯤ ꯂꯨꯔꯕ ꯆꯤꯔꯕ ꯇꯥꯟꯐꯝ ꯀꯌꯥꯗ ꯃꯥꯡꯖꯤꯟ ꯊꯥꯅ ꯍꯦꯛ ꯍꯦꯛ ꯊꯦꯡꯅꯗꯅ ꯂꯥꯛꯏ꯫ ꯉꯁꯤꯃꯛꯁꯨ ꯏꯔꯝꯗꯝ ꯑꯁꯤꯗ ꯊꯣꯛꯏꯕ ꯊꯧꯗꯣꯛ ꯋꯥꯊꯣꯛꯁꯤꯡꯁꯤꯗ ꯑꯩꯈꯣꯏ ꯅꯨꯄꯤ ꯈꯨꯟꯅꯥꯏꯅ ꯑꯆꯧꯕ ꯊꯧꯗꯥꯡ ꯂꯧꯗꯅ ꯊꯦꯡꯅꯗꯅ ꯂꯥꯛꯏ꯫ ꯑꯗꯨꯒꯨꯝꯕ ꯏꯔꯝꯗꯝ ꯑꯁꯤꯒꯤ ꯂꯣꯏ ꯂꯝꯒ ꯄꯥꯡꯀꯛ ꯑꯣꯏꯅ ꯂꯩꯔꯕ ꯂꯝꯗꯝ ꯑꯁꯤꯗ ꯃꯤꯑꯣꯠ ꯃꯤꯅꯩꯗꯨꯕꯨ ꯊꯦꯡꯅꯗꯅ ꯂꯥꯛꯈꯤꯕ ꯑꯗꯨꯒꯨꯝꯂꯕ ꯏꯃꯥ ꯀꯣꯝꯕꯤꯗꯣ, ꯏꯃꯥ ꯀꯣꯝꯕꯤꯒꯤ ꯆꯥꯗꯥ ꯅꯧꯗꯥ ꯑꯣꯏꯔꯤꯕ, ꯃꯆꯥ ꯃꯁꯨ ꯑꯣꯏꯔꯤꯕ ꯑꯩꯈꯣꯏꯅ ꯏꯃꯥꯅ ꯆꯠꯂꯝꯕ, ꯏꯃꯥꯅ ꯄꯥꯝꯃꯝꯕ, ꯏꯃꯥꯅ ꯀꯔꯤ ꯄꯥꯝꯃꯝꯃꯤ ꯍꯥꯏꯕꯗꯤ ꯃꯤꯑꯣꯠ ꯃꯤꯅꯩ ꯂꯩꯇꯕ, ꯍꯤꯡꯕꯒꯤ ꯋꯥꯍꯟꯊꯣꯛ ꯂꯩꯕ, ꯆꯥꯎꯈꯠꯄ, ꯅꯨꯡꯉꯥꯏꯕ, ꯇꯪꯗꯨ ꯂꯩꯇꯥꯕ, ꯃꯤꯒ ꯃꯤꯒ ꯈꯦꯠꯅꯕ ꯂꯩꯇꯕ ꯑꯗꯨꯒꯨꯝꯂꯕ ꯈꯨꯟꯅꯥꯏ ꯑꯃ ꯑꯣꯏꯅꯅꯕꯒꯤꯗꯃꯛꯇ ꯏꯃꯥꯅ ꯍꯣꯠꯅꯔꯝꯕ ꯊꯧꯗꯥꯡꯗꯣ ꯉꯁꯤ ꯏꯃꯥꯒꯤ ꯈꯨꯗꯨꯡ ꯏꯟꯖꯔꯛꯄ ꯑꯩꯈꯣꯏꯅ ꯏꯃꯥꯒꯤ ꯄꯥꯟꯗꯝꯗꯨ ꯐꯪꯅꯅꯕ ꯍꯣꯠꯅꯕ ꯍꯥꯏꯕꯁꯦ ꯑꯩꯈꯣꯏꯒꯤ ꯇꯉꯥꯏ ꯐꯗꯅ ꯇꯧꯗꯕ ꯌꯥꯗꯕ ꯊꯧꯗꯥꯡꯅꯤ꯫ ꯊꯦꯡꯁꯨ ꯊꯦꯡꯅꯔꯤ, ꯊꯦꯡꯁꯨ ꯊꯦꯡꯅꯈꯤꯒꯅꯤ꯫ ꯑꯗꯨꯕꯨ 2023 ꯃꯦꯒꯤ ꯇꯥꯡ 3ꯗꯒꯤ ꯏꯔꯝꯗꯝꯁꯤꯗ ꯊꯣꯛꯈꯤꯕ ꯈꯨꯠꯁꯦꯝꯒꯤ ꯂꯥꯜ ꯑꯁꯤꯅ, ꯄ꯭ꯔꯣꯛꯁꯤ ꯋꯥꯔ ꯑꯁꯤꯅ ꯑꯩꯈꯣꯏꯒꯤ ꯏꯔꯝꯗꯝꯁꯤꯗ ꯂꯩꯔꯤꯕ ꯑꯩꯈꯣꯏꯒꯤ ꯃꯤꯌꯥꯝꯁꯤ ꯑꯗꯨꯛꯀꯤ ꯃꯇꯤꯛ ꯋꯥꯔꯦ꯫ ꯃꯌꯨꯝ ꯃꯀꯩ ꯃꯩ ꯊꯥꯗꯣꯛꯄꯤꯈꯤꯗꯅ ꯉꯁꯤ ꯂꯥꯟꯖꯦꯟꯅꯔꯛꯇꯅ ꯂꯩꯔꯤꯕ ꯃꯌꯥꯝ ꯑꯃ ꯑꯋꯥꯕ ꯐꯤꯕꯝꯗ ꯂꯩꯔꯦ꯫ ꯂꯥꯟꯖꯦꯟꯅꯔꯛꯄꯗ ꯅꯠꯇꯅ ꯂꯥꯟꯖꯦꯟꯅꯗꯕ ꯑꯩꯈꯣꯏ ꯃꯌꯥꯝꯁꯨ ꯑꯗꯨꯛꯀꯤ ꯃꯇꯤꯛ ꯍꯥꯏꯅꯤꯡꯉꯥꯏ ꯂꯩꯇꯅ ꯋꯥꯔꯦ꯫ ꯃꯁꯤ ꯑꯩꯈꯣꯏ ꯀꯣꯛꯍꯟꯒꯦ ꯍꯥꯏ ꯇꯥꯔꯒꯗꯤ ꯑꯩꯈꯣꯏ ꯏꯔꯣꯝꯗꯣꯝ ꯂꯩꯖꯔꯕ ꯃꯇꯝ ꯅꯠꯇꯅ ꯑꯇꯣꯞꯄ ꯂꯝꯕꯦꯜ ꯂꯩꯇꯦ꯫ ꯑꯗꯨꯅ ꯑꯩꯈꯣꯏꯅ ꯍꯧꯖꯤꯛ ꯑꯩꯈꯣꯏ ꯃꯥꯡꯗ ꯇꯥꯔꯤꯕ, ꯑꯩꯈꯣꯏꯅ ꯊꯦꯡꯅꯒꯗꯧꯔꯤꯕꯁꯤ ꯀꯅꯥꯅꯣ, ꯑꯩꯈꯣꯏꯒꯤ ꯌꯦꯛꯅꯕꯁꯤ ꯀꯅꯥꯅꯣ, ꯑꯩꯈꯣꯏꯅ ꯆꯠꯀꯗꯧꯔꯤꯕ ꯂꯝꯕꯦꯜꯁꯤ ꯀꯗꯣꯝꯗ ꯆꯠꯀꯗꯧꯔꯤꯕꯅꯣ ꯍꯥꯏꯕꯁꯦ ꯌꯥꯝꯅ ꯈꯪꯃꯤꯟꯅꯕ ꯃꯊꯧ ꯇꯥꯏ꯫ ꯑꯗꯨꯅ ꯑꯩꯈꯣꯏꯅ ꯃꯇꯝ ꯂꯩꯕ ꯈꯤꯕꯤꯛꯇ ꯑꯩꯈꯣꯏꯅ ꯊꯕꯛ ꯑꯃ ꯇꯧꯕ ꯃꯇꯝꯗ ꯑꯩꯈꯣꯏ ꯇꯥꯟꯅꯔꯀꯥꯟꯗ ꯇꯧꯁꯤ, ꯇꯧꯅꯤꯡ ꯇꯧꯅꯤꯡꯕ ꯄꯪꯇꯧꯗ ꯇꯧꯒꯨꯝꯁꯤ꯫ ꯑꯩꯈꯣꯏꯒꯤ ꯌꯦꯛꯅꯕꯁꯦ ꯀꯅꯥꯅꯣ ꯍꯥꯏꯕꯁꯦ ꯑꯩꯈꯣꯏ ꯌꯥꯝꯅ ꯃꯨꯟꯅ ꯍꯧꯖꯤꯛꯇꯤ ꯈꯪꯉꯦ꯫ ꯅꯣꯡꯃ ꯅꯣꯡꯃꯒꯤ ꯃꯌꯦꯛ ꯁꯦꯡꯉꯛꯏꯕꯅꯤ꯫ ꯑꯗꯨꯅ ꯉꯁꯤ ꯊꯣꯛꯏꯕ ꯂꯥꯜ ꯑꯁꯤ ꯀꯅꯥꯅ ꯊꯣꯛꯍꯟꯕꯅꯣ? ꯏꯟꯗꯤꯌꯥ ꯒꯣꯔꯃꯦꯟꯅ꯫ ꯏꯟꯗꯤꯌꯥ ꯒꯣꯔꯃꯦꯟꯅ ꯂꯣꯏꯁꯤꯟꯒꯦ ꯍꯥꯏꯔꯕꯗꯤ ꯅꯣꯡꯃ ꯅꯤꯅꯤꯗ ꯂꯣꯏꯁꯤꯟꯕ ꯌꯥꯕꯗꯣ, ꯉꯁꯤ ꯐꯥꯎꯕꯗ ꯆꯍꯤ 3 ꯐꯥꯔꯛꯀꯗꯧꯔꯕ ꯐꯥꯎꯕ ꯁꯥꯡꯊꯔꯒ ꯊꯝꯃꯤꯁꯦ꯫ ꯑꯩꯈꯣꯏꯅ ꯑꯩꯈꯣꯏ ꯏꯔꯝꯗꯝ ꯃꯅꯤꯄꯨꯔꯁꯦ ꯀꯔꯝꯍꯥꯏꯅ ꯇꯧꯅ ꯅꯝꯊꯁꯤꯒꯦ, ꯀꯔꯝꯕ ꯃꯑꯣꯡꯗ ꯅꯝꯊꯔꯒ ꯊꯝꯁꯤꯒꯦ ꯍꯥꯏꯕꯁꯦ ꯏꯟꯗꯤꯌꯥ ꯒꯣꯔꯃꯦꯟꯒꯤ ꯄꯣꯂꯤꯁꯤ ꯑꯃ ꯑꯣꯏꯅ ꯂꯩꯔꯕꯅꯤ꯫ ꯉꯁꯤ ꯃꯌꯥꯝꯅ ꯁꯔꯀꯥꯔꯁꯦ PR ꯂꯥꯛꯄꯅ ꯍꯦꯟꯅ ꯐꯔꯦ, PR ꯂꯥꯛꯄꯅ ꯍꯦꯟꯅ ꯐꯔꯦ ꯍꯥꯏꯗꯅ ꯑꯃꯨꯛ ꯂꯥꯎꯏ꯫ PR ꯂꯥꯛꯑꯦ, PR ꯂꯥꯛꯑꯀꯥꯟꯗ ꯂꯩꯉꯥꯛ ꯁꯦꯝꯃꯣ, ꯂꯩꯉꯥꯛ ꯁꯦꯝꯃꯣ ꯍꯥꯏꯅ ꯑꯃꯨꯛ ꯂꯥꯎꯏ꯫ ꯑꯩꯈꯣꯏ ꯃꯤꯌꯥꯝꯁꯦ ꯁꯤꯗ ꯀꯔꯤꯅꯣ ꯈꯟꯅꯒꯗꯕ, ꯑꯗꯒꯤ ꯈꯟꯅꯔꯒ ꯇꯧꯗꯕ ꯃꯥꯟꯕ ꯑꯃꯈꯛ ꯂꯩꯕꯁꯦ, ꯃꯁꯤ ꯇꯧꯍꯟꯖꯅꯤꯡꯗꯦ꯫ ꯑꯩꯈꯣꯏꯒꯤꯗꯤ PR ꯂꯩꯔꯁꯨ, ꯂꯩꯉꯥꯛ ꯂꯩꯔꯁꯨ ꯆꯞ ꯃꯥꯟꯅꯩ꯫ ꯑꯩꯈꯣꯏꯅ ꯂꯩꯔꯤꯕꯁꯦ 1949ꯗꯒꯤ ꯏꯟꯗꯤꯌꯥꯒꯤ ꯃꯈꯥꯗ ꯂꯩꯔꯕꯅꯤꯅ ꯑꯩꯈꯣꯏꯁꯦ ꯆꯞ ꯃꯥꯟꯅꯩ ꯍꯥꯏꯕꯁꯦ ꯑꯩꯈꯣꯏ ꯉꯁꯤꯒꯤ ꯃꯤꯐꯝꯁꯤꯗ ꯊꯝꯖꯔꯤ꯫ ꯍꯧꯖꯤꯛ ꯃꯌꯥꯝꯅ ꯍꯥꯏꯅꯩ ꯂꯩꯉꯥꯛ ꯂꯥꯛꯑꯅꯦꯅ꯫ ꯍꯣꯏ, PRꯁꯦ ꯃꯇꯝ ꯁꯥꯡꯅ ꯂꯩꯕ ꯌꯥꯗꯦ, ꯂꯩꯉꯥꯛ ꯊꯨꯞꯆꯟꯒꯗꯣꯔꯤꯅꯤ ꯍꯥꯏ꯫ ꯂꯩꯉꯥꯛꯁꯤ ꯂꯥꯛꯑꯅꯤ ꯍꯥꯏꯕꯒꯤ ꯁꯥꯃꯤꯜ ꯑꯃꯈꯛ ꯐꯪꯕꯁꯦ, ꯃꯁꯤ ꯂꯩꯉꯥꯛꯁꯦ ꯂꯥꯛꯇꯅꯕꯒꯤꯗꯃꯛꯇ ꯏꯟꯗꯤꯌꯥꯅ ꯀꯔꯝꯕ ꯑꯔꯣꯟ ꯄꯣꯂꯤꯁꯤ ꯇꯧꯁꯤꯒꯦ ꯍꯥꯏꯁꯦ ꯈꯟꯗꯅ ꯂꯩꯔꯝꯃꯅꯦꯕ꯫ ꯑꯗꯨꯅ ꯑꯩꯈꯣꯏ ꯃꯤꯌꯥꯝꯁꯦ ꯁꯤꯗ ꯑꯩꯈꯣꯏ ꯌꯥꯝꯅ ꯏꯪꯅ ꯆꯤꯛꯅ ꯁꯥꯟꯇꯤ ꯂꯩꯅ ꯂꯩꯍꯟꯕ ꯃꯥꯜꯂꯀꯥꯟꯗ ꯍꯦꯛ ꯍꯦꯛ ꯀꯔꯤꯒꯨꯝꯕ ꯀꯥꯟꯗ ꯕꯨꯡ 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 ꯑꯃꯨꯛ ꯑꯃꯨꯛ ꯂꯥꯛꯍꯜꯂꯤꯕꯁꯦ, ꯃꯁꯤ ꯄꯣꯂꯤꯁꯤ ꯑꯃꯒꯤ ꯃꯈꯥꯗ ꯂꯥꯛꯍꯟꯕꯅꯤ꯫ ꯑꯗꯨꯅ ꯑꯩꯈꯣꯏ ꯃꯤꯠ ꯅꯥꯀꯣꯡ ꯁꯤꯡꯅ ꯑꯩꯈꯣꯏ ꯂꯩꯔꯤꯕ ꯂꯥꯟꯖꯦꯟꯅꯛꯇꯅ ꯂꯩꯔꯤꯕꯁꯤꯡꯁꯤꯅ ꯃꯥꯒꯤ ꯃꯥꯒꯤ ꯃꯁꯥ ꯃꯁꯥꯒꯤ ꯌꯨꯝꯗ ꯂꯩꯇ꯭ꯔꯤ ꯐꯥꯎꯗꯤ ꯑꯩꯈꯣꯏ ꯃꯤꯠ ꯅꯥ ꯁꯤꯡꯅ ꯑꯩꯈꯣꯏ ꯀꯔꯝꯕ ꯃꯑꯣꯡꯗ ꯆꯠꯀꯅꯤ, ꯀꯔꯝꯕ ꯂꯝꯕꯦꯟꯗ ꯆꯠꯂꯀꯥꯟꯗ ꯑꯩꯈꯣꯏꯅ ꯊꯦꯡꯅꯒꯗꯕ ꯑꯩꯈꯣꯏ ꯌꯦꯛꯅꯕꯁꯦ ꯀꯃꯥꯏꯅ ꯇꯧꯅ ꯊꯦꯡꯅꯒꯗꯒꯦ, ꯀꯃꯥꯏꯅ ꯇꯧꯅ ꯊꯦꯡꯅꯁꯤꯒꯦ ꯍꯥꯏꯕꯁꯦ ꯑꯩꯈꯣꯏ ꯅꯨꯄꯤ ꯑꯣꯏꯕꯤ, ꯑꯩꯈꯣꯏ ꯃꯔꯨꯑꯣꯏꯅ ꯅꯨꯄꯤꯁꯤꯡꯅ ꯍꯦꯟꯅ ꯑꯆꯧꯕ ꯊꯧꯗꯥꯡ ꯂꯧꯔꯕꯅꯤꯅ ꯑꯩꯈꯣꯏ ꯅꯨꯄꯤꯁꯤꯡꯁꯦ ꯌꯥꯝꯅ ꯒ꯭ꯌꯥꯟ ꯇꯥꯗꯕ ꯌꯥꯗꯦ꯫ ꯑꯗꯨꯅ ꯉꯁꯤꯗꯤ ꯑꯩꯈꯣꯏ ꯊꯧꯅꯥ ꯐꯕ ꯃꯌꯥꯝ ꯑꯃꯁꯨ ꯂꯩꯔꯦ꯫ ꯍꯟꯗꯛꯀꯤ ꯂꯥꯟꯁꯤꯗ ꯑꯗꯨꯛꯀꯤ ꯃꯇꯤꯛ ꯑꯩꯈꯣꯏꯒꯤ ꯅꯨꯄꯤꯁꯤꯡꯁꯦ ꯊꯧꯅꯥ ꯐꯩ ꯍꯥꯏꯕꯁꯦ ꯉꯁꯤ ꯃꯤꯌꯥꯝꯅ ꯈꯪꯈ꯭ꯔꯕꯅꯦꯕ꯫ ꯏꯟꯗꯤꯌꯥ ꯒꯣꯔꯃꯦꯟꯅ ꯈꯪꯈ꯭ꯔꯕꯅꯦꯕ ꯑꯩꯈꯣꯏ ꯅꯨꯄꯤꯁꯤꯡꯒꯤ ꯊꯧꯅꯥꯁꯦ꯫ ꯑꯗꯨꯅ ꯍꯟꯗꯛꯀꯤ ꯂꯥꯟꯁꯤꯁꯤꯗ ꯑꯩꯈꯣꯏ ꯅꯨꯄꯤ ꯈꯨꯟꯅꯥꯏꯅ ꯊꯦꯡꯅꯔꯝꯗꯕ ꯇꯥꯔꯒꯗꯤ ꯏꯔꯝꯗꯝꯁꯦ ꯈꯨꯟꯊꯥꯛ ꯂꯥꯝ ꯁꯤꯔꯝꯒꯗꯕꯅꯦꯕ꯫ ꯑꯗꯨꯅ ꯑꯩꯈꯣꯏ ꯍꯧꯖꯤꯛ ꯌꯥꯝꯅ ꯂꯨꯕ ꯇꯥꯟꯐꯝ ꯑꯃꯈꯛꯅꯤ ꯑꯩꯈꯣꯏꯅ ꯂꯦꯞꯄꯤꯕ ꯈꯨꯟꯅꯥꯏꯁꯤꯗ ꯂꯩꯔꯤꯕ ꯁꯛꯂꯣꯟꯁꯦ꯫ ꯃꯁꯤꯁꯤꯗ ꯑꯩꯈꯣꯏ ꯀꯔꯝꯍꯥꯏꯅ ꯇꯧꯅ ꯏꯔꯝꯗꯝꯁꯦ ꯃꯤꯑꯣꯠ ꯃꯤꯅꯩ ꯂꯩꯇꯕ, ꯑꯩꯈꯣꯏ ꯍꯤꯡꯕꯒꯤ ꯋꯥꯍꯟꯊꯣꯛ ꯂꯩꯕ ꯈꯨꯟꯅꯥꯏ ꯑꯃ ꯑꯣꯏꯅꯅꯕ ꯍꯣꯠꯅꯕꯗ ꯑꯩꯈꯣꯏ ꯅꯨꯄꯤꯁꯤꯡꯁꯦ ꯀꯔꯝꯕ ꯂꯝꯕꯦꯟꯗ ꯆꯠꯂꯀꯥꯟꯗ ꯑꯩꯈꯣꯏꯒꯤ ꯌꯦꯛꯅꯕꯁꯦ ꯀꯃꯥꯏꯅ ꯇꯧꯅ ꯃꯥꯏꯊꯤꯕ ꯄꯤꯁꯤꯒꯦ ꯍꯥꯏꯕꯒꯤ ꯋꯥꯈꯜꯂꯣꯟꯁꯦ ꯑꯩꯈꯣꯏ ꯆꯨꯡꯁꯤꯟꯃꯤꯟꯅꯔꯀꯥꯟꯗ ꯑꯩꯈꯣꯏ ꯊꯦꯡꯅꯃꯤꯟꯅꯁꯦ꯫ ꯍꯧꯈꯤꯕ ꯅꯨꯃꯤꯠ ꯇꯥꯗꯦ ꯍꯥꯏꯔꯤꯕ ꯕ꯭ꯔꯤꯇꯤꯁꯇꯣ ꯑꯩꯈꯣꯏ ꯅꯨꯄꯤ ꯈꯨꯟꯅꯥꯏꯅ ꯃꯥꯏꯊꯤꯕ ꯄꯤꯈ꯭ꯔꯤꯅꯤ꯫ ꯑꯗꯨꯅ ꯑꯗꯨꯒꯨꯝꯂꯕ ꯅꯨꯃꯤꯠ ꯇꯥꯗꯦ ꯍꯥꯏꯔꯤꯕ ꯕ꯭ꯔꯤꯇꯤꯁꯇꯨ ꯃꯥꯏꯊꯤꯕ ꯄꯤꯕ ꯉꯝꯈ꯭ꯔꯤꯕ ꯑꯩꯈꯣꯏ ꯅꯨꯄꯤ ꯈꯨꯟꯅꯥꯏꯅ ꯉꯁꯤ ꯏꯟꯗꯤꯌꯥ ꯒꯣꯔꯃꯦꯟꯅ ꯑꯩꯈꯣꯏꯗ ꯊꯥꯛꯂꯛꯏꯕ ꯂꯥꯡ, ꯑꯩꯈꯣꯏꯗ ꯇꯧꯔꯛꯂꯤꯕ ꯃꯑꯣꯡꯁꯦ, ꯃꯁꯤ ꯑꯩꯈꯣꯏ ꯊꯦꯡꯅꯅꯕ ꯑꯩꯈꯣꯏ ꯁꯦꯝ ꯁꯥꯗꯅꯁꯨ ꯂꯩꯔꯤ꯫ ꯍꯦꯟꯅ ꯊꯧꯅꯥ ꯂꯤꯡꯖꯦꯜ ꯂꯩꯅ, ꯋꯥꯈꯜꯂꯣꯟ ꯃꯥꯟꯅꯅ ꯑꯩꯈꯣꯏ ꯊꯧꯅꯥ ꯐꯅ ꯊꯦꯡꯅꯃꯤꯟꯅꯕꯒꯤ ꯇꯥꯡꯀꯛꯇꯨꯅꯤ ꯑꯩꯈꯣꯏꯗ ꯂꯩꯔꯤꯁꯦ꯫ ꯑꯗꯨꯅ ꯑꯩꯈꯣꯏ ꯄꯨꯟꯅ ꯊꯦꯡꯅꯃꯤꯟꯅꯁꯤ꯫ ꯑꯩꯈꯣꯏꯒꯤ ꯏꯔꯝꯗꯝ ꯑꯩꯈꯣꯏꯅ ꯉꯥꯛꯆꯕ ꯅꯠꯇꯅ ꯑꯇꯣꯞꯄ ꯀꯅꯥ ꯑꯃꯠꯇꯅ ꯂꯥꯛꯑꯒ ꯉꯥꯛꯄꯤꯔꯣꯏ꯫ ꯑꯗꯨꯅ ꯑꯩꯈꯣꯏ ꯏꯔꯝꯗꯝꯁꯤ ꯉꯥꯛꯆꯅꯕ ꯃꯅꯤꯄꯨꯔ ꯃꯨꯠꯊꯠꯅꯕ ꯍꯣꯠꯅꯔꯛꯏꯕꯁꯦ ꯃꯁꯤ ꯌꯥꯔꯣꯏ꯫ ꯑꯩꯈꯣꯏ ꯍꯥꯟꯅꯗꯒꯤ ꯑꯩꯈꯣꯏ ꯅꯤꯡꯈꯥ ꯇꯝꯅ ꯂꯩꯖꯔꯛꯄ ꯏꯔꯝꯗꯝ ꯃꯅꯤꯄꯨꯔꯅꯤ, ꯑꯩꯈꯣꯏ ꯄꯨꯋꯥꯔꯤ ꯂꯩꯖꯕ ꯏꯔꯝꯗꯝꯅꯤ ꯍꯥꯏꯕꯁꯦ ꯉꯁꯤ ꯃꯥꯂꯦꯝ ꯁꯤꯟꯕ ꯊꯨꯡꯅ ꯈꯪꯉꯕꯅꯤ꯫ ꯑꯗꯨꯅ ꯃꯩꯔꯥ ꯄꯥꯏꯕꯤꯒꯤ ꯃꯒꯨꯟꯁꯨ ꯃꯥꯂꯦꯝ ꯁꯤꯟꯕ ꯊꯨꯡꯅ ꯈꯪꯈ꯭ꯔꯕꯅꯤ꯫ ꯑꯗꯨꯅ ꯑꯩꯈꯣꯏ ꯅꯨꯄꯤ ꯈꯨꯟꯅꯥꯏꯅ ꯏꯔꯝꯗꯝꯁꯤ ꯀꯟꯅꯅꯕ ꯍꯣꯠꯅꯕꯗ ꯑꯆꯧꯕ ꯊꯧꯗꯥꯡ ꯂꯧꯕꯁꯤꯗꯒꯤ ꯍꯦꯟꯅ ꯍꯦꯟꯅ ꯆꯥꯎꯕ ꯊꯧꯗꯥꯡ ꯂꯧꯗꯅ ꯑꯩꯈꯣꯏ ꯏꯔꯝꯗꯝꯁꯤꯒꯤꯗ ꯂꯩꯔꯤꯕ ꯏꯆꯥ ꯏꯁꯨꯁꯤꯡ, ꯑꯗꯒꯤ ꯅꯨꯄꯤ ꯑꯣꯏꯕꯤ ꯀꯌꯥꯕꯨ ꯉꯥꯛ ꯁꯦꯟꯕ ꯍꯥꯏꯕꯁꯦ ꯃꯃꯥ ꯑꯣꯏꯕꯤꯁꯤꯡꯒꯤ ꯑꯆꯧꯕ ꯊꯧꯗꯥꯡꯅꯦꯅ ꯈꯜꯂꯀꯥꯟꯗ ꯌꯦꯛꯅꯕ ꯃꯌꯥꯝꯁꯦ ꯉꯥꯛꯊꯣꯛꯅꯅꯕ ꯑꯩꯈꯣꯏ ꯅꯨꯄꯤ ꯈꯨꯟꯅꯥꯏ ꯁꯦꯝ ꯁꯥꯃꯤꯟꯅꯔꯁꯤ꯫ ꯁꯦꯝ ꯁꯥꯕꯁꯤꯒꯤ ꯃꯊꯛꯇ ꯍꯦꯟꯅ ꯁꯦꯝ ꯁꯥꯔꯀꯥꯟꯗ ꯑꯩꯈꯣꯏ ꯏꯟꯗꯤꯌꯥ ꯒꯣꯔꯃꯦꯟꯅ ꯁꯥꯟꯅꯔꯛꯏꯕ ꯂꯥꯜꯂꯣꯡꯁꯦ ꯑꯩꯈꯣꯏ ꯈꯪꯉꯤ ꯍꯥꯏꯕꯁꯦ ꯑꯩꯈꯣꯏ ꯉꯁꯤꯁꯨ ꯄꯔꯥ ꯇꯝꯕꯤꯗꯅ ꯂꯥꯛꯏ꯫ ꯍꯦꯟꯅ ꯍꯦꯟꯅ ꯇꯝꯕꯤꯔꯛꯑꯀꯥꯟꯗ ꯏꯟꯗꯤꯌꯥ ꯒꯣꯔꯃꯦꯟꯁꯦ ꯑꯩꯈꯣꯏꯅ ꯄꯔꯥ, ꯑꯆꯧꯕ ꯄꯔꯥ ꯑꯃ ꯍꯟꯗꯛꯀꯤ ꯃꯇꯥꯡꯁꯤꯗ ꯈꯪꯍꯜꯂꯁꯤ꯫ ꯑꯗꯨꯅ ꯑꯩꯈꯣꯏ ꯅꯨꯄꯤ ꯈꯨꯟꯅꯥꯏ ꯊꯧꯅꯥ ꯍꯟꯕ ꯌꯥꯗꯦ꯫ ꯑꯗꯨꯅ ꯑꯩꯈꯣꯏ ꯏꯆꯥ ꯏꯁꯨ ꯆꯦꯛꯁꯤꯟꯗꯕ ꯌꯥꯗꯦ꯫ ꯑꯗꯨꯅ ꯍꯧꯖꯤꯛ ꯑꯩꯈꯣꯏ ꯄꯣꯂꯤꯁꯤ ꯑꯃꯒꯤ ꯃꯈꯥꯗ ꯀꯣꯛꯀꯤ ꯂꯥꯟꯅꯤ꯫ ꯀꯣꯛꯀꯤ ꯂꯥꯟꯁꯤꯗ ꯑꯩꯈꯣꯏꯒꯤ ꯑꯔꯣꯜ ꯑꯊꯨꯞ ꯈꯔꯗꯤ ꯊꯝꯖꯩ꯫ ꯑꯗꯨꯅ ꯑꯩꯈꯣꯏꯒꯤꯗꯤ ꯁꯣꯁꯤꯌꯦꯜ ꯃꯦꯗꯤꯌꯥꯁꯤꯗ ꯊꯥꯒꯠꯂꯛꯑꯀꯥꯟꯗ ꯇꯨꯡꯗ ꯀꯔꯤ ꯂꯥꯛꯀꯗꯒꯦ? ꯃꯁꯤꯃ ꯊꯥꯒꯠꯂꯨꯔꯀꯥꯟꯗ ꯑꯩꯈꯣꯏ ꯇꯨꯡꯁꯤꯗ ꯀꯔꯤ ꯂꯥꯛꯀꯅꯤ? ꯃꯁꯤ ꯇꯧꯔꯀꯥꯟꯗ ꯑꯩꯈꯣꯏ ꯇꯨꯡꯗ ꯑꯀꯥꯏꯕ ꯂꯥꯛꯀꯗ꯭ꯔꯥ ꯍꯥꯏꯕꯁꯦ ꯑꯃꯐꯥꯎ ꯈꯟꯗꯕ ꯑꯩꯈꯣꯏꯒꯤꯗꯤ꯫ ꯑꯗꯨꯅ ꯑꯩꯈꯣꯏꯒꯤ ꯈꯨꯟꯅꯥꯏꯁꯦ ꯍꯦꯛ ꯍꯦꯛ ꯑꯩꯈꯣꯏꯒꯤ ꯀꯔꯤ ꯑꯍꯜ ꯂꯃꯟꯅ ꯍꯥꯏꯅꯕ ꯆꯣꯡꯁꯤꯜꯂ ꯆꯣꯡꯁꯤꯜꯂꯒ ꯑꯩꯈꯣꯏ ꯃꯩꯔꯥꯟꯕꯤꯗꯧꯅ ꯆꯣꯡꯁꯤꯟ ꯆꯣꯡꯁꯤꯟꯕ ꯑꯃ ꯍꯦꯛꯇ ꯑꯩꯈꯣꯏ ꯌꯥꯎꯕ ꯑꯃ ꯌꯥꯎꯔꯤꯑꯕ꯫ ꯃꯁꯤ ꯑꯩꯈꯣꯏ ꯃꯃꯥꯁꯤꯡꯁꯤꯅ ꯃꯆꯥ ꯑꯣꯏꯕ ꯀꯌꯥꯁꯤ ꯏꯔꯦꯟꯅ ꯑꯦꯋꯥꯔꯅꯦꯁ ꯄꯤꯔꯀꯥꯟꯗ ꯑꯩꯈꯣꯏ ꯍꯦꯛ ꯍꯦꯛ ꯑꯁꯤꯕꯒꯤ ꯈꯌꯥꯠꯇ ꯇꯥꯗꯅꯕ ꯑꯩꯈꯣꯏ ꯍꯣꯠꯅꯃꯤꯟꯅꯁꯤ꯫ ꯑꯗꯨꯅ ꯑꯩꯈꯣꯏ ꯌꯥꯝꯅ ꯃꯔꯨ ꯑꯣꯏꯔꯤꯕꯗꯤ ꯑꯩꯈꯣꯏ ꯏꯃꯥ ꯃꯩꯔꯥ ꯄꯥꯏꯕꯤꯁꯤꯡꯁꯤꯒꯤ ꯑꯆꯧꯕ ꯊꯧꯗꯥꯡ ꯂꯩ꯫ ꯑꯗꯨꯅ ꯏꯃꯥꯁꯤꯡꯁꯤꯅ ꯑꯗꯨꯛꯀꯤ ꯃꯇꯤꯛ ꯋꯥꯈꯜꯂꯣꯟ ꯃꯥꯟꯅꯅ, ꯋꯥꯈꯜ ꯂꯧꯁꯤꯡ ꯂꯩꯅ ꯃꯆꯥꯁꯤꯡꯁꯤꯕꯨ ꯋꯥꯔꯛ ꯋꯥꯇꯦꯝꯗꯅ ꯉꯁꯥꯏꯒꯤ ꯆꯠꯀꯗꯕ ꯂꯝꯕꯦꯟꯁꯦ ꯈꯪꯅ ꯆꯠꯂꯕ ꯃꯇꯝꯗ ꯏꯔꯝꯗꯝ ꯑꯁꯦ ꯃꯥꯏ ꯄꯥꯛꯄ, ꯃꯅꯤꯡ ꯃꯈꯥ ꯇꯝꯕ ꯂꯩꯕꯥꯛ ꯑꯃ ꯑꯣꯏꯒꯅꯤ ꯍꯥꯏꯕꯁꯤ ꯊꯥꯖꯩ꯫ ꯑꯗꯨꯅ ꯑꯩꯈꯣꯏ ꯏꯔꯝꯗꯝ ꯑꯁꯤꯅ ꯃꯅꯤꯡ ꯃꯈꯥ ꯇꯝꯕ, ꯃꯤꯑꯣꯠ ꯃꯤꯅꯩ ꯂꯩꯇꯕ ꯑꯃ ꯑꯣꯏꯗ꯭ꯔꯤ ꯐꯥꯎꯗꯤ ꯑꯩꯈꯣꯏ ꯊꯧꯅꯥ ꯂꯤꯡꯖꯦꯜ ꯃꯥꯟꯅꯅ ꯄꯥꯡꯒꯜ ꯊꯧꯅꯥ ꯑꯔꯩꯕ ꯐꯨꯗꯣꯛꯇꯅ ꯑꯩꯈꯣꯏ ꯈꯣꯡꯐꯝ ꯆꯦꯠꯅ ꯂꯦꯞꯃꯤꯟꯅꯔꯀꯥꯟꯗ ꯏꯔꯝꯗꯝꯁꯤ ꯀꯟꯃꯤꯟꯅꯁꯤ ꯍꯥꯏꯕ ꯋꯥꯐꯝꯁꯤ ꯊꯝꯃꯒ ꯇꯦꯟꯁꯤꯟꯖꯔꯤ꯫ ꯄꯨꯝꯅꯃꯛꯄꯨ ꯏꯀꯥꯏ ꯈꯨꯝꯅꯕ ꯎꯠꯆꯔꯤ꯫ ꯊꯥꯒꯠꯆꯔꯤ ꯏꯆꯦ ꯌꯨꯝꯈꯥꯏꯕꯝ ꯀꯨꯟꯖꯔꯥꯅꯤꯅ ꯌꯥꯝꯅ ꯃꯔꯤꯛ ꯆꯨꯝꯕ ꯋꯥꯐꯝ ꯈꯔ ꯊꯝꯕꯤꯔꯝꯕꯒꯤꯗꯃꯛꯇ꯫ ꯃꯊꯪꯗ ꯑꯔꯣꯏꯕ ꯋꯥꯉꯥꯡꯂꯣꯏ ꯑꯣꯏꯅ ꯀꯧꯁꯤꯟꯖꯒꯦ꯫ ꯃꯤꯡ ꯑꯣꯏꯅ ꯄꯟꯖꯔꯕꯗ ꯋꯥꯡꯈꯦꯝ ꯗꯤꯄꯨ, ꯁꯦꯀ꯭ꯔꯦꯇꯔꯤ, ꯑꯃꯦꯁꯀꯣꯕꯨ ꯋꯥꯐꯝ ꯈꯔ ꯇꯦꯟꯇꯛꯅ ꯊꯝꯕꯤꯔꯅꯕꯒꯤꯗꯃꯛꯇ ꯀꯧꯁꯤꯟꯖꯔꯤ꯫ ꯊꯥꯒꯠꯆꯔꯤ꯫ ꯑꯍꯥꯟꯕꯃꯛꯇꯗ ꯑꯩꯒꯤ ꯃꯥꯡꯗ ꯂꯦꯡꯁꯤꯟꯕꯤꯔꯤꯕ ꯏꯃꯥ ꯏꯕꯦꯜ ꯑꯃꯗꯤ ꯉꯁꯤꯒꯤ ꯊꯧꯔꯝ ꯑꯁꯤꯒꯤ ꯃꯤꯊꯨꯡꯂꯦꯟ ꯑꯣꯏꯕꯤꯔꯤꯕ ꯏꯃꯥ ꯑꯅꯤꯕꯨꯁꯨ ꯏꯀꯣꯛ ꯅꯣꯟꯅ ꯈꯨꯔꯨꯝꯖꯔꯤ꯫ ꯂꯣꯏꯅꯅ ꯉꯁꯤꯒꯤ ꯑꯁꯤꯒꯨꯝꯕ 22ꯁꯨꯕ ꯏꯃꯥ ꯀꯣꯝꯕꯤꯒꯤ ꯑꯁꯤꯒꯨꯝꯕ ꯅꯤꯡꯁꯤꯡ ꯊꯧꯔꯝ ꯑꯁꯤꯗ ꯃꯤꯀꯨꯞ ꯑꯃꯇꯪ ꯑꯣꯏꯔꯕꯁꯨ ꯀꯔꯤꯒꯨꯝꯕ ꯄꯨꯛꯅꯤꯡꯒꯤ ꯋꯥꯔꯣꯜ ꯈꯔ ꯐꯣꯡꯗꯣꯛꯁꯤꯟꯅꯕꯒꯤ ꯇꯥꯟꯖꯥ ꯄꯤꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯏꯪ ꯀꯨꯝꯖꯥ 1947ꯀꯤ ꯃꯇꯨꯡꯗꯒꯤ ꯍꯣꯡꯂꯛꯂꯤꯕ ꯃꯅꯤꯄꯨꯔꯒꯤ ꯈꯨꯟꯅꯥꯏꯂꯣꯟ ꯑꯁꯤꯗ ꯑꯩꯈꯣꯏꯒꯤ ꯇꯣꯉꯥꯟ ꯇꯣꯉꯥꯟꯕ ꯑꯗꯨꯒꯨꯝꯕ ꯐꯤꯕꯝ ꯀꯌꯥꯃꯔꯨꯝ ꯉꯁꯤꯗꯤ ꯑꯩꯈꯣꯏ ꯍꯤꯔꯝ ꯈꯨꯗꯤꯡꯃꯛꯇ ꯁꯣꯠꯊꯔꯕ ꯂꯝꯗꯝ ꯍꯥꯏꯕꯗꯨ ꯉꯁꯤ ꯑꯩꯈꯣꯏꯒꯤ ꯃꯅꯤꯄꯨꯔ ꯑꯁꯤꯗ ꯊꯣꯛꯂꯤ꯫ ꯂꯝꯗꯝ ꯑꯁꯤꯗ ꯏꯪ ꯀꯨꯝꯖꯥ 1950ꯗꯒꯤ ꯍꯧꯔꯀꯥꯟꯗ ꯃꯅꯤꯄꯨꯔꯗ ꯃꯤꯑꯣꯠ ꯃꯤꯅꯩ ꯆꯠꯊꯕꯒꯤ ꯈꯝ ꯊꯦꯡꯕ ꯆꯩꯊꯦꯡ ꯂꯛꯇ ꯀꯠꯊꯣꯛꯈ꯭ꯔꯕ ꯏꯃꯥꯁꯤꯡꯒꯤ ꯊꯋꯥꯏ, ꯇꯥꯡꯂꯕ ꯊꯋꯥꯏꯁꯤꯡꯗꯨꯒꯤ ꯃꯅꯨꯡꯗ ꯏꯃꯥ ꯀꯣꯝꯕꯤꯅ ꯂꯧꯔꯝꯕ ꯑꯗꯨꯒꯨꯝꯕ ꯊꯧꯗꯥꯡꯁꯤꯡ ꯑꯃꯁꯨꯡ ꯉꯁꯤ ꯑꯩꯈꯣꯏꯅ ꯃꯤꯔꯣꯜꯅ ꯊꯦꯡꯅꯔꯤꯕ ꯏꯃꯥꯁꯤꯡꯅ ꯂꯧꯔꯤꯕ ꯊꯧꯗꯥꯡ, ꯊꯧꯗꯥꯡ ꯑꯅꯤꯁꯤꯒꯤ ꯃꯔꯛꯇ ꯑꯩꯈꯣꯏꯅ ꯈꯦꯠꯅꯕ ꯑꯗꯨꯁꯨ ꯑꯩꯈꯣꯏꯅ ꯅꯩꯅꯕ ꯑꯁꯨꯛꯀꯤ ꯃꯇꯤꯛ ꯃꯊꯧ ꯇꯥꯔꯦ ꯍꯥꯏꯕꯁꯤꯅꯤ꯫ ꯉꯁꯤ ꯏꯔꯝꯗꯝ ꯑꯁꯤꯗ ꯊꯣꯛꯂꯤꯕ ꯊꯧꯗꯣꯛ ꯑꯁꯤ ꯊꯣꯛꯍꯟꯅꯤꯡꯕ ꯊꯧꯗꯣꯛ ꯅꯠꯇꯦ, ꯑꯗꯨꯕꯨ ꯂꯤꯁꯥꯡ ꯁꯤꯠꯅ ꯆꯠꯊꯔꯛꯄ ꯑꯗꯨꯒꯨꯝꯕ ꯒꯚꯔꯟꯃꯦꯟꯠ ꯑꯣꯐ ꯏꯟꯗꯤꯌꯥꯒꯤ ꯈꯨꯖꯤꯟ ꯊꯧꯔꯥꯡ ꯑꯁꯤ ꯑꯩꯈꯣꯏ ꯈꯨꯗꯤꯡꯃꯛꯅ ꯈꯪꯃꯤꯟꯅꯕꯒ ꯂꯣꯏꯅꯅ ꯂꯝꯗꯝ ꯑꯁꯤꯒꯤ ꯍꯣꯡꯂꯛꯏꯕ ꯄꯨꯟꯁꯤ ꯃꯍꯤꯡ ꯑꯃꯁꯨꯡ ꯈꯨꯟꯅꯥꯏꯂꯣꯟꯕꯨꯁꯨ ꯑꯩꯈꯣꯏꯅ ꯅꯩꯅꯕ ꯑꯁꯨꯛꯀꯤ ꯃꯇꯤꯛ ꯃꯊꯧ ꯇꯥꯔꯤ꯫ ꯉꯁꯤꯒꯤ ꯂꯝꯗꯝ ꯑꯁꯤꯗ ꯍꯤꯡꯃꯤꯟꯅꯔꯤꯕ ꯑꯩꯈꯣꯏ ꯃꯤꯑꯣꯏ ꯈꯨꯗꯤꯡꯃꯛꯅ ꯂꯧꯒꯗꯕ ꯊꯧꯗꯥꯡꯁꯤꯡꯒꯤ ꯃꯅꯨꯡꯗ ꯏꯃꯥꯁꯤꯡꯒꯤ ꯊꯧꯗꯥꯡꯅ ꯑꯁꯨꯛꯀꯤ ꯃꯇꯤꯛ ꯍꯦꯟꯅ ꯆꯥꯎꯔꯛꯄ ꯑꯃꯁꯨꯡ ꯂꯝꯗꯝ ꯑꯁꯤꯒꯤ ꯁꯦꯟꯃꯤꯠꯂꯣꯟꯗ, ꯈꯨꯟꯅꯥꯏꯂꯣꯟꯗ ꯍꯤꯡꯉꯤꯕ ꯄꯨꯟꯁꯤ ꯃꯍꯤꯡꯒꯤ ꯑꯁꯤꯒꯨꯝꯕ ꯆꯠꯅꯕꯤ ꯅꯤꯌꯣꯝ ꯈ꯭ꯋꯥꯏ ꯈꯨꯗꯤꯡꯃꯛꯇ ꯁꯣꯠꯊꯔꯕ ꯈꯨꯟꯅꯥꯏ ꯑꯁꯦ ꯉꯁꯤꯗꯤ ꯑꯩꯈꯣꯏꯒꯤ ꯏꯃꯥꯁꯤꯡꯅ ꯀꯟꯕꯒꯤ ꯇꯉꯥꯏꯐꯗꯕ ꯑꯗꯣ ꯂꯥꯛꯑꯦ ꯍꯥꯏꯕꯁꯤꯃꯇꯪ ꯑꯍꯥꯟꯕ ꯑꯣꯏꯅ ꯊꯝꯖꯒꯦ꯫ Armed Forces Special Power Actꯀꯤ ꯆꯩꯊꯦꯡ ꯐꯪꯈ꯭ꯔꯕ ꯑꯃꯁꯨꯡ ꯃꯗꯨꯒꯤ ꯃꯤꯑꯣꯠ ꯃꯤꯅꯩꯒꯤ ꯃꯈꯥ ꯇꯥꯔꯛꯄ ꯑꯣꯏꯅ ꯉꯁꯤꯗꯤ ꯑꯩꯈꯣꯏꯒꯤ ꯂꯩꯔꯤꯕ ꯅꯥꯠ, ꯀꯜꯆꯔ ꯑꯃꯗꯤ ꯄꯨꯟꯁꯤ ꯃꯍꯤꯡꯗ ꯑꯆꯧꯕ ꯆꯩꯊꯦꯡ ꯀꯌꯥꯃꯔꯨꯝ ꯄꯤꯗꯨꯅ ꯂꯥꯛꯏ꯫ ꯏꯔꯝꯗꯝ ꯑꯁꯤꯗ ꯍꯧꯈꯤꯕ ꯃꯦꯒꯤ ꯑꯗꯨꯒꯨꯝꯕ ꯇꯥꯡ 3ꯗꯒꯤ ꯊꯣꯛꯂꯛꯈꯤꯕ ꯊꯧꯗꯣꯛ ꯑꯁꯤꯅ ꯉꯁꯤꯗꯤ ꯑꯩꯈꯣꯏ ꯈꯨꯗꯤꯡꯃꯛꯀꯤ ꯄꯨꯟꯁꯤ ꯃꯍꯤꯡꯗ ꯑꯆꯧꯕ ꯑꯋꯥꯕ ꯆꯩꯊꯦꯡ ꯀꯌꯥꯃꯔꯨꯝ ꯑꯩꯈꯣꯏꯗ ꯑꯗꯨꯃꯛ ꯄꯤꯗꯨꯅ ꯂꯥꯛꯏ꯫ ꯑꯗꯨꯕꯨ ꯑꯩꯈꯣꯏꯅ ꯃꯇꯥꯡꯁꯤꯗ ꯑꯩꯈꯣꯏꯅ ꯌꯥꯝꯅ ꯀꯨꯞꯅ ꯅꯩꯅꯒꯗꯕꯗꯤ, ꯑꯩꯈꯣꯏ ꯈꯨꯗꯤꯡꯃꯛꯅ ꯒꯚꯔꯟꯃꯦꯟꯠ ꯍꯥꯏꯕꯁꯦ ꯑꯩꯈꯣꯏ ꯈꯨꯗꯤꯡꯃꯛꯅ ꯄꯥꯝꯅꯗ꯭ꯔꯕ ꯑꯗꯨꯒꯨꯝꯕ ꯒꯚꯔꯟꯃꯦꯟꯠ ꯑꯃꯈꯛꯇꯤ ꯑꯣꯏꯔꯤ꯫ ꯑꯗꯨꯕꯨ ꯑꯩꯈꯣꯏꯒꯤ ꯈꯨꯟꯅꯥꯏꯂꯣꯟ ꯑꯁꯤꯗ ꯍꯪꯒꯗꯕ ꯋꯥꯍꯪꯂꯣꯟ ꯑꯗꯤ, ꯉꯁꯤꯒꯤ ꯑꯁꯤꯒꯨꯝꯕ ꯒꯚꯔꯟꯃꯦꯟꯠ ꯑꯁꯦ ꯀꯅꯥꯅ ꯁꯦꯝꯈꯤꯕ ꯒꯚꯔꯟꯃꯦꯟꯠꯅꯣ ꯍꯥꯏꯕꯁꯤꯅꯤ꯫ ꯒꯚꯔꯟꯃꯦꯟꯠ ꯁꯦꯝꯕꯗ ꯊꯧꯗꯥꯡ ꯂꯧꯔꯤꯕ ꯃꯤꯑꯣꯏꯁꯦ ꯀꯅꯥꯅꯣ? ꯒꯚꯔꯟꯃꯦꯟꯠꯁꯦ ꯀꯅꯥꯅ ꯑꯣꯏꯍꯜꯂꯛꯈꯤꯕꯅꯣ? ꯒꯚꯔꯟꯃꯦꯟꯠ ꯐꯠꯇ꯭ꯔꯦ ꯍꯥꯏꯗꯨꯅ ꯂꯥꯎꯔꯤꯕ ꯑꯩꯈꯣꯏꯁꯦ ꯀꯔꯝꯕ ꯃꯈꯜꯒꯤ ꯃꯤꯑꯣꯏꯕꯅꯣ ꯍꯥꯏꯕꯁꯦ ꯃꯁꯤꯁꯨ ꯅꯩꯅꯕ ꯃꯊꯧ ꯇꯥꯏ꯫ ꯆꯠꯂꯤꯕ ꯂꯩꯉꯥꯛ ꯑꯁꯦ ꯃꯔꯨꯑꯣꯏꯅ ꯑꯗꯨꯒꯨꯝꯕ ꯗꯦꯃꯣꯀ꯭ꯔꯦꯁꯤꯒꯤ ꯁꯤꯁꯇꯦꯝꯗ ꯉꯁꯤꯒꯤ ꯂꯩꯔꯤꯕ ꯏꯃꯥꯁꯤꯡꯅ ꯂꯧꯔꯤꯕ ꯊꯧꯗꯥꯡ ꯑꯃꯁꯨꯡ ꯑꯩꯈꯣꯏꯒꯤ ꯃꯤꯔꯣꯜꯅ ꯂꯧꯒꯗꯕ ꯊꯧꯗꯥꯡ ꯑꯅꯤꯁꯦ ꯑꯩꯈꯣꯏ ꯄꯨꯂꯞ ꯄꯨꯟꯅ ꯈꯪꯃꯤꯟꯅꯕ ꯑꯃꯈꯛ ꯃꯊꯧ ꯇꯥꯔꯛꯈꯤ꯫ ꯏꯔꯝꯗꯝ ꯑꯁꯤꯗ ꯊꯣꯛꯍꯟꯅꯤꯡꯉꯤꯕ ꯑꯗꯨꯒꯨꯝꯕ ꯇꯣꯉꯥꯟ ꯇꯣꯉꯥꯟꯕ ꯊꯧꯗꯣꯛ ꯋꯥꯊꯣꯛ ꯀꯌꯥꯃꯔꯨꯝ, ꯑꯗꯨꯒ ꯄꯥꯝꯗꯕ ꯊꯧꯗꯣꯛ ꯀꯌꯥꯃꯔꯨꯝꯁꯦ ꯉꯁꯤꯒꯤ ꯑꯁꯤꯒꯨꯝꯕ ꯂꯩꯔꯤꯕ ꯑꯗꯨꯒꯨꯝꯕ ꯍꯤꯡꯃꯤꯟꯅꯔꯤꯕ ꯑꯩꯈꯣꯏ ꯈꯨꯗꯤꯡꯃꯛꯅ ꯑꯣꯏꯍꯟꯕꯗꯁꯨ ꯑꯆꯧꯕ ꯑꯗꯨꯒꯨꯝꯕ ꯑꯁꯣꯏꯕ ꯑꯃꯗꯤ ꯑꯩꯈꯣꯏ ꯈꯨꯗꯤꯡꯃꯛ ꯂꯩꯃꯤꯟꯅꯔꯤ꯫ ꯑꯩꯈꯣꯏ ꯈꯨꯗꯤꯡꯃꯛ ꯑꯁꯦ ꯉꯁꯤꯗꯤ ꯑꯗꯨꯒꯨꯝꯕ ꯏꯀꯣꯅꯣꯃꯤ ꯁꯦꯛꯇꯔꯒꯤ ꯌꯥꯝꯅ ꯁꯥꯊꯤꯈ꯭ꯔꯕ ꯀꯔꯞꯁꯟꯒꯤ ꯈꯨꯗꯤꯡꯃꯛꯇ ꯈꯨꯟꯅꯥꯏꯂꯣꯟꯁꯤꯗ ꯑꯩꯈꯣꯏ ꯈꯨꯗꯤꯡꯃꯛꯇꯤ ꯌꯥꯎꯔꯤ ꯍꯥꯏꯕꯁꯤꯅꯤ꯫ ꯉꯁꯤ ꯑꯩꯈꯣꯏ ꯈꯨꯗꯤꯡꯃꯛꯅ ꯄꯥꯝꯗ꯭ꯔꯤꯕ ꯒꯚꯔꯟꯃꯦꯟꯠ ꯑꯁꯦ ꯑꯣꯏꯍꯜꯂꯛꯈꯤꯕ ꯃꯇꯝꯗ ꯏꯃꯥꯁꯤꯡ, ꯃꯔꯨꯑꯣꯏꯅ ꯊꯤꯡꯃꯤꯟꯅꯒꯗꯕ ꯑꯩꯈꯣꯏ ꯈꯨꯗꯤꯡꯃꯛꯅ ꯂꯧꯒꯗꯕ ꯊꯧꯗꯥꯡ ꯑꯗꯣ ꯑꯗꯨꯝꯇꯪ ꯑꯩ ꯃꯇꯦꯛ ꯑꯃꯇꯪ ꯑꯩ ꯄꯟꯖꯔꯝꯒꯦ, ꯌꯥꯝꯅ ꯁꯥꯡꯅꯗꯤ ꯄꯟꯖꯔꯣꯏ꯫ ꯑꯩꯈꯣꯏꯅ ꯏꯂꯦꯛꯁꯟꯒꯤ ꯃꯇꯝꯗ ꯑꯩꯈꯣꯏꯁꯦ ꯃꯔꯨꯑꯣꯏꯕ ꯋꯥꯍꯪ ꯑꯃꯈꯛꯇꯤ ꯑꯩꯈꯣꯏꯁꯦ ꯏꯂꯦꯛꯁꯟ ꯌꯥꯎꯒꯗ꯭ꯔꯥ ꯅꯠꯇ꯭ꯔꯒꯅ ꯏꯂꯦꯛꯁꯟ ꯌꯥꯎꯔꯣꯏꯗ꯭ꯔꯥ ꯍꯥꯏꯕꯗꯨꯅꯤ꯫ ꯉꯁꯤꯒꯤ ꯂꯩꯔꯤꯕ ꯑꯗꯨꯒꯨꯝꯕ PRꯒꯤ ꯁꯥꯁꯟ ꯑꯁꯦ ꯄꯥꯝꯗ꯭ꯔꯦ ꯍꯥꯏꯕ ꯇꯥꯔꯒꯁꯨ ꯑꯩꯈꯣꯏꯅ ꯂꯧꯒꯗꯕ ꯐꯤꯔꯦꯞꯁꯦ ꯀꯔꯤꯅꯣ? ꯆꯠꯂꯤꯕ ꯁꯤꯁꯇꯦꯝ ꯑꯁꯤꯗ ꯏꯪ ꯀꯨꯝꯖꯥ 1949ꯒꯤ ꯃꯇꯨꯡꯗ ꯑꯩꯈꯣꯏꯒꯤ ꯍꯣꯡꯉꯛꯏꯕ ꯈꯨꯟꯅꯥꯏꯂꯣꯟ ꯑꯁꯤꯗ ꯑꯩꯈꯣꯏꯁꯦ ꯀꯌꯥꯝ ꯌꯥꯝꯅ ꯅꯩꯅꯈ꯭ꯔꯕꯒꯦ? ꯑꯃꯁꯨꯡ ꯍꯤꯡꯉꯤꯕ ꯄꯨꯟꯁꯤ ꯑꯁꯤꯗ ꯑꯩꯈꯣꯏꯁꯦ ꯑꯗꯨꯃꯛ ꯉꯁꯤꯒꯤ ꯒꯚꯔꯟꯃꯦꯟꯠ ꯑꯁꯤ ꯂꯧꯈꯤꯒꯗ꯭ꯔꯥ ꯍꯥꯏꯕꯒꯤ ꯐꯤꯔꯦꯞ ꯑꯗꯣ ꯃꯤꯌꯥꯝ ꯄꯨꯝꯅꯃꯛꯅ ꯂꯧꯍꯟꯅꯤꯡꯏ꯫ ꯑꯩꯈꯣꯏꯅ ꯂꯝꯗꯝ ꯑꯁꯤꯗ ꯍꯦꯛ ꯈꯪꯉꯛꯄꯗꯒꯤ ꯍꯧꯔꯀꯥꯟꯗ ꯉꯁꯤ ꯐꯥꯎꯕꯗ ꯒꯚꯔꯟꯃꯦꯟꯠ ꯑꯣꯐ ꯏꯟꯗꯤꯌꯥꯒꯤ ꯑꯅꯤꯡꯕ ꯑꯄꯥꯝꯕ ꯈꯨꯗꯤꯡꯃꯛ ꯆꯠꯊꯗꯨꯅ ꯂꯥꯛꯈꯤ, ꯑꯃꯁꯨꯡ ꯑꯩꯈꯣꯏꯁꯦ ꯃꯔꯖꯔ ꯑꯦꯒ꯭ꯔꯤꯃꯦꯟꯠ ꯑꯃꯗ ꯁꯥꯏꯟ ꯇꯧꯈ꯭ꯔꯕ ꯏꯁꯥꯒꯤ ꯏꯐꯨꯔꯨꯞꯀꯤ ꯑꯣꯏꯕ ꯋꯥꯔꯤ ꯑꯃꯁꯨꯡ ꯏꯁꯥꯒꯤ ꯏꯇꯤꯍꯥꯁꯇ ꯃꯌꯦꯛ ꯁꯦꯡꯅ ꯂꯩꯖꯕ ꯂꯝꯗꯝ ꯑꯃꯅꯦ ꯍꯥꯏꯕꯗꯣ ꯀꯥꯎꯊꯣꯛꯈ꯭ꯔꯕ ꯃꯇꯨꯡꯗ, ꯑꯩꯈꯣꯏ ꯈꯨꯗꯤꯡꯃꯛꯅ ꯉꯁꯤꯗꯤ ꯒꯚꯔꯟꯃꯦꯟꯠ ꯑꯣꯐ ꯏꯟꯗꯤꯌꯥꯒꯤ ꯁꯥꯟꯅꯔꯤꯕ ꯄꯣꯂꯤꯇꯤꯛꯁ ꯈꯨꯗꯤꯡꯃꯛꯇ ꯑꯩꯈꯣꯏ ꯈꯨꯗꯤꯡꯃꯛꯁꯦ ꯌꯥꯎꯁꯤꯟꯗꯨꯅ ꯑꯗꯨꯒꯨꯝꯕ ꯉꯥꯏꯍꯥꯛꯇꯪꯒꯤ ꯑꯣꯏꯕ ꯑꯗꯨꯒꯨꯝꯕ ꯁꯥꯟꯅꯐꯝ ꯑꯃꯁꯨꯡ ꯃꯈꯣꯏꯒꯤ ꯑꯣꯏꯕ ꯇꯧꯅꯤꯡꯕ ꯇꯧꯐꯝ ꯑꯗꯨꯒꯨꯝꯕ ꯃꯐꯝ ꯑꯃꯈꯛ ꯑꯣꯏꯔꯤ ꯍꯥꯏꯕꯁꯤꯅꯤ꯫ ꯑꯩꯈꯣꯏ ꯈꯨꯗꯤꯡꯃꯛ ꯒ꯭ꯌꯥꯟ ꯇꯥꯃꯤꯟꯅꯕ ꯑꯃ ꯆꯪꯉꯤ꯫ ꯑꯗꯨꯒ 1949ꯒꯤ ꯃꯃꯥꯡꯗ ꯂꯩꯔꯝꯕ ꯃꯅꯤꯄꯨꯔꯗ ꯆꯤꯡ ꯑꯃꯁꯨꯡ ꯇꯝ ꯍꯥꯏꯕꯒꯤ ꯈꯥꯏꯗꯣꯛꯄꯒꯤ ꯋꯥꯈꯜꯂꯣꯟꯗꯁꯨ ꯂꯩꯔꯝꯗꯦ꯫ ꯑꯩꯈꯣꯏ ꯈꯨꯗꯤꯡꯃꯛꯇ ꯏꯍꯧ ꯀꯌꯥꯃꯔꯨꯝ ꯑꯩꯈꯣꯏ ꯈꯨꯗꯤꯡꯃꯛ ꯆꯞ ꯃꯥꯟꯅꯕ ꯊꯧꯗꯥꯡ ꯂꯧꯃꯤꯟꯅꯈꯤ꯫ ꯑꯗꯨꯕꯨ ꯉꯁꯤꯗꯤ ꯏꯔꯩꯕꯥꯛ ꯏꯐꯨꯔꯨꯞ ꯑꯁꯤꯗ ꯇꯣꯉꯥꯟ ꯇꯣꯉꯥꯟꯕ ꯃꯆꯦꯠ ꯃꯀꯥꯏ ꯑꯣꯏꯕꯒꯤ ꯋꯥꯈꯜꯂꯣꯟꯁꯤꯡꯅ ꯄꯤꯛ ꯊꯟꯗꯨꯅ ꯃꯅꯤꯄꯨꯔꯗ ꯆꯤꯡ ꯑꯃꯁꯨꯡ ꯇꯝ ꯍꯥꯏꯕꯁꯦ ꯈꯥꯏꯗꯣꯔꯛꯈꯤ꯫ ꯃꯁꯤꯃꯛ ꯑꯩꯈꯣꯏ ꯈꯨꯗꯤꯡꯃꯛꯅ ꯅꯩꯅꯗꯨꯅ ꯑꯃꯨꯛ ꯍꯟꯅ ꯃꯅꯤꯄꯨꯔꯒꯤ ꯍꯥꯟꯅꯒꯤ ꯁꯛꯇꯝ ꯑꯗꯣ ꯑꯣꯏꯃꯤꯟꯅꯅꯕ ꯍꯣꯠꯅꯕ ꯃꯇꯝꯗ ꯑꯆꯧꯕ ꯊꯧꯗꯥꯡ ꯑꯃꯈꯛ ꯆꯪꯉꯤ꯫ ꯂꯝꯗꯝ ꯑꯁꯤꯗ ꯍꯤꯡꯉꯤꯕ ꯄꯨꯟꯁꯤ ꯃꯍꯤꯡ ꯑꯁꯤꯗ ꯑꯩꯈꯣꯏ ꯈꯨꯗꯤꯡꯃꯛꯅ ꯏꯁꯥꯒꯤ ꯔꯥꯏꯠ ꯑꯃꯁꯨꯡ ꯀꯟꯁꯇꯤꯇ꯭ꯌꯨꯁꯟꯅ ꯄꯤꯔꯤꯕ ꯍꯛꯁꯤꯡ ꯅꯩꯅꯗꯨꯅ ꯑꯩꯈꯣꯏ ꯀꯅꯥꯅꯣ ꯍꯥꯏꯕꯁꯦ ꯋꯥꯍꯪ ꯑꯃꯃꯝꯇꯪ ꯑꯩꯈꯣꯏ ꯍꯪꯖꯕꯅ ꯑꯆꯨꯝꯕ ꯈꯣꯡꯊꯥꯡ ꯑꯣꯏꯔꯣꯏꯗ꯭ꯔꯥ ꯍꯥꯏꯕꯁꯤꯅꯤ꯫ ꯂꯝꯗꯝ ꯑꯁꯤꯒꯤ ꯒꯚꯔꯟꯃꯦꯟꯠ ꯑꯁꯤꯒꯤ ꯄꯣꯂꯤꯇꯤꯛꯁ ꯃꯈꯥꯗ ꯆꯠꯄ ꯇꯥꯔꯒꯗꯤ ꯉꯁꯤꯗꯤ ꯑꯩꯈꯣꯏꯒꯤ ꯀꯜꯆꯔꯒꯤ ꯃꯥꯡꯊꯔꯕ ꯈꯨꯟꯅꯥꯏ, ꯏꯗꯨꯀꯦꯁꯟ ꯁꯦꯛꯇꯔꯗ ꯃꯅꯤꯡ ꯍꯜꯂꯛꯏꯕ ꯑꯃꯁꯨꯡ ꯁꯦꯟꯃꯤꯠꯂꯣꯟꯗ ꯃꯅꯤꯡ ꯍꯜꯂꯛꯏꯕ ꯑꯁꯤꯒꯨꯝꯕ ꯐꯤꯕꯝ ꯑꯁꯤꯗ ꯑꯩꯈꯣꯏꯅ ꯊꯦꯡꯅꯒꯗꯕ ꯂꯥꯟ ꯑꯁꯦ ꯀꯔꯣꯝꯗꯅꯣ? ꯂꯝꯗꯝ ꯑꯁꯤꯗ ꯍꯤꯡꯃꯤꯟꯅꯔꯤꯕ ꯑꯩꯈꯣꯏ ꯈꯨꯗꯤꯡꯃꯛꯅ ꯉꯁꯤꯗꯤ ꯀꯔꯞꯁꯟꯒꯤ ꯑꯗꯨꯒꯨꯝꯕ ꯋꯥꯈꯜꯂꯣꯟ ꯈꯨꯗꯤꯡꯃꯛꯇ ꯆꯞ ꯆꯥꯕ ꯑꯗꯨꯒꯨꯝꯕ ꯂꯨꯞꯁꯤꯟꯗꯨꯅ ꯏꯂꯦꯛꯁꯟ ꯃꯇꯝꯗꯗꯤ ꯂꯥꯎꯔꯤꯕ ꯑꯩꯈꯣꯏ ꯈꯨꯗꯤꯡꯃꯛꯅ ꯍꯌꯦꯡꯗꯤ ꯃꯤꯅ ꯂꯩꯈꯤꯕ ꯌꯥꯕꯒꯤ ꯈꯨꯗꯣꯡꯆꯥꯕꯗꯣ ꯑꯩꯈꯣꯏ ꯈꯨꯗꯤꯡꯃꯛꯅ ꯄꯤꯔꯤ꯫ ꯍꯧꯔꯛꯐꯝꯗꯤ ꯑꯩꯈꯣꯏꯅꯤ꯫ ꯑꯩꯈꯣꯏ ꯒ꯭ꯌꯥꯟ ꯇꯥꯃꯤꯟꯅꯁꯤ꯫ ꯒꯚꯔꯟꯃꯦꯟꯠ ꯐꯠꯇ꯭ꯔꯦ, ꯒꯚꯔꯟꯃꯦꯟꯠ ꯀꯅꯥꯅ ꯁꯦꯝꯈꯤ? ꯑꯩꯈꯣꯏꯅ ꯁꯦꯝꯈꯤꯕꯅꯤ꯫ ꯐꯠꯇ꯭ꯔꯦ ꯍꯥꯏꯔꯤꯕ ꯒꯚꯔꯟꯃꯦꯟꯠꯗꯣ ꯍꯨꯟꯗꯣꯛꯄ ꯉꯝꯕꯒꯤ ꯋꯥꯈꯜꯂꯣꯟ ꯂꯩꯇꯕꯒꯤ ꯃꯔꯝꯁꯤꯅ ꯀꯔꯤꯒꯤꯅꯣ? ꯑꯁꯤꯒꯨꯝꯕ ꯋꯥꯈꯜꯂꯣꯟ ꯑꯁꯤ ꯅꯩꯅꯗꯨꯅ ꯑꯩꯈꯣꯏꯅ ꯒꯚꯔꯟꯃꯦꯟꯠ ꯑꯁꯦ ꯃꯁꯤꯒꯤ ꯆꯦꯟꯖꯦꯁ ꯑꯃ ꯍꯥꯏꯕ ꯇꯥꯔꯗꯤ ꯑꯩꯈꯣꯏ ꯏꯁꯥꯁꯤꯅꯤ꯫ ꯏꯍꯥꯟ ꯍꯥꯟꯕꯗ ꯑꯩꯈꯣꯏ ꯏꯁꯥꯁꯦ ꯍꯣꯡꯗꯣꯛꯄ ꯑꯃ ꯆꯪꯉꯤ꯫ ꯏꯁꯥꯒꯤ ꯈꯨꯟꯅꯥꯏꯂꯣꯟ, ꯏꯁꯥꯒꯤ ꯀꯜꯆꯔ ꯑꯃꯁꯨꯡ ꯏꯁꯥꯒꯤ ꯂꯩꯔꯤꯕ ꯐꯤꯕꯝ ꯈꯨꯗꯤꯡꯃꯛꯁꯦ ꯉꯥꯛꯃꯤꯟꯅꯒꯦ ꯑꯃꯁꯨꯡ ꯉꯥꯛꯃꯤꯟꯅꯁꯤ ꯍꯥꯏꯕ ꯇꯥꯔꯒꯗꯤ ꯁꯦꯟꯃꯤꯠꯂꯣꯟꯗꯒꯤ ꯍꯧꯔꯒ ꯈꯨꯗꯤꯡꯃꯛ ꯏꯗꯨꯀꯦꯁꯟ ꯁꯦꯛꯇꯔꯗ ꯂꯩꯔꯤꯕ ꯈꯨꯗꯤꯡꯃꯛ ꯑꯁꯦ ꯑꯩꯈꯣꯏꯅ ꯏꯍꯥꯟ ꯍꯥꯟꯅ ꯆꯦꯟꯖ ꯇꯧꯕ ꯑꯃ ꯆꯪꯉꯤ꯫ ꯑꯩꯈꯣꯏꯅ ꯆꯦꯟꯖ ꯇꯧꯗꯅ ꯑꯩꯈꯣꯏꯅ ꯀꯩꯗꯧꯅꯨꯡꯗ ꯍꯣꯡꯕ ꯉꯝꯃꯣꯏ꯫ ꯑꯩꯈꯣꯏꯒꯤ ꯂꯩꯔꯤꯕ ꯑꯁꯤꯒꯨꯝꯕ ꯏꯗꯨꯀꯦꯁꯟ ꯁꯦꯛꯇꯔꯁꯤꯗ ꯉꯁꯤ ꯐꯥꯎꯕꯗ ꯀꯌꯥꯝ ꯌꯥꯝꯕ ꯑꯩꯈꯣꯏꯒꯤ ꯄꯨꯋꯥꯔꯤ ꯅꯩꯅꯈ꯭ꯔꯕꯒꯦ? ꯑꯉꯥꯡꯁꯤꯡꯗ, ꯍꯧꯔꯛꯂꯤꯕ ꯑꯉꯥꯡꯁꯤꯡꯗ ꯉꯁꯤꯒꯤ ꯑꯗꯨꯒꯨꯝꯕ ꯍꯤꯁꯇ꯭ꯔꯤ ꯀꯌꯥꯝ ꯌꯥꯝꯅ ꯈꯪꯍꯟꯈ꯭ꯔꯕꯒꯦ? ꯈꯨꯟꯅꯥꯏꯂꯣꯟ ꯑꯃꯁꯨꯡ ꯂꯩꯔꯤꯕ ꯂꯝꯗꯝ ꯑꯗꯨꯒꯤ ꯄꯨꯟꯁꯤ ꯃꯍꯤꯡ ꯈꯨꯗꯤꯡꯃꯛ ꯍꯥꯏꯕꯁꯦ ꯂꯥꯏꯔꯤꯛꯇꯒꯤ ꯍꯧꯔꯛꯀꯗꯕꯅꯤ꯫ ꯃꯇꯥꯡꯁꯤꯗ ꯌꯥꯝꯅ ꯅꯤꯡꯁꯤꯡꯖꯅꯤꯡꯕ ꯑꯃꯅ, ꯑꯩꯈꯣꯏꯅ ꯁꯥꯎꯊ ꯑꯐ꯭ꯔꯤꯀꯥꯒꯤ ꯌꯥꯝꯅ ꯃꯃꯤꯡ ꯆꯠꯈ꯭ꯔꯕ ꯑꯗꯨꯒꯨꯝꯕ ꯃꯤꯑꯣꯏ ꯑꯃꯈꯛꯅ ꯊꯝꯕꯤꯔꯝꯃꯤ, ꯅꯦꯜꯁꯟ ꯃꯟꯗꯦꯂꯥꯅ ꯊꯝꯖꯔꯝꯕ ꯑꯗꯨꯒꯨꯝꯕ ꯋꯥꯐꯝ ꯑꯃꯈꯛꯅꯤ ꯑꯩꯅ ꯃꯇꯥꯡꯁꯤꯗ ꯄꯨꯈꯠꯆꯒꯗꯕꯁꯤ꯫ ꯄ꯭ꯔꯤꯊꯤꯕꯤꯗ ꯈ꯭ꯋꯥꯏꯗꯒꯤ ꯍꯦꯟꯅ ꯁꯛꯇꯤ ꯂꯩꯈ꯭ꯔꯕ ꯁꯦꯀꯦꯟ ꯋꯥꯔꯜ ꯋꯥꯔ ꯂꯣꯏꯔꯛꯄ ꯃꯇꯝꯗ ꯑꯩꯈꯣꯏꯅ ꯁꯤꯖꯤꯟꯅꯔꯤꯕ ꯈꯨꯠꯂꯥꯏ ꯑꯁꯦ ꯃꯇꯝꯗꯨꯒꯤ ꯌꯥꯝꯅ ꯁꯣꯐꯤꯁꯇꯤꯀꯦꯇꯦꯠ ꯑꯣꯏꯕ ꯑꯗꯨꯒꯨꯝꯕ ꯋꯤꯄꯟꯁ ꯑꯃꯅꯤ꯫ ꯍꯥꯏꯔꯤꯕ ꯑꯗꯨꯒꯨꯝꯕ ꯋꯤꯄꯟꯁꯇꯣ ꯃꯇꯝꯗꯨꯗ ꯊꯥꯗꯈꯤꯕ ꯑꯦꯇꯣꯝ ꯕꯣꯝ, ꯑꯦꯇꯣꯝ ꯕꯣꯝꯁꯤꯗꯒꯤ ꯍꯦꯟꯅ ꯁꯥꯊꯤꯕ ꯈꯨꯠꯂꯥꯏ ꯑꯃꯈꯛ ꯂꯩꯈꯤꯗꯦ꯫ ꯑꯗꯨꯕꯨ ꯉꯁꯤꯗꯤ ꯑꯦꯇꯣꯝ ꯕꯣꯝ ꯊꯥꯗꯈ꯭ꯔꯕ ꯖꯄꯥꯟꯗꯣ ꯑꯃꯨꯛ ꯍꯟꯅ ꯄ꯭ꯔꯤꯊꯤꯕꯤꯒꯤ ꯂꯩꯃꯥꯏꯗꯒꯤ ꯍꯧꯒꯠꯂꯛꯇꯨꯅ ꯑꯆꯧꯕ ꯑꯗꯨꯒꯨꯝꯕ ꯂꯩꯉꯥꯛ ꯑꯃꯈꯛ ꯀꯟꯕ ꯉꯝꯕꯒꯤ ꯈꯨꯗꯣꯡꯆꯥꯕ ꯑꯃ ꯄꯤꯔꯤ꯫ ꯑꯗꯨꯒ ꯂꯩꯃꯤꯟꯅꯔꯤꯕ ꯂꯩꯕꯥꯛ ꯈꯨꯗꯤꯡꯃꯛꯅ ꯖꯄꯥꯟꯕꯨꯁꯨ ꯏꯀꯥꯏ ꯈꯨꯝꯅꯕꯤꯔꯤ꯫ ꯑꯗꯨꯕꯨ ꯑꯩꯈꯣꯏꯒꯤ ꯂꯩꯕꯥꯛ ꯑꯁꯤꯗꯗꯤ ꯑꯗꯨꯒꯨꯝꯕ ꯑꯦꯇꯣꯝ ꯕꯣꯝꯗꯨꯗꯤ ꯅꯠꯇꯦ ꯊꯥꯗꯔꯛꯏꯕ ꯈꯨꯠꯂꯥꯏ ꯑꯁꯤ꯫ ꯑꯩꯈꯣꯏꯗ ꯊꯥꯗꯔꯛꯏꯕ ꯈꯨꯠꯂꯥꯏ ꯑꯁꯦ ꯀꯔꯤꯗ ꯈꯨꯠꯂꯥꯏꯗꯅꯣ ꯍꯥꯏ ꯀꯥꯟꯗ ꯏꯗꯨꯀꯦꯁꯟ ꯁꯦꯛꯇꯔꯗꯅꯤ꯫ ꯅꯦꯜꯁꯟ ꯃꯟꯗꯦꯂꯥꯅ ꯍꯥꯏꯔꯝꯕ ꯋꯥꯍꯩ ꯑꯃꯈꯛ, "Education is the most powerful weapon in the world." ꯄ꯭ꯔꯤꯊꯤꯕꯤꯒꯤ ꯈ꯭ꯋꯥꯏꯗꯒꯤ ꯍꯦꯟꯅ ꯁꯛꯇꯤ ꯂꯩꯔꯕ ꯈꯨꯠꯂꯥꯏꯁꯤꯡꯒꯤ ꯃꯅꯨꯡꯗ ꯏꯗꯨꯀꯦꯁꯟ ꯍꯥꯏꯕꯁꯤꯅꯤ꯫ ꯑꯗꯨꯕꯨ ꯉꯁꯤꯗꯤ ꯑꯩꯈꯣꯏꯒꯤ ꯂꯝꯗꯝ ꯑꯁꯤꯗ ꯀꯥꯏꯔꯛꯂꯤꯕ ꯈꯨꯗꯤꯡꯃꯛꯁꯦ, ꯃꯁꯦ ꯏꯗꯨꯀꯦꯁꯟꯁꯤꯒꯤ ꯑꯆꯧꯕ ꯊꯧꯗꯥꯡ ꯑꯃ ꯂꯩ꯫ ꯉꯁꯤꯒꯤ ꯑꯉꯥꯡꯁꯤꯡꯗ ꯑꯃꯨꯛꯇꯪ ꯌꯦꯡꯕꯤꯌꯨ, ꯑꯗꯨꯒ ꯑꯩꯈꯣꯏꯒꯤ ꯂꯩꯔꯤꯕ ꯑꯉꯥꯡꯁꯤꯡꯗ ꯃꯈꯣꯏꯗ ꯇꯝꯃꯤꯕ ꯂꯥꯏꯔꯤꯛꯁꯤꯡ ꯑꯃꯁꯨꯡ ꯍꯤꯁꯇ꯭ꯔꯤꯁꯤꯡ ꯅꯩꯅꯔꯛꯄ ꯃꯇꯝꯗ ꯑꯩꯈꯣꯏꯒꯤ ꯏꯗꯨꯀꯦꯁꯟ ꯀꯌꯥꯝ ꯌꯥꯝꯅ ꯇꯝꯕꯤꯈ꯭ꯔꯕꯒꯦ? ꯑꯩꯈꯣꯏꯒꯤ ꯏꯗꯨꯀꯦꯁꯟ ꯌꯥꯎꯗ꯭ꯔꯕ ꯈꯨꯟꯅꯥꯏ, ꯑꯗꯨꯒ ꯑꯩꯈꯣꯏꯒꯤ ꯅꯥꯠ ꯆꯠꯅꯕꯤ ꯀꯌꯥꯃꯔꯨꯝ ꯌꯥꯎꯈꯤꯗ꯭ꯔꯕ ꯈꯨꯟꯅꯥꯏ ꯑꯁꯤꯅ ꯑꯩꯈꯣꯏꯅ ꯀꯔꯝꯕ ꯄꯨꯋꯥꯔꯤꯒꯤ ꯇꯥꯡꯀꯛ ꯑꯃꯃꯨꯛ ꯁꯦꯝꯒꯗꯒꯦ? ꯑꯁꯨꯛꯀꯤ ꯃꯇꯤꯛ ꯆꯃꯝꯅꯕ ꯋꯥꯍꯪ ꯑꯃꯅꯤ꯫ ꯑꯗꯨꯅ ꯉꯁꯤꯒꯤ ꯑꯁꯤꯒꯨꯝꯕ 22ꯁꯨꯕ ꯏꯃꯥꯒꯤ ꯑꯁꯤꯒꯨꯝꯕ ꯅꯤꯡꯁꯤꯡ ꯊꯧꯔꯝ ꯑꯁꯤꯒꯤ ꯈꯨꯗꯣꯡꯆꯥꯕ ꯑꯃꯈꯛ ꯂꯧꯃꯤꯟꯅꯔꯒ ꯑꯩꯈꯣꯏꯗ ꯆꯦꯟꯁꯤꯜꯂꯛꯏꯕ ꯑꯃꯁꯨꯡ ꯀꯥꯏꯔꯛꯄ, ꯑꯀꯥꯏꯕ ꯄꯤꯔꯛꯏꯕ ꯈꯨꯗꯤꯡꯃꯛꯁꯦ ꯑꯩꯈꯣꯏ ꯈꯨꯗꯤꯡꯃꯛꯅ ꯊꯦꯡꯅꯅꯕ ꯇꯥꯟꯖꯥ ꯑꯃꯈꯛ ꯂꯧꯃꯤꯟꯅꯕꯒ ꯂꯣꯏꯅꯅ ꯏꯁꯥꯅ ꯏꯁꯥꯒꯤ ꯗꯥꯏꯇ ꯑꯃꯈꯛ ꯈꯪꯃꯤꯟꯅꯕꯒ ꯂꯣꯏꯅꯅ ꯑꯩ ꯑꯃꯁꯨꯡ ꯑꯩꯈꯣꯏꯒꯤ ꯍꯥꯏꯕ ꯋꯥꯈꯜꯂꯣꯟ ꯑꯁꯤꯗ ꯃꯥꯡꯖꯤꯟ ꯊꯥꯗꯨꯅ ꯑꯩꯈꯣꯏ ꯈꯨꯗꯤꯡꯃꯛꯀꯤ ꯃꯥꯟꯅꯕ ꯑꯃꯁꯨꯡ ꯑꯄꯨꯟꯕ ꯈꯨꯟꯅꯥꯏ ꯑꯃꯈꯛ ꯑꯣꯏꯕ ꯃꯇꯝꯗ ꯑꯩꯈꯣꯏ ꯈꯨꯗꯤꯡꯃꯛꯅ ꯂꯦꯞꯃꯤꯟꯅꯁꯤ ꯑꯃꯁꯨꯡ ꯃꯅꯤꯄꯨꯔꯒꯤ ꯄꯤꯔꯛꯏꯕ ꯁꯥꯐꯨꯁꯤꯡꯒꯤ ꯆꯩꯊꯦꯡ ꯑꯁꯤꯗ ꯑꯩꯈꯣꯏ ꯈꯨꯗꯤꯡꯃꯛꯇꯁꯨ ꯇꯣꯉꯥꯟ ꯇꯣꯉꯥꯟꯕ ꯑꯦꯖꯦꯟꯁꯤꯅ ꯑꯩꯈꯣꯏ ꯃꯔꯛꯇꯁꯨ ꯇꯣꯉꯥꯟ ꯇꯣꯉꯥꯟꯕ ꯂꯥꯂꯣꯡ ꯀꯌꯥꯃꯔꯨꯝ ꯁꯥꯟꯅꯔꯛꯏ꯫ ꯑꯁꯤꯒꯨꯝꯕ ꯂꯥꯂꯣꯡꯁꯤꯡ ꯑꯁꯦ ꯑꯩꯈꯣꯏ ꯈꯨꯗꯤꯡꯃꯛ ꯑꯃꯨꯛꯇꯪꯗꯤ ꯆꯞ ꯃꯥꯟꯅꯕ ꯋꯥꯈꯜꯂꯣꯟ ꯑꯃꯒ ꯂꯣꯏꯅꯅ ꯑꯩꯈꯣꯏ ꯏꯁꯥꯗꯒꯤ ꯍꯧꯗꯨꯅ ꯑꯃꯨꯛ ꯍꯟꯅ ꯁꯦꯝꯗꯣꯛꯃꯤꯟꯅꯁꯤ ꯍꯥꯏꯕ ꯋꯥꯈꯜꯂꯣꯟꯁꯤ ꯊꯝꯖꯕꯒ ꯂꯣꯏꯅꯅ ꯃꯇꯥꯡ ꯑꯁꯤꯗ ꯇꯦꯟꯁꯤꯟꯖꯒꯦ꯫ ꯊꯥꯒꯠꯆꯔꯤ ꯋꯥꯡꯈꯦꯝ ꯗꯤꯄꯨꯕꯨ꯫ ꯉꯁꯤꯒꯤ 22ꯔꯛ ꯁꯨꯕ ꯏꯃꯥ ꯀꯣꯝꯕꯤ ꯅꯤꯡꯁꯤꯡ ꯊꯧꯔꯝ ꯑꯁꯤꯗ ꯂꯦꯡꯕꯤꯔꯛꯂꯤꯕ ꯈ꯭ꯋꯥꯏ ꯄꯨꯝꯅꯃꯛ ꯑꯗꯣ ꯂꯣꯏꯁꯤꯜꯂꯛꯄꯒꯤ ꯄꯨꯡꯐꯝ ꯑꯃꯁꯨ ꯌꯧꯁꯤꯜꯂꯛꯑꯕꯅꯤꯅ ꯉꯥꯏꯍꯥꯛꯇꯪ ꯂꯣꯏꯕ ꯐꯥꯎꯕꯗꯪ ꯃꯁꯤ ꯂꯦꯡꯗꯅ ꯐꯝꯕꯤꯅꯕ ꯅꯤꯡꯁꯤꯡꯖꯔꯤ꯫ ꯃꯊꯪ ꯑꯁꯤꯗꯤ ꯑꯩꯈꯣꯏꯒꯤ ꯄ꯭ꯔꯦꯁꯤꯗꯦꯟꯠ ꯃꯦꯝꯕꯔ ꯑꯣꯏꯅ ꯂꯦꯡꯁꯤꯟꯕꯤꯔꯤꯕꯤ ꯏꯃꯥ ꯑꯣꯏꯅ ꯈꯣꯠꯆꯔꯒꯦ꯫ ꯃꯤꯡ ꯑꯣꯏꯅ ꯄꯟꯖꯔꯕꯗ ꯏꯃꯥ R ꯔꯦꯡꯁꯣꯉꯥꯛ ꯀꯣꯏꯔꯦꯡ, ꯄ꯭ꯔꯦꯁꯤꯗꯦꯟꯠ, ꯃꯩꯔꯥ ꯄꯥꯏꯕꯤ ꯋꯦꯜꯐꯤꯌꯥꯔ ꯑꯦꯁꯣꯁꯤꯌꯦꯁꯟ ꯀꯪꯂꯩꯄꯥꯛ, ꯃꯦꯞꯋꯥꯛꯄꯨ ꯋꯥꯐꯝ ꯑꯃꯅꯤꯗꯪ ꯊꯝꯕꯤꯅꯕ ꯅꯤꯡꯁꯤꯡꯖꯔꯤ꯫ ꯑꯩꯁꯤ ꯇꯁꯦꯡꯅꯃꯛ ꯍꯛꯆꯥꯡ ꯅꯨꯡꯉꯥꯏꯇꯕ ꯃꯤꯅꯤ, ꯑꯗꯨꯅ ꯋꯥꯁꯤ ꯌꯥꯝ ꯊꯣꯏꯗꯣꯛꯅꯁꯨ ꯑꯩ ꯉꯥꯡꯕ ꯉꯝꯖꯔꯣꯏ꯫ ꯑꯗꯨꯕꯨ 22ꯁꯨꯕ ꯏꯃꯥꯒꯤ ꯀꯨꯝꯑꯣꯟ ꯂꯥꯛꯄꯁꯤꯗ ꯇꯧꯗꯕ ꯌꯥꯗꯕ ꯋꯥꯐꯝꯗ ꯏꯃꯥꯕꯨ ꯏꯀꯥꯏ ꯈꯨꯝꯅꯔꯒ ꯍꯧꯒꯠꯆꯕꯅꯤ꯫ ꯑꯗꯨꯕꯨ ꯉꯁꯤ ꯇꯥꯡ 1 ꯅꯨꯃꯤꯠꯁꯤꯗ ꯏꯃꯥꯒꯤ ꯀꯨꯝꯑꯣꯟ ꯊꯣꯛꯄꯁꯤꯗ ꯂꯝꯗꯝꯁꯤꯕꯨ ꯀꯣꯜꯂꯤꯕ ꯏꯁꯣꯔꯕꯨ ꯑꯩꯅ ꯈꯨꯔꯨꯝꯖꯔꯤ꯫ ꯑꯗꯨꯒ ꯂꯣꯏꯅꯅ ꯑꯩꯍꯥꯛꯀꯤ ꯏꯆꯦ, ꯐꯝꯃꯤꯟꯅꯔꯤꯕ ꯏꯆꯦ ꯄ꯭ꯔꯁꯤꯗꯦꯟꯕꯨꯁꯨ ꯏꯀꯥꯏ ꯈꯨꯝꯅꯕ ꯎꯠꯆꯔꯤ꯫ ꯑꯗꯨꯒ ꯂꯣꯏꯅꯅ ꯃꯥꯡꯗ ꯐꯝꯕꯤꯔꯤꯕ ꯏꯆꯥ ꯏꯅꯧ, ꯋꯥꯉꯥꯡꯂꯣꯏ ꯃꯌꯥꯝ, ꯑꯗꯒꯤ ꯄ꯭ꯔꯦꯁ ꯃꯦꯗꯤꯌꯥ ꯈꯨꯗꯤꯡꯃꯛꯄꯨ ꯑꯩꯅ ꯏꯀꯥꯏ ꯈꯨꯝꯅꯕꯗꯨ ꯎꯠꯆꯔꯤ꯫ ꯑꯗꯨꯒ ꯑꯩꯅ ꯊꯣꯏꯗꯣꯛꯅ ꯉꯥꯡꯂꯨꯗ꯭ꯔꯁꯨ, ꯀꯩꯅꯣ, ꯋꯥꯉꯥꯡꯂꯣꯏ ꯃꯌꯥꯝꯅ ꯍꯥꯏꯕꯤꯔꯒ ꯉꯥꯡꯉꯦ꯫ ꯑꯩꯗꯤ ꯑꯩꯁꯤ ꯋꯥ ꯉꯥꯡꯕꯁꯤ ꯇꯁꯦꯡꯅꯃꯛ ꯉꯝꯗꯕꯅꯦ꯫ ꯑꯗꯨꯕꯨ ꯑꯩ ꯍꯟꯗꯛꯇꯁꯨ ꯊꯥ 3-4ꯁꯤ ꯑꯃꯨꯛ ꯅꯥꯔꯨꯕꯅꯦ, ꯅꯨꯡ ꯂꯧꯊꯣꯛꯎꯕꯒꯤ꯫ ꯑꯗꯨꯕꯨ ꯏꯃꯥꯒꯤ ꯊꯧꯔꯝ, ꯃꯩꯔꯥ ꯄꯥꯏꯕꯤꯒꯤ ꯏꯊꯧꯅꯥꯅꯦ ꯑꯩꯅ, ꯑꯩꯁꯦ ꯅꯥꯔꯁꯨ ꯅꯥꯅ ꯑꯗꯨꯝ ꯊꯣꯛꯏ꯫ BP stroke ꯑꯃꯨꯛ ꯇꯧꯏ꯫ ꯑꯗꯨ ꯇꯧꯗꯕ ꯌꯥꯗꯦ, ꯑꯗꯨꯝ ꯂꯥꯛꯑꯦ꯫ ꯑꯗꯨ ꯏꯃꯨꯡꯅꯗꯤ ꯑꯩꯕꯨꯁꯤ ꯌꯥꯝꯅ ꯆꯠꯍꯟꯅꯤꯡꯗꯕꯅꯦ, ꯑꯗꯨꯕꯨ ꯑꯩꯁꯨ ꯏꯔꯥꯏꯕꯛꯅ ꯇꯝꯕꯅꯦ, ꯑꯩ ꯍꯟꯕ ꯂꯩꯇꯅ ꯑꯗꯨꯝ ꯆꯠꯀꯅꯤ꯫ ꯑꯩꯅ ꯉꯥꯡꯕ ꯈꯖꯤꯛꯇꯪ ꯆꯥꯛ ꯆꯥꯕ ꯍꯩꯔꯒ ꯈꯣꯡ ꯊꯥꯡꯕ ꯍꯩꯔꯤꯈꯩꯗꯤ ꯆꯠꯀꯅꯤ ꯍꯥꯏꯅ ꯑꯩꯁꯦ ꯊꯣꯔꯛꯄꯅꯦ꯫ ꯃꯌꯥꯝꯅꯁꯨ ꯉꯥꯛꯄꯤꯌꯨ꯫ ꯃꯩꯔꯥ ꯄꯥꯏꯕꯤ ꯑꯁꯦꯡꯕꯤ ꯑꯣꯏꯁꯤ꯫ ꯏꯃꯥ ꯀꯣꯝꯕꯤꯅ ꯊꯝꯕꯤꯔꯝꯕ ꯋꯥꯔꯤ ꯃꯌꯥꯝ ꯑꯩ ꯀꯣꯏꯔꯦꯡ ꯑꯃ ꯑꯣꯏꯅ ꯑꯩꯉꯣꯟꯗ ꯌꯥꯝ ꯐꯖꯅ ꯋꯥꯔꯤ ꯂꯤꯔꯒ ꯄꯣꯏꯔꯩ ꯂꯩꯃ ꯁꯦꯝꯈꯤ꯫ ꯑꯗꯒꯤ ꯃꯦꯕꯥꯛ ꯁꯦꯝꯈꯤ꯫ ꯃꯇꯝꯗꯨꯗ ꯑꯩꯈꯣꯏ ꯋꯥꯃꯤꯟꯅꯕ ꯌꯥꯝ ꯂꯩ꯫ ꯑꯩꯗꯨ ꯂꯣꯏꯅꯃꯛ ꯑꯩ ꯁꯥꯗꯣꯛꯄꯗꯨ ꯉꯝꯖꯔꯔꯣꯏ꯫ ꯑꯗꯨꯕꯨ ꯃꯌꯥꯝꯅ ꯑꯩꯕꯨ ꯉꯥꯛꯄꯤꯌꯨ, ꯑꯔꯥꯟꯕ ꯑꯣꯏꯔꯁꯨ ꯃꯌꯥꯝꯕꯨ ꯑꯩꯕꯨ ꯑꯃꯨꯛꯇꯪ ꯉꯥꯛꯄꯤꯌꯨ ꯍꯥꯏꯅ ꯑꯩꯅ ꯈꯨꯔꯨꯝꯖꯔꯤ꯫ ꯊꯥꯒꯠꯆꯔꯤ ꯏꯃꯥꯕꯨ꯫ ꯃꯊꯪ ꯑꯁꯤꯗꯤ ꯃꯤꯡ ꯑꯣꯏꯅ ꯄꯟꯖꯔꯕꯗ ꯏꯃꯥ ꯁꯣꯔꯥꯏꯁꯝ ꯃꯦꯝꯆꯥ, ꯄ꯭ꯔꯁꯤꯗꯦꯟ, ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔꯕꯨ ꯋꯥꯐꯝ ꯈꯔꯗꯪ ꯊꯝꯕꯤꯔꯅꯕꯒꯤꯗꯃꯛꯇ ꯅꯤꯡꯁꯤꯡꯖꯔꯤ꯫ ꯉꯁꯤ ꯌꯥꯏꯐꯔꯕ ꯄꯨꯔꯅꯤꯃꯥ ꯅꯨꯃꯤꯠ ꯑꯃꯅ ꯅꯣꯡꯃꯥꯏꯖꯤꯡ ꯅꯨꯃꯤꯠ ꯄꯨꯔꯅꯤꯃꯥꯗ ꯏꯃꯥꯒꯤ 22ꯔꯛ ꯁꯨꯕ ꯍꯩꯀꯠ ꯂꯩꯀꯠ ꯏꯃꯥꯗ ꯂꯩ ꯀꯠꯄ ꯅꯨꯃꯤꯠ ꯊꯣꯛꯄꯗ ꯑꯩꯈꯣꯏ ꯄꯨꯝꯅꯃꯛꯅ ꯀꯠꯅꯅꯕ ꯁꯤꯟꯕ ꯂꯥꯡꯕ ꯇꯧꯖꯔꯒ ꯑꯩꯈꯣꯏꯒꯤ ꯃꯌꯥꯏꯒꯤ ꯗꯥꯏꯁꯇ ꯂꯦꯡꯖꯟꯕꯤꯔꯤꯕ ꯏꯅꯥꯎꯅꯨꯄꯤ, ꯂꯨꯞ ꯂꯨꯞꯀꯤ ꯏꯆꯥꯅꯨꯄꯥꯁꯤꯡ, ꯅꯨꯄꯤꯁꯤꯡ ꯄꯨꯝꯅꯃꯛꯅ ꯃꯇꯝ ꯆꯥꯅ ꯂꯦꯡꯕꯤꯔꯛꯇꯨꯅ ꯏꯃꯥꯒꯤꯅꯤ ꯍꯥꯏꯅ ꯉꯁꯤ ꯆꯥꯎꯔꯕ ꯊꯧꯗꯥꯡ ꯂꯧꯕꯤꯗꯨꯅ ꯍꯧꯖꯤꯛ ꯐꯥꯎꯗ ꯄꯨꯡ 1, 2 ꯇꯥꯔꯐꯥꯎꯗ ꯂꯦꯡꯗꯅ ꯂꯩꯕꯤꯔꯤꯕ ꯏꯆꯥꯅꯨꯄꯥ, ꯏꯆꯥꯅꯨꯄꯤ, ꯏꯃꯥꯟꯅꯕꯤ ꯀꯌꯥꯕꯨꯁꯨ ꯏꯀꯥꯏ ꯈꯨꯝꯅꯕ ꯎꯠꯆꯔꯤ꯫ ꯑꯗꯨꯒ ꯃꯁꯤꯗꯩꯗ ꯑꯩꯈꯣꯏꯅ ꯏꯃꯥꯒꯤꯗꯃꯛꯇ ꯂꯩ ꯀꯠꯂꯤ꯫ ꯏꯃꯥ ꯑꯅꯤ ꯂꯩꯈꯤꯗ꯭ꯔꯕ, ꯑꯩꯒꯤ ꯏꯃꯥ ꯀꯣꯝꯕꯤꯑꯅ ꯃꯤꯌꯥꯝꯅ ꯈꯪꯅꯔꯕ ꯃꯤꯌꯥꯝꯒꯤ ꯏꯃꯥ, ꯖꯥꯇꯤ ꯖꯥꯇꯤ ꯅꯠꯇꯕꯒꯤ ꯏꯃꯥꯗꯤ ꯈꯥꯏꯔꯝꯗꯦ꯫ ꯑꯩꯈꯣꯏ ꯄꯨꯝꯅꯃꯛꯀꯤ ꯃꯃꯥꯅꯦꯅ ꯂꯩꯔꯝꯃꯤ꯫ ꯏꯃꯥꯒꯤ ꯊꯧꯅꯥ, ꯏꯃꯥꯒꯤ ꯂꯤꯡꯖꯦꯜ ꯑꯗꯨꯕꯨ ꯂꯧꯖꯕ ꯄꯥꯝꯖꯕꯅ ꯏꯃꯥꯒꯤ ꯃꯇꯝꯁꯦ ꯉꯁꯤ ꯂꯣꯏꯔꯒꯗꯤ ꯍꯌꯦꯡꯒꯤ ꯑꯃꯨꯛꯀꯤ ꯊꯥꯗꯗꯤ ꯄꯣꯏꯔꯩꯅ ꯑꯗꯨꯛꯀꯤ ꯃꯇꯤꯛ ꯑꯩꯈꯣꯏꯁꯦ ꯏꯃꯥꯒꯤꯗꯃꯛꯇꯅꯤ ꯍꯥꯏꯗꯅ ꯏꯆꯥ ꯂꯩꯔꯤꯕ ꯏꯆꯥ ꯅꯨꯄꯤꯁꯤꯡ, ꯑꯗꯒꯤ ꯑꯩꯈꯣꯏꯒꯤ ꯂꯨꯞꯁꯤꯡ ꯄꯨꯝꯅꯃꯛꯅ ꯏꯃꯥꯒꯤꯗꯃꯛꯇ ꯀꯔꯤ ꯇꯧꯕ ꯉꯝꯃꯣꯏꯗ꯭ꯔꯥ, ꯀꯔꯤꯝꯇ ꯇꯧꯕ ꯉꯝꯃꯣꯏꯗ꯭ꯔꯥ ꯍꯥꯏꯅ ꯑꯩꯈꯣꯏ ꯑꯗꯨꯒꯤ ꯑꯋꯥꯕ ꯑꯣꯏꯖꯩ꯫ ꯑꯗꯨꯕꯨ ꯃꯤꯌꯥꯝꯅ ꯅꯨꯡꯁꯤꯕꯤꯗꯨꯅ ꯏꯃꯥꯒꯤꯗꯃꯛꯇ ꯀꯠꯄꯤꯔꯛꯄ ꯃꯌꯥꯝ ꯑꯃꯁꯨ ꯌꯥꯎꯏ꯫ ꯑꯗꯨ ꯏꯆꯥꯉꯩꯅ ꯍꯥꯏꯈ꯭ꯔꯦ꯫ ꯑꯗꯣ ꯑꯩꯅ ꯍꯥꯏꯅꯤꯡꯕ ꯑꯃꯈꯛꯇꯪꯗꯤ ꯂꯩꯌꯦ꯫ ꯉꯁꯥꯏꯒꯤ ꯃꯊꯛꯇ ꯃꯌꯥꯝ ꯍꯥꯏꯈ꯭ꯔꯦ, ꯏꯂꯦꯛꯁꯟ ꯌꯧꯁꯜꯂꯛꯑꯦ꯫ ꯃꯥꯟꯅꯈ꯭ꯔꯕ, ꯐꯖꯈ꯭ꯔꯕ ꯃꯩꯔꯥ ꯄꯥꯏꯕꯤꯗ, ꯑꯩꯈꯣꯏꯗꯤ ꯃꯩꯔꯥ ꯄꯥꯏꯕꯤꯗꯤ ꯄꯩꯁꯥ ꯄꯥꯏꯗꯦ, ꯂꯥꯛꯏꯕ ꯏꯆꯥꯁꯤꯡꯁꯤꯕꯨ ꯅꯠꯇꯦ꯫ ꯃꯩꯔꯥ ꯄꯥꯏꯕꯤꯗꯤ ꯄꯩꯁꯥ ꯄꯥꯏꯗꯕꯅꯤꯅ ꯄ꯭ꯔꯦꯝꯅ ꯊꯥꯗꯕꯤꯌꯨ, ꯂꯩꯀꯠꯄꯤꯌꯨ ꯍꯥꯏꯕꯅꯤꯗꯣ, ꯑꯗꯩ ꯊꯕꯛ ꯆꯠꯁꯤ ꯍꯥꯏꯕꯅꯤꯗꯣ꯫ ꯁꯤ ꯅꯠꯇꯅ ꯑꯩꯈꯣꯏꯗꯤ ꯎꯄꯥꯏ ꯂꯩꯇꯦ꯫ ꯁꯤꯗꯒꯤ ꯆꯦꯡ ꯆꯥꯛ ꯄꯨꯗꯅ ꯑꯩꯈꯣꯏꯒꯤ ꯂꯩꯔꯤꯕ ꯏꯆꯥꯁꯤꯡꯒꯤ ꯅꯠꯇꯦ꯫ ꯑꯗꯨꯅ ꯄꯨꯝꯅꯃꯛꯄꯨ ꯂꯩꯔꯤꯕ ꯃꯃꯥꯅꯦꯅ ꯂꯩꯔꯤꯁꯤꯅ ꯀꯩꯅꯣ ꯇꯧꯔꯣ, ꯑꯗꯩ ꯆꯦꯡ ꯀꯥꯔꯣ, ꯑꯗꯨ ꯇꯧꯔꯣ ꯍꯥꯏꯅ ꯏꯂꯦꯛꯁꯟꯁꯤꯗ ꯇꯧꯔꯒ ꯑꯩꯈꯣꯏꯕꯨ ꯃꯁꯤ ꯌꯥꯒꯨꯝꯁꯤ꯫ ꯑꯗꯨꯒ ꯑꯩꯈꯣꯏꯅ ꯍꯥꯏꯅꯤꯡꯕꯗꯤ ꯄꯣꯏꯔꯩꯒꯤ ꯁꯥꯏꯠꯇꯒꯤ ꯊꯃꯣꯏ ꯁꯦꯡꯕꯤꯌꯨ꯫ ꯂꯥꯏꯔꯤꯛ ꯍꯩꯕ ꯍꯩꯇꯕ ꯑꯩꯈꯣꯏꯁꯨ ꯀꯔꯤꯝꯇ ꯈꯪꯗꯦ꯫ ꯆꯍꯤ 40ꯁꯦ ꯏꯃꯥ ꯑꯅꯤꯒꯤ ꯇꯨꯡ ꯏꯟꯖꯔꯛꯑꯒ ꯑꯩꯈꯣꯏ ꯂꯥꯛꯆꯩ꯫ ꯏꯃꯥ ꯀꯣꯝꯕꯤ ꯑꯃꯗꯤ ꯏꯃꯥ ꯃꯤꯆꯧꯕꯤ, ꯑꯩꯒꯤ ꯏꯅꯥꯎꯅꯨꯄꯤ, ꯖꯦꯅꯦꯔꯦꯜ ꯁꯦꯀ꯭ꯔꯦꯇꯔꯤ ꯑꯥꯔ ꯀꯦ ꯂꯜꯗꯣꯅꯤ, ꯑꯥꯔ ꯀꯦ ꯁꯅꯥꯍꯟꯕꯤ ꯂꯩꯈꯤꯗ꯭ꯔꯦ꯫ ꯑꯗꯨꯒ ꯂꯩꯈꯤꯗꯕ ꯄꯨꯝꯅꯃꯛ ꯌꯨꯅꯤꯠꯇ ꯃꯌꯥꯝ ꯂꯩꯕ ꯃꯌꯥꯝꯁꯨ ꯂꯩꯈꯤꯗ꯭ꯔꯦ꯫ ꯏꯃꯥ ꯑꯅꯤꯅ ꯂꯨꯆꯤꯡꯕꯤꯔꯒ ꯑꯩꯈꯣꯏ ꯑꯗꯨꯒꯤ ꯈꯨꯗꯨꯡ ꯏꯟꯗꯅ ꯂꯩꯖꯔꯛꯏ꯫ ꯑꯗꯨꯅ ꯄꯣꯏꯔꯩ ꯅꯨꯡꯁꯤꯗꯅ ꯉꯁꯤ ꯂꯦꯡꯕꯤꯔꯛꯏꯕ ꯈꯨꯗꯤꯡꯁꯦ ꯏꯃꯥꯒꯤ ꯏ ꯂꯣꯏꯅ ꯆꯦꯜꯂꯤ ꯍꯥꯏꯅ ꯄꯣꯏꯔꯩꯒꯤ ꯁꯥꯏꯠꯇꯒꯤ ꯈꯪꯖꯔꯤ꯫ ꯑꯗꯨꯅ ꯑꯩꯈꯣꯏ ꯄꯨꯟꯅ ꯑꯩꯈꯣꯏ ꯆꯠꯃꯤꯟꯅꯁꯤ, ꯂꯤꯡꯖꯦꯜ ꯃꯥꯟꯅꯁꯤ, ꯊꯃꯣꯏ ꯁꯦꯡꯕꯤꯌꯣ꯫ ꯍꯧꯖꯤꯛ ꯂꯥꯛꯏꯕ ꯏꯟꯗꯤꯌꯥ ꯒꯣꯔꯃꯦꯟꯒꯤ ꯅꯣꯡꯃꯩꯁꯦ ꯃꯃꯥ ꯑꯩꯈꯣꯏꯅ ꯄꯣꯛꯑꯒ ꯈꯨꯜ ꯉꯥꯛꯄ ꯏꯆꯥꯗꯒꯤ ꯂꯧꯈꯠꯈ꯭ꯔꯒ ꯃꯈꯣꯏꯅ ꯑꯩꯈꯣꯏꯗ ꯍꯩꯊꯔꯛꯏꯕꯁꯦ, ꯉꯁꯥꯏ ꯏꯆꯥ ꯃꯊꯛꯇ ꯏꯆꯥ ꯅꯨꯄꯤ ꯅꯨꯄꯥ ꯃꯌꯥꯝꯅ ꯃꯌꯦꯛ ꯁꯦꯡꯅ ꯍꯥꯏꯔꯦ, ꯑꯩꯈꯣꯏ ꯁꯣꯜꯂꯕꯁꯨ ꯃꯥꯡ ꯊꯥꯔꯒ ꯃꯃꯥ ꯑꯃ ꯁꯤꯔꯦ ꯍꯥꯏꯔꯕꯗꯤ ꯂꯩꯕꯥꯛ ꯍꯧꯔꯛꯅꯕꯩꯗ ꯃꯥꯡ ꯊꯥꯖꯒꯦ ꯄꯣꯏꯔꯩꯅ꯫ ꯑꯗꯨꯒ ꯈꯨꯗꯤꯡꯃꯛꯅ ꯑꯩꯈꯣꯏꯗꯤ ꯃꯣꯏꯒꯤ ꯅꯣꯡꯃꯩꯗꯣ ꯑꯩꯈꯣꯏꯅ ꯂꯧꯔꯒ ꯑꯩꯈꯣꯏꯅ ꯑꯃꯨꯛ ꯃꯃꯥ ꯑꯩꯈꯣꯏꯅ ꯃꯣꯏꯗ ꯑꯃꯨꯛ ꯀꯥꯞꯄ ꯊꯣꯛꯏ꯫ ꯏꯆꯥꯁꯤꯡ ꯀꯟꯁꯤ, ꯏꯆꯥ ꯅꯨꯄꯥ ꯂꯩꯖꯔꯤꯕ ꯏꯆꯥꯁꯤꯡꯁꯤꯅ ꯂꯣꯏꯅ ꯂꯧꯈꯠꯄꯤꯈ꯭ꯔꯒ ꯂꯥꯜꯍꯧꯕꯅꯦꯒꯤ ꯅꯃꯥꯗ ꯃꯌꯨꯝꯗ ꯅꯝꯗꯅ ꯂꯧꯁꯤꯜꯂꯤꯕ, ꯑꯩꯈꯣꯏꯒꯤ PR ꯂꯥꯛꯑꯒ ꯊꯝꯃꯤꯕ ꯒꯣꯚꯔꯅꯔꯁꯦ ꯑꯩꯈꯣꯏ ꯊꯦꯡꯅꯕ ꯀꯔꯤ ꯉꯝꯃꯣꯏ? ꯏꯃꯥ ꯀꯣꯝꯕꯤ, ꯏꯃꯥ ꯀꯣꯝꯕꯤꯅ ꯑꯩꯈꯣꯏꯅ ꯂꯩꯒꯠꯂꯤꯁꯦ, ꯏꯃꯥꯒꯤ ꯏꯗꯣ ꯒꯣꯚꯔꯅꯔꯁꯤ ꯀꯩꯁꯨ ꯅꯠꯇꯦ꯫ ꯑꯩꯈꯣꯏ ꯄꯨꯟꯅ ꯊꯦꯡꯅꯔꯒ ꯑꯆꯨꯝꯕ ꯃꯅꯤꯄꯨꯔ ꯑꯃ ꯊꯝꯃꯤꯟꯅꯁꯤ ꯍꯥꯏꯔꯒ ꯃꯇꯥꯡꯁꯤ ꯂꯣꯏꯁꯤꯟꯖꯔꯦ꯫ ꯊꯥꯒꯠꯆꯔꯤ ꯏꯃꯥ ꯄ꯭ꯔꯁꯤꯗꯦꯟꯕꯨ꯫ ꯃꯊꯪ ꯑꯁꯤꯗꯤ ꯑꯩꯈꯣꯏꯒꯤ ꯚꯣꯠ ꯑꯣꯐ thanks ꯄꯤꯕꯤꯅꯕꯒꯤꯗꯃꯛꯇ ꯀꯧꯁꯤꯟꯖꯔꯤ ꯏꯀꯥꯏ ꯈꯨꯝꯅꯖꯔꯤꯕꯤ, ꯃꯤꯡ ꯑꯣꯏꯅ ꯄꯟꯖꯔꯕꯗ ꯁꯤꯅꯥꯝ ꯔꯣꯃꯥ ꯗꯦꯕꯤ, ꯁꯦꯀ꯭ꯔꯦꯇꯔꯤ ꯄꯕ꯭ꯂꯤꯁꯤꯇꯤꯕꯨ ꯚꯣꯠ ꯑꯣꯐ thanks ꯄꯤꯕꯤꯅꯕꯒꯤꯗꯃꯛꯇ ꯀꯧꯁꯤꯟꯖꯔꯤ꯫ ꯉꯁꯤ 22ꯔꯛ ꯁꯨꯕ ꯏꯃꯥ ꯀꯣꯝꯕꯤꯒꯤ ꯅꯤꯡꯁꯤꯡ ꯊꯧꯔꯝ ꯑꯁꯤꯗ ꯖꯣꯏꯟ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕꯤ, ꯃꯤꯡ ꯑꯣꯏꯅ ꯄꯟꯖꯔꯕꯗ ꯏꯃꯥ ꯁꯣꯔꯥꯏꯁ꯭ꯔꯝ ꯃꯦꯝꯆꯥ, ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔ꯫ ꯃꯊꯪꯗ ꯏꯃꯥ R ꯔꯦꯡꯁꯣꯉꯥ ꯀꯣꯏꯔꯦꯡ, ꯄ꯭ꯔꯁꯤꯗꯦꯟ, ꯋꯦꯜꯐꯤꯌꯔ ꯑꯦꯁꯣꯁꯤꯌꯦꯁꯟ ꯀꯪꯂꯩꯄꯥꯛ, ꯏꯃꯥꯕꯨꯁꯨ, ꯏꯃꯥ ꯑꯅꯤꯅ ꯏꯁꯥꯒꯤ ꯑꯆꯤꯟꯕ ꯀꯌꯥ ꯀꯥꯏꯊꯣꯛꯄꯤꯗꯨꯅ ꯊꯧꯔꯝ ꯑꯁꯤꯕꯨ ꯃꯄꯨꯡ ꯐꯥꯍꯟꯕꯤꯕꯒꯤꯗꯃꯛ ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔꯒꯤ ꯃꯥꯏꯀꯩꯗꯒꯤ ꯏꯃꯥ ꯑꯅꯤꯕꯨ ꯊꯥꯒꯠꯄ ꯐꯣꯡꯗꯣꯛꯆꯔꯤ꯫ ꯃꯊꯪꯗ ꯉꯁꯤꯒꯤ ꯊꯧꯔꯝ ꯑꯁꯤꯗ ꯊꯧꯔꯝ ꯑꯁꯤꯒꯤꯗꯃꯛꯇ ꯑꯩꯈꯣꯏꯒꯤ ꯕꯥꯔꯇꯣꯟ ꯐꯪꯗꯨꯅ ꯂꯦꯡꯕꯤꯔꯛꯂꯤꯕ ꯉꯁꯤꯒꯤ ꯋꯥꯉꯥꯡꯂꯣꯏꯁꯤꯡ, ꯁꯨꯞꯅ ꯃꯤꯡ ꯑꯣꯏꯅ ꯄꯟꯖꯗ꯭ꯔꯒꯁꯨ ꯄꯨꯝꯅꯃꯛ ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯃꯥꯡꯗ ꯂꯦꯡꯁꯤꯟꯕꯤꯔꯤꯕ ꯊꯧꯔꯝ ꯑꯁꯤꯕꯨ ꯃꯄꯨꯡ ꯐꯥꯍꯟꯕꯤꯕꯒꯤꯗꯃꯛꯇ ꯂꯦꯡꯗꯅ ꯑꯗꯨꯃꯛ ꯂꯦꯡꯁꯤꯟꯕꯤꯕꯒꯤꯗꯃꯛꯇ ꯉꯁꯤꯒꯤ ꯊꯧꯔꯝ ꯑꯁꯤꯗ ꯄꯣꯏꯔꯩꯒ ꯅꯛꯅ ꯆꯠꯃꯤꯟꯅꯕ ꯂꯨꯞꯂꯣꯏꯁꯤꯡ ꯑꯃꯗꯤ ꯏꯃꯥꯁꯤꯡ, ꯏꯆꯥꯁꯤꯡ ꯄꯨꯝꯅꯃꯛꯄꯨ ꯊꯥꯒꯠꯄ ꯐꯣꯡꯗꯣꯛꯆꯔꯤ꯫ ꯂꯣꯏꯅ ꯂꯣꯏꯅꯅ All Manipur Women's Voluntary Association ꯑꯃꯨꯕꯥꯒꯤ ꯏꯆꯥ ꯏꯅꯥꯎ ꯄꯨꯝꯅꯃꯛꯄꯨꯁꯨ ꯊꯥꯒꯠꯄ ꯐꯣꯡꯗꯣꯛꯆꯔꯤ꯫ ꯃꯊꯪꯗ ꯊꯧꯔꯝ ꯑꯁꯤꯕꯨ ꯃꯄꯨꯡ ꯐꯥꯍꯟꯕꯤꯅꯕꯒꯤꯗꯃꯛꯇ ꯁꯦꯟꯒꯤ ꯃꯇꯦꯡ ꯄꯤꯕꯤꯔꯛꯄ ꯑꯃꯗꯤ ꯇꯣꯉꯥꯟ ꯇꯣꯉꯥꯟꯕ ꯃꯇꯦꯡ ꯀꯌꯥ ꯄꯤꯕꯤꯔꯛꯄ ꯂꯝꯗꯝ ꯑꯁꯤꯒꯤ, ꯈꯨꯟꯅꯥꯏ ꯑꯁꯤꯒꯤ ꯃꯤꯑꯣꯏ ꯀꯌꯥꯕꯨ ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔꯒꯤ ꯃꯥꯏꯀꯩꯗꯒꯤ ꯑꯃꯨꯛꯀ ꯍꯟꯅꯁꯨ ꯊꯥꯒꯠꯄ ꯐꯣꯡꯗꯣꯛꯆꯔꯤ꯫ ꯑꯔꯣꯏꯕꯗ ꯏꯂꯦꯛꯇ꯭ꯔꯣꯅꯤꯛ ꯄ꯭ꯔꯤꯟꯠ ꯃꯦꯗꯤꯌꯥ ꯄꯨꯝꯅꯃꯛꯄꯨ ꯁꯨꯞꯆꯜꯂꯒ ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯂꯣꯏꯅꯅ ꯄꯨꯝꯅꯃꯛꯄꯨ ꯁꯨꯞꯅ ꯊꯥꯒꯠꯄ ꯐꯣꯡꯗꯣꯛꯆꯔꯤ ꯍꯥꯏꯕ ꯊꯥꯒꯠꯄ ꯋꯥꯔꯣꯜ ꯑꯁꯤ ꯃꯇꯥꯡ ꯑꯁꯤꯗ ꯂꯣꯏꯁꯤꯟꯖꯔꯦ꯫ ꯊꯥꯒꯠꯆꯔꯤ ꯏꯆꯦ ꯔꯣꯃꯥ, ꯊꯥꯒꯠ ꯋꯥꯍꯩ ꯊꯝꯕꯤꯔꯝꯕꯒꯤꯗꯃꯛꯇ꯫ ꯉꯁꯤ 22ꯔꯛ ꯁꯨꯕ ꯏꯃꯥ ꯀꯣꯝꯕꯤ ꯀꯨꯝꯑꯣꯟ ꯅꯤꯡꯁꯤꯡ ꯊꯧꯔꯝ ꯑꯁꯤꯒꯤ ꯄ꯭ꯔꯁꯤꯗꯦꯟꯠꯒꯤ ꯑꯌꯥꯕ ꯂꯧꯖꯔꯒ ꯃꯇꯥꯡ ꯑꯁꯤꯗ ꯂꯣꯏꯁꯤꯟꯖꯔꯦ ꯍꯥꯏꯅ ꯍꯥꯏꯖꯔꯤ꯫